ꯑꯍꯥꯟꯕꯃꯛꯇꯗ ꯉꯁꯤꯒꯤ ꯄꯨꯛꯅꯤꯡꯒꯤ ꯋꯥꯔꯣꯜ ꯊꯧꯔꯝ ꯃꯤꯠꯌꯦꯡ ꯇꯥꯕꯤꯔꯤꯕꯁꯤꯡ ꯑꯃꯗꯤ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯒꯤ ꯄꯨꯛꯅꯤꯡꯒꯤ ꯋꯥꯔꯣꯜꯒꯤꯗꯃꯛꯇ ꯁꯤꯖꯤꯟꯅꯖꯔꯤꯕ ꯅꯝꯕꯔ ꯑꯁꯤ 9077282001꯫ ꯂꯣꯏꯅꯅ ꯊꯧꯔꯝ ꯑꯁꯤꯗ ꯁꯤꯖꯤꯟꯅꯖꯒꯗꯕ ꯚꯤꯗꯤꯑꯣ ꯀꯣꯜꯒꯤ ꯅꯝꯕꯔ ꯑꯁꯤꯅ 7005707808 ꯍꯥꯏꯔꯤꯕ ꯅꯝꯕꯔ ꯑꯁꯤꯅꯤ꯫ ꯉꯁꯤꯒꯤ ꯂꯥꯟꯊꯣꯛꯆꯔꯤꯕ ꯊꯧꯔꯝ ꯑꯁꯤ 90.0 ꯋꯥꯍꯣꯡ ꯔꯦꯗꯤꯑꯣꯗ ꯂꯥꯟꯊꯣꯛꯆꯕ ꯑꯗꯨꯒꯨꯝꯂꯕ ꯊꯧꯔꯝ ꯑꯃꯅꯤ꯫ ꯂꯣꯏꯅꯅ ꯑꯥꯏꯁ ꯀꯣꯝꯗꯅ ꯗꯥꯏꯃꯟ ꯇꯤꯚꯤ ꯍꯥꯏꯗꯨꯅ ꯚꯤꯖꯨꯋꯦꯜ ꯑꯣꯏꯅ ꯑꯗꯣꯝꯅ ꯎꯕ ꯐꯪꯕꯤꯒꯅꯤ꯫ ꯂꯣꯏꯅꯅ SK TV, ꯂꯣꯏꯅꯅ ꯃꯁꯤ ꯈꯛꯇ ꯅꯠꯇꯅ GTPL cable, elite TV, Manipur online radio, ꯈꯨꯠꯁꯦꯝ ꯔꯦꯗꯤꯑꯣ, ꯂꯣꯏꯅꯅ ꯗꯥꯏꯃꯟ ꯇꯤꯚꯤ ꯐꯦꯁꯕꯨꯛ ꯑꯃꯗꯤ ꯌꯨꯇ꯭ꯌꯨꯕ ꯍꯥꯏꯔꯤꯕ ꯇꯣꯉꯥꯟ ꯇꯣꯉꯥꯟꯕ ꯄ꯭ꯂꯦꯠꯐꯣꯔꯝ ꯅꯤꯄꯥꯟꯗ ꯂꯥꯟꯊꯣꯛꯆꯕ ꯑꯗꯨꯒꯨꯝꯕ ꯊꯧꯔꯝ ꯑꯃꯅꯤ꯫ ꯑꯍꯥꯟꯕꯃꯛꯇꯗ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁ ꯈꯔ ꯄꯤꯖꯔꯤ꯫ ꯉꯁꯤꯒꯤ ꯊꯧꯔꯝꯗ ꯌꯥꯎꯕꯤꯔꯤꯕꯁꯤꯡꯅ ꯄꯤꯖꯔꯤꯕ ꯍꯦꯗꯂꯥꯏꯟꯁꯤꯡ ꯑꯁꯤꯒꯤ ꯃꯇꯥꯡꯗ ꯑꯗꯣꯝꯅ ꯀꯔꯤꯒꯨꯝꯕ ꯋꯥꯐꯝ ꯊꯝꯕꯤꯅꯤꯡꯂꯕꯁꯨ, ꯍꯦꯗꯂꯥꯏꯟꯁꯤꯡ ꯑꯁꯤꯗꯒꯤ ꯂꯧꯈꯠꯄꯤꯔꯒ ꯑꯗꯣꯝꯒꯤ ꯑꯣꯏꯕ ꯄꯨꯛꯅꯤꯡꯒꯤ ꯋꯥꯔꯣꯜ ꯊꯝꯕꯤꯕ ꯌꯥꯒꯅꯤ꯫ ꯃꯤꯖꯣꯔꯥꯝꯒꯤ ꯔꯥꯖ꯭ꯌ ꯁꯚꯥꯒꯤ MPꯅ ꯃ꯭ꯌꯥꯟꯃꯥꯔꯒꯤ ꯉꯝꯈꯩ ꯂꯥꯟꯁꯤꯜꯂꯛꯂꯒ ꯂꯥꯜꯍꯧꯕꯁꯤꯡꯒ ꯎꯅꯈ꯭ꯔꯦ꯫ ꯃꯤꯖꯣꯁꯤꯡ ꯑꯣꯏꯕꯅ ꯏꯃꯨꯡ ꯃꯅꯨꯡ ꯑꯣꯏꯅ ꯄꯨꯟꯁꯤꯟꯅꯅꯕ ꯍꯥꯏꯈꯤꯕꯅꯤ ꯍꯥꯏꯅ ꯚꯥꯟꯂꯥꯟ ꯚꯦꯅꯥꯅ ꯐꯣꯡꯗꯣꯛꯈꯤꯕ ꯋꯥꯐꯝ ꯑꯁꯤ ꯁꯅꯥ ꯂꯩꯄꯥꯛ ꯄꯥꯎꯆꯦꯒꯤ ꯑꯍꯥꯟꯕ ꯍꯦꯗꯂꯥꯏꯟꯁꯇ ꯍꯦꯗꯤꯡꯗ ꯌꯥꯎꯔꯤ꯫ ꯈꯨꯠꯂꯥꯏ ꯄꯤꯈꯠꯂꯛꯅꯕ ꯒꯕꯔꯅꯔꯅ ꯊꯥꯈꯤꯕ ꯃꯇꯝ ꯂꯣꯏꯈ꯭ꯔꯦ, ꯑꯣꯄꯔꯦꯁꯟ ꯆꯠꯊꯕ ꯍꯧꯈ꯭ꯔꯦ꯫ ꯑꯔꯣꯏꯕ ꯅꯨꯃꯤꯠ ꯈꯛꯇꯗ ꯅꯣꯡꯃꯩ 50 ꯌꯥꯎꯅ ꯈꯨꯠꯂꯥꯏ ꯀꯌꯥ ꯄꯤꯈꯠꯂꯛꯈꯤ ꯍꯥꯏꯕ ꯋꯥꯔꯣꯜ ꯑꯃ ꯌꯥꯎꯔꯤ꯫ MP ꯕꯤꯃꯣꯜꯅ ꯒꯕꯔꯅꯔ ꯎꯅꯗꯨꯅ ꯃꯅꯤꯄꯨꯔ ꯄꯨꯂꯤꯁꯀꯤ ꯃꯄꯥꯡꯒꯜ ꯍꯦꯟꯅ ꯀꯟꯈꯠꯍꯟꯅꯕꯒꯤꯗꯃꯛꯇ ꯇꯛꯁꯤꯟꯈ꯭ꯔꯦ ꯍꯥꯏꯕ ꯋꯥꯐꯝꯁꯤ꯫ ꯊꯤꯕ ꯈꯪꯗ꯭ꯔꯤꯕ ꯑꯦꯟꯊꯣꯅꯤ ꯑꯃꯗꯤ ꯑꯕꯤꯅꯥꯁꯀꯤ ꯃꯊꯧ ꯃꯉꯝ ꯄꯥꯡꯊꯣꯛꯂꯒꯅꯤ꯫ ꯃꯥꯡꯈ꯭ꯔꯕ ꯏꯆꯥ ꯑꯅꯤꯒꯤ ꯍꯛꯆꯥꯡ ꯐꯥꯎꯕ ꯐꯪꯕ ꯉꯝꯗꯅ ꯂꯩꯕꯁꯤ ꯌꯥꯝꯅ ꯄꯦꯟꯗꯦ ꯍꯥꯏꯅ ꯑꯄꯣꯛꯄꯤ ꯃꯃꯥꯅ ꯐꯣꯡꯗꯣꯛꯈꯤꯕ ꯋꯥꯐꯝ ꯌꯥꯎꯔꯤ꯫ ꯀ꯭ꯋꯦꯁꯟ ꯂꯤꯛ ꯑꯣꯏꯕꯗ ꯆꯦꯟꯅꯕ ꯑꯍꯨꯝ ꯑꯃꯒꯁꯨ ꯐꯥꯔꯦ ꯍꯥꯏꯕ ꯋꯥꯔꯣꯜ ꯌꯥꯎꯔꯤ꯫ ꯃꯥꯔꯆ 8ꯒꯤ ꯈꯣꯡꯆꯠ ꯁꯦꯅꯥꯄꯇꯤ ꯇꯝꯅ ꯆꯠꯂꯒꯅꯤ ꯍꯥꯏꯅ ꯐꯣꯛꯁꯅ ꯐꯣꯡꯗꯣꯛꯈꯤꯕ ꯋꯥꯔꯣꯜ ꯑꯁꯤꯁꯨ ꯄꯥꯎꯆꯦꯒꯤ ꯃꯔꯨ ꯑꯣꯏꯕ ꯄꯥꯎꯁꯤꯡꯒꯤ ꯃꯅꯨꯡꯗ ꯌꯥꯎꯔꯤ꯫ ꯂꯣꯏꯅꯅ ꯃꯅꯤꯄꯨꯔꯗ ꯃꯃꯥ ꯂꯩꯕꯥꯛꯄꯨ ꯅꯨꯡꯁꯤꯕ, ꯃꯤꯠꯌꯦꯡ ꯁꯥꯟꯕ ꯂꯝꯌꯥꯟꯕ ꯏꯔꯥꯕꯣꯠꯀꯨꯝꯕ ꯂꯨꯆꯤꯡꯕ ꯀꯌꯥ ꯁꯦꯝꯒꯠꯄꯒꯤ ꯇꯉꯥꯏꯐꯗꯕ ꯂꯩꯔꯦ ꯍꯥꯏꯅ ꯗꯣꯛꯇꯔ ꯅꯔꯥꯅ ꯐꯣꯡꯗꯣꯛꯈ꯭ꯔꯦ꯫ ꯂꯣꯏꯅꯅ ꯇꯣꯉꯥꯟ ꯇꯣꯉꯥꯟꯕ ꯄꯥꯎꯆꯦ ꯈꯔꯒꯤ ꯍꯦꯗꯂꯥꯏꯟꯁꯨ ꯄꯤꯖꯔꯤ꯫ ꯁꯔꯦꯟꯗꯔ ꯇꯧꯕꯒꯤ ꯃꯇꯝ ꯁꯥꯡꯗꯣꯔꯛꯇꯕ ꯌꯥꯏ, ꯑꯣꯄꯔꯦꯁꯟ ꯆꯠꯊꯒꯗꯧꯔꯤ ꯍꯥꯏꯕ ꯋꯥꯐꯝ ꯌꯥꯎꯔꯦ꯫ ꯑꯕꯤꯅꯥꯁꯀꯤ ꯋꯥꯐꯝꯁꯤꯃꯁꯨ ꯑꯦꯟꯊꯣꯅꯤꯒ ꯃꯈꯣꯏ ꯑꯅꯤꯒꯤ ꯋꯥꯐꯝꯁꯤꯃ ꯆꯞ ꯃꯥꯟꯅꯅ ꯌꯥꯎꯔꯦ꯫ ꯃꯥꯟꯅꯗꯕ ꯍꯦꯗꯂꯥꯏꯟꯁ ꯈꯔ ꯂꯧꯈꯠꯆꯒꯦ꯫ ꯀꯨꯀꯤ ꯂꯥꯜꯍꯧ ꯂꯨꯞꯀ UKNAꯒ ꯁꯦꯀ꯭ꯌꯨꯔꯤꯇꯤꯁꯤꯡꯒ ꯈꯨꯠ ꯊꯣꯛꯅꯈ꯭ꯔꯦ ꯍꯥꯏꯕ ꯄꯥꯎ ꯑꯃꯁꯨ ꯌꯥꯎꯔꯦ꯫ ꯂꯣꯏꯅꯅ PR ꯊꯝꯂꯛꯄꯒꯤ ꯃꯇꯥꯡꯗ ꯔꯦꯁꯄꯣꯟꯗꯦꯟꯠꯁꯤꯡꯒꯤ ꯄꯥꯎꯈꯨꯝ ꯄꯤꯔꯛꯅꯕ ꯈꯪꯍꯟꯈ꯭ꯔꯦ ꯍꯥꯏꯕ ꯋꯥꯐꯝ꯫ ꯄꯣꯁꯠꯃꯣꯔꯇꯦꯝ ꯔꯤꯄꯣꯔꯠ ꯂꯥꯛꯂꯕ ꯃꯇꯨꯡꯗ ꯃꯈꯥ ꯇꯥꯕ ꯈꯣꯡꯖꯪ ꯂꯧꯒꯅꯤ ꯍꯥꯏꯔꯤ꯫ ꯂꯝꯕꯣꯏ ꯈꯣꯡꯅꯥꯡꯈꯣꯡꯗ ꯒꯥꯔꯤ ꯃꯩ ꯆꯥꯛꯄꯗ ꯂꯩꯈꯤꯗ꯭ꯔꯕ ꯊꯣꯛꯆꯝ ꯔꯣꯕꯦꯟꯒꯤ ꯃꯇꯥꯡꯗ ꯄꯣꯁꯠꯃꯣꯔꯇꯦꯝꯒꯤ ꯔꯤꯄꯣꯔꯠꯀꯤ ꯃꯇꯨꯡ ꯏꯟꯅ ꯂꯦꯞꯀꯅꯤ ꯍꯥꯏꯕ ꯋꯥꯐꯝ꯫ ꯖꯦꯅꯦꯔꯤꯛ ꯃꯦꯗꯤꯁꯤꯟꯒꯤ ꯔꯤꯁꯔꯆꯇ ꯆꯤꯟꯊꯅꯕ ꯃꯤꯌꯥꯝꯅ ꯊꯥꯖꯕ ꯋꯥꯠꯂꯦ ꯍꯥꯏꯅ ꯁꯥꯟꯇꯅ ꯐꯣꯡꯗꯣꯛꯈꯤꯕ ꯋꯥꯔꯣꯜꯗ ꯌꯥꯎꯔꯦ꯫ ꯄꯣꯛꯅꯐꯝ ꯍꯦꯗꯂꯥꯏꯟꯁꯇꯁꯨ ꯈꯨꯠꯂꯥꯏ ꯄꯤꯈꯛꯅꯕ ꯒꯕꯔꯅꯔꯅ ꯄꯤꯈꯤꯕ ꯃꯇꯝ ꯂꯣꯏꯊꯣꯛꯈ꯭ꯔꯦ, ꯁꯥꯡꯗꯣꯛꯂꯔꯣꯏ, ꯑꯣꯄꯔꯦꯁꯟ ꯇꯧꯅꯅꯕ ꯄꯥꯎꯇꯥꯛ ꯄꯤꯈ꯭ꯔꯦ ꯍꯥꯏꯕ ꯇꯣꯞ ꯑꯣꯐꯤꯁꯤꯌꯦꯜꯅ ꯐꯣꯡꯗꯣꯛꯄ ꯋꯥꯔꯣꯜ ꯌꯥꯎꯔꯤ꯫ ꯑꯔꯣꯏꯕ ꯅꯨꯃꯤꯠꯇꯁꯨ ꯈꯨꯠꯁꯨ ꯈꯨꯠꯂꯥꯏ ꯁꯤꯟꯅꯔꯛꯀꯦ ꯍꯥꯏꯕ ꯋꯥꯐꯝꯁꯤꯅꯤ꯫ ꯃꯥꯔꯆ 8ꯗ ꯏꯝꯐꯥꯜꯗꯒꯤ ꯁꯦꯅꯥꯄꯇꯤ ꯐꯥꯎꯕ ꯃꯤꯌꯥꯝꯒꯤ ꯈꯣꯡꯆꯠ ꯆꯠꯂꯒꯅꯤ ꯍꯥꯏꯅ ꯐꯣꯛꯁꯅ ꯐꯣꯡꯗꯣꯛꯄ ꯋꯥꯔꯣꯜ ꯌꯥꯎꯔꯤ꯫ ꯁꯦꯟꯐꯝꯁꯤꯡ ꯈꯣꯝꯒꯠꯅꯅꯕ EPFOꯅ ꯆꯍꯤꯒꯤ ꯗ꯭ꯔꯥꯏꯚ ꯍꯧꯗꯣꯛꯈ꯭ꯔꯦ ꯍꯥꯏꯔꯤ꯫ ARꯅ ꯄꯦꯇ꯭ꯔꯣꯂꯤꯡ ꯆꯠꯂꯤꯉꯩꯗ ꯀꯨꯀꯤ ꯂꯥꯜꯍꯧꯕꯁꯤꯡꯅ ꯅꯣꯡꯃꯩ ꯀꯥꯞꯁꯤꯜꯂꯛꯈ꯭ꯔꯦ ꯍꯥꯏꯕ ꯋꯥꯐꯝ꯫ ꯂꯣꯏꯅꯅ ꯁꯦꯟꯇꯔꯒꯤ ꯄ꯭ꯔꯥꯏꯚꯦꯇꯥꯏꯖꯦꯁꯟ ꯄꯣꯂꯤꯁꯤꯅ ꯊꯕꯛ ꯐꯪꯗꯕ ꯅꯍꯥꯁꯤꯡꯗ ꯂꯨꯠ ꯇꯧꯔꯦ ꯍꯥꯏꯅ A Srikumar ꯅꯌꯥꯔꯅ ꯐꯣꯡꯗꯣꯛꯄ ꯋꯥꯔꯣꯜ ꯌꯥꯎꯔꯤ꯫ ꯄꯥꯟꯗꯝꯒꯤ ꯍꯦꯗꯂꯥꯏꯟꯁꯇꯁꯨ ꯂꯨꯠ ꯇꯧꯈꯤꯕ ꯅꯣꯡꯃꯩ ꯆꯥꯗ 50 ꯔꯤꯀꯣꯚꯔ ꯇꯧꯕ ꯉꯝꯂꯦ, ꯈꯨꯠꯂꯥꯏ ꯁꯔꯦꯟꯗꯔ ꯇꯧꯕꯒꯤ ꯃꯇꯝ ꯂꯣꯏꯈ꯭ꯔꯦ, ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ ꯂꯝꯕꯤ ꯍꯥꯡꯗꯣꯛꯀꯅꯤ ꯍꯥꯏꯅ ꯇꯣꯞ ꯑꯣꯐꯤꯁꯤꯌꯦꯜꯅ ꯐꯣꯡꯗꯣꯔꯛꯂꯤ꯫ ꯑꯃꯔꯣꯝꯗ ꯀꯨꯀꯤ MLAꯁꯤꯡ ꯌꯥꯎꯅ ꯀꯨꯀꯤ-ꯖꯣ ꯂꯨꯆꯤꯡꯕꯁꯤꯡ ꯃꯤꯐꯝ ꯄꯥꯡꯊꯣꯛꯈ꯭ꯔꯦ꯫ ꯀꯥꯡꯄꯣꯛꯄꯤ ꯐꯥꯎꯔꯒ ꯆꯠꯄ ꯌꯥꯔꯕꯁꯨ ꯆꯨꯔꯆꯥꯟꯄꯨꯔ ꯆꯠꯄꯗꯤ ꯌꯥꯔꯣꯏꯗꯧꯔꯤ ꯍꯥꯏꯕ ꯋꯥꯔꯣꯜ ꯌꯥꯎꯔꯤ꯫ ꯑꯃꯔꯣꯝꯗ MP Bimol ꯑꯀꯣꯏꯖꯝꯅ ꯒꯕꯔꯅꯔ ꯎꯅꯈ꯭ꯔꯦ ꯍꯥꯏꯕ ꯋꯥꯐꯝ꯫ ꯄꯤꯀꯦꯠ ꯑꯦꯞꯅ ꯃꯅꯤꯄꯨꯔ ꯃꯤꯌꯥꯝꯒꯤ ꯅꯣꯡꯃꯒꯤ ꯄꯨꯟꯁꯤꯗ ꯑꯍꯣꯡꯕ ꯄꯨꯔꯛꯄ ꯉꯝꯂꯒꯅꯤ ꯍꯥꯏꯅ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯊꯥꯗꯧ ꯏꯟꯄꯤ ꯃꯅꯤꯄꯨꯔ ꯑꯃꯗꯤ ꯃꯩꯇꯩ ꯑꯦꯂꯥꯌꯟꯁ ꯄꯨꯜꯂꯒ ꯄ꯭ꯔꯦꯁ ꯀꯟꯐꯔꯦꯟꯁ ꯄꯥꯡꯊꯣꯛꯀꯗꯧꯔꯤ ꯍꯥꯏꯕ ꯋꯥꯔꯣꯜ ꯑꯃꯁꯨ ꯌꯥꯎꯔꯤ꯫ ꯂꯣꯏꯅꯅ ꯍꯨꯏꯌꯦꯟ ꯂꯥꯟꯄꯥꯎꯒꯤ ꯍꯦꯗꯂꯥꯏꯟꯁꯇ ꯃꯇꯧ ꯀꯔꯝꯅ ꯆꯥꯂꯛꯄꯅꯣ, ꯍꯥꯎꯇꯛ ꯈꯨꯂꯦꯟ ꯑꯃꯁꯨꯡ ꯀꯩꯊꯦꯜ ꯃꯥꯟꯕꯤꯒꯤ ARK ꯃꯅꯥꯛꯇ ꯂꯥꯃꯩ ꯆꯥꯂꯛꯈ꯭ꯔꯦ꯫ ꯄ꯭ꯔꯁꯤꯗꯦꯟꯠ ꯔꯨꯜꯁꯅ ꯍꯨꯏꯅꯥꯎ ꯆꯥꯜꯂꯒ ꯂꯩꯇꯣꯟ ꯂꯦꯛꯂꯕ꯭ꯔꯥ, AR ꯆꯪꯂꯨꯕꯗ UKNAꯅ ꯅꯣꯡꯃꯩ ꯀꯥꯞꯁꯤꯜꯂꯛꯈ꯭ꯔꯦ ꯍꯥꯏꯕ ꯋꯥꯐꯝ꯫ ꯐꯦꯕ꯭ꯔꯨꯋꯥꯔꯤ 13, ꯏꯪ 2025ꯗꯒꯤ ꯃꯅꯤꯄꯨꯔꯗ ꯄ꯭ꯔꯁꯤꯗꯦꯟꯠ ꯔꯨꯜ ꯆꯠꯅꯍꯜꯂꯛꯈ꯭ꯔꯕ ꯃꯇꯨꯡꯗ ꯀꯨꯀꯤ ꯇꯦꯔꯣꯔꯤꯁꯁꯤꯡꯅ ꯅꯣꯡꯃꯩ ꯀꯥꯞꯁꯤꯜꯂꯛꯄꯒꯤ ꯊꯧꯗꯣꯛ ꯑꯅꯤꯔꯛ ꯁꯨꯔꯦ꯫ ꯄ꯭ꯔꯁꯤꯗꯦꯟꯠ ꯔꯨꯜ ꯁꯤꯡꯅꯔꯛꯄ ꯀꯦꯁ ꯍꯥꯏ ꯀꯣꯔꯠꯇ ꯈꯟꯅꯈ꯭ꯔꯦ꯫ ꯂꯣꯏꯅꯅ ꯀꯨꯀꯤ ꯇꯦꯔꯣꯔꯤꯁꯁꯤꯡꯅ ꯐꯥꯈꯤꯕꯒꯤ ꯁꯔꯨ ꯐꯥꯎꯕ ꯐꯪꯗ꯭ꯔꯕ ꯑꯦꯟꯊꯣꯅꯤ ꯑꯃꯗꯤ ꯑꯕꯤꯅꯥꯁꯀꯤ ꯑꯔꯣꯏꯕ ꯃꯊꯧ ꯃꯉꯝ ꯄꯥꯡꯊꯣꯛꯂꯒꯅꯤ ꯍꯥꯏꯔꯤ꯫ ꯂꯣꯏꯅꯅ ꯈꯨꯠꯁꯨ ꯈꯨꯠꯂꯥꯏ ꯀꯌꯥ ꯁꯔꯦꯟꯗꯔ ꯇꯧꯔꯛꯈ꯭ꯔꯦ꯫ ꯈꯨꯟꯉꯥꯛꯄꯁꯤꯡ ꯐꯥꯕ ꯄꯨꯟꯕ ꯇꯧꯔꯛꯂꯤꯕꯁꯦ ꯑꯍꯨꯝꯁꯨꯕ ꯅꯨꯄꯤ ꯂꯥꯟꯒꯤ ꯕꯥꯔꯇꯣꯟ ꯊꯥꯕꯅꯤ ꯍꯥꯏꯕ ꯋꯥꯐꯝ ꯌꯥꯎꯔꯤ꯫ ꯃꯄꯥꯟꯒꯤ ꯑꯣꯏꯕ ꯄꯥꯎꯗ ꯍꯃꯥꯁꯅ ꯐꯥꯖꯤꯟꯗꯨꯅ ꯊꯝꯂꯛꯈꯤꯕ ꯍꯣꯁꯇꯦꯖꯁꯤꯡ ꯈꯨꯗꯛꯇ ꯊꯥꯗꯣꯔꯛꯀꯗꯕꯅꯤ ꯍꯥꯏꯅ ꯄ꯭ꯔꯁꯤꯗꯦꯟꯠ ꯇ꯭ꯔꯝꯞꯅ ꯑꯔꯣꯏꯕ ꯋꯥꯐꯝ ꯊꯝꯈ꯭ꯔꯦ꯫ ꯂꯣꯏꯅꯅ ꯄꯒꯣꯗꯥ ꯀꯨꯝꯍꯩ ꯇꯦꯛꯇ ꯀꯥꯏꯗꯅ ꯄꯥꯡꯊꯣꯛꯅꯅꯕꯒꯤꯗꯃꯛ ꯃ꯭ꯌꯥꯟꯃꯥꯔ ꯂꯩꯉꯥꯛꯀꯤ ꯂꯥꯟꯃꯤꯅ ꯑꯀꯟꯕ ꯂꯥꯟꯗꯥ ꯆꯠꯊꯈ꯭ꯔꯦ ꯍꯥꯏꯔꯤ꯫ ꯅꯥꯁꯥꯒꯤ ꯑꯊꯦꯅꯥ ꯊꯥꯒꯤ ꯁꯥꯎꯠ ꯄꯣꯜꯗ ꯇꯥꯈ꯭ꯔꯦ ꯍꯥꯏꯔꯤ꯫ ꯔꯣꯍꯤꯡꯌꯥ ꯔꯦꯐ꯭ꯌꯨꯖꯤꯁꯤꯡ ꯃꯊꯪ ꯊꯥꯗꯒꯤ ꯆꯔꯥ ꯅꯥꯝꯃꯇꯃꯛ ꯆꯥꯔꯒꯅꯤ ꯍꯥꯏꯔꯤ꯫ ꯁ꯭ꯔꯤꯂꯪꯀꯥꯒꯤ ꯏꯁꯤꯡ ꯁꯔꯨꯛꯁꯤꯡꯗ ꯏꯟꯗꯤꯌꯥꯒꯤ ꯉꯥꯃꯤꯁꯤꯡ ꯆꯪꯂꯛꯀꯅꯨ ꯍꯥꯏꯔꯛꯈ꯭ꯔꯦ꯫ ꯂꯣꯏꯅꯅ ꯐ꯭ꯔꯥꯟꯁꯅ ꯌꯨꯀ꯭ꯔꯦꯟꯒ ꯂꯣꯏꯅꯅ ꯏꯟꯇꯦꯂꯤꯖꯦꯟꯁꯀꯤ ꯊꯕꯛ ꯄꯥꯏꯃꯤꯟꯅꯕ ꯍꯧꯔꯒꯅꯤ ꯍꯥꯏꯕ ꯋꯥꯐꯝ꯫ ꯆꯩꯅꯥ ꯂꯥꯟ ꯃꯈꯜ ꯑꯃ ꯍꯦꯛꯇꯗ ꯊꯦꯡꯅꯅꯕ ꯁꯦꯝ ꯁꯥꯔꯦ ꯍꯥꯏꯅ ꯐꯣꯡꯗꯣꯔꯛꯈꯤꯕꯗꯒꯤ ꯄꯥꯎꯈꯨꯝ ꯄꯤꯔꯗꯨꯅ USꯅꯁꯨ ꯃꯇꯝ ꯑꯃ ꯍꯦꯛꯇꯗ ꯂꯥꯟ ꯊꯦꯡꯅꯅꯕ ꯊꯧꯔꯥꯡ ꯇꯧꯔꯦ ꯍꯥꯏꯕ ꯋꯥꯐꯝ USAꯒꯤ ꯃꯥꯏꯀꯩꯗꯒꯤꯁꯨ ꯐꯣꯡꯗꯣꯔꯛꯈ꯭ꯔꯦ꯫ ꯑꯃꯔꯣꯝꯗ ꯏꯖꯔꯦꯜꯒꯤ ꯍꯥꯠꯈ꯭ꯔꯕ ꯂꯥꯟꯐꯥꯁꯤꯡ ꯑꯁꯤꯕꯨ ꯍꯛꯆꯥꯡꯁꯤꯡ ꯑꯊꯨꯕ ꯃꯇꯝꯗ ꯁꯤꯟꯅꯗ꯭ꯔꯕꯗꯤ ꯍꯃꯥꯁ ꯂꯣꯏꯁꯤꯜꯂꯒꯅꯤ ꯍꯥꯏꯅ ꯇ꯭ꯔꯝꯞꯅ ꯐꯣꯡꯗꯣꯔꯛꯂꯤ꯫ ꯑꯃꯔꯣꯝꯗ ꯃꯥꯂꯦꯝꯗ ꯍꯧꯖꯤꯛ ꯅꯨꯄꯤꯁꯤꯡꯗ ꯑꯣꯠ ꯅꯩꯕꯒꯤ ꯊꯕꯛ ꯑꯗꯨꯝ ꯆꯠꯊꯔꯤ ꯍꯥꯏꯅ UNꯅ ꯐꯣꯡꯗꯣꯛꯈꯤꯕ ꯋꯥꯔꯣꯜ꯫ ꯂꯣꯏꯅꯅ USꯀꯤ ꯚꯥꯏꯁ ꯄ꯭ꯔꯁꯤꯗꯦꯟꯠ ꯚꯥꯟꯁꯄꯨ ꯁꯣꯁꯤꯌꯦꯜ ꯃꯦꯗꯤꯌꯥꯗ ꯀꯔꯦꯝꯅꯕ ꯐꯣꯇꯣ ꯚꯤꯗꯤꯑꯣ ꯀꯌꯥ ꯊꯥꯗꯣꯛꯅꯔꯛꯈ꯭ꯔꯦ꯫ ꯂꯣꯏꯅꯅ ꯍꯁꯤꯅꯥꯒꯤ ꯃꯊꯛꯇ ꯀ꯭ꯔꯥꯏꯝ ꯑꯦꯒꯦꯟꯁ ꯍ꯭ꯌꯨꯃꯦꯅꯤꯇꯤꯒꯤ ꯀꯦꯁ ꯄꯥꯜꯂꯒꯅꯤ ꯍꯥꯏꯅ ꯌꯨꯅꯨꯁꯅ ꯐꯣꯡꯗꯣꯛꯄ ꯋꯥꯔꯣꯜ ꯌꯥꯎꯔꯤ꯫ ꯏꯟꯇꯔꯅꯦꯁꯅꯦꯜ ꯁ꯭ꯄꯦꯁ ꯁ꯭ꯇꯦꯁꯟꯗ ꯄꯟꯗꯨꯅ ꯂꯩꯔꯤꯕ ꯁꯨꯅꯤꯇꯥ ꯊꯥ 6ꯀꯤ ꯃꯃꯥꯡꯗ ꯍꯜꯂꯛꯂꯝꯕ ꯌꯥꯕꯅꯤ ꯍꯥꯏꯅ ꯑꯦꯂꯣꯟꯅ ꯐꯣꯡꯗꯣꯔꯛꯂꯤ꯫ ꯂꯣꯏꯅꯅ ꯄꯥꯀꯤꯁꯇꯥꯟꯗ ꯕꯂꯨꯆꯤꯁꯇꯥꯟꯗ ꯄꯣꯈꯥꯏꯕꯗ ꯃꯤꯑꯣꯏ ꯃꯉꯥ ꯂꯩꯈꯤꯗ꯭ꯔꯦ ꯍꯥꯏꯕ ꯋꯥꯐꯝ ꯌꯥꯎꯔꯤ꯫ ꯃꯁꯤꯒ ꯂꯣꯏꯅꯅ ꯂꯣꯏꯖꯔꯦ ꯅꯨꯡꯇꯤꯒꯤ ꯐꯣꯡꯂꯤꯕ ꯄꯥꯎꯆꯦꯁꯤꯡ ꯈꯔꯗꯒꯤ ꯂꯧꯊꯣꯛꯆꯕ ꯃꯔꯨꯑꯣꯏꯕ ꯄꯥꯎ ꯄꯤꯖꯔꯤꯕ ꯍꯦꯗꯂꯥꯏꯟꯁꯤꯡ ꯑꯁꯤꯗꯒꯤ꯫ ꯑꯗꯣꯝꯅ ꯑꯁꯤꯒꯤ ꯊꯧꯔꯝ ꯑꯁꯤꯗ ꯑꯗꯣꯝꯒꯤ ꯑꯣꯏꯕ ꯃꯣꯠ ꯐꯣꯡꯗꯣꯛꯄꯤꯕ ꯌꯥꯒꯅꯤ꯫ ꯁꯔꯨꯛ ꯌꯥꯕꯤꯔꯤꯕꯁꯤꯡꯅ ꯈꯨꯗꯣꯡꯆꯥꯕꯗꯨ ꯂꯧꯕꯤꯌꯨ꯫ ꯂꯣꯏꯅꯅ ꯉꯔꯥꯡ ꯀꯣꯜ ꯐꯪꯕꯁꯤꯡ ꯂꯦꯞꯄꯤꯌꯨ꯫ ꯉꯁꯤꯒꯤ ꯊꯧꯔꯝ ꯑꯁꯤꯗ ꯁꯔꯨꯛ ꯌꯥꯕꯤꯔꯤꯕ ꯄꯨꯝꯅꯃꯛ ꯇꯔꯥꯝꯅ ꯑꯣꯛꯆꯔꯤ꯫ ꯐꯦꯁꯕꯨꯛ ꯂꯥꯏꯚꯇ ꯑꯃꯗꯤ ꯌꯨꯇ꯭ꯌꯨꯕ ꯂꯥꯏꯚ ꯁ꯭ꯇ꯭ꯔꯤꯃꯤꯡꯗ ꯂꯩꯕꯤꯔꯤꯕꯁꯤꯡ, ꯂꯦꯡꯁꯤꯟꯕꯤꯔꯛꯂꯤꯕ ꯗꯥꯏꯃꯟ ꯇꯤꯚꯤ ꯋꯥꯍꯣꯡ ꯔꯦꯗꯤꯑꯣꯒꯤ ꯄ꯭ꯔꯣꯒ꯭ꯔꯥꯝꯗ ꯁꯔꯨꯛ ꯌꯥꯕꯤꯔꯤꯕ, ꯆꯦꯅꯦꯜ ꯑꯁꯤꯕꯨ ꯅꯨꯡꯁꯤꯕꯤꯕ ꯏꯔꯩꯄꯥꯛ ꯏꯔꯩꯆꯥ ꯄꯨꯝꯅꯃꯛ ꯀꯣꯜ ꯇꯧꯕꯤꯌꯨ꯫ ꯊꯧꯔꯝ ꯑꯁꯤꯗ ꯀꯣꯜ ꯍꯥꯡꯗꯣꯛꯆꯔꯤ꯫ ꯍꯜꯂꯣ꯫ Hello, sir. ꯇꯔꯥꯝꯅ ꯑꯣꯛꯆꯔꯤ, ꯃꯤꯡꯒ ꯂꯩꯐꯝꯒ ꯈꯪꯖꯒꯦ꯫ ꯑꯊꯣꯛꯄꯝꯗꯒꯤ ꯁꯌꯥ ꯑꯀꯣꯏꯖꯝꯅꯤ, ꯁꯥꯔ꯫ ꯁꯥꯔꯒꯤ ꯉꯔꯥꯡ ꯑꯣꯜ ꯏꯟꯗꯤꯌꯥ ꯔꯦꯗꯤꯑꯣꯒꯤ ꯂꯩꯇꯥꯔ ꯑꯁꯤ ꯄꯨꯛꯅꯤꯡ ꯋꯥꯈꯜꯒꯤ 172ꯁꯨꯕ ꯁꯦꯔꯤꯌꯦꯜꯗ ꯁꯥꯔꯒ ꯎꯅꯕꯒꯤ ꯄ꯭ꯔꯣꯒ꯭ꯔꯥꯝ ꯑꯃ ꯂꯥꯛꯄꯗꯣ ꯇꯥꯖꯍꯧꯋꯦ, ꯁꯥꯔ꯫ ꯍꯣꯏ꯫ ꯌꯥꯝ ꯅꯨꯡꯉꯥꯏꯖꯩ꯫ ꯁꯥꯔꯒꯤ ꯄꯨꯟꯁꯤ ꯋꯥꯔꯤ, ꯑꯗꯒꯤ ꯁꯥꯔꯅ ꯅꯧꯔꯤꯉꯩꯗ ꯄꯨꯟꯁꯤꯗ ꯊꯦꯡꯅꯔꯛꯈꯤꯕ ꯑꯋꯥꯕ ꯃꯌꯥꯝ, ꯏꯃꯨꯡ ꯃꯅꯨꯡꯒꯤ, ꯑꯗꯒꯤ ꯑꯄꯣꯛꯄꯤ ꯏꯃꯥ ꯅꯥꯔꯛꯈꯤꯕ ꯃꯌꯥꯝꯗꯣ, ꯑꯗꯣ ꯇꯥꯕꯗ ꯀꯩꯅꯣ ꯅꯨꯡꯉꯥꯏꯖꯗꯦ, ꯑꯋꯥꯕ ꯃꯌꯥꯝꯗꯨꯒꯤ ꯈꯜꯂꯨꯕꯗ꯫ ꯑꯗꯒꯤ ꯅꯨꯡꯉꯥꯏꯇꯕ ꯑꯃꯗꯤ, ꯁꯥꯔꯒꯤ ꯗꯨꯀꯥꯟ ꯑꯃ ꯐꯝꯃꯝꯗꯥꯏꯗ ꯁꯥꯔꯒꯤ ꯏꯈꯨꯔꯥ ꯔꯨꯄꯤꯁ 500 ꯑꯃꯒ, ꯑꯗꯒꯤ ꯁꯥꯔꯒꯤ ꯃꯦꯗꯥꯝꯅ 1000 ꯑꯃꯒ ꯄꯤꯕꯤꯔꯛꯑꯦ ꯍꯥꯏꯕꯤꯕꯗꯣ꯫ ꯇꯥꯕꯗ ꯁꯥꯔ ꯌꯥꯝ ꯅꯨꯡꯉꯥꯏꯖꯩꯌꯦ꯫ ꯁꯥꯔꯅ ꯋꯥꯔꯕ ꯃꯇꯝꯗ ꯑꯩꯈꯣꯏ ꯃꯦꯗꯥꯝꯅꯒ ꯃꯇꯦꯡ ꯄꯥꯡꯕꯤꯔꯛꯑꯝꯃꯦ ꯃꯇꯝꯗꯨꯗ ꯍꯥꯏꯕꯤꯕꯗꯣ, ꯃꯦꯗꯥꯝꯗꯣ ꯍꯧꯖꯤꯛꯇ ꯑꯩꯈꯣꯏ ꯀꯣꯂꯔꯅ ꯊꯥꯒꯠꯄꯤꯔꯦ, ꯇꯝꯕꯤꯌꯨ ꯁꯥꯔ꯫ ꯍꯣꯏ, ꯍꯣꯏ꯫ ꯑꯗꯣ, ꯊꯥꯒꯠꯆꯔꯤ꯫ ꯑꯗꯨ ꯃꯇꯝꯗꯨꯗ ꯃꯦꯗꯥꯝꯁꯦ ꯃꯦꯗꯥꯝꯒꯤ ꯌꯨꯝꯗ ꯂꯩꯕ ꯑꯣꯏꯗꯣꯏꯅꯤꯀꯣ, ꯁꯥꯔ? ꯂꯩꯇꯦ꯫ ꯁꯥꯔ ꯍꯣꯏꯗ ꯂꯩꯔꯕ? ꯂꯩꯇꯦ꯫ ꯑꯗꯒꯤ ꯁꯥꯔꯒꯤ ꯏꯈꯨꯔꯥ ꯑꯃ ꯍꯥꯏꯕꯗꯣ ꯍꯧꯖꯤꯛꯁꯨ ꯂꯩꯕꯤꯔꯤꯕꯣ, ꯁꯥꯔ? ꯍꯣꯏ, ꯍꯣꯏ, ꯂꯩꯖꯔꯤ꯫ ꯑꯗꯣ ꯁꯥꯔꯗꯨꯁꯨ ꯍꯟꯅ ꯍꯟꯅ ꯊꯥꯒꯠꯆꯔꯤ꯫ ꯑꯗꯨꯒ ꯔꯦꯗꯤꯑꯣꯗ ꯉꯍꯥꯟꯈꯩ ꯑꯩꯈꯣꯏꯒꯤ ꯗꯥꯏꯃꯟ ꯔꯦꯗꯤꯑꯣ, ꯗꯥꯏꯃꯟ TV, ꯑꯗꯒꯤ ꯌꯨꯇ꯭ꯌꯨꯕꯇ ꯀꯔꯤꯗ ꯑꯗꯨꯝ ꯁꯥꯔꯒꯤ ꯃꯁꯛ ꯎꯔꯤꯅꯦ, ꯌꯦꯡꯉꯤꯅꯦꯕ꯫ ꯑꯗꯣ ꯁꯥꯔ ꯉꯍꯥꯟ ꯑꯣꯜ ꯏꯟꯗꯤꯌꯥ ꯔꯦꯗꯤꯑꯣꯗ ꯁꯥꯔ ꯎꯅꯕꯒꯤ, ꯀꯩꯅꯣ, ꯑꯗꯨꯒꯤ ꯇꯥꯕꯒꯤ ꯃꯍꯥꯎꯁꯦ ꯁꯤꯁꯨ ꯇꯣꯉꯥꯟꯕ ꯃꯊꯦꯜ ꯑꯃꯒꯤ ꯃꯍꯥꯎꯅꯤ, ꯃꯥꯟꯅꯗꯦꯕ ꯉꯍꯥꯟꯈꯩꯒ꯫ ꯑꯗ ꯉꯁꯤꯒꯤ ꯏꯟꯁꯄꯦꯛꯇꯔ ꯇꯌꯥꯏꯒꯤ ꯄꯥꯟꯗꯝꯗꯅꯦ ꯁꯥꯔ, ꯊꯕꯛ ꯁꯨꯗꯅ ꯑꯇꯦꯟꯕ ꯃꯇꯝꯗ ꯁꯦꯟ ꯄꯥꯏꯅꯤꯡꯕ ꯁꯇꯤꯁꯅ ꯄꯩꯁꯥ ꯂꯥꯎꯕꯩ ꯖꯦꯜꯗ ꯆꯪꯉꯛꯄꯗ ꯐꯥꯁ ꯇꯥꯕ, ꯃꯤ ꯍꯥꯠꯄꯒꯤ ꯊꯕꯛ ꯇꯧꯕ ꯈꯔ ꯑꯃꯨꯛ ꯊꯦꯡꯅꯔꯦꯀꯣ꯫ ꯑꯗ ꯌꯥꯅꯤꯡꯗ ꯌꯥꯅꯤꯡꯗ ꯁꯦꯟꯗꯣ ꯄꯥꯝꯕꯒꯤ ꯃꯤ ꯍꯥꯠꯄ ꯑꯃꯨꯛ ꯇꯝꯗꯣꯔꯦ꯫ ꯑꯗꯒꯤ ꯖꯦꯂꯔ ꯗꯤꯂꯤꯞ ꯍꯥꯏꯗꯣꯏꯔꯥ, ꯒꯣꯄꯤ ꯍꯥꯏꯗꯣꯏꯔꯥ, ꯑꯗꯨꯅ ꯍꯥꯏꯈꯤꯕ ꯃꯇꯦꯛ ꯑꯃ ꯌꯥꯎꯕꯗꯣ, ꯑꯗꯨꯗꯣ ꯇꯥꯔꯝꯕꯗꯤ ꯃꯥꯁꯨ ꯈꯔ ꯐꯗꯧꯅꯤ꯫ ꯑꯉꯥꯡ ꯀꯩꯅꯣꯗꯨꯗ ꯐꯠꯇꯕ ꯑꯃꯨꯛ ꯇꯝꯕꯤꯔꯕ꯭ꯔꯥꯒ ꯍꯥꯏꯕꯗꯣ꯫ ꯑꯗꯒꯤ ꯁꯥꯔ ꯉꯁꯤ ꯒꯥꯡꯃꯩꯒꯤ ꯈꯣꯟꯖꯦꯜ, ꯑꯩꯈꯣꯏ ꯏꯅꯥꯎ ꯒꯥꯡꯃꯩꯒꯤ ꯈꯣꯟꯖꯦꯜ ꯇꯥꯍꯧꯗꯕꯁꯤꯁꯨ ꯏꯌꯥꯡ ꯌꯥꯡꯉꯦ ꯁꯥꯔ꯫ ꯅꯍꯥꯟꯈꯩ ꯁꯨꯝ ꯇꯥꯔꯒ ꯃꯥ ꯌꯥꯎꯗꯕꯗꯣ ꯏꯌꯥꯡ ꯌꯥꯡ꯫ ꯊꯥꯒꯠꯆꯔꯤ꯫ ꯃꯇꯥꯡ ꯃꯇꯥꯡꯅꯤ ꯍꯥꯏꯇꯥꯔꯦ, ꯋꯥꯔꯤꯒꯤ ꯃꯇꯥꯡ ꯃꯇꯥꯡꯅꯤ꯫ ꯊꯥꯒꯠꯆꯔꯤ꯫ ꯉꯔꯥꯡ ꯑꯣꯜ ꯏꯟꯗꯤꯌꯥ ꯔꯦꯗꯤꯑꯣꯗ ꯑꯩ ꯎꯅꯈꯤꯕꯒꯤ ꯍꯥꯏꯇꯥꯔꯦ, ꯄꯨꯡꯈꯥꯏ ꯐꯥꯗꯕ ꯊꯧꯔꯝ, ꯄ꯭ꯔꯣꯒ꯭ꯔꯥꯝ꯫ ꯑꯗ ꯃꯤꯑꯣꯏ ꯑꯃꯒꯤ, ꯃꯤ ꯑꯃꯒꯤ ꯄꯨꯟꯁꯤ ꯋꯥꯔꯤ ꯄꯨꯡꯈꯥꯏ ꯑꯃꯗ ꯂꯤꯌꯨ ꯍꯥꯏꯔꯒꯗꯤ ꯌꯥꯝ ꯂꯨꯕ ꯍꯥꯏꯇꯥꯔꯦꯀꯣ꯫ ꯑꯗꯣ ꯔꯦꯀꯣꯔꯠ ꯇꯧꯕꯕꯨꯗꯤ ꯃꯤꯅꯠ 49ꯃꯨꯛ ꯆꯥꯡ ꯔꯦꯀꯣꯔꯠ ꯇꯧꯏ, ꯑꯗꯨꯕꯨ ꯂꯣꯏꯅ ꯊꯥ ꯌꯥꯗꯕꯅꯤꯅ ꯄꯨꯡꯁꯤꯡꯅꯤꯅꯀꯣ, ꯃꯆꯪ ꯑꯣꯏꯕꯁꯤꯡꯗꯣ ꯁꯦꯝꯕꯤ ꯁꯥꯕꯤꯔꯒ ꯑꯣꯜ ꯏꯟꯗꯤꯌꯥ ꯔꯦꯗꯤꯑꯣꯅ ꯌꯥꯝ ꯐꯖꯅ ꯑꯗꯨꯝ ꯁꯦꯝꯕꯤꯔꯦ꯫ ꯊꯥꯒꯠꯆꯩ ꯑꯣꯜ ꯏꯟꯗꯤꯌꯥ ꯔꯦꯗꯤꯑꯣꯒꯤ ꯇꯤꯝ ꯃꯌꯥꯝ ꯄꯨꯝꯅꯃꯛ ꯍꯥꯏꯇꯥꯔꯦ꯫ ꯑꯗꯣ ꯄꯨꯟꯁꯤꯒꯤꯗꯤ ꯑꯗꯨꯅ ꯋꯥꯔꯤꯗꯣ ꯑꯩꯅ ꯉꯁꯥꯏ ꯄꯨꯡꯗꯣ ꯇꯦꯟꯕꯅꯤꯅ ꯖꯔ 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 ꯉꯥꯡꯉꯤꯗꯣ, ꯑꯗꯨꯅ ꯉꯥꯡꯕꯗ ꯆꯤꯊꯕ ꯃꯌꯥꯝ ꯌꯥꯎꯋꯦ꯫ ꯑꯗꯨꯅ ꯂꯣꯏꯕ ꯅꯠꯇꯦ꯫ ꯄꯨꯟꯁꯤ ꯋꯥꯔꯤꯗꯤ ꯑꯗꯨꯝ ꯂꯤꯕ ꯌꯥꯏ, ꯅꯈꯣꯏ ꯁꯤꯗꯁꯨ ꯉꯥꯏꯔꯦ꯫ ꯑꯗꯨꯅ ꯃꯤꯄꯝ ꯈꯨꯗꯤꯡꯃꯛ ꯍꯥꯏꯕ ꯇꯥꯏ, ꯑꯗꯨꯒ ꯃꯤ ꯑꯃꯃꯝꯒꯤ ꯋꯥꯔꯤꯗꯤ ꯂꯣꯏ ꯂꯩꯗꯅꯀꯣ꯫ ꯑꯗꯨꯕꯨ ꯋꯥꯔꯤ ꯄꯨꯝꯅꯃꯛ ꯂꯩꯖꯔꯒꯁꯨ ꯄꯨꯡꯈꯥꯏ ꯑꯃꯗ ꯂꯣꯏꯅꯃꯛ ꯃꯤ ꯈꯨꯗꯤꯡꯃꯛꯀꯤ ꯋꯥꯔꯤ ꯂꯤꯌꯨ ꯍꯥꯏꯕꯗꯨꯗꯤ ꯀꯅꯥꯁꯨ ꯉꯝꯃꯣꯏ꯫ ꯊꯥꯒꯠꯆꯔꯤ꯫ Thank you so much ꯊꯧꯔꯝ ꯁꯔꯨꯛ ꯌꯥꯕꯤꯔꯛꯄꯀꯣ꯫ ꯃꯊꯪꯒꯤ ꯀꯣꯂꯔꯗ ꯈꯨꯗꯣꯡꯆꯥꯕ ꯄꯤꯖꯔꯤ, ꯁꯔꯨꯛ ꯌꯥꯕꯤꯌꯨ꯫ ꯁꯔꯤꯐ ꯈꯥꯟ, ꯊꯥꯒꯠꯆꯔꯤ꯫ ꯑꯣꯜ ꯏꯟꯗꯤꯌꯥ ꯔꯦꯗꯤꯑꯣꯗ ꯎꯅꯈꯤꯕꯒꯤ ꯄ꯭ꯔꯣꯒ꯭ꯔꯥꯝꯗꯨ ꯃꯤꯔꯖꯥꯒꯤ ꯌꯨꯇ꯭ꯌꯨꯕꯇ ꯇꯥꯔꯦꯅ ꯇꯥꯛꯄꯤꯔꯛꯏ꯫ ꯃꯤꯅꯤꯠ 26ꯈꯛ ꯑꯣꯏꯈꯤ ꯄ꯭ꯔꯣꯒ꯭ꯔꯥꯝꯗꯨ, ꯈꯔ ꯁꯥꯡꯍꯜꯂꯝꯃꯗꯤꯅ꯫ ꯎꯄꯥꯏ ꯂꯩꯇꯦ꯫ ꯇꯉꯥꯏ ꯐꯗꯅ ꯍꯥꯏꯇꯥꯔꯦ, ꯑꯩꯈꯣꯏꯒꯤ ꯑꯗꯨꯒꯤ ꯊꯧꯔꯝ ꯄꯨꯊꯣꯛꯄꯤꯔꯤꯕ ꯀꯥꯡꯕꯨ ꯍꯥꯏꯇꯥꯔꯦ, ꯑꯗꯒꯤ ꯑꯩꯈꯣꯏ ꯁꯥꯔ ꯏꯀꯥꯏ ꯈꯨꯝꯅꯖꯔꯕ ꯗꯣꯛꯇꯔ ꯂꯦꯅꯤꯟꯅ ꯍꯥꯏꯕ ꯇꯥꯔꯦ, ꯃꯇꯝ ꯈꯔꯒꯤ ꯃꯃꯥꯡꯗꯒꯤ ꯑꯗꯨꯝ ꯍꯥꯏꯗꯨꯅ ꯂꯥꯛꯑꯕꯅꯦ, "ꯑꯃꯨꯛꯇꯪ ꯌꯥꯎꯁꯤ, ꯑꯃꯨꯛꯇꯪ ꯀꯩꯅꯣ ꯇꯧꯁꯦꯅ"꯫ ꯑꯗ ꯑꯩꯁꯦ ꯍꯣꯏ ꯍꯣꯏꯅ ꯇꯧꯔꯒ ꯌꯥꯎꯈꯤꯕꯅꯤꯅ꯫ ꯊꯥꯒꯠꯆꯔꯤ꯫ ꯍꯜꯂꯣ꯫ Hello, hello. ꯃꯤꯡ ꯑꯃꯗꯤ ꯂꯩꯐꯝ ꯍꯥꯏꯕꯤꯌꯨ꯫ ꯑꯩꯕꯨ ꯀ꯭ꯋꯥꯀꯩꯊꯦꯜꯒꯤ ꯏꯃꯥ ꯃꯦꯝꯆꯥꯅꯦ꯫ ꯇꯔꯥꯝꯅ ꯑꯣꯛꯆꯔꯤ꯫ ꯉꯔꯥꯡ ꯏꯟꯁꯄꯦꯛꯇꯔ ꯀꯩꯅꯣ, ꯇꯌꯥꯏ ꯉꯥꯏꯕꯗ ꯑꯩꯈꯣꯏꯒꯤ 90.0ꯗꯨꯗ ꯍꯤꯟꯗꯤ ꯏꯁꯩꯁꯦ ꯃꯅꯝ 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 ꯊꯥꯖꯤꯟ ꯂꯩꯔꯝꯕꯩ ꯋꯥꯅꯤ ꯔꯦꯗꯤꯑꯣꯗ꯫ ꯍꯣꯏ꯫ ꯑꯗꯩꯗꯤ ꯑꯩꯅ ꯁꯥꯎꯅꯤꯡꯗꯅ ꯔꯦꯗꯤꯑꯣꯗꯣ ꯃꯨꯊꯠꯂꯒ ꯍꯧꯒꯠꯂꯒ ꯇꯤꯚꯤ ꯊꯥꯀꯥꯟꯗꯗꯤ ꯂꯥꯛꯇꯅ ꯂꯩꯔꯝꯃꯦ ꯏꯟꯁꯄꯦꯛꯇꯔ ꯇꯌꯥꯏꯗꯣ꯫ ꯑꯗꯨ ꯀꯔꯤꯒꯤꯅꯣ ꯔꯦꯗꯤꯑꯣꯗ ꯃꯣꯏꯅ ꯊꯥꯖꯤꯜꯂꯛꯏꯕꯗꯨꯕꯨ? ꯍꯣꯏ, ꯃꯥ ꯑꯗꯥꯏꯗ ꯂꯩꯔꯝꯒꯅꯤ꯫ ꯑꯗꯥꯏꯗ ꯑꯃ 90.1ꯂ 90 ꯄꯣꯏꯟ ꯀꯌꯥꯅꯣꯝ ꯍꯥꯏꯕꯅꯦ, ꯑꯗꯥꯏꯗꯨꯗ ꯏꯝꯐꯥꯜ ꯃꯅꯨꯡꯗ ꯑꯃ ꯊꯥꯕ ꯑꯃ ꯂꯩꯔꯤꯌꯦ꯫ ꯑꯗꯨꯅ ꯑꯩꯈꯣꯏꯁꯨ ꯌꯥꯝ ꯅꯨꯡꯉꯥꯏꯇꯦ꯫ ꯑꯗꯥꯏ ꯃꯅꯨꯡꯗ ꯀ꯭ꯋꯥꯀꯩꯊꯦꯜ, ꯑꯗꯒꯤ ꯀꯩꯅꯣꯗ, ꯃꯗꯨꯗ ꯐꯥꯔꯤꯁꯦ ꯑꯩ ꯅꯍꯥꯟ ꯆꯠꯄ ꯀꯥꯟꯗꯁꯨ ꯍꯥꯏꯇꯥꯔꯦ, ꯍꯣꯏ, ꯀ꯭ꯋꯥꯀꯩꯊꯦꯜ ꯉꯥꯅꯥꯄꯤꯊꯣꯡ ꯑꯗꯥꯏ ꯃꯄꯥꯗꯩ ꯍꯧꯔꯒ ꯀ꯭ꯋꯥꯀꯩꯊꯦꯜ ꯃꯄꯥ ꯑꯗꯥꯏꯗꯨꯗ, ꯑꯗꯥꯏꯗ FM ꯑꯃ ꯊꯥꯕ ꯃꯥꯜꯂꯦ꯫ ꯑꯗꯣ FMꯁꯦ ꯃꯥꯁꯦ ꯑꯌꯨꯛꯇꯁꯨ ꯊꯥꯏꯌꯦꯕ ꯃꯥꯏꯁꯦ꯫ ꯑꯗꯣ ꯃꯥꯏꯁꯤ ꯂꯥꯎꯁꯨ ꯂꯥꯎꯊꯣꯛꯇꯦ, ꯏꯁꯩ ꯄꯪꯊꯥ ꯊꯥꯖꯤꯜꯂ ꯊꯝꯃꯦꯕ꯫ ꯑꯗꯣ ꯃꯥꯏꯗꯣ ꯄꯨꯔꯥ 90ꯗ ꯊꯥꯕꯗꯤ ꯅꯠꯇꯦ ꯏꯃꯥ ꯃꯥꯏꯗꯣ꯫ 90 ꯄꯣꯏꯟ 90.0ꯗꯅꯤꯅꯦ꯫ ꯑꯣ, ꯈꯪꯗ꯭ꯔꯦ꯫ ꯑꯗꯨ ꯅꯍꯥꯟꯗ ꯑꯩꯅ ꯌꯦꯡꯀꯥꯟꯗꯅꯦ, 90.1 ꯑꯗꯥꯏꯗ ꯊꯥꯖꯤꯜꯍꯧꯋꯦ ꯍꯥꯏꯇꯥꯔꯦ꯫ ꯈꯪꯗ꯭ꯔꯦ ꯏꯃꯥ ꯏꯕꯦꯝꯃ, ꯍꯧꯖꯤꯛꯀꯥꯟꯁꯦ ꯑꯗꯨꯅ ꯂꯥꯏꯁꯦꯟꯁ ꯄꯥꯏꯗꯕ ꯃꯌꯥꯝꯁꯨ ꯄꯪꯊꯥꯗ ꯊꯥꯖꯤꯜꯂꯛꯄꯅꯤꯅ ꯃꯗꯨ ꯊꯦꯡꯅꯖꯔꯁꯅꯨ꯫ ꯀꯔꯤ ꯍꯥꯏꯔꯨꯅꯤꯀꯣ ꯑꯩꯈꯣꯏꯅꯗꯤꯀꯣ꯫ ꯑꯗ ꯃꯗꯨ ꯍꯌꯦꯡ ꯑꯥꯏꯟꯅ ꯌꯥꯗꯕ ꯄꯣꯠꯅꯤꯅ ꯑꯗꯨꯝ꯫ ꯇꯤꯚꯤ ꯑꯗꯨꯝ ꯌꯦꯡꯖꯔꯦ꯫ ꯍꯣꯏ, ꯍꯣꯏ꯫ ꯇꯤꯚꯤꯗ ꯑꯗꯨꯝ ꯌꯦꯡꯖꯔꯦ꯫ ꯎꯄꯥꯏ ꯂꯩꯇꯦ ꯏꯃꯥ꯫ ꯃꯗꯨ ꯑꯩꯈꯣꯏꯒꯗꯤ ꯃꯔꯤ ꯂꯩꯅꯗꯦ ꯍꯥꯏꯇꯥꯔꯦ꯫ ꯆꯦꯅꯦꯜꯁꯦ, ꯑꯩꯈꯣꯏ ꯆꯦꯅꯦꯜꯁꯤꯗ ꯃꯄꯥꯗꯨꯃꯛꯇꯗ ꯑꯗꯨꯝ ꯊꯥꯖꯤꯜꯂꯛꯄ ꯑꯗꯨꯝ ꯇꯧꯕ ꯑꯗꯨꯝ ꯌꯥꯎꯋꯦ꯫ ꯌꯥꯝ ꯅꯨꯡꯉꯥꯏꯖꯔꯖꯥꯠꯅꯤ ꯁꯥꯔ꯫ ꯑꯗꯣ ꯍꯧꯖꯤꯛꯀꯤ ꯊꯥꯏ ꯍꯥꯏꯗꯣ ꯑꯩꯈꯣꯏ ꯁ꯭ꯋꯥꯏꯗꯗꯤ ꯐꯥꯕ ꯆꯦꯅꯦꯜ ꯅꯠꯇꯦꯕ, ꯑꯗꯥꯏꯗꯒꯤ ꯏꯝꯐꯥꯜ ꯃꯅꯨꯡꯗꯒꯤ ꯊꯥꯔꯛꯄ ꯆꯦꯅꯦꯜꯅꯤ꯫ ꯀ꯭ꯋꯥꯀꯩꯊꯦꯜ ꯑꯗꯥꯏꯗꯒꯤ ꯊꯥꯕ ꯆꯦꯅꯦꯜ ꯑꯃ ꯑꯣꯏꯗꯣꯏꯅꯤ꯫ ꯑꯩꯈꯣꯏꯁꯨ ꯅꯨꯡꯉꯥꯏꯇꯦ ꯑꯗꯨꯃꯥꯏꯅ ꯇꯧꯕꯤꯕꯗꯣ꯫ ꯑꯗꯨꯅ, ꯑꯦꯅꯤꯋꯦ, ꯊꯥꯒꯠꯆꯔꯤ ꯏꯃꯥ꯫ ꯑꯇꯩ ꯀꯔꯤ ꯀꯔꯤ ꯍꯥꯏꯕꯤꯅꯤꯡꯕ ꯂꯩꯕꯤꯔꯤ? ꯊꯝꯖꯔꯒꯦ, ꯊꯝꯖꯔꯒꯦ, ꯁꯥꯔ꯫ ꯐꯅꯤ, ꯐꯅꯤ꯫ ꯌꯥꯝ ꯅꯨꯡꯉꯥꯏꯖꯔꯦ꯫ ꯀꯤꯝ ꯈꯨꯃꯟ ꯊꯥꯒꯠꯆꯔꯤ꯫ ꯑꯣꯜ ꯏꯟꯗꯤꯌꯥ ꯔꯦꯗꯤꯑꯣꯗ ꯎꯅꯖꯈꯤꯕꯒꯤ ꯍꯥꯏꯇꯥꯔꯦ, ꯄꯨꯡꯈꯥꯏ ꯑꯃꯒꯤ, ꯃꯤꯅꯤꯠ 26 ꯈꯛꯀꯤ ꯍꯥꯏꯇꯥꯔꯦ, ꯄꯨꯡꯈꯥꯏ ꯑꯃ ꯐꯥꯗꯦ꯫ ꯑꯗ ꯄꯨꯡꯈꯥꯏ ꯐꯥꯗꯕꯗꯨꯗ ꯑꯁ, ꯑꯩꯅ ꯋꯥꯔꯤ ꯄꯨꯝꯅꯃꯛ ꯂꯤꯅꯕ ꯍꯣꯠꯅꯕꯗꯨꯗꯤ ꯑꯔꯨꯕ ꯑꯣꯏꯔꯦ ꯍꯥꯏꯇꯥꯔꯦ ꯌꯥꯝ꯫ ꯍꯜꯂꯣ꯫ ꯈꯨꯝꯕꯤꯔꯛꯇ꯭ꯔꯦ, ꯀꯣꯜꯁꯤ ꯄꯥꯏꯔꯦ꯫ ꯇꯠꯈ꯭ꯔ ꯃꯥꯜꯂꯦ꯫ ꯌꯥꯔꯒꯗꯤ ꯀꯣꯜ ꯍꯦꯛ ꯇꯧꯕꯒ ꯇꯥꯕꯤꯌꯨ꯫ ꯀꯣꯜ ꯇꯧꯕꯗ ꯇꯥꯟꯅꯗꯕꯁꯤ ꯅꯨꯡꯉꯥꯏꯇꯦ꯫ ꯍꯜꯂꯣ꯫ ꯍꯜꯂꯣ꯫ ꯃꯤꯡ ꯂꯩꯐꯝ ꯍꯥꯏꯕꯤꯌꯨ꯫ ꯑꯩ ꯈꯥꯉꯕꯣꯛꯇꯒꯤ ꯐꯩꯖꯣꯝ ꯏꯃꯥ ꯀꯩꯅꯣ ꯁꯅꯥꯃꯍꯤ ꯏꯆꯥ ꯖꯦꯝꯁ꯫ ꯏꯃꯥ꯫ ꯇꯥꯛꯄꯤꯌꯨ꯫ ꯌꯥꯝꯅ ꯇꯥꯖꯩ ꯉꯔꯥꯡꯒꯤ ꯑꯥꯀꯥꯁꯕꯥꯅꯤ ꯏꯝꯐꯥꯜꯒꯤ ꯏꯆꯥꯒ ꯎꯅꯕꯒꯤ ꯋꯥꯔꯤ ꯁꯥꯕꯗꯣ꯫ ꯏꯃꯥ ꯇꯥꯖꯩ, ꯑꯍꯥꯟꯕ ꯍꯧꯕꯒꯗꯤ ꯇꯥꯍꯧꯗ꯭ꯔꯕ ꯑꯩꯅ꯫ ꯀꯔꯤ ꯂꯥꯛꯀꯦꯅ ꯌꯦꯡꯀꯥꯟꯗ ꯏꯆꯥꯒ ꯋꯥꯔꯤ ꯁꯥꯟꯅꯕꯗꯣ, ꯑꯁ, ꯑꯁꯤꯗꯤ ꯇꯥꯒꯦꯅ ꯇꯥꯔꯦ꯫ ꯑꯗꯨꯒ ꯌꯥꯝ ꯊꯨꯅꯁꯨ ꯉꯥꯡꯉꯤ, ꯉꯥꯡꯕꯗꯨꯗ ꯃꯣꯏꯁꯨ ꯊꯥꯒꯠꯄꯤꯕꯗꯣ, ꯋꯥꯍꯣꯡ ꯔꯦꯗꯤꯑꯣ, ꯗꯥꯏꯃꯟ ꯇꯤꯚꯤ ꯍꯥꯏꯅ ꯃꯣꯏꯁꯨ ꯉꯥꯡꯕꯗꯣ ꯑꯥꯀꯥꯁꯕꯥꯅꯤꯗꯁꯨ ꯊꯥꯒꯠꯆꯔꯤ꯫ ꯑꯍꯥꯟꯕꯗ ꯑꯥꯀꯥꯁꯕꯥꯅꯤ ꯏꯝꯐꯥꯜ ꯔꯦꯗꯤꯑꯣꯗꯁꯨ ꯊꯥꯒꯠꯆꯔꯤ꯫ ꯃꯈꯣꯏꯗꯒꯤ ꯃꯇꯧ ꯇꯝꯖꯕ ꯉꯥꯛꯇꯅꯤ꯫ ꯔꯦꯗꯤꯑꯣ ꯃꯌꯥꯝꯁꯦ ꯑꯩꯈꯣꯏꯅ ꯏꯁꯩ ꯈꯔ ꯈꯔ ꯁꯛꯆꯔꯤꯕ, ꯑꯗꯩ ꯈꯔ ꯈꯔ ꯇꯧꯖꯔꯤꯁꯦ ꯃꯈꯣꯏꯗꯒꯤ ꯃꯇꯧ ꯇꯝꯖꯕ ꯉꯥꯛꯇꯅꯤ꯫ ꯔꯦꯗꯤꯑꯣ ꯂꯤꯈꯠꯂꯤꯕ ꯃꯌꯥꯝꯁꯤ ꯃꯇꯧ ꯇꯝꯖꯕ ꯉꯥꯛꯇꯅꯤ ꯍꯥꯏꯖꯒꯦ꯫ ꯃꯈꯣꯏꯁꯨ ꯏꯁꯩ ꯐꯖ ꯐꯖꯕ ꯌꯥꯝꯅ ꯊꯥꯕꯤ꯫ ꯑꯁꯤꯁꯦ ꯑꯩꯈꯣꯏ ꯇꯥꯖꯩ, ꯃꯤꯔꯥꯏꯕ ꯑꯝꯇ ꯂꯩꯇꯦ꯫ ꯆꯞ ꯃꯥꯟꯅꯩ ꯏꯃꯥꯒꯤ ꯈꯟꯕꯗꯤ꯫ ꯑꯗꯨꯕꯨ ꯏꯆꯥꯒꯤ ꯑꯗꯨꯒꯤ ꯃꯣꯏꯅ ꯊꯥꯒꯠꯄꯤꯕ, ꯏꯃꯥꯁꯨ ꯊꯥꯒꯠꯆꯒꯦꯅ ꯇꯧꯖꯔꯛꯄꯅꯤ꯫ ꯏꯆꯥ ꯃꯇꯝ ꯀꯨꯏꯅ ꯄꯨꯟꯁꯤ ꯁꯥꯡꯅ ꯑꯅꯥ ꯑꯌꯦꯛ ꯌꯥꯎꯗꯅ ꯃꯇꯝ ꯆꯨꯞꯄꯒꯤ ꯄ꯭ꯔꯣꯒ꯭ꯔꯥꯝ ꯊꯥꯗꯣꯛꯄ ꯉꯝꯕ ꯑꯣꯏꯕꯤꯌꯨ꯫ ꯑꯩꯈꯣꯏ ꯑꯍꯟ, ꯑꯩꯈꯣꯏꯒꯤ ꯄꯣꯊꯥꯐꯝ ꯑꯣꯏꯕꯤꯔꯤꯅꯤ ꯍꯥꯏꯔꯒ ꯏꯃꯥ ꯊꯥꯒꯠꯆꯔꯤ, ꯊꯥꯒꯠꯆꯔꯤ꯫ ꯏꯃꯥ, ꯁꯔꯨꯛ ꯌꯥꯕꯤꯕ ꯌꯥꯝ ꯅꯨꯡꯉꯥꯏꯖꯩ꯫ ꯑꯩꯗꯤ ꯊꯥꯒꯠꯄꯤꯔꯛꯀꯅꯨ ꯃꯌꯥꯝꯅ ꯑꯩꯅ ꯍꯥꯏꯖꯕꯗꯣ꯫ ꯑꯩ ꯊꯥꯒꯠꯄꯁꯦ ꯃꯤ ꯅꯣꯛꯅꯅꯦꯅꯀꯣ꯫ ꯑꯗꯨꯅ ꯄ꯭ꯔꯣꯒ꯭ꯔꯥꯝ ꯇꯥꯖꯍꯧꯋꯤ, ꯄ꯭ꯔꯣꯒ꯭ꯔꯥꯝ ꯅꯨꯡꯉꯥꯏ, ꯑꯗꯨ ꯈꯛꯇꯪ ꯍꯥꯏꯔ ꯂꯣꯏꯔꯦ꯫ Thank you, thank you. ꯊꯥꯒꯠꯆꯔꯤ꯫ Hello, hello. Hello. ꯁꯤ ꯀꯣꯂꯔ ꯑꯃꯨꯛꯇꯪ ꯄꯥꯏꯕꯤꯈꯤꯁꯦ, ꯑꯩꯈꯣꯏ ꯇꯦꯛꯅꯤꯀꯦꯜ ꯄ꯭ꯔꯣꯕ꯭ꯂꯦꯝ ꯑꯃ ꯂꯩꯔꯦ, ꯑꯃꯨꯛꯇꯪ ꯁꯦꯝꯖꯒꯦ꯫ ꯑꯝꯇ ꯄꯥꯏꯕꯤꯁꯤ ꯀꯣꯂꯔ꯫ Hello, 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 ꯇꯥꯕꯤꯔꯕ꯭ꯔꯣ? ꯑꯣ, ꯑꯣ, ꯍꯥꯏꯕꯤꯌꯨ, ꯍꯥꯏꯕꯤꯌꯨ꯫ ꯑꯩ ꯂꯩꯕꯥꯛꯄꯨꯗꯩ ꯁꯌꯥꯅꯤ, ꯁꯥꯔ꯫ ꯁꯥꯔ, ꯑꯩꯅ ꯍꯥꯏꯖꯅꯤꯡꯕꯗꯤ ꯉꯁꯤꯁꯦ ꯃꯦꯇ꯭ꯔꯤꯛ ꯄꯔꯤꯈꯥ ꯂꯣꯏꯔꯦ꯫ ꯍꯣꯏ꯫ ꯑꯗꯨ 12 ꯄꯔꯤꯈꯥꯁꯨ ꯋꯥꯠꯂꯤ, ꯑꯉꯥꯡꯁꯤꯡꯁꯤꯅ ꯍꯔꯥꯎꯔꯤꯁꯦ꯫ ꯍꯌꯦꯡ ꯄꯔꯤꯈꯥ, ꯃꯦꯇ꯭ꯔꯤꯛ ꯄꯔꯤꯈꯥꯁꯤꯅ ꯂꯣꯏꯕ ꯅꯠꯇꯦ, ꯃꯊꯪ ꯃꯌꯥꯝ ꯂꯩꯔꯤ, ꯃꯁꯤꯝꯇꯪ ꯈꯪꯕꯤꯌꯣꯅ ꯍꯥꯏꯖꯅꯤꯡꯉꯤ, ꯁꯥꯔ꯫ ꯑꯗꯨ 12 ꯄꯔꯤꯈꯥꯁꯤꯁꯨ ꯌꯥꯎꯁꯪ ꯃꯇꯨꯡꯗꯁꯨ ꯂꯣꯏꯕ ꯌꯥꯎꯔꯤꯕ꯫ ꯑꯉꯥꯡꯁꯤꯡꯁꯦ ꯃꯊꯪ ꯃꯊꯪꯅꯤ ꯄꯔꯤꯈꯥ ꯇꯧꯔꯛꯀꯗꯣꯏꯁꯦ꯫ ꯑꯗꯨꯅ ꯄꯔꯤꯈꯥ ꯇꯧꯔꯤꯕꯁꯤꯡꯁꯤꯅ ꯑꯩꯈꯣꯏꯒꯤ ꯍꯟꯗꯛꯇꯤ 10 ꯈꯛꯇ ꯅꯠꯇꯦ, ꯃꯊꯪꯁꯨ ꯂꯩꯔꯤ, ꯃꯊꯪꯁꯨ ꯂꯩꯔꯤꯅ ꯈꯜꯂꯒ ꯈꯤꯇꯪꯗꯤ ꯆꯦꯛꯁꯤꯟꯕꯤꯌꯣꯅ ꯍꯥꯏꯖꯅꯤꯡꯕ, ꯁꯥꯔ꯫ ꯌꯥꯝ ꯅꯨꯡꯉꯥꯏꯖꯩ ꯍꯥꯏꯕꯤꯔꯤꯕ ꯋꯥꯐꯝꯁꯦ꯫ ꯑꯗꯨ ꯁꯥꯔ, ꯑꯩꯗꯤ ꯁꯥꯔꯁꯦ, ꯁꯥꯔꯕꯨꯗꯤ ꯊꯥꯒꯠꯄꯤꯗꯨ ꯍꯥꯏ, ꯑꯗꯨꯒ ꯁꯥꯔ ꯊꯥꯒꯠꯄꯁꯨ ꯌꯥꯝ ꯍꯩꯇꯦꯕ, ꯃꯤ ꯊꯥꯒꯠꯄꯁꯦ ꯑꯩꯗꯤ꯫ ꯀꯩꯁꯨ ꯀꯥꯏꯗꯦ, ꯑꯗꯣ ꯊꯥꯒꯠꯄꯗꯣ ꯑꯩꯈꯣꯏ ꯃꯁꯦꯟ ꯁꯨꯝ ꯊꯥꯒꯠꯅꯔꯗꯤ꯫ ꯊꯥꯒꯠꯄꯗꯤ ꯌꯥꯝ ꯍꯩꯇꯦ ꯑꯩꯈꯣꯏꯗꯤ꯫ ꯍꯥꯏꯒꯗꯕ ꯋꯥꯁꯦ ꯗꯣꯡ ꯗꯣꯡ ꯍꯦꯛꯇ ꯍꯥꯏꯕ꯫ ꯍꯣꯏ꯫ ꯍꯥꯏꯔꯣꯏꯗꯕ ꯋꯥꯁꯨ ꯑꯗꯨꯝ ꯇꯨꯃꯤꯟ ꯂꯩꯊꯣꯛꯄ꯫ ꯑꯗꯣ ꯃꯤ ꯊꯦꯝꯕ, ꯃꯤ ꯊꯥꯒꯠꯄꯁꯤ ꯌꯥꯝ ꯍꯩꯇꯦ꯫ ꯑꯗꯣ ꯁꯥꯔ ꯍꯣꯏꯗꯧꯅ ꯑꯩꯈꯣꯏꯁꯨ ꯃꯌꯥꯝꯅ ꯍꯥꯏꯅꯔꯤꯕ ꯋꯥꯍꯩ ꯋꯥꯇꯥ ꯐꯖ ꯐꯖꯕꯁꯤ ꯌꯥꯝ ꯍꯥꯏꯅꯤꯡꯉꯤ, ꯍꯥꯏꯕ ꯍꯩꯇꯦ꯫ ꯑꯗꯣ ꯈꯔ ꯍꯦꯛꯇ ꯍꯥꯏꯔꯒ ꯍꯦꯛꯇ ꯇꯣꯛꯄ꯫ ꯑꯗ ꯑꯩꯅ ꯍꯥꯏꯖꯅꯤꯡꯕꯗꯤ, ꯑꯩꯈꯣꯏꯒꯤ ꯏꯃꯥ ꯏꯕꯦꯟ ꯃꯌꯥꯝ ꯑꯃ ꯁꯥꯔ ꯍꯣꯏꯒꯤ ꯐꯪꯁꯟ ꯇꯧꯕ ꯀꯥꯟꯗ ꯂꯥꯛꯇꯅ ꯇꯧꯔꯤꯁꯤꯡꯗꯣ ꯑꯃꯨꯛꯇꯪꯗꯤ ꯃꯌꯥꯝꯗ ꯌꯥꯝ ꯊꯦꯡꯅꯅꯤꯡꯉꯦꯕ꯫ ꯇꯥꯟꯖꯥꯁꯤ ꯁꯨꯡꯆꯥ ꯆꯥꯗꯕ꯫ ꯑꯩꯒꯤꯗꯤ ꯃꯤꯁꯤ ꯂꯩꯇꯕꯅꯤꯅ ꯅꯣꯡꯃ ꯂꯥꯛꯑꯝꯕꯗꯨꯁꯨ ꯑꯁ ꯁꯣꯝꯗꯁꯨ ꯂꯨꯍꯣꯡꯕ ꯑꯍꯨꯝ ꯃꯔꯤ ꯂꯩꯕꯗꯨꯗ ꯍꯦꯛꯇ ꯄ꯭ꯔꯞ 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 ꯂꯥꯛꯑꯦ꯫ ꯑꯗꯣ ꯉꯥꯏꯍꯥꯛꯇꯪꯐꯥꯎ ꯍꯦꯛ ꯁꯪꯗꯦ꯫ ꯑꯗꯨꯅ ꯁꯥꯔ ꯂꯥꯛꯇꯤ ꯌꯥꯝ ꯂꯥꯛꯅꯤꯡꯕ, ꯑꯗꯩꯗꯤ ꯌꯥꯝ ꯊꯦꯡꯅꯅꯤꯡꯕ ꯏꯃꯥꯁꯤꯡꯗꯣ꯫ ꯑꯗꯨ ꯅꯣꯡꯃ ꯃꯇꯥꯡ ꯆꯥꯕ ꯀꯥꯟꯗ, ꯃꯇꯥꯡ ꯆꯥꯕ ꯀꯥꯟꯗꯅ ꯉꯥꯏꯕꯗ ꯆꯍꯤꯗꯤ ꯁꯨꯝ ꯌꯥꯝꯖꯜꯂꯛꯑꯦ꯫ ꯑꯗꯨꯅ ꯅꯣꯡꯃ ꯁꯣꯏꯗꯅ ꯊꯦꯡꯅꯖꯒꯦ ꯁꯥꯔ꯫ ꯑꯩꯒꯤ ꯄꯥꯟꯗꯝ ꯑꯃꯁꯨ ꯂꯩ, ꯑꯩ ꯁ꯭ꯋꯥꯏ ꯍꯥꯏꯗꯣꯛꯑꯣꯏꯗꯧꯕ ꯑꯃ꯫ ꯁꯥꯔ ꯍꯣꯏꯗ ꯂꯥꯛꯑꯀꯥꯟꯗ ꯑꯩ ꯁꯣꯏꯗꯅ ꯅꯣꯡꯃ ꯁꯥꯔ, ꯑꯩ ꯑꯗꯩꯗꯤ ꯀꯩꯅꯣꯒꯤ ꯃꯌꯥꯝ ꯑꯃ ꯂꯨꯄꯥ 100 100 ꯊꯥꯡꯅꯕꯒꯤꯗꯨꯁꯨ ꯑꯩ ꯌꯥꯎꯒꯦ ꯈꯜꯂꯦ꯫ ꯑꯗꯨꯁꯨ ꯁꯨꯛꯍꯥꯏ ꯍꯥꯏꯔꯣꯏ, ꯑꯗꯨꯒ ꯅꯣꯡꯃ ꯂꯥꯛꯀꯥꯟꯗ ꯍꯦꯛꯇ ꯌꯥꯎꯒꯦꯅ ꯈꯟꯕꯅꯦ, ꯑꯗꯨ ꯂꯥꯛꯄꯗꯤ ꯉꯝꯗꯕ꯫ ꯉꯝꯃꯛꯈꯤꯅꯤ, ꯉꯝꯕ ꯀꯥꯟ ꯂꯥꯛꯈꯤꯅꯤꯅ ꯈꯜꯂꯤ ꯂꯩꯅꯤ꯫ ꯁꯥꯔ, ꯁꯤ ꯍꯥꯏꯔꯒ ꯊꯝꯖꯔꯒꯦ꯫ ꯌꯥꯝ ꯅꯨꯡꯉꯥꯏꯖꯩ, ꯃꯦꯗꯥꯝ꯫ ꯁꯣꯏꯗꯅ ꯃꯇꯝ ꯑꯃ ꯂꯥꯛꯄ ꯑꯣꯏꯁꯅꯨ, ꯑꯗꯨꯒ ꯃꯇꯝꯗꯣ ꯌꯧꯔꯀꯥꯟꯗ ꯁꯣꯏꯗꯅ ꯑꯗꯨꯝ ꯌꯥꯎꯕꯤꯌꯨ, ꯀꯩꯁꯨ ꯀꯥꯏꯗꯦ꯫ ꯑꯗꯨ ꯌꯥꯎꯔꯁꯨ ꯌꯥꯎꯗ꯭ꯔꯁꯨ ꯃꯊꯪꯒꯤ ꯖꯨꯟꯒꯤ ꯇꯥꯡ 24ꯗ ꯑꯗꯨꯝ ꯏꯃꯥ ꯏꯕꯦꯜꯁꯤꯡ ꯃꯌꯥꯝ ꯑꯩꯈꯣꯏ ꯄꯨꯟꯒꯅꯤ ꯍꯥꯏꯕꯗꯨꯗꯁꯨ, ꯃꯗꯨꯗꯁꯨ ꯑꯗꯨꯝ ꯂꯥꯛꯄꯤꯕ ꯌꯥꯏꯀꯣ, ꯃꯦꯗꯥꯝ꯫ ꯌꯥꯝ ꯅꯨꯡꯉꯥꯏꯖꯩ꯫ ꯑꯩꯈꯣꯏꯅ ꯔꯦꯗꯤꯑꯣ ꯍꯧꯗꯣꯛꯆꯔꯛꯄꯗꯒꯤ ꯂꯩꯐ꯭ꯔꯥꯛꯄꯝꯗꯒꯤ ꯁꯌꯥ ꯍꯥꯏꯗꯅ ꯀꯣꯜ ꯇꯧꯔꯒ ꯊꯧꯔꯝꯁꯦ ꯑꯗꯨꯝ ꯌꯥꯎꯕꯤꯔꯛꯄꯅꯤ꯫ ꯑꯗꯨꯅ ꯑꯩꯈꯣꯏꯒꯤ ꯊꯋꯥꯏ ꯌꯥꯎꯅ ꯊꯧꯔꯝ ꯇꯥꯕꯤꯔꯛꯄ ꯃꯔꯛꯇꯁꯨ ꯁꯨꯃꯥꯏꯅ ꯈꯣꯟꯖꯦꯜꯒ ꯇꯥꯍꯜꯂꯛꯄꯁꯦ ꯅꯨꯡꯉꯥꯏꯕ ꯐꯥꯎꯋꯦ꯫ ꯊꯥꯒꯠꯆꯔꯤ꯫ Thank you so much. ꯃꯩ ꯂꯥꯛꯇꯦ꯫ ꯃꯩ ꯂꯥꯛꯇꯕꯅꯤꯅ ꯉꯁꯤ ꯑꯗꯨꯝ ꯇꯦꯛꯅꯤꯀꯦꯜ ꯑꯦꯔꯔ ꯑꯗꯨꯝ ꯂꯩꯒꯦ ꯇꯧꯏ ꯃꯔꯛꯇ꯫ ꯁꯟꯗꯣꯛꯆꯔꯤꯕ ꯊꯧꯔꯝꯗ ꯍꯥꯏꯕ ꯇꯥꯔꯦ꯫ ꯃꯩꯁꯦ ꯌꯥꯝ ꯑꯗꯨꯛꯀꯤ ꯃꯇꯤꯛ ꯅꯨꯡꯉꯥꯏꯇ꯭ꯔꯦ꯫ ꯍꯜꯂꯣ꯫ ꯍꯜꯂꯣ꯫ ꯃꯤꯡ ꯑꯃꯗꯤ ꯂꯩꯐꯝ ꯍꯥꯏꯕꯤꯌꯨ꯫ ꯑꯋꯥꯡ ꯂꯩꯀꯥꯏꯗꯒꯤ ꯆꯥꯟꯗꯅꯤ ꯀꯧꯖꯩꯌꯦ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯁꯥꯔꯅ ꯔꯦꯗꯤꯑꯣꯗ ꯁꯥꯔ ꯎꯅꯕ ꯂꯥꯛꯀꯅꯤ ꯍꯥꯏꯕꯗꯨꯗ ꯉꯔꯥꯡ ꯄꯞ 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 ꯊꯤꯔ ꯇꯥꯖꯕ, ꯎꯅꯕ ꯆꯞ ꯆꯥꯅ ꯇꯥꯖꯕ ꯐꯪꯉꯦ꯫ ꯌꯥꯝ ꯅꯨꯡꯉꯥꯏꯖꯩꯌꯦ꯫ ꯌꯥꯝ ꯅꯨꯡꯉꯥꯏꯖꯩ꯫ ꯍꯣꯏ, ꯍꯣꯏ꯫ ꯇꯥꯕꯤꯍꯧꯕ꯫ ꯏꯅꯦ ꯁꯈꯤ ꯁꯥꯕꯗꯨꯅ ꯃꯥꯜꯂꯤꯕ ꯑꯃꯨꯛꯇꯣꯏꯕ꯫ ꯍꯣꯏ, ꯍꯣꯏ꯫ ꯊꯥꯒꯠꯆꯩ, ꯊꯥꯒꯠꯆꯩ꯫ ꯌꯥꯝ ꯅꯨꯡꯉꯥꯏꯖꯩ ꯁꯥꯔ꯫ ꯁꯥꯔꯒꯤ ꯄꯨꯟꯁꯤ ꯋꯥꯔꯤ ꯌꯥꯝ ꯅꯨꯡꯁꯤ꯫ ꯇꯥꯖꯍꯧꯋꯦ꯫ Thank you, thank you. ꯇꯥꯕꯤꯕ ꯌꯥꯝ ꯅꯨꯡꯉꯥꯏꯖꯩ꯫ ꯍꯣꯏ꯫ ꯑꯩꯈꯣꯏꯁꯨ ꯂꯥꯏꯕꯛ ꯌꯥꯝ ꯊꯤꯅ ꯍꯧꯔꯛꯑꯦꯕ ꯁꯥꯔ꯫ ꯑꯗꯨꯅ ꯌꯥꯝ ꯅꯨꯡꯁꯤꯖꯩꯌꯦ꯫ ꯍꯣꯏ, ꯄꯨꯟꯁꯤꯒꯤ ꯇꯥꯡꯀꯛꯁꯦ ꯑꯗꯨ ꯉꯥꯛꯇꯅꯤ꯫ ꯑꯋꯥꯕ ꯈꯔ, ꯅꯨꯡꯉꯥꯏꯕ ꯈꯔ, ꯑꯗꯨ ꯃꯌꯥꯝ ꯑꯗꯨꯃꯥꯏꯅ ꯄꯨꯜꯂꯒ ꯑꯣꯏꯕꯅꯤ, ꯃꯌꯥꯝꯒꯤ ꯁꯨꯝ ꯍꯥꯏꯇꯥꯔꯦꯀꯣ꯫ ꯊꯥꯒꯠꯆꯔꯤ ꯊꯧꯔꯝ ꯁꯔꯨꯛ ꯌꯥꯕꯤꯔꯛꯄ꯫ ꯑꯗꯨꯗꯤ ꯃꯊꯪ ꯀꯣꯂꯔꯗ ꯑꯃꯨꯛ ꯈꯨꯗꯣꯡꯆꯥꯕ ꯄꯤꯖꯒꯦꯀꯣ꯫ ꯍꯣꯏ, ꯊꯥꯒꯠꯆꯔꯤ꯫ ꯌꯥꯝ ꯅꯨꯡꯉꯥꯏꯖꯩ꯫ ꯃꯌꯥꯝ ꯄꯨꯟꯅ ꯅꯨꯡꯉꯥꯏꯅ ꯊꯧꯔꯝ ꯇꯥꯃꯤꯟꯅꯁꯤ꯫ ꯇꯣꯉꯥꯟ ꯇꯣꯉꯥꯟꯕ ꯆꯦꯅꯦꯜꯁꯤꯡꯒꯤ ꯇꯣꯉꯥꯟ ꯇꯣꯉꯥꯟꯕ ꯊꯧꯔꯝ ꯀꯌꯥ ꯃꯔꯨꯝ, ꯁꯤꯡꯊꯥꯅꯤꯡꯉꯥꯏ ꯑꯣꯏꯕ ꯀꯌꯥ ꯃꯔꯨꯝ ꯂꯩ꯫ ꯑꯩꯈꯣꯏꯒꯤꯁꯨ ꯑꯩꯈꯣꯏꯒꯤ ꯊꯧꯔꯝ ꯂꯩꯖꯩ꯫ ꯑꯩꯈꯣꯏꯒꯤ ꯊꯧꯔꯝꯁꯤꯗ ꯑꯩꯈꯣꯏꯒꯤ ꯌꯥꯎꯕꯤꯔꯤꯕꯁꯤꯡ ꯃꯌꯥꯝ ꯍꯥꯏꯕ ꯇꯥꯏ, ꯅꯨꯡꯉꯥꯏꯕ ꯑꯗꯨꯝ ꯐꯣꯡꯗꯣꯛꯆꯔꯤ ꯄꯨꯝꯅꯃꯛ ꯌꯥꯎꯕꯤꯔꯤꯕꯁꯤꯡ ꯃꯄꯨꯡ ꯐꯥꯅ ꯁꯔꯨꯛ ꯌꯥꯕꯤꯕꯒꯤꯗꯃꯛ ꯍꯥꯏꯇꯥꯔꯦ꯫ Thank you. Call ꯇꯧꯕꯤꯌꯨ, ꯊꯧꯔꯝ ꯑꯁꯤꯗ ꯁꯔꯨꯛ ꯌꯥꯕꯤꯌꯨ꯫ ꯍꯜꯂꯣ꯫ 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 ꯃꯤꯡꯒ ꯂꯩꯐꯝꯒ ꯍꯥꯏꯕꯤꯌꯨ꯫ ꯈꯔꯝꯕꯝꯗꯒꯤ ꯈꯨꯟꯗ꯭ꯔꯥꯛꯄꯝ ꯔꯥꯖꯦꯅꯤ ꯁꯥꯔ꯫ ꯇꯔꯥꯝꯅ ꯑꯣꯛꯆꯔꯤ ꯑꯣꯖꯥ, ꯍꯥꯏꯕꯤꯌꯨ, ꯀꯔꯤ ꯋꯥꯐꯝ ꯍꯥꯏꯕꯤꯅꯤꯡꯕ? ꯀꯩꯅꯣꯅꯤ ꯁꯥꯔ, ꯑꯩꯈꯣꯏꯒꯤ ꯁꯥꯔ ꯍꯣꯏꯒꯤ ꯄ꯭ꯔꯣꯒ꯭ꯔꯥꯝꯗ ꯅꯨꯡꯗꯥꯡꯒꯤ ꯏꯟꯇꯔꯇꯦꯟꯃꯦꯟꯒꯤ ꯄ꯭ꯔꯣꯒ꯭ꯔꯥꯝꯒꯤꯗꯩꯗ ꯁꯥꯔ ꯍꯣꯏꯒꯤ ꯁ꯭ꯇꯥꯐ ꯑꯅꯧꯕ ꯑꯃ ꯌꯥꯎꯕꯗꯨꯒꯤ ꯈꯣꯟꯖꯦꯜꯗꯨ ꯌꯥꯝꯅ ꯐꯖꯕ ꯍꯥꯏꯇꯥꯔꯦ꯫ ꯉꯔꯥꯡꯅ ꯑꯃꯅ ꯍꯩꯇꯦ, ꯑꯃꯅ ꯍꯩꯇꯦꯅ ꯍꯥꯏꯔꯝꯃꯤ, ꯑꯃꯅ ꯐꯖꯩꯅ ꯑꯃꯨꯛ ꯊꯥꯒꯠꯄꯤꯔꯤ꯫ ꯁꯗꯥꯅꯟꯗꯒꯤ ꯏꯁꯩ ꯑꯃ ꯃꯥꯅ ꯁꯛꯑꯦꯕꯀꯣ꯫ ꯁꯗꯥꯅꯟꯗꯒꯤ ꯏꯁꯩꯗꯨ ꯄꯨꯔꯥ ꯁꯗꯥꯅꯟꯗꯒ ꯆꯞ ꯃꯥꯟꯅꯕ꯫ ꯍꯣꯏ, ꯍꯣꯏ, ꯌꯥꯝ ꯅꯧꯖꯔꯤꯕꯅꯤ ꯑꯉꯥꯡꯗꯣ꯫ ꯇ꯭ꯔꯦꯅꯤꯡ ꯇꯧꯖꯔꯛꯄꯅꯤ ꯊꯥ 2ꯃꯨꯛ꯫ ꯊꯥ 2ꯃꯨꯛ ꯐꯥꯔꯦ ꯀꯟꯅ ꯇ꯭ꯔꯦꯅꯤꯡ ꯇꯧꯖꯔꯛꯏ꯫ ꯑꯗꯣ ꯈꯤꯇꯪ ꯏꯁꯩ ꯁꯛꯄꯒꯤ ꯃꯑꯣꯡ, ꯌꯥꯀꯥ, ꯑꯗꯩ ꯃꯥꯏꯀ꯭ꯔꯣꯐꯣꯟ ꯄꯥꯏꯕꯒꯤ ꯃꯑꯣꯡ ꯀꯔꯤ ꯀꯔꯤ ꯈꯔ ꯍꯩꯖꯗ꯭ꯔꯤ, ꯃꯥꯁꯦ ꯌꯥꯝ ꯀꯟꯅ ꯇꯥꯛꯏ꯫ ꯑꯗꯣ ꯈꯤꯇꯪ ꯄꯨꯛꯅꯤꯡ ꯊꯧꯒꯠꯄꯤꯔꯛꯄ ꯌꯥꯝ ꯅꯨꯡꯉꯥꯏꯖꯩ, ꯑꯣꯖꯥ꯫ ꯍꯣꯏ, ꯍꯣꯏ꯫ ꯑꯗꯨꯒ ꯑꯣꯖꯥ, ꯁꯥꯔ, ꯍꯥꯏꯕꯤꯌꯨ꯫ ꯀꯩꯅꯣ, ꯏꯁꯩ ꯂꯤꯂꯥꯗ ꯑꯩꯈꯣꯏꯒꯤ ꯑꯔꯤꯕꯗ ꯂꯩꯔꯣꯟ ꯇꯟꯈ꯭ꯔꯕꯤ ꯍꯥꯏꯕ ꯂꯤꯂꯥꯗꯨ ꯄꯥꯔꯇꯤꯗꯨꯗꯤ ꯅꯤꯡꯁꯤꯡꯕ ꯊꯣꯛꯈꯤꯗ꯭ꯔꯦ꯫ ꯑꯗꯨ ꯂꯩꯔꯒꯗꯤ ꯑꯃꯨꯛꯇꯪ ꯑꯗꯨꯗꯤ ꯂꯩꯕ ꯃꯥꯟꯗꯦꯕ, ꯑꯣꯖꯥ꯫ ꯌꯥꯝꯅ ꯀꯨꯏꯔꯕ ꯂꯤꯂꯥ ꯃꯥꯜꯂꯦ꯫ ꯑꯩꯐꯥꯎ ꯂꯤꯂꯥ ꯄꯥꯔꯇꯤꯗ ꯑꯣꯏꯖꯔꯁꯨ ꯑꯩꯐꯥꯎ ꯈꯪꯗꯦ ꯍꯥꯏꯇꯥꯔꯦ, ꯑꯣꯖꯥ꯫ ꯑꯗꯨꯕꯨ ꯌꯦꯡꯖꯔꯛꯀꯦ, ꯂꯩꯕ꯭ꯔꯥ꯫ ꯑꯗꯣ ꯑꯔꯤꯕ ꯌꯥꯝ ꯀꯥ ꯍꯦꯟꯅ ꯂꯤꯕꯗꯤ ꯑꯩꯈꯣꯏꯗꯁꯨ ꯂꯩꯇꯦ꯫ ꯌꯦꯡꯖꯔꯛꯀꯦ, ꯑꯣꯖꯥ ꯀꯣ꯫ ꯊꯥꯁꯤ ꯄꯨꯔꯅꯤꯃꯥ ꯄꯥꯔꯇꯤꯒꯁꯨ ꯍꯥꯏꯒꯨꯝꯁꯨ ꯇꯧꯋꯦ ꯑꯗꯣ꯫ ꯑꯗꯨꯃꯗꯤ ꯑꯩꯅ ꯈꯪꯖꯗ꯭ꯔꯦ꯫ ꯑꯗꯨ ꯂꯩꯕ꯭ꯔꯥ, ꯂꯩꯔꯒꯗꯤ ꯈꯨꯗꯥꯡ ꯃꯇꯥꯡ ꯆꯥꯕꯗ ꯑꯗꯨꯝ ꯊꯥꯖꯔꯛꯀꯦ꯫ ꯍꯟꯗꯛꯇꯤ ꯂꯤꯂꯥ ꯑꯔꯤꯕ ꯈꯔꯁꯨ ꯊꯥꯖꯕꯅꯤ ꯍꯥꯏꯖꯔꯤꯕ꯫ ꯌꯥꯝ ꯅꯨꯡꯉꯥꯏꯖꯩ ꯑꯣꯖꯥ, ꯋꯥꯐꯝꯁꯤꯅ ꯂꯣꯏꯕꯤꯔꯕ꯭ꯔꯣ? ꯑꯇꯩ ꯀꯔꯤ ꯀꯔꯤ ꯍꯥꯏꯕꯤꯅꯤꯡꯕ ꯂꯩꯕꯤꯔꯤ? ꯑꯣ, ꯑꯗꯨ ꯀꯩꯅꯣꯅꯦ ꯁꯥꯔ, ꯑꯩꯈꯣꯏꯒꯤ ꯅꯨꯡꯊꯤꯟꯒꯤ ꯂꯥꯏꯚ ꯐꯣꯟ-ꯏꯟ ꯄ꯭ꯔꯣꯒ꯭ꯔꯥꯝꯒꯤꯁꯤꯗꯩꯗ ꯐꯣꯟ ꯇꯧꯕꯁꯤ, ꯐꯣꯟꯗꯤ ꯆꯠꯂꯒ ꯑꯗꯨꯝ ꯄꯥꯏꯗꯕ꯫ ꯐꯣꯟ ꯆꯠꯂꯒ ꯄꯥꯏꯗꯕ? ꯑꯧ, ꯁꯤ ꯃꯗꯨꯗꯤ ꯂꯩꯔꯣꯏ ꯑꯣꯖꯥ꯫ ꯑꯩꯈꯣꯏ ꯁꯤꯗꯗꯤ ꯐꯣꯟ ꯀꯔꯝꯍꯥꯏꯅ ꯇꯧꯕꯅꯣ ꯈꯪꯅꯤꯡꯕ꯫ ꯃꯗꯨꯗꯤ ꯂꯩꯔꯣꯏ ꯑꯣꯖꯥ꯫ ꯑꯗꯩ ꯐꯣꯟ ꯆꯠꯄꯒꯤ ꯃꯇꯝ ꯂꯩꯇꯦꯕ꯫ ꯑꯩꯈꯣꯏꯁꯦ ꯐꯣꯟ ꯆꯠꯂꯒ ꯄꯥꯏꯗꯕ ꯃꯇꯝ ꯂꯩꯇꯦ꯫ ꯐꯣꯟꯁꯦ ꯑꯃ ꯂꯥꯛꯄꯒ ꯇꯛ, ꯃꯊꯟꯇ ꯇꯛ ꯇꯛ ꯑꯣꯛꯄꯅꯦ꯫ ꯑꯗꯨꯒ ꯍꯣꯏ꯫ ꯑꯍꯨꯝ ꯃꯔꯤꯔꯛꯁꯦ ꯑꯗꯨꯝ ꯆꯠꯇꯦ, ꯑꯗꯨꯝ ꯆꯠꯄ꯫ ꯃꯗꯨ ꯕꯤꯖꯤ ꯂꯩꯕꯒꯤꯅꯤ ꯑꯣꯖꯥ, ꯑꯗꯨꯒꯨꯝꯕ ꯂꯩꯇꯦ ꯑꯩꯈꯣꯏ ꯁꯤꯗꯗꯤꯀꯣ꯫ ꯑꯗꯨꯅꯤ ꯑꯩꯈꯣꯏꯅ ꯅꯨꯡꯉꯥꯏꯖꯗꯕꯁꯦ, ꯑꯩꯈꯣꯏꯅ ꯐꯣꯟ ꯆꯠꯂ ꯄꯥꯏꯗꯦ ꯍꯥꯏꯕꯒꯨꯝꯕ, ꯐꯣꯟꯗꯤ ꯐꯠ ꯇꯠꯈꯤꯕ ꯌꯥꯎꯏ, ꯑꯗꯨꯒ ꯕꯤꯖꯤ ꯂꯩꯕꯒꯤ ꯇ꯭ꯔꯠ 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 ꯇꯧꯕꯗꯨꯁꯨ ꯑꯗꯨꯝ ꯌꯥꯎꯏ꯫ ꯑꯣꯖꯥ, ꯑꯗꯨꯝ ꯍꯥꯟꯅꯗꯤ ꯑꯃꯨꯛꯐꯥꯎ ꯏꯁꯩꯒꯨꯝꯕ ꯈꯟꯕꯁꯤ ꯐꯪꯈꯤꯗ꯭ꯔꯤꯕ꯭ꯔꯣ ꯑꯣꯖꯥ? ꯑꯗꯨꯅꯦ, ꯐꯪꯒꯟꯕ ꯑꯣꯏꯕ꯭ꯔꯣ ꯑꯣꯖꯥꯁꯤ? ꯏꯁꯩ ꯈꯟꯕꯗ ꯐꯪꯒꯟꯕ ꯑꯣꯏꯕ꯭ꯔꯥ, ꯐꯪꯒꯟꯗꯕ ꯑꯣꯏꯕ꯭ꯔꯣ ꯑꯣꯖꯥ? ꯇꯣꯏꯅ ꯐꯪꯒꯟꯗꯦ ꯁꯥꯔ꯫ ꯑꯣ, ꯑꯣ, ꯑꯣ꯫ ꯍꯣꯏ, ꯍꯣꯏ꯫ ꯑꯗꯨꯕꯨ ꯅꯨꯡꯉꯥꯏꯖꯩ ꯑꯣꯖꯥ, ꯁꯔꯨꯛ ꯌꯥꯕꯤꯕꯗꯨꯀꯣ꯫ ꯑꯗꯨꯅ ꯑꯩꯈꯣꯏꯅ ꯐꯣꯟ ꯆꯠꯂ ꯄꯥꯏꯗꯦ ꯍꯥꯏꯕꯗꯣ, ꯃꯗꯨꯗꯪꯗꯤ ꯑꯩꯈꯣꯏꯅ ꯅꯨꯡꯉꯥꯏꯖꯗꯦ꯫ ꯃꯗꯨ ꯑꯩꯈꯣꯏꯗꯗꯤ ꯀꯔꯤꯝꯇ ꯂꯩꯖꯗꯦꯕꯀꯣ꯫ ꯍꯥꯏꯗꯤ ꯃꯔꯝꯗꯤ ꯑꯩꯈꯣꯏꯅ ꯀꯩꯗꯧꯕꯩ ꯐꯣꯟ ꯄꯥꯏꯔꯣꯏꯗꯣꯏꯅꯣ ꯍꯥꯏꯁꯦ, ꯑꯗꯣꯝ ꯑꯩꯈꯣꯏꯒꯤ ꯌꯦꯛꯅꯕ꯭ꯔꯥ? ꯑꯩꯈꯣꯏ ꯄꯥꯏꯔꯣꯏꯗꯕꯩ ꯀꯩꯅꯣꯝꯇ ꯂꯩꯇꯦꯕ ꯃꯔꯝꯁꯦ꯫ ꯑꯗꯨꯅ ꯇ꯭ꯔꯥꯏ ꯇꯧꯕꯤꯌꯨ ꯑꯣꯖꯥ꯫ ꯑꯗꯨꯒ ꯊꯥꯒꯠꯆꯔꯤ꯫ ꯑꯉꯥꯡꯁꯤꯡꯗꯁꯨ ꯍꯥꯏꯖꯒꯦ, ꯍꯥꯏꯔꯤꯕ ꯐꯣꯟꯁꯤ ꯄꯥꯏꯗꯦꯅ ꯍꯥꯏꯔꯨꯕꯗ ꯑꯉꯥꯡꯁꯤꯡꯗꯤ ꯁꯥꯎꯔꯛꯀꯗꯣꯏꯅꯤ ꯃꯣꯏꯗꯤ꯫ "ꯑꯁ, ꯀꯩꯅꯣꯅꯦ, ꯑꯩꯈꯣꯏꯅ ꯀꯃꯥꯏꯅ ꯐꯣꯟ ꯄꯥꯏꯔꯣꯏꯗꯣꯏꯅꯣ?" ꯍꯥꯏꯔꯛꯀꯗꯣꯏꯅꯤ꯫ ꯊꯥꯒꯠꯆꯔꯤ꯫ ꯑꯗꯨꯒ ꯑꯩꯈꯣꯏꯒꯤ ꯑꯉꯥꯡꯁꯤꯡꯒꯤ ꯈ꯭ꯋꯥꯏꯗꯒꯤ ꯃꯣꯏꯅ ꯋꯥꯔꯧꯖꯕꯁꯦ ꯀꯩꯅꯣ ꯍꯥꯏꯀꯥꯟꯗ, ꯐꯣꯟ ꯄꯥꯏꯗꯦ, ꯐꯣꯟ ꯀꯛꯊꯠꯂꯛꯑꯦꯅ ꯍꯥꯏꯕꯗ, ꯐꯣꯟ ꯑꯁꯤꯗꯤ ꯐꯣꯟꯅꯤꯗꯅꯀꯣ꯫ ꯐꯣꯟꯁꯤꯗꯤ ꯑꯗꯨꯝ ꯀꯩꯅꯣ ꯇꯧꯕ ꯌꯥꯎꯋꯦ ꯍꯥꯏꯔꯤꯕꯁꯦ, ꯑꯩꯈꯣꯏꯒꯤ ꯇꯝꯕ ꯉꯝꯕ ꯊꯕꯛ ꯅꯠꯇꯦꯕ꯫ ꯐꯣꯟꯗꯤ ꯆꯠꯄꯗꯒꯤ ꯄꯥꯏꯒꯦ ꯇꯧꯔ ꯄꯠ ꯇꯠꯄꯁꯨ ꯑꯗꯨꯝ ꯌꯥꯎꯋꯤ꯫ ꯐꯣꯟ ꯍꯥꯏꯁꯤꯅꯤ, ꯐꯣꯟꯗ ꯊꯥꯖ ꯌꯥꯄꯣꯟꯇꯦ꯫ ꯃꯩꯑꯕ, "ꯑꯁ, ꯀꯩꯅꯣ ꯅꯣꯏ ꯏꯃꯨꯡ ꯃꯩ ꯃꯨꯠꯂꯕꯣ? ꯑꯩꯈꯣꯏꯗ ꯍꯧꯖꯤꯛ ꯃꯩ ꯂꯥꯛꯍꯧꯋꯦ" ꯍꯥꯏ ꯌꯥꯄꯣꯟꯇꯦꯕ꯫ ꯃꯩꯗꯨ ꯁꯦꯀꯦꯟꯗ ꯃꯨꯠꯄ ꯌꯥꯕ ꯋꯥꯅꯤ꯫ ꯐꯣꯟ ꯑꯁꯤ ꯋꯥꯔꯤ ꯁꯥꯟꯅꯉꯩꯗ ꯄꯠ ꯌꯥꯎꯅ ꯇꯠꯄ ꯌꯥꯎꯏ꯫ ꯑꯗꯣ ꯄꯥꯈꯪ ꯂꯩꯁꯥꯕꯤ ꯑꯅꯤ ꯋꯥꯔꯤ ꯁꯥꯟꯅꯕꯗꯣ, ꯋꯥꯔꯤ ꯁꯥꯟꯅꯉꯩꯗ ꯐꯣꯟ ꯅꯦꯠꯋꯥꯛꯅ ꯇꯠꯈꯤꯕꯗꯣ ꯅꯪꯅ ꯐꯣꯟ ꯀꯛꯊꯠꯂꯦꯅ ꯈꯟꯅ ꯉꯝꯃꯤꯕꯅꯤꯗꯅ꯫ ꯑꯗꯨꯗꯤ ꯃꯌꯥꯝꯁꯨ ꯍꯦꯟꯅ ꯈꯪꯉꯕ ꯋꯥꯅꯤ꯫ ꯑꯦꯅꯤꯋꯦ, ꯐꯣꯟꯒꯤ ꯊꯕꯛ ꯑꯁꯤ ꯁꯤꯅꯤ꯫ ꯍꯜꯂꯣ꯫ ꯍꯜꯂꯣ ꯁꯥꯔ, ꯑꯩ ꯀꯥꯟꯗꯤꯈꯣꯛꯇꯩ ꯏꯆꯟꯅꯦ꯫ ꯇꯥꯛꯄꯤꯌꯨ ꯏꯆꯟ, ꯀꯔꯤ ꯍꯥꯏꯕꯤꯅꯤꯡꯕ? ꯋꯥꯐꯝ ꯈꯛꯇ ꯍꯥꯏꯖꯒꯦꯅ ꯇꯧꯕꯅꯤ ꯁꯥꯔ꯫ ꯑꯩꯁꯦ ꯍꯥꯏꯕꯤꯌꯨ, ꯍꯥꯏꯕꯤꯌꯨ꯫ ꯍꯧꯖꯤꯛꯀꯤ ꯉꯥꯏꯍꯥꯛꯀꯤ ꯃꯃꯥꯡꯗꯁꯨ ꯐꯣꯟꯁꯦ ꯐꯪꯉꯦꯕꯀꯣ꯫ ꯑꯗꯨꯒ ꯑꯩꯒꯤꯗ ꯅꯦꯠꯋꯥꯛ ꯌꯥꯗꯕꯒꯤ ꯀꯩꯅꯣ ꯄꯥꯏꯗꯤ ꯄꯥꯏꯈꯠꯂꯛꯑꯒꯅꯦ꯫ ꯋꯥꯔꯤꯗ ꯑꯣꯏꯅ ꯇꯥꯁꯜꯂꯁꯤ, ꯑꯗꯣꯝꯗ ꯆꯠꯂꯒꯨꯝꯁꯤ꯫ ꯅꯦꯠꯋꯥꯛ ꯑꯁꯤ ꯇꯝ ꯉꯝꯄꯣꯟꯇꯦ, ꯑꯗꯨꯒꯤ ꯋꯥꯅꯤ꯫ ꯍꯣꯏ, ꯍꯣꯏ꯫ ꯑꯗꯣ ꯑꯩꯈꯣꯏꯒꯤ ꯁꯥꯔꯒꯤ ꯑꯌꯨꯛꯀꯤꯗ ꯁꯟꯗꯣꯛꯄ, ꯏꯁꯄꯦꯛꯇ ꯇꯌꯥꯏ ꯁꯟꯗꯣꯛꯄꯤꯕ ꯂꯣꯏꯔꯒ ꯅꯣꯠ ꯏꯁꯩ ꯊꯥꯏꯗꯅ ꯁꯥꯔ꯫ ꯑꯗꯨꯒꯤꯁꯦ ꯑꯩꯈꯣꯏꯒꯤ ꯃꯃꯤꯡ, ꯂꯩꯐꯝ ꯃꯃꯤꯡ ꯍꯥꯏ ꯂꯥꯎꯊꯣꯛꯄꯤꯕꯗꯣ ꯁꯥꯔ, ꯑꯀꯥꯏꯕ ꯃꯇꯝ ꯂꯥꯛꯈꯤꯁꯅꯨ, ꯑꯀꯥꯏꯕ ꯂꯩꯇꯦ, ꯑꯀꯥꯏꯕ ꯂꯩꯕꯒꯤ ꯅꯠꯇꯦ꯫ ꯄ꯭ꯔꯣꯒ꯭ꯔꯥꯝꯗꯣ ꯑꯩꯈꯣꯏ ꯄ꯭ꯔꯣꯒ꯭ꯔꯥꯝ ꯇꯥꯏꯃꯤꯡ, ꯄ꯭ꯔꯣꯒ꯭ꯔꯥꯃꯤꯡ ꯁꯦꯝꯕ ꯇꯥꯏꯃꯤꯡꯅꯤ, ꯅꯪꯗꯕꯒꯤꯅꯤ ꯍꯥꯏꯇꯥꯔꯦ꯫ ꯑꯗꯨꯅ ꯃꯇꯝ ꯈꯔ ꯂꯩꯔꯒ ꯑꯗꯨꯝ ꯑꯑꯣꯟꯕ ꯍꯣꯡꯕ ꯂꯥꯛꯁꯅꯨ꯫ ꯍꯥꯟꯅ ꯁꯨꯡꯊꯥ ꯊꯥꯔꯝꯗꯕꯅꯤꯗꯅ꯫ ꯊꯥꯔꯝꯗꯕꯗꯒꯤ ꯊꯥꯔꯛꯄꯅꯤ꯫ ꯑꯗꯨꯅ ꯊꯥꯔꯛꯄꯗꯨꯗꯒꯤ ꯑꯃꯨꯛ ꯄ꯭ꯔꯣꯒ꯭ꯔꯥꯝꯗꯣ ꯂꯥꯛꯅꯕ ꯍꯣꯠꯅꯒꯗꯕꯅꯤ꯫ ꯑꯗꯨꯅ ꯑꯌꯨꯛ ꯉꯟꯅ ꯁ꯭ꯇꯥꯐ ꯂꯥꯛꯄ, ꯌꯧꯁꯜꯂꯛꯄ, ꯑꯗꯨꯒꯤ ꯅꯪꯗꯦ ꯍꯥꯏꯇꯥꯔꯦꯀꯣ꯫ ꯑꯗꯨꯅ ꯄꯨꯡ 6:30ꯗꯒꯤ ꯑꯃꯨꯛ ꯊꯥꯕ, ꯑꯗꯒꯤ ꯑꯅꯧꯕ ꯇꯝꯕꯁꯤꯡ ꯑꯃꯨꯛ ꯂꯩꯕ, ꯑꯗꯨꯅꯅꯤ꯫ ꯃꯇꯝꯒꯤ ꯃꯇꯨꯡ ꯏꯟꯅ ꯑꯗꯨꯝ ꯂꯥꯛꯄ ꯑꯣꯏꯁꯅꯨ꯫ ꯑꯗꯣ ꯁꯥꯔ, ꯑꯩꯗꯤ ꯊꯧꯔꯝꯁꯦ ꯁꯨꯝ ꯅꯣꯡꯃ ꯐꯥꯗꯣꯛ ꯏꯅꯦꯈꯩꯅ, ꯏꯟꯗꯣꯝꯆꯥꯈꯩꯅ, "ꯑꯦ, ꯁꯤꯒꯤꯁꯦ ꯍꯋꯥꯏ ꯑꯝꯇ ꯍꯦꯛꯃꯤꯟꯅꯁꯦ, ꯑꯗꯒꯤ ꯃꯣꯔꯣꯛ ꯑꯝꯇ ꯊꯥꯃꯤꯟꯅꯁꯦ" ꯍꯥꯏꯕꯁꯦ ꯁꯥꯔ, ꯑꯗꯨꯒꯅꯦ ꯑꯩꯅ ꯔꯦꯗꯤꯑꯣꯁꯦ ꯄꯨꯔꯒ, ꯍꯥꯏꯗꯤ ꯁꯥꯔ, ꯌꯥꯝ ꯅꯨꯡꯉꯥꯏꯌꯦꯕ ꯊꯧꯔꯝꯁꯦ, ꯅꯣꯡꯃꯒꯤ ꯇꯥꯍꯧꯗꯕꯗ ꯂꯩꯐꯝ ꯈꯪꯗꯕ ꯍꯥꯏꯇꯥꯔꯦꯅꯦ꯫ ꯑꯩꯁꯦ ꯄꯨꯔꯒ ꯆꯠꯂꯦ꯫ ꯑꯗ ꯂꯝꯕꯤꯗ ꯁꯨꯝ ꯆꯠꯄ ꯀꯥꯟꯗꯨꯗ, "ꯔꯦꯗꯤꯑꯣ ꯄꯨꯔꯒ ꯆꯠꯄꯤꯔꯤ ꯏꯆꯜ?" ꯍꯥꯏꯌꯦ꯫ "ꯍꯣꯏ, ꯆꯠꯆꯔꯤ, ꯑꯩ ꯁꯤ ꯊꯥꯗꯣꯛꯄ ꯉꯝꯗꯦ" ꯍꯥꯏꯌꯦꯕꯀꯣ꯫ ꯑꯗꯨꯒꯗꯤ ꯉꯁꯥꯏꯁꯦ ꯍꯋꯥꯏ ꯍꯦꯛꯄ ꯀꯥꯟꯁꯤꯗ ꯑꯩꯈꯣꯏꯒꯤ ꯃꯥꯝꯃ, ꯅꯥꯎꯔꯦꯝꯒꯤ ꯃꯥꯝ ꯕꯕꯥꯁꯤꯅ, "ꯏꯆꯟ, ꯃꯣꯏ ꯀꯩꯅꯣꯒꯤ ꯋꯥꯍꯣꯡ ꯆꯦꯅꯦꯜꯒꯤ ꯃꯥꯜꯂꯦ, ꯃꯥꯅꯤ ꯀꯀꯥ, ꯏꯄꯟ ꯃꯥꯅꯦꯅ" ꯍꯥꯏꯌꯦ꯫ ꯑꯗꯩꯗꯨꯗ ꯃꯣꯏꯒꯤꯗꯤ ꯏꯁꯩ ꯁꯛꯄ ꯁꯩꯁꯛꯄꯁꯤꯡꯗꯣ ꯂꯥꯎꯊꯣꯛꯇꯕ꯭ꯔꯥ ꯈꯣꯠꯇꯕ꯭ꯔꯥ?" ꯑꯩꯅ, "ꯑꯧ, ꯂꯥꯎꯊꯣꯛꯇꯦ, ꯑꯝꯇꯕꯨ ꯍꯪꯒꯦ ꯇꯧꯕꯅꯦꯅ" ꯍꯥꯏꯖꯕꯅꯦꯕ ꯑꯩꯅ, ꯁꯥꯔ꯫ ꯑꯗꯨꯒ ꯌꯥꯝ ꯂꯥꯟꯅ ꯆꯠꯈ꯭ꯔꯅꯤ ꯏꯁꯩ ꯁꯛꯄ ꯂꯥꯎꯊꯣꯛꯇꯦ꯫ ꯑꯗꯣ ꯑꯩꯈꯣꯏ ꯏꯁꯩ ꯄ꯭ꯔꯣꯒ꯭ꯔꯥꯝ ꯂꯥꯎꯊꯣꯛꯏꯕ ꯁꯟꯗꯣꯛꯏ ꯃꯌꯥꯝꯁꯦ ꯄ꯭ꯔꯣꯒ꯭ꯔꯥꯝ ꯂꯥꯎꯊꯣꯛꯇꯅ ꯊꯥꯏ ꯍꯥꯏꯅ ꯈꯟꯈ꯭ꯔꯅꯤꯌꯦ, ꯏꯆꯟ꯫ ꯑꯗꯨ ꯐꯖꯅ ꯈꯜꯂꯣꯏ, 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 ꯁꯥꯔ꯫ ꯐꯖꯅ ꯑꯗꯨ ꯄ꯭ꯔꯣꯒ꯭ꯔꯥꯝ ꯇꯥꯗꯕ ꯃꯤꯅ ꯍꯥꯏꯔꯛꯄꯗꯣ ꯑꯗꯨ ꯅꯨꯡꯉꯥꯏꯇꯦ ꯑꯩꯈꯣꯏꯅ꯫ ꯑꯩꯈꯣꯏ ꯌꯥꯝ ꯊꯥꯕ ꯅꯠꯇꯦ, ꯏꯁꯩ ꯑꯅꯤꯈꯛ ꯊꯥꯕꯅꯤ꯫ ꯏꯁꯩ ꯑꯅꯤꯗꯨꯗꯤ ꯍꯧꯖꯤꯛ ꯑꯩꯈꯣꯏꯅ ꯈꯣꯝꯖꯤꯟ ꯇꯥꯁꯤꯟꯕꯒꯤ ꯍꯥꯏꯇꯥꯔꯦ, ꯄ꯭ꯔꯣꯒ꯭ꯔꯥꯝꯗꯣ ꯂꯥꯎꯊꯣꯛꯅꯕ ꯍꯥꯏꯇꯥꯔꯦꯀꯣ, ꯁ꯭ꯇꯥꯐ ꯂꯥꯛꯑꯒꯁꯨ ꯑꯩꯈꯣꯏ ꯄ꯭ꯔꯣꯒ꯭ꯔꯥꯃꯤꯡꯗꯣ ꯍꯧꯗ ꯉꯥꯏꯔꯤ꯫ ꯑꯗꯨꯅ ꯑꯗꯨꯝ ꯍꯥꯏꯕꯤꯌꯨ꯫ ꯑꯗꯨ ꯌꯥꯝ ꯊꯣꯏꯗꯣꯛꯅꯤꯡꯉꯥꯏ, ꯑꯗꯨꯅ ꯌꯥꯝ ꯂꯨꯅ ꯑꯩꯈꯣꯏ ꯄ꯭ꯔꯣꯒ꯭ꯔꯥꯝ ꯂꯥꯎꯊꯣꯛꯇꯅ ꯊꯥꯏ ꯀꯥꯏꯗꯣ ꯑꯩꯈꯣꯏ ꯏꯖꯠ ꯌꯥꯝ ꯁꯣꯛꯄ ꯋꯥꯐꯝ ꯑꯃ ꯑꯣꯏ ꯍꯥꯏꯇꯥꯔꯦ꯫ ꯑꯗꯨꯅ ꯍꯧꯖꯤꯛ ꯄ꯭ꯔꯣꯒ꯭ꯔꯥꯝꯗꯣ ꯏꯅꯧ ꯅꯧꯅ ꯍꯥꯞꯆꯤꯟꯖꯕꯅꯤ꯫ ꯏꯁꯩ ꯑꯦꯜꯕꯝ ꯊꯥꯕꯗꯨꯁꯨ ꯑꯩꯈꯣꯏ ꯂꯥꯎꯊꯣꯛꯇꯕ ꯑꯗꯨꯝ ꯌꯥꯎꯏ꯫ ꯑꯗꯨꯅ ꯑꯩꯈꯣꯏ ꯑꯗꯨꯝ ꯊꯥꯖꯟꯕꯅꯤ ꯍꯥꯏꯇꯥꯔꯦ ꯍꯧꯖꯤꯛꯀꯤꯗꯤ꯫ ꯑꯗꯨꯕꯨꯗꯤ ꯁꯥꯔ, ꯑꯩꯅ ꯍꯥꯏꯌꯦꯕꯀꯣ꯫ ꯑꯩꯅ ꯁꯨꯃꯥꯏꯅ ꯇꯧꯗꯅ ꯑꯩꯅ ꯁꯨꯝ ꯊꯧꯔꯝꯁꯦ ꯇꯥꯕ ꯀꯥꯟꯗ, ꯄꯨꯛꯅꯤꯡꯒꯤ ꯋꯥꯔꯣꯜꯗ ꯁꯥꯔ ꯑꯗꯨꯒꯨꯝꯕ ꯏꯁꯩꯗꯣ ꯊꯥꯕꯤꯔꯛꯄꯗꯣ ꯌꯥꯝꯅ ꯅꯨꯡꯉꯥꯏ, ꯑꯗꯨꯝ ꯑꯔꯩꯕꯈꯩ ꯑꯗꯨꯝ ꯊꯥꯕꯤꯔꯛꯑꯣ ꯈꯣꯠꯂꯣꯅ ꯑꯗꯨꯝ ꯍꯥꯏꯕꯅꯦ ꯍꯥꯏꯌꯦ꯫ ꯑꯗꯨꯒꯗꯤ ꯑꯃꯨꯛꯁꯨ ꯁꯥꯔ, ꯑꯩꯈꯣꯏꯒꯤ ꯍꯟꯗꯛꯀꯤ ꯁꯥꯔ ꯑꯅꯧꯕ ꯑꯃꯈꯛ, ꯁꯥꯔ ꯁꯨꯖꯤꯠ ꯍꯥꯏꯕꯗꯣ, ꯃꯥꯅ ꯍꯦꯛ ꯄ꯭ꯔꯣꯒ꯭ꯔꯥꯝꯁꯤꯗ ꯊꯧꯔꯝ ꯁꯔꯨꯛ ꯌꯥꯕ ꯃꯌꯥꯝꯗ ꯈꯪꯍꯟꯕꯒꯤ ꯊꯣꯛꯄ ꯅꯨꯃꯤꯠꯁꯦ ꯑꯩꯒꯤ ꯅꯨꯄꯥꯁꯦ ꯂꯩꯕ ꯇꯔꯟ ꯊꯣꯛ ꯍꯥꯏꯇꯥꯔꯦ꯫ ꯑꯗꯩꯁꯤꯗ ꯃꯥꯅ ꯐꯣꯟꯁꯦ ꯑꯩꯈꯣꯏꯒꯤ ꯏꯁꯩ ꯁꯛꯅꯁꯤ ꯄ꯭ꯔꯣꯒ꯭ꯔꯥꯝ ꯇꯧꯕ ꯀꯥꯟꯁꯤꯗ, ꯁꯥꯔ ꯑꯣꯂꯦꯟꯒ ꯍꯧꯖꯤꯛꯀꯤ ꯁꯥꯔ ꯁꯨꯖꯤꯠꯇꯨꯒ ꯃꯕꯥꯅꯤ ꯇꯥꯕ ꯅꯨꯃꯤꯠꯁꯦ ꯄꯨꯊꯣꯛꯑꯒ ꯌꯦꯡꯍꯟꯕꯤꯌꯦꯕ ꯁꯥꯔ꯫ ꯑꯩꯁꯨ ꯃꯥꯁꯨ ꯑꯗꯨꯝ ꯌꯦꯡꯉꯦꯕꯀꯣ꯫ ꯑꯗꯨꯛꯀꯤ ꯃꯇꯤꯛꯁꯦ ꯌꯥꯝ ꯅꯨꯡꯉꯥꯏꯖꯩ꯫ ꯑꯅꯧꯕꯅꯦ ꯍꯥꯏꯕꯗ ꯌꯥꯝꯅ ꯀꯩꯅꯣ ꯇꯧꯗꯦ ꯁꯥꯔ, ꯊꯥꯒꯠꯆꯕꯒꯤ ꯋꯥꯁꯨ ꯅꯠꯇꯦ, ꯑꯗꯨꯛꯀꯤ ꯃꯇꯤꯛꯇꯣ ꯅꯨꯡꯉꯥꯏꯌꯦ꯫ ꯑꯗ ꯑꯩ ꯅꯨꯄꯥꯁꯤꯅ ꯍꯥꯏꯌꯦ, "ꯏꯆꯟ, ꯁꯤꯒꯤ ꯑꯅꯧꯕ ꯃꯣꯏꯒꯤ ꯁꯥꯔꯁꯦ ꯀꯃꯦꯟꯗ ꯊꯥꯒꯠꯅ ꯃꯥꯜꯂꯦ" ꯍꯥꯏꯕꯁꯨ ꯌꯥꯎꯔꯛꯏ꯫ ꯑꯗꯒꯤꯗꯤ ꯑꯃꯨꯛꯁꯨ ꯁꯥꯔ, ꯑꯍꯤꯡꯒꯤ ꯁꯥꯔꯅ ꯁꯟꯗꯣꯛꯄꯤꯕ ꯏꯟꯁꯄꯦꯛꯇꯔ ꯇꯌꯥꯏꯁꯦ ꯑꯩꯁꯦ ꯇꯨꯝꯊꯔꯨꯔꯦꯕ꯫ ꯑꯩꯅ ꯃꯤꯀꯞ ꯊꯣꯛꯄ ꯀꯥꯟꯗ ꯑꯩ ꯅꯨꯄꯥꯁꯦ ꯏꯟꯁꯄꯦꯛꯇꯔ ꯇꯌꯥꯏ ꯌꯦꯡꯗꯅ ꯇꯥꯗꯅ ꯂꯩꯔꯝꯃꯦ ꯁꯤꯗ꯫ ꯑꯗꯒꯤꯗꯤ ꯃꯥꯅ ꯀꯔꯤ ꯍꯥꯏꯒꯦꯗ, "ꯏꯆꯟ, ꯌꯥꯝ ꯅꯨꯡꯉꯥꯏ ꯈꯣꯠꯂꯦ, ꯇꯨꯝꯕꯁꯨ ꯌꯥꯗꯦ, ꯑꯩꯁꯨ ꯃꯦꯁꯦꯖ ꯏꯔꯒ ꯊꯥꯈꯤꯕꯅꯤ, ꯄꯥꯊꯣꯔꯛꯑꯦ" ꯀꯥꯏꯅꯒ ꯍꯥꯏꯕ ꯍꯥꯏꯇꯥꯔꯦ꯫ ꯃꯥꯁꯨ ꯑꯗꯨꯝ ꯈꯔꯗꯤ ꯊꯕꯛ ꯏꯪꯈꯥꯡ ꯍꯥꯏꯗꯤ ꯀꯩꯅꯣ ꯇꯧꯗ꯭ꯔꯀꯥꯟꯗ ꯑꯗꯨꯝ ꯁꯔꯨꯛ ꯌꯥꯖꯕꯅꯦꯕ ꯁꯥꯔ꯫ ꯑꯗꯨꯒ ꯊꯥꯒꯠꯆꯔꯤ, ꯌꯥꯝꯅ ꯅꯨꯡꯉꯥꯏꯖꯩ꯫ ꯄ꯭ꯔꯣꯒ꯭ꯔꯥꯝꯁꯤꯗ ꯂꯥꯟꯅ ꯈꯟꯕꯁꯨ ꯂꯩꯖꯗꯦ, ꯈꯟꯁꯨ ꯈꯜꯂꯣꯏ ꯍꯧꯖꯤꯛꯀꯤ ꯃꯥꯃꯁꯦ꯫ ꯍꯥꯏꯗꯤ ꯑꯩꯅ ꯍꯥꯏꯖꯩꯌꯦꯕ, ꯊꯧꯔꯝꯁꯤꯗ ꯃꯥꯃ, ꯑꯩꯈꯣꯏꯒꯤ ꯅꯣꯠ ꯏꯁꯩꯒꯨꯝꯕꯁꯦ ꯀꯌꯥ ꯌꯥꯎꯔꯛꯑꯝꯗꯕꯅꯦ, ꯑꯗꯨꯕꯨ ꯈꯔ ꯈꯔ ꯊꯥꯕꯤꯔꯛꯏ, ꯌꯥꯝ ꯅꯨꯡꯉꯥꯏꯖꯔꯦ ꯑꯅ ꯍꯥꯏꯇꯥꯔꯦ꯫ ꯌꯥꯝ ꯅꯨꯡꯉꯥꯏꯖꯔꯦ ꯏꯆꯟ꯫ ꯍꯣꯏ, ꯀꯩꯁꯨ ꯈꯟꯕꯤꯔꯨꯅꯨꯁꯦ, ꯑꯇꯩ ꯀꯩꯁꯨ ꯂꯩꯇꯦ꯫ ꯄ꯭ꯔꯣꯒ꯭ꯔꯥꯝꯗꯨ ꯌꯥꯎꯗꯅ ꯅꯧꯅ ꯈꯣꯝꯖꯤꯜꯂꯛꯄꯒꯤꯅꯤ꯫ ꯑꯗꯨꯝ ꯇꯞꯅ ꯇꯞꯅ ꯑꯗꯨꯝ ꯌꯧꯁꯜꯂꯛꯀꯅꯤꯀꯣ꯫ Thank you, thank you. ꯑꯩꯁꯨ ꯇꯦꯟꯇꯛꯅ ꯑꯝꯇꯪꯒ ꯊꯝꯖꯍꯧꯒꯦ꯫ ꯍꯥꯏꯗꯤ ꯌꯥꯝꯅ ꯅꯨꯡꯉꯥꯏꯅ ꯄꯨꯛꯅꯤꯡ ꯊꯋꯥꯏ ꯍꯛꯆꯥꯡ ꯌꯥꯎꯅ ꯌꯥꯝ ꯇꯥꯖꯔꯤꯕ ꯃꯤꯁꯛ ꯑꯃꯈꯛꯅꯤ ꯁꯥꯔ꯫ ꯁꯤ ꯍꯥꯏꯔꯒ ꯑꯗꯨꯝ ꯊꯝꯖꯔꯒꯦ꯫ Thank you, thank you. ꯊꯥꯒꯠꯆꯔꯤ ꯏꯆꯟ꯫ ꯃꯤꯅꯤꯠ 5 ꯍꯥꯏꯇꯥꯔꯦ, ꯑꯗꯣꯝꯒꯤ ꯄꯨꯛꯅꯤꯡ ꯋꯥꯔꯣꯜꯗ ꯁꯔꯨꯛ ꯌꯥꯕꯤꯕ ꯊꯥꯒꯠꯆꯔꯤ꯫ Thank you, thank you. Hello. Hello. Hello sir, ꯑꯩ ꯀꯩꯔꯦꯜ ꯂꯩꯔꯛ ꯊꯣꯏꯕꯤ ꯆꯤꯡꯉꯥꯈꯝꯅꯤ ꯁꯥꯔ꯫ ꯊꯥꯒꯠꯆꯔꯤ, ꯇꯥꯛꯄꯤꯌꯨ꯫ ꯁꯥꯔ, ꯀꯩꯅꯣꯝꯇ ꯍꯥꯏꯖꯒꯦ ꯇꯧꯕꯅꯦ꯫ ꯑꯩꯈꯣꯏꯒꯤ ꯁꯥꯔ, ꯋꯥꯍꯣꯡ ꯔꯦꯗꯤꯑꯣꯒꯤ ꯏꯁꯇꯥꯐꯁꯤꯡꯁꯦ ꯁꯥꯔꯅ ꯇꯝꯕꯤꯕꯅꯤ, ꯁꯥꯔꯒꯤ ꯏꯆꯥ ꯏꯅꯥꯎꯅꯤ ꯍꯥꯏꯕꯗ ꯃꯇꯤꯛ ꯂꯣꯏ ꯆꯥꯕ ꯍꯥꯏꯇꯥꯔꯦꯀꯣ ꯁꯥꯔ꯫ ꯑꯩꯈꯣꯏꯒꯤ ꯍꯟꯗꯛꯇ ꯌꯥꯎꯔꯤꯕ ꯑꯉꯥꯡ ꯁꯨꯖꯤꯠꯇꯣ, ꯑꯗꯨ ꯌꯥꯎꯗꯁꯨ ꯉꯥꯏꯔꯤ ꯁꯥꯔ꯫ ꯑꯗꯨꯝ ꯃꯉꯣꯟꯗ ꯑꯋꯥꯠꯄꯁꯦ ꯂꯩꯖꯗꯦꯅ ꯍꯥꯏꯖꯒꯦ ꯁꯥꯔ꯫ ꯑꯗꯨꯒ ꯉꯁꯥꯏꯒꯤ ꯀꯣꯂꯔ ꯑꯃꯅ ꯍꯥꯏꯕꯤꯈꯤꯕꯗꯣ ꯁꯥꯔ, ꯐꯣꯟ ꯆꯠꯂꯒ ꯄꯥꯏꯔꯛꯇꯦꯅ ꯍꯥꯏꯈꯤꯕꯗꯣ ꯁꯥꯔ, ꯑꯗꯨꯗꯣ ꯑꯩꯈꯣꯏꯗꯁꯨ ꯑꯩꯅ ꯐꯣꯟꯁꯦ ꯅꯝꯕ ꯃꯇꯝꯗ ꯑꯩꯈꯣꯏꯒꯤ ꯃꯌꯥꯡꯅ ꯄꯥꯏꯔꯛꯄ ꯌꯥꯎꯏ, ꯑꯇꯣꯞꯄꯗ ꯆꯠꯈꯤꯕ ꯌꯥꯝ ꯌꯥꯎꯋꯦꯕ ꯁꯥꯔ꯫ ꯑꯗꯨꯃꯥꯏꯅ ꯇꯧꯕꯁꯨ ꯑꯣꯏꯔꯝꯕꯁꯨ ꯌꯥꯏ꯫ ꯀ꯭ꯔꯣꯁ ꯀꯅꯦꯛꯁꯟ ꯆꯠꯄꯅꯤ, ꯀ꯭ꯔꯣꯁ ꯀꯅꯦꯛꯁꯟ ꯆꯠꯄ, ꯑꯩꯈꯣꯏꯗꯗꯤ ꯂꯥꯛꯇꯕ, ꯃꯤꯉꯣꯟꯗꯒꯤ ꯔꯤꯡꯗꯨꯅ ꯈꯤꯡꯉꯒ ꯃꯉꯣꯟꯗ ꯃꯁꯥꯅ ꯆꯠꯄ, ꯑꯗꯨꯅ ꯑꯩꯈꯣꯏꯗ ꯆꯠꯂꯤꯕꯣꯏ ꯅꯤꯡꯕ, ꯑꯩꯈꯣꯏꯗꯅ ꯂꯥꯛꯇꯕ꯫ ꯃꯁꯤ ꯀꯔꯝꯕ ꯃꯇꯝꯗ ꯊꯣꯛꯀꯦ ꯍꯥꯏ ꯀꯥꯟꯗ, ꯑꯩꯈꯣꯏꯒꯤ ꯊꯧꯔꯝꯁꯤꯗ ꯐꯣꯟꯗꯣ ꯄꯥꯏꯈꯠꯂ ꯂꯩꯈ꯭ꯔꯕ, ꯑꯩꯈꯣꯏ ꯐꯣꯟꯗꯨꯗ ꯆꯠꯂꯒ ꯇꯨꯠ ꯇꯨꯠ ꯕꯤꯖꯤ ꯂꯩꯅ ꯍꯥꯏꯒꯗꯧꯁꯦ ꯂꯩꯇꯗꯅ ꯑꯩꯈꯣꯏꯗ ꯆꯪꯕ ꯉꯝꯗꯗꯅ ꯑꯇꯣꯞꯄ ꯀꯣꯂꯔ ꯑꯃꯗ, ꯍꯥꯏꯕꯗꯤ ꯀ꯭ꯔꯣꯁ ꯀꯅꯦꯛꯁꯟ ꯑꯣꯏꯅ ꯆꯠꯈ꯭ꯔꯀꯥꯟꯗ ꯔꯤꯡꯗꯣ ꯇꯨꯔꯨꯠ ꯇꯨꯔꯨꯠ ꯆꯠꯄ ꯂꯩꯌꯦꯕ꯫ ꯑꯗꯨꯅ ꯃꯥꯅꯗꯤ ꯑꯁ ꯔꯤꯡ ꯆꯠꯂꯦ, ꯑꯗꯣ ꯄꯥꯏꯈꯠꯄꯤꯔꯛꯇꯦꯅ ꯈꯟꯕꯁꯨ ꯑꯗꯨꯝ ꯌꯥꯎꯋꯦ꯫ ꯑꯗꯨꯅꯤ ꯐꯣꯟ ꯍꯥꯏꯁꯤꯅꯤꯗ, ꯐꯣꯟꯅꯕꯨ, ꯐꯣꯟꯗꯒꯤꯁꯦ ꯂꯣꯏꯅ ꯁꯤꯒꯨꯝꯕꯁꯤꯗꯒꯤ ꯋꯥꯔꯧꯅꯕꯁꯨ ꯃꯌꯥꯝ ꯂꯩꯔꯤꯕꯅꯤ꯫ ꯑꯗꯣ ꯑꯩꯈꯣꯏꯒꯤꯗꯤ ꯑꯩꯈꯣꯏ ꯐꯣꯟ ꯆꯠꯂꯒ ꯇꯨꯔꯨꯠ ꯇꯨꯔꯨꯠ ꯆꯠꯂꯒ ꯐꯣꯟ ꯄꯥꯏꯔꯨꯗꯕའꯤ ꯃꯇꯝꯁꯦ ꯁꯨꯡꯂꯩ ꯂꯩꯇꯦꯕ꯫ ꯑꯩꯈꯣꯏ ꯐꯣꯟꯁꯦ ꯍꯦꯛ ꯆꯠꯄꯒ ꯐꯣꯟ ꯃꯁꯥꯅ ꯑꯗꯨꯝ ꯇꯛ ꯑꯗꯨꯝ ꯂꯥꯛꯀꯅꯤ꯫ ꯑꯗꯨꯒ ꯑꯗꯨꯝꯕ ꯀꯩꯝ ꯂꯩꯇꯦ ꯍꯥꯏꯇꯥꯔꯦ ꯏꯇꯩꯃꯀꯣ꯫ ꯌꯥꯝ ꯅꯨꯡꯉꯥꯏꯖꯩ ꯏꯇꯩꯃꯁꯨ ꯇꯥꯛꯄꯤꯔꯛꯄ꯫ ꯑꯗꯨ ꯀꯔꯤ ꯀꯔꯤ ꯑꯇꯩ ꯆꯤꯊꯕ ꯂꯩꯕꯤꯔꯤꯕ ꯇꯥꯛꯄꯤꯌꯨ꯫ ꯁꯥꯔ, ꯁꯥꯔꯅ ꯇꯧꯕ ꯊꯕꯛꯁꯦ, ꯑꯩꯈꯣꯏ ꯂꯥꯟꯊꯣꯛꯄꯤꯕ ꯊꯕꯛꯁꯦ ꯄꯦꯟꯗꯕ ꯑꯝꯇ ꯂꯩꯖꯗꯦ ꯁꯥꯔ꯫ ꯑꯗꯣ ꯑꯩꯅ ꯊꯥꯒꯠꯄꯗꯤ ꯅꯨꯡꯉꯥꯏꯇꯦꯅ ꯁꯨꯝ ꯇꯧꯖꯕꯅꯤ꯫ ꯑꯗꯣ ꯑꯋꯥꯠꯄ ꯑꯝꯇ ꯂꯩꯖꯗꯦ, ꯂꯣꯏꯅꯃꯛ ꯅꯨꯡꯉꯥꯏꯖꯩꯌꯦꯅ ꯍꯥꯏꯖꯒꯦꯅ ꯇꯧꯖꯕꯅꯤ ꯁꯥꯔ꯫ ꯊꯥꯒꯠꯆꯔꯤ ꯃꯦꯗꯥꯝ ꯁꯔꯨꯛ ꯌꯥꯕꯤꯕꯀꯣ꯫ ꯑꯗꯣ ꯑꯩꯈꯣꯏꯒꯤ ꯑꯉꯥꯡꯁꯤꯡ ꯀꯩꯁꯨ ꯍꯩꯖꯗꯕꯅꯤ, ꯍꯧꯖꯤꯛ ꯑꯉꯥꯡꯗꯨꯁꯨ ꯌꯥꯝ ꯅꯧꯔꯤꯕꯅꯤ, ꯑꯗꯒꯤ ꯃꯥꯏꯀ꯭ꯔꯣꯐꯣꯟ ꯄꯥꯏꯔꯒ ꯏꯁꯩ ꯁꯛꯄ ꯈꯣꯠꯄ ꯌꯥꯝ ꯅꯧꯔꯤ꯫ ꯑꯩ ꯃꯉꯣꯟꯗꯁꯨ ꯑꯗꯨꯝ ꯅꯪ ꯌꯥꯝ ꯇꯝꯗꯧ ꯌꯥꯝ ꯋꯥꯠꯂꯤ ꯈꯣꯠꯂꯤꯅ ꯍꯥꯏꯔꯤꯅꯤ꯫ ꯄ꯭ꯔꯣꯒ꯭ꯔꯥꯝꯁꯤ ꯅꯍꯥꯟꯈꯩ ꯊꯣꯛꯍꯟꯗꯕꯅꯤ꯫ ꯑꯗꯣ ꯊꯣꯛꯍꯟꯗ꯭ꯔꯁꯨ ꯌꯥꯗꯕ꯫ ꯑꯗꯨꯅ ꯄ꯭ꯔꯣꯒ꯭ꯔꯥꯝꯁꯦ ꯑꯍꯤꯡꯒꯤ ꯀꯔꯤꯒꯤ ꯂꯣꯏꯅꯃꯛꯀꯣ, ꯄ꯭ꯔꯣꯒ꯭ꯔꯥꯝ ꯊꯤꯕ ꯈꯣꯠꯄ ꯇꯧꯕ ꯄꯨꯡ 3 ꯐꯥꯎꯕ ꯂꯩꯔꯤꯅꯤ꯫ ꯌꯥꯝ ꯋꯥ ꯍꯣꯠꯅꯔꯤ ꯃꯥꯁꯨ꯫ ꯑꯩꯈꯣꯏ ꯍꯦꯛ ꯂꯣꯏꯔꯛꯄꯗ 3, ꯃꯥ ꯇꯨꯝꯃꯤꯁꯦ ꯃꯌꯨꯝꯗ 3:30꯫ ꯃꯥꯁꯨ 3:30 ꯇꯨꯝꯃꯤ, ꯑꯣꯂꯦꯟꯁꯨ 3:30 ꯇꯨꯝꯃꯤ꯫ ꯑꯗꯨꯗꯩ ꯍꯧꯒꯠꯂꯒ ꯑꯃꯨꯛ ꯃꯥꯒꯤ ꯑꯃꯨꯛ ꯁ꯭ꯀꯨꯜ ꯍꯥꯏꯇꯥꯔꯦ, ꯑꯌꯨꯛꯇ ꯁ꯭ꯀꯨꯜ ꯑꯃꯨꯛ ꯂꯩ꯫ ꯃꯥ ꯁ꯭ꯀꯨꯜ ꯄꯨꯕ ꯌꯥꯎꯏ꯫ ꯑꯌꯨꯛꯇ ꯑꯉꯥꯡꯒꯤ ꯁ꯭ꯀꯨꯜ ꯄꯨꯔꯨꯔꯒ ꯑꯃꯨꯛ ꯍꯜꯂꯛꯏꯅꯦꯕ꯫ ꯑꯌꯨꯛꯀꯤ ꯁ꯭ꯀꯨꯜꯁꯦ ꯄꯨꯔꯨꯔꯒ ꯍꯜꯂꯛꯑꯒ ꯑꯃꯨꯛ ꯅꯨꯡꯊꯤꯟꯗꯅ ꯑꯃꯨꯛ ꯇ꯭ꯌꯨꯁꯟ ꯇꯧꯔꯤꯅꯤ ꯍꯥꯏꯇꯥꯔꯦ꯫ ꯑꯗꯨꯒ ꯅꯨꯃꯤꯗꯥꯡꯗꯅ ꯑꯩꯈꯣꯏꯗ ꯄꯤꯕ ꯃꯇꯝꯁꯦ꯫ ꯑꯩꯈꯣꯏꯅ ꯄꯥꯝꯖꯕꯅ ꯑꯩꯈꯣꯏꯗ ꯊꯧꯔꯝꯁꯤ ꯌꯥꯎꯅꯕꯒꯤꯗꯃꯛꯇ ꯑꯌꯨꯛꯇꯒꯤꯅ ꯑꯗꯨꯝ ꯅꯨꯃꯤꯗꯥꯡ ꯐꯥꯎꯕ ꯂꯩꯕꯗꯣ ꯑꯗꯨꯝ ꯄꯥꯝꯃꯦ ꯍꯥꯏꯇꯥꯔꯦ, ꯌꯥꯝ ꯁꯦꯡꯅ ꯍꯥꯏꯔꯀꯥꯟꯗ꯫ ꯑꯗꯨꯒ ꯑꯩꯈꯣꯏꯁꯨ ꯊꯕꯛꯇꯤ ꯄꯨꯔꯥ ꯀꯩꯅꯣꯒꯤ ꯇꯥꯏꯞ, ꯊꯕꯛꯅ ꯍꯤꯠꯇ, ꯇꯣꯂꯣꯞꯅ ꯈꯖꯤꯛꯇ ꯑꯣꯏꯕꯗꯣ꯫ ꯑꯗꯨꯅ VDF ꯏꯆꯤꯟ ꯏꯅꯥꯎꯁꯤꯡꯗ ꯇꯧꯕꯤꯕꯗꯣ ꯍꯥꯏꯇꯥꯔꯦ, ꯌꯥꯝ ꯁꯦꯡꯅ ꯍꯥꯏꯔꯗꯤ꯫ VDFꯅ ꯉꯔꯥꯡ ꯅꯍꯥꯟꯁꯨ ꯇꯣꯂꯣꯞ ꯐꯪꯗꯦꯅ ꯍꯥꯏꯔꯝꯕꯗꯣ, ꯊꯕꯛꯅ VDFꯅ ꯑꯗꯨꯝ ꯐꯖꯅ ꯇꯧꯕ, ꯇꯣꯂꯣꯞꯅ ꯈꯖꯤꯛꯇꯪ ꯍꯩꯀ꯭ꯔꯨ ꯃꯅꯥꯗ ꯌꯣꯝꯕꯗꯣ꯫ ꯑꯗꯨꯅ ꯑꯩꯈꯣꯏꯒꯤꯁꯨ ꯑꯗꯨꯃꯥꯏꯅ ꯇꯧꯋꯤ꯫ ꯑꯗ ꯑꯩꯈꯣꯏꯒꯤꯗꯤ ꯁꯔꯀꯥꯔꯒꯤ ꯅꯠꯇꯦꯗꯅꯀꯣ꯫ ꯑꯗꯨꯅ ꯑꯩꯈꯣꯏ ꯁꯤꯗ ꯂꯥꯛꯄꯁꯤꯡꯁꯦ ꯑꯩꯈꯣꯏ ꯂꯣꯏ ꯍꯥꯏ, ꯑꯩꯈꯣꯏꯗ ꯃꯇꯝ ꯀꯌꯥꯝ ꯄꯤꯕ ꯉꯝꯒꯗꯒꯦꯅ꯫ ꯃꯔꯝꯗꯤ ꯀꯩꯅꯣ ꯍꯥꯏꯀꯥꯟꯗ, ꯃꯤꯁꯨ ꯌꯥꯝꯗꯕ, ꯂꯩꯔꯤꯕ ꯃꯤꯁꯤꯡꯁꯤꯅꯁꯨ ꯃꯌꯥꯝꯒꯤ ꯑꯗꯨꯝ ꯄꯦꯟꯅꯅꯕ ꯊꯕꯛ ꯊꯧꯔꯝ ꯇꯧꯕꯒꯤ ꯃꯊꯧ ꯑꯃꯁꯨ ꯑꯗꯨꯝ ꯇꯥꯕ ꯍꯥꯏꯇꯥꯔꯦ꯫ ꯑꯗꯨꯒ ꯑꯄꯦꯟ ꯄꯦꯟꯗꯗꯤ ꯌꯦꯡꯉꯣ, ꯃꯌꯥꯝꯅ, ꯌꯨꯝꯗ ꯂꯩꯕꯤꯔꯤꯕ ꯃꯌꯥꯝꯅ ꯑꯗꯨꯝ ꯑꯗꯨ ꯇꯧꯔꯦꯒ, ꯑꯗꯒꯤ ꯑꯗꯥ ꯇꯧꯔꯦꯒ, ꯑꯗꯨꯗ ꯇꯧꯋꯦ, ꯄꯦꯟꯗꯕ ꯃꯌꯥꯝꯁꯦ ꯂꯣꯏ ꯍꯥꯏꯅꯦꯕ꯫ ꯑꯗꯨ ꯈꯜꯂ ꯌꯦꯡꯕꯤꯌꯨꯅꯦ, ꯑꯣꯜ ꯏꯟꯗꯤꯌꯥ ꯔꯦꯗꯤꯑꯣꯒ ꯍꯥꯏꯗꯨꯗꯤ, ꯑꯣꯐꯤꯁꯇ ꯑꯣꯜ ꯏꯟꯗꯤꯌꯥ ꯔꯦꯗꯤꯑꯣꯗ ꯑꯗꯨꯝ ꯆꯠꯄꯤꯔꯨꯔꯒꯗꯤ ꯑꯣꯜ ꯏꯟꯗꯤꯌꯥ ꯔꯦꯗꯤꯑꯣꯒꯤ ꯁ꯭ꯇꯥꯐ ꯀꯌꯥꯝ ꯂꯩꯒꯦ ꯑꯗꯨꯝꯇ ꯌꯦꯡꯕꯤꯌꯨꯅꯦ꯫ ꯑꯗꯨꯁꯨ ꯇꯣꯂꯣꯞꯇꯨ ꯌꯥꯝ ꯆꯥꯎ ꯆꯥꯎꯅ ꯐꯪꯕ ꯃꯌꯥꯝꯅꯦꯕ꯫ ꯑꯗꯣ ꯍꯧꯖꯤꯛꯄꯨꯗꯤ ꯃꯣꯏꯁꯨ ꯀꯦꯖꯨꯋꯦꯜ ꯀꯩꯅꯣꯗ ꯂꯨꯄꯥ 7000, 10 ꯐꯪꯕ ꯁ꯭ꯇꯥꯐ ꯃꯌꯥꯝ ꯀꯧꯋꯦꯀꯣ ꯍꯧꯖꯤꯛꯀꯥꯟꯗꯤ꯫ ꯑꯗꯨ ꯈꯛꯇ ꯅꯠꯇꯅ ꯑꯗꯨꯛꯀꯤ ꯃꯇꯤꯛ ꯌꯥꯝꯈ꯭ꯔꯦ ꯍꯥꯏꯇꯥꯔꯦ꯫ ꯃꯥꯒꯤ ꯃꯥꯒꯤ ꯃꯊꯧꯗꯣ ꯈꯖꯤꯛ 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 ꯈꯖꯤꯛ꯫ ꯑꯗꯨꯒ ꯃꯤꯗꯣ ꯑꯣꯐꯤꯁ ꯄꯨꯡ ꯀꯌꯥꯗꯩꯅ ꯀꯌꯥꯐꯥꯎ ꯀꯥꯒꯦ ꯌꯦꯡꯕꯤꯌꯨ꯫ ꯅꯨꯡꯇꯤꯒꯤꯕꯨꯗꯤ ꯃꯣꯏꯒꯤ ꯀꯩꯅꯣꯗ ꯀꯥꯗꯦꯀꯣ꯫ ꯅꯨꯡꯇꯤꯒꯤꯕꯨꯗꯤ ꯑꯣꯐꯤꯁ ꯀꯥꯗꯦ, ꯑꯗꯩ ꯅꯨꯡꯇꯤꯒꯤ ꯑꯣꯐꯤꯁ ꯀꯥꯕ ꯂꯩ꯫ ꯃꯈꯟ ꯃꯈꯟꯅꯤ ꯄ꯭ꯔꯣꯒ꯭ꯔꯥꯝ ꯇꯧꯔꯤꯕꯁꯤꯡꯗꯣ, ꯅꯨꯡꯇꯤꯒꯤ ꯄ꯭ꯔꯣꯒ꯭ꯔꯥꯝ ꯇꯥꯗꯦꯕ꯫ ꯁꯝꯅ ꯍꯥꯏꯔꯕꯗ ꯉꯁꯤ ꯊꯧꯔꯝ ꯇꯧꯔꯤ ꯃꯤꯗꯣ ꯍꯌꯦꯡ ꯌꯥꯎꯔꯛꯑꯣꯏꯕ꯫ ꯑꯩꯈꯣꯏꯗꯤ ꯉꯁꯤ ꯇꯧꯔꯤꯗꯣ ꯉꯁꯤ ꯑꯗꯨꯝ ꯌꯥꯎꯅꯤ, ꯍꯌꯦꯡꯁꯨ ꯌꯥꯎꯅꯤ, ꯍꯪꯆꯤꯠꯁꯨ, ꯊꯥ ꯑꯃꯅꯦꯕ ꯑꯩꯈꯣꯏꯗꯤ꯫ ꯑꯗꯨꯏ ꯃꯊꯛꯇ ꯑꯄꯦꯟ ꯄꯦꯟꯗ ꯂꯩꯀꯥꯟꯗ ꯃꯌꯥꯝꯅ ꯀꯝꯄꯦꯔꯤꯖꯟꯁꯦ ꯀꯗꯥꯏꯗ ꯇꯧꯒꯦ ꯍꯥꯏ ꯀꯥꯟꯗ ꯑꯣꯜ ꯏꯟꯗꯤꯌꯥ ꯔꯦꯗꯤꯑꯣꯗ ꯍꯦꯛꯇ ꯌꯦꯡꯉ ꯍꯥꯏꯔꯛꯀꯅꯦꯕ꯫ ꯑꯩꯈꯣꯏꯒꯨꯝꯕꯅ ꯑꯩꯈꯣꯏ ꯁꯤꯗ ꯇꯧꯖꯔꯤꯕꯁꯤꯡꯅ ꯍꯣꯠꯅꯖꯔꯤꯁꯦ, ꯁꯤꯗꯤ ꯑꯩꯈꯣꯏꯅ ꯑꯣꯜ ꯏꯟꯗꯤꯌꯥ ꯔꯦꯗꯤꯑꯣꯒꯤ ꯂꯝꯕꯥ ꯄꯥ ꯉꯝꯖ ꯄꯣꯟꯇꯦꯗ꯫ ꯑꯗꯨꯅ ꯄꯨꯝꯅꯃꯛꯁꯤꯡꯗꯣ, ꯑꯗꯨ ꯃꯌꯥꯝꯅ ꯀꯝꯄꯦꯔꯤꯖꯟ ꯇꯧꯀꯥꯟꯗ ꯑꯣꯜ ꯏꯟꯗꯤꯌꯥ ꯔꯦꯗꯤꯑꯣꯅ ꯑꯣꯜ ꯏꯟꯗꯤꯌꯥ ꯔꯦꯗꯤꯑꯣꯅꯤ, ꯑꯩꯈꯣꯏꯅ ꯑꯩꯈꯣꯏꯅꯤ ꯍꯥꯏꯇꯥꯔꯦ꯫ ꯑꯗꯣꯝꯅ ꯑꯗꯣꯝꯅꯤ, ꯑꯗꯣꯝꯒꯤ ꯏꯃꯨꯡ ꯃꯅꯨꯡꯗ ꯂꯩꯕ ꯃꯤ ꯈꯨꯗꯤꯡꯃꯛ ꯂꯣꯏ ꯃꯥꯟꯅꯕ꯭ꯔꯅꯤ? ꯃꯥꯟꯅꯗꯦꯀꯣ꯫ ꯑꯗꯨꯅ ꯃꯥꯒꯤ ꯃꯥꯒꯤ ꯃꯐꯝ ꯃꯇꯝꯒꯤ ꯃꯇꯨꯡ ꯏꯟꯅ ꯃꯥꯒꯤ ꯑꯗꯨꯝ ꯁꯑꯣꯡ ꯁꯥꯗꯥ ꯑꯗꯨꯝ ꯇꯣꯉꯥꯜꯂꯤ, ꯊꯕꯛ ꯊꯧꯑꯣꯡꯁꯨ ꯑꯗꯨꯝ ꯇꯣꯉꯥꯜꯂꯤ꯫ ꯑꯗꯨꯅ ꯑꯩꯈꯣꯏ ꯁ꯭ꯇꯥꯐ ꯌꯥꯝ ꯍꯩꯔꯦ, ꯑꯗꯨ ꯇꯧꯔꯦ, ꯑꯗꯥ ꯇꯧꯔꯦꯒ ꯍꯥꯏꯔꯛꯏꯁꯦ ꯊꯥꯒꯠꯄꯤꯕꯒꯤ ꯍꯥꯏꯇꯥꯔꯦꯀꯣ, ꯑꯩꯈꯣꯏꯗꯤ ꯁꯨꯝ ꯍꯔꯥꯎꯖꯕꯩ ꯋꯥꯅꯤ꯫ ꯑꯩꯈꯣꯏꯃꯨꯛ ꯃꯇꯤꯛ ꯆꯥꯗꯕ ꯀꯅꯥꯁꯨ ꯂꯩꯄꯣꯟꯇꯦ꯫ ꯍꯜꯂꯣ, ꯃꯤꯡ ꯑꯃꯗꯤ ꯂꯩꯐꯝ ꯍꯥꯏꯕꯤꯌꯨ꯫ ꯃꯤꯡꯒ ꯂꯩꯐꯝꯒ ꯍꯥꯏꯕꯤꯁꯤ꯫ ꯀ꯭ꯋꯥꯛꯀꯩꯊꯦꯜꯗꯒꯤ ꯂꯥꯏꯁ꯭ꯔꯝ ꯔꯟꯖꯤꯇꯥꯅꯤ꯫ ꯔꯟꯖꯤꯇꯥ, ꯀꯩꯗꯧꯔꯒꯦ? ꯈꯣꯟꯖꯦꯜ ꯏꯁꯣꯟ ꯁꯣꯜꯂꯤ, ꯉꯁꯤꯗꯤ ꯀꯩꯗꯧꯔꯒꯦ? ꯉꯁꯤꯗꯤ, ꯁꯥꯔ, ꯉꯁꯤꯗꯤ ꯈꯔ ꯅꯍꯥꯟꯈꯩꯗꯤ ꯁꯨꯝ ꯍꯔꯥꯎ ꯅꯨꯡꯉꯥꯏ, ꯉꯁꯤꯗꯤ ꯊꯋꯥꯏ ꯅꯨꯡꯉꯥꯏꯇꯕ, ꯁꯥꯎꯅꯤꯡꯕ, ꯇꯦꯟꯁꯟ ꯂꯩꯕ ꯈꯔ꯫ ꯀꯔꯤꯒꯤꯅꯣ? ꯀꯔꯤ ꯇꯦꯟꯁꯟ ꯂꯩꯔꯒꯦ? ꯉꯁꯤꯗꯤ ꯑꯩ ꯈꯔ ꯅꯨꯡꯉꯥꯏꯇꯕ ꯈꯔ ꯋꯥꯀꯠꯆꯒꯦꯅ ꯇꯧꯖꯔꯛꯄꯅꯤ, ꯁꯥꯔ꯫ ꯍꯥꯏꯕꯤꯌꯨ, ꯍꯥꯏꯕꯤꯌꯨ꯫ ꯑꯩꯁꯦ ꯉꯔꯥꯡ ꯅꯨꯃꯤꯗꯥꯡ ꯏꯟꯇꯔꯇꯦꯟꯃꯦꯟ ꯄ꯭ꯔꯣꯒ꯭ꯔꯥꯝ ꯄꯨꯡ 9 ꯀꯩꯅꯣꯒꯤꯗꯨ ꯇꯥꯖꯩꯌꯦꯕ꯫ ꯑꯗꯣ ꯑꯩꯅ ꯍꯥꯏꯖꯅꯤꯡꯉꯤꯗꯤ ꯁꯥꯔꯗ ꯅꯠꯇꯦꯀꯣ, ꯗꯥꯏꯃꯟ ꯇꯤꯚꯤ, ꯋꯥꯍꯣꯡ ꯔꯦꯗꯤꯑꯣ ꯇꯥꯕꯤꯔꯤꯕ ꯂꯤꯁꯅꯔꯁꯤꯡ ꯃꯌꯥꯝ ꯈꯨꯗꯤꯡꯃꯛꯁꯤ ꯒ꯭ꯌꯥꯟ ꯇꯥꯃꯤꯟꯅꯕ ꯑꯃ ꯆꯪꯉꯦꯕ꯫ ꯃꯣꯏꯁꯤ ꯒ꯭ꯌꯥꯟ ꯌꯥꯝ ꯇꯥꯕ ꯋꯥꯠꯂꯦꯕ꯫ ꯑꯩꯈꯣꯏꯒꯤ ꯏꯟꯇꯔꯇꯦꯟꯃꯦꯟ ꯄ꯭ꯔꯣꯒ꯭ꯔꯥꯝ ꯍꯥꯏꯕꯁꯤ, ꯍꯣꯏ, ꯃꯥꯒꯤ ꯍꯩꯖꯕ, ꯃꯥꯅ ꯎꯠꯅꯤꯡꯉꯤꯕꯗꯨ ꯎꯠꯂꯣ, ꯀꯩꯁꯨ ꯀꯥꯏꯗꯦ, ꯃꯌꯥꯝꯒꯤ ꯏꯟꯇꯔꯇꯦꯟꯃꯦꯟꯅꯤ꯫ ꯑꯗꯣ ꯃꯁꯥꯅ ꯒ꯭ꯌꯥꯟ ꯇꯥꯒꯗꯧꯅꯦ ꯍꯥꯏꯕ꯫ ꯃꯌꯥꯝ ꯃꯌꯥꯝ ꯁꯥꯡꯅ ꯁꯥꯡꯅ ꯇꯧꯕꯗꯣ, ꯑꯗꯨꯗꯣ ꯑꯩ ꯄꯥꯝꯖꯗꯕ ꯍꯥꯏꯇꯥꯔꯦ꯫ ꯃꯣꯏ ꯃꯁꯥꯅ ꯑꯩꯅ ꯍꯥꯏꯔꯤꯕ ꯉꯥꯡꯉꯤꯕꯁꯤ ꯄꯨꯛꯅꯤꯡꯒꯤ ꯋꯥꯔꯣꯜ ꯇꯥꯕꯤꯔꯝꯕ ꯌꯥꯎꯔꯒꯗꯤ ꯃꯣꯏ ꯃꯁꯥꯅ ꯒ꯭ꯌꯥꯟ ꯇꯥꯕ ꯑꯣꯏꯁꯅꯨ꯫ ꯃꯤ ꯈꯨꯗꯤꯡꯃꯛ ꯂꯣꯏꯅ ꯁꯔꯨꯛ ꯌꯥꯅꯤꯡꯕ ꯉꯥꯛꯇꯅꯤ꯫ ꯑꯗꯣ ꯇꯥꯏꯃꯤꯡ ꯍꯥꯏꯕ ꯑꯃ ꯂꯩ꯫ ꯑꯩꯅ ꯉꯥꯡꯉꯤꯁꯤ ꯃꯇꯝꯁꯤ ꯀꯌꯥꯝ ꯁꯥꯡꯃꯜꯂꯒꯦ, ꯇꯦꯜꯂꯒꯦ ꯍꯥꯏꯕꯗꯣ ꯃꯣꯏ ꯃꯀꯣꯛꯇ ꯈꯟꯊꯕ ꯈꯤꯇꯪ ꯋꯥꯠꯄ ꯍꯥꯏꯇꯥꯔꯦ꯫ ꯑꯗꯨꯒꯤ ꯑꯩꯅ ꯈꯤꯇꯪ ꯅꯨꯡꯉꯥꯏꯖꯗꯕ꯫ ꯔꯟꯖꯤꯇꯥ, ꯑꯗꯨꯒꯤꯕꯨ ꯀꯔꯤꯁꯨ ꯅꯠꯇꯦ, ꯌꯥꯝ ꯁꯥꯎꯅꯒ ꯍꯥꯏꯔꯤꯗꯨ ꯀꯩꯒꯤꯅꯣ? ꯃꯤꯁꯦ ꯃꯌꯥꯝ ꯌꯥꯝꯃꯤ ꯃꯈꯜ ꯀꯣ, ꯑꯗꯨꯝ ꯃꯈꯜ ꯃꯌꯥꯝ ꯌꯥꯝꯕꯅꯤꯅ ꯌꯥꯎꯔꯤꯁꯦ, ꯐꯣꯟ ꯀꯛꯊꯠꯂꯨꯕꯁꯨ ꯌꯥꯗꯕ꯫ ꯀꯛꯊꯠꯂꯨꯔꯒꯅ ꯍꯧꯖꯤꯛꯇꯤ ꯑꯩꯈꯣꯏ ꯏꯊꯟꯗ ꯂꯩꯕ ꯅꯠꯇꯕꯅꯤꯀꯣ꯫ "ꯑꯁ, ꯅꯣꯏ ꯀꯛꯊꯠꯂꯦ, ꯅꯋꯥ ꯂꯧꯗꯦ, ꯅꯣꯏ ꯅꯠꯇ꯭ꯔꯁꯨ ꯑꯁꯣꯝꯗ ꯌꯥꯎ ꯌꯥꯏ" ꯀꯥꯏꯅꯁꯨ ꯑꯗꯨꯝ ꯍꯥꯏꯗꯣꯏꯕ꯫ ꯃꯤꯅ ꯋꯥꯔꯧꯈꯤꯕꯁꯨ ꯑꯩꯈꯣꯏꯁꯨ ꯑꯗꯨꯝ ꯄꯥꯝꯖꯗꯕ ꯍꯥꯏꯇꯥꯏ꯫ ꯆꯨꯝꯃꯦ, ꯏꯆꯟ ꯔꯟꯖꯤꯇꯥꯅ ꯍꯥꯏꯗꯣ꯫ ꯇꯧꯔꯤꯕ ꯊꯧꯔꯝꯁꯦ ꯑꯩ ꯏꯊꯟꯗꯒꯤ ꯅꯠꯇꯦ, ꯃꯌꯥꯝ ꯇꯥꯔꯤꯅꯤ, ꯃꯤ ꯃꯌꯥꯝ ꯇꯥꯔꯤꯅꯤ, ꯃꯤꯅ ꯀꯔꯤ ꯈꯟꯈꯤꯅꯤ ꯍꯥꯏꯕꯗꯣꯀꯣ꯫ ꯑꯗꯨꯝ ꯑꯗꯨꯁꯨ ꯑꯗꯨꯝ ꯈꯟꯅꯕꯕꯨꯗꯤ ꯐꯩꯌꯦꯕ꯫ ꯑꯗꯨ ꯔꯟꯖꯤꯇꯥ, ꯃꯤꯄꯨꯝ ꯈꯨꯗꯤꯡꯃꯛꯁꯤ ꯂꯣꯏꯅ ꯋꯥ ꯍꯥꯏꯅꯗꯅ, ꯃꯤꯄꯨꯝ ꯈꯨꯗꯤꯡꯃꯛ ꯌꯦꯡꯕ ꯈꯛꯇꯗ, ꯉꯥꯡꯕ ꯈꯛꯇꯗ ꯂꯣꯏꯅ ꯋꯥꯈꯜ ꯇꯥꯅꯔꯝꯃꯗꯤ ꯃꯥꯂꯦꯝꯁꯤꯗ ꯀꯩꯁꯨ ꯋꯥꯅꯔꯝꯃꯣꯏꯕ꯫ ꯑꯗꯣ ꯁꯤ ꯑꯗꯨꯝ ꯑꯩꯈꯣꯏ, ꯃꯣꯏꯗꯨ ꯌꯥꯝꯅ ꯒ꯭ꯌꯥꯟ ꯇꯥꯗꯕꯅꯤ, ꯃꯣꯏ ꯂꯩꯄꯥꯛ ꯃꯥꯡꯅꯕ ꯃꯤꯅꯤ, ꯔꯦꯗꯤꯑꯣ ꯊꯨꯒꯥꯏꯅꯕ ꯃꯤꯅꯤ ꯍꯥꯏꯅꯁꯨ ꯂꯧꯕ ꯌꯥꯗꯦ꯫ ꯃꯈꯣꯏꯁꯨ ꯅꯨꯡꯁꯤꯖꯗꯅ ꯌꯥꯎꯖꯔꯤꯅꯦꯕꯀꯣ꯫ ꯑꯗꯣ ꯑꯩꯈꯣꯏꯅ ꯑꯗꯨꯃꯥꯏꯅ ꯁꯨꯝ ꯍꯥꯏꯗ꯭ꯔꯁꯨꯀꯣ, ꯑꯗꯨꯝ ꯁꯨꯃꯥꯏꯅ ꯍꯥꯏꯕ ꯌꯥꯏꯕ꯫ ꯑꯩꯈꯣꯏ ꯏꯟꯇꯔꯇꯦꯟꯃꯦꯟ ꯄ꯭ꯔꯣꯒ꯭ꯔꯥꯝꯗ ꯌꯥꯎꯔꯤꯁꯦ ꯑꯩꯈꯣꯏ ꯃꯤꯅꯤꯠ 3 ꯐꯥꯎ ꯄꯤꯖꯒꯅꯤ꯫ ꯑꯍꯨꯝꯁꯤꯕꯨ ꯃꯅꯨꯡꯗ ꯇꯧꯕꯤꯅꯤꯡꯕꯁꯤꯡꯗꯨꯅ ꯑꯗꯨꯝ ꯇꯧꯕꯤꯌꯨ꯫ Then ꯑꯍꯨꯝꯁꯤꯗꯒꯤ ꯍꯦꯟꯕ ꯀꯥꯡꯕꯨꯗꯨꯗꯤ ꯋꯥꯔꯧꯕꯤꯕ ꯌꯥꯗꯦ꯫ ꯑꯗꯨꯗꯒꯤꯗꯤ ꯑꯩꯈꯣꯏꯅ ꯑꯗꯨꯝ ꯁꯥꯎꯟꯁꯦ ꯂꯩꯊꯖꯅꯤ ꯀꯥꯏꯅ ꯍꯥꯏꯔꯀꯥꯟꯗ ꯑꯩꯈꯣꯏꯁꯨ ꯑꯗꯨꯝ ꯇꯧꯍꯟꯕꯅꯦꯕ꯫ ꯑꯗꯨꯃꯥꯏꯅ ꯇꯧꯗꯅ ꯃꯗꯨꯒꯨꯝꯕꯒꯤ ꯅꯤꯌꯣꯝ ꯑꯃ ꯁꯦꯝꯃꯒ ꯀꯣꯛ ꯇꯧꯔ ꯂꯣꯏꯔꯦ꯫ ꯃꯥꯅ ꯑꯗꯩꯗ ꯃꯤꯅꯤꯠ 15 ꯉꯥꯡꯒꯦ ꯍꯥꯏꯔꯁꯨ ꯃꯇꯝꯗꯨ ꯍꯦꯜꯂꯦ ꯈꯪꯉꯗꯤ ꯃꯥꯁꯨ ꯑꯗꯨꯝ ꯇꯣꯛꯆꯈ꯭ꯔꯅꯦꯕ, "ꯑꯣ, ꯑꯩꯒꯤꯁꯤ ꯃꯇꯝ ꯍꯦꯜꯂ ꯃꯥꯜꯂꯦꯅ"꯫ ꯑꯩꯈꯣꯏꯒꯤ ꯁ꯭ꯇꯥꯐꯇꯨꯅ ꯍꯥꯏꯕꯤꯔꯝꯒꯅꯤ, "ꯁꯥꯔ, ꯃꯦꯗꯥꯝ, ꯑꯗꯣꯝꯒꯤꯁꯤ ꯃꯤꯅꯤꯠ 3 ꯍꯦꯟꯖꯜꯂꯦ, ꯑꯗꯨꯅ ꯃꯇꯥꯡꯗꯤ ꯌꯥꯝ ꯅꯨꯡꯉꯥꯏꯔꯦ, ꯂꯣꯏꯁꯤꯟꯒꯗꯕ ꯑꯣꯏꯔꯒꯅ ꯂꯣꯏꯁꯤꯟꯕꯤꯔꯣ, ꯃꯤꯅꯤꯠ ꯐꯥꯗ꯭ꯔꯤꯉꯩꯗ ꯂꯣꯏꯁꯤꯟꯕꯤꯔꯣ"ꯒ ꯍꯥꯏꯔꯒ ꯇꯛ ꯑꯗꯨꯃꯥꯏꯅ ꯊꯦꯝꯃꯒ ꯂꯣꯏꯁꯤꯜꯍꯟꯕ꯫ ꯆꯨꯝꯃꯦ, ꯀꯅꯥꯒꯨꯝꯕꯗꯤ ꯍꯔꯥꯎꯖꯗꯅ ꯐꯣꯟ ꯐꯪꯕꯗꯒꯤꯀꯣ, ꯃꯥꯗꯤ ꯄꯪꯍꯥꯗ ꯍꯔꯥꯎꯖꯗꯅ ꯑꯗꯨꯝ ꯇꯧꯕꯁꯨ ꯌꯥꯎꯋꯦꯕ꯫ ꯃꯗꯨꯃꯛꯅ ꯃꯥ ꯋꯥꯈꯜ ꯌꯥꯝ ꯇꯥꯗꯕꯅꯤ, ꯃꯊꯣꯡ ꯌꯥꯝ ꯆꯥꯗꯕꯅꯦꯅ ꯍꯥꯏꯔꯨꯔꯒꯗꯤ ꯔꯟꯖꯤꯇꯥꯕꯨꯁꯨ ꯋꯥꯔꯧꯈꯤꯅꯤ, ꯑꯩꯈꯣꯏꯕꯨꯁꯨ ꯋꯥꯔꯧꯈꯤꯅꯤ꯫ ꯑꯗꯣ ꯑꯩꯈꯣꯏꯗꯤ we are all one, ꯑꯩꯈꯣꯏ ꯑꯃꯈꯛꯇꯅꯤꯗꯅ꯫ ꯑꯗꯨꯅ ꯑꯊꯤꯕꯗꯨꯁꯨ ꯑꯩꯈꯣꯏꯒꯤꯅꯦꯕ, ꯐꯖꯕꯗꯨꯁꯨ ꯑꯩꯈꯣꯏꯒꯤꯅꯦꯕ꯫ ꯏꯆꯥꯕꯨ ꯐꯠꯇ꯭ꯔꯦꯅ ꯃꯉꯛꯁꯝ ꯂꯩꯈꯥꯏꯔ ꯍꯥꯠ ꯌꯥꯕ꯭ꯔꯅꯦ? ꯀꯣꯂꯔꯁꯦ ꯐꯣꯟ ꯇꯧꯔꯛꯏꯁꯦ ꯃꯊꯣꯡ ꯌꯥꯝ ꯆꯥꯗꯦꯅ ꯊꯤꯅ ꯉꯥꯡꯉꯒ ꯑꯃꯨꯛ ꯍꯟꯅ ꯑꯩꯈꯣꯏ ꯁꯤꯗ ꯆꯪꯉꯛꯇꯅꯕ ꯍꯥꯏꯕ ꯌꯥꯕ ꯅꯠꯇꯦꯕ꯫ ꯑꯗꯨꯅ ꯔꯟꯖꯤꯇꯥ, ꯈꯔꯁꯨ ꯀꯥꯎꯊꯣꯛꯄ, ꯈꯔꯁꯨ ꯉꯥꯛꯄꯤꯕꯀꯣ꯫ ꯑꯗꯨꯒ ꯆꯠꯅ ꯀꯥꯡꯂꯣꯟ ꯑꯃ ꯑꯩꯈꯣꯏꯅ ꯁꯦꯝꯕ꯫ ꯑꯗꯨꯀꯥꯟꯗ ꯃꯇꯝ ꯑꯃ ꯄꯤꯔꯒꯀꯣ, ꯁꯠ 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 ꯂꯣꯏꯁꯟꯅꯕ ꯑꯗꯨꯝ ꯇꯧꯔ ꯂꯣꯏꯔꯦ꯫ ꯌꯥꯔꯁꯤꯀꯣ, ꯁ꯭ꯋꯥꯏꯗ ꯑꯗꯨꯝ ꯇꯦꯟꯁꯤꯜꯂꯁꯤ꯫ ꯑꯗꯨ ꯔꯟꯖꯤꯇꯥ, ꯑꯇꯣꯞꯄ ꯋꯥꯐꯝ ꯍꯥꯏꯕꯤꯅꯤꯡꯕ ꯍꯥꯏꯇꯥꯔꯦ, ꯑꯇꯣꯞꯄ ꯋꯥꯐꯝꯁꯤꯡ ꯍꯥꯏꯕꯤꯌꯨ, ꯀꯔꯤꯝꯇ ꯋꯥꯔꯧꯗꯅ ꯑꯗꯨꯝ ꯍꯥꯏꯕꯤꯌꯨ꯫ ꯋꯥꯔꯧꯖꯗꯦꯗ ꯁꯥꯔ, ꯑꯩꯅ ꯍꯥꯏꯖꯕꯗꯤ, ꯍꯥꯏꯗꯤ ꯃꯥ, ꯍꯥꯏꯗꯤ ꯑꯗꯨꯗ ꯁꯔꯨꯛ ꯌꯥꯖꯅꯤꯡꯕ ꯀꯣꯂꯔ ꯃꯌꯥꯝ ꯂꯩꯗꯅ, ꯑꯗꯨꯒꯤ ꯈꯤꯇꯪꯁꯨ ꯇꯥꯏꯃꯤꯡꯗꯣ ꯀꯩꯅꯣ ꯇꯧꯖꯔꯒꯗꯤ, ꯆꯨꯝꯃꯦ, ꯁꯔꯨꯛ ꯌꯥꯖꯅꯤꯡꯕ ꯃꯌꯥꯝꯗꯣ ꯃꯇꯝꯗꯨ ꯂꯣꯏꯊꯣꯛꯈꯤꯕꯅꯤꯅ ꯁꯔꯨꯛ ꯌꯥꯍꯧꯗꯕ ꯃꯌꯥꯝ ꯂꯩꯕꯗꯣ꯫ ꯆꯨꯝꯃꯦ, ꯆꯨꯝꯃꯦ, ꯆꯨꯝꯃꯦ꯫ ꯑꯗꯨꯕꯨ ꯈꯪꯗꯕꯗꯨꯗꯤ ꯇꯥꯛꯄ ꯇꯥꯕꯅꯤ, ꯅꯠꯇ꯭ꯔꯥ? ꯈꯪꯗꯕꯗꯨꯗꯤ ꯈꯪꯍꯟ ꯇꯥꯔꯦꯗꯅ꯫ ꯑꯗꯨꯅ ꯏꯆꯟꯅ ꯑꯗꯨꯝ ꯍꯥꯏꯔ ꯂꯣꯏꯔꯦꯕ꯫ ꯏꯟꯇꯔꯇꯦꯟꯃꯦꯟ ꯄ꯭ꯔꯣꯒ꯭ꯔꯥꯝꯗ ꯁꯔꯨꯛ ꯌꯥꯕꯤꯔꯤꯕꯁꯤꯡꯅ ꯌꯥꯝꯅ ꯁꯥꯡꯅ ꯁꯥꯡꯅ ꯇꯧꯕꯤꯒꯅꯨ꯫ ꯑꯩꯈꯣꯏꯁꯨ ꯃꯤ ꯑꯃꯅ ꯍꯟꯖꯟꯅ ꯀꯨꯏꯅ ꯉꯥꯡꯕꯗꯣ ꯇꯥꯕ ꯋꯥꯏ꯫ ꯑꯗꯨꯒ ꯑꯇꯩ ꯑꯅꯧꯕ ꯃꯌꯥꯝꯁꯨ ꯇꯥꯖꯒꯦ, ꯅꯨꯡꯉꯥꯏꯅ ꯁꯔꯨꯛ ꯌꯥꯃꯤꯟꯅꯁꯤ ꯍꯥꯏꯕꯗꯣꯀꯣ, ꯃꯁꯥꯅ ꯑꯗꯨꯝ ꯈꯤꯇꯪ ꯋꯥꯈꯜ ꯇꯥꯔꯗꯧꯅꯦꯕ ꯀꯣ꯫ ꯊꯥꯒꯠꯆꯔꯤ ꯔꯟꯖꯤꯇꯥ, thank you so much ꯀꯣ꯫ ꯁꯤꯗ ꯅꯠꯇꯦ ꯔꯟꯖꯤꯇꯥ, ꯉꯔꯥꯡꯁꯨ ꯀꯣꯜ ꯐꯪꯕ, ꯑꯗꯣ ꯉꯔꯥꯡ ꯀꯣꯜ ꯐꯪꯕꯗꯣ ꯉꯁꯤ ꯇꯧꯕꯤꯔꯛꯑꯅꯨ ꯍꯥꯏꯗꯣ, ꯉꯁꯤ ꯑꯗꯨꯝ ꯇꯧꯁꯟꯕ ꯑꯗꯨꯝ ꯌꯥꯎꯋꯦꯕ꯫ ꯑꯗꯣ ꯑꯩꯈꯣꯏꯅ ꯊꯤꯅ ꯉꯥꯡꯉꯨꯕ ꯌꯥꯗꯦꯕ꯫ ꯁꯤꯁꯨ ꯌꯥꯝ ꯂꯨꯏꯌꯦꯕꯀꯣ꯫ ꯑꯗꯨꯏ ꯋꯥꯅꯤꯗ, ꯔꯟꯖꯤꯇꯥ꯫ ꯑꯗꯨꯅ ꯑꯩꯅ ꯉꯁꯥꯏ ꯍꯥꯏꯖꯕꯗꯨꯅꯤ꯫ ꯃꯊꯣꯡ ꯆꯥꯗꯅ ꯀꯣꯜ ꯇꯧꯔꯤꯕꯗꯣ, ꯑꯗꯨꯁꯨ ꯑꯩꯈꯣꯏ ꯅꯨꯡꯁꯤꯗꯅ ꯇꯧꯖꯩꯅꯦꯕ꯫ ꯑꯗꯣ ꯃꯣꯏꯅ ꯇꯧꯋꯦ ꯍꯥꯏꯗꯅꯕꯨꯗꯤ ꯄꯪꯌꯥ ꯌꯥꯕ ꯅꯠꯇꯦ, ꯅꯤꯌꯣꯝ ꯑꯃ ꯑꯩꯈꯣꯏ ꯁꯦꯝꯗꯣꯛꯁꯤ꯫ ꯑꯗꯨꯒ ꯇꯞꯅ ꯇꯞꯅꯀꯣ, ꯐꯖꯅꯕꯗꯣ ꯑꯗꯨꯝ ꯍꯣꯠꯅꯃꯤꯟꯅꯁꯤ ꯄꯨꯝꯅꯃꯛ ꯍꯥꯏꯇꯥꯔꯦ꯫ ꯑꯩꯈꯣꯏ ꯉꯥꯛꯄꯤꯁꯤ, ꯑꯩꯈꯣꯏ ꯈꯔ ꯀꯥꯎꯊꯣꯛꯁꯤ, ꯑꯗꯨꯒ ꯑꯩꯈꯣꯏ ꯈꯔ ꯈꯥꯡꯁꯤ꯫ Be positive and be polite ꯑꯅ ꯍꯥꯏꯗꯤ꯫ ꯑꯣꯀꯦ꯫ ꯊꯥꯒꯠꯆꯔꯤ꯫ ꯍꯟꯅ ꯍꯟꯅ꯫ Thank you so much. ꯙꯅ ꯃꯩꯇꯩ, ꯑꯣꯖꯥ ꯙꯅ ꯃꯩꯇꯩꯅ ꯇꯥꯛꯄꯤꯔꯛꯄꯗ ꯏꯟꯀꯝ ꯇꯦꯛꯁꯀ ꯃꯇꯥꯡꯗ ꯑꯦꯛꯁꯄꯥꯔꯠ ꯑꯃ ꯄꯨꯕꯤꯔꯛꯄ ꯌꯥꯕ꯭ꯔꯥ? ꯑꯩ ꯃꯃꯥꯡꯗꯗꯤ ꯏꯟꯀꯝ ꯇꯦꯛꯁꯀ ꯃꯔꯤ ꯂꯩꯅꯕꯁꯦ ꯑꯃꯗꯤ ꯄꯨꯖꯔꯛꯈ꯭ꯔꯦ꯫ ꯑꯣꯖꯥ ꯙꯅ ꯃꯩꯇꯩ, ꯍꯧꯖꯤꯛꯁꯨ ꯑꯣꯖꯥ ꯍꯣꯏꯅ ꯈꯪꯕ ꯂꯩꯔꯗꯤ ꯑꯗꯨꯝ ꯍꯥꯏꯕꯤꯕ ꯌꯥꯏ꯫ ꯑꯗꯨꯒ ꯋꯥꯔꯤ ꯁꯥꯟꯅꯕ ꯌꯥꯏ, ꯈꯟꯅ ꯅꯩꯅꯕ ꯌꯥꯏ꯫ ꯑꯗꯣ ꯑꯩꯈꯣꯏ ꯂꯝꯗꯝꯁꯤꯗꯗꯤꯀꯣ, ꯑꯩꯈꯣꯏꯅ ꯀꯥꯟꯅꯒꯗꯕ ꯊꯧꯔꯝꯁꯤꯡ ꯑꯗꯨꯒ ꯏꯟꯇꯔꯚ꯭ꯌꯨꯒ ꯇꯧꯕꯁꯦ ꯇꯥꯕꯤꯅꯕ ꯌꯥꯝ ꯂꯩꯇꯦ꯫ ꯃꯃꯥꯡꯗ ꯑꯩꯅ ꯐꯨꯗ ꯁꯦꯐꯇꯤꯒꯤ ꯑꯣꯏꯕ ꯑꯩ ꯄ꯭ꯔꯣꯒ꯭ꯔꯥꯝ ꯃꯉꯥꯈꯛ ꯁꯦꯝꯖꯩꯌꯦꯕ꯫ ꯑꯁ, ꯃꯤ 500 ꯐꯥꯎ ꯌꯦꯡꯖꯥꯠ ꯅꯠꯇꯦ꯫ ꯐꯨꯗ ꯁꯦꯐꯇꯤꯁꯦ ꯀꯔꯤꯒꯤꯅꯣ? ꯄ꯭ꯔꯣꯒ꯭ꯔꯥꯝ ꯃꯉꯥꯁꯦ ꯑꯦꯛꯁꯄꯥꯔꯠ ꯉꯥꯛꯇ ꯀꯧ꯫ ꯑꯗꯨꯅ ꯁꯤꯅꯤ ꯍꯧꯖꯤꯛ ꯃꯇꯝꯁꯦꯀꯣ꯫ ꯑꯗꯨꯕꯨ ꯑꯩꯈꯣꯏ ꯍꯣꯠꯅꯕꯗꯤ ꯂꯦꯞꯄ ꯌꯥꯗꯦ꯫ ꯍꯣꯠꯅꯃꯤꯟꯅꯁꯤ, ꯑꯗꯨꯒ ꯑꯈꯪꯕ ꯂꯩꯔꯁꯨ ꯑꯩꯈꯣꯏꯗ ꯇꯥꯛꯄꯤꯔꯛꯑꯣ꯫ ꯍꯜꯂꯣ꯫ ꯃꯤꯡꯒ ꯂꯩꯐꯝꯒ ꯇꯥꯛꯄꯤꯁꯤ꯫ ꯁꯥꯔ, ꯑꯩ ꯋꯥꯡꯕꯜꯗꯒꯤ ꯕ꯭ꯔꯣꯖꯦꯟꯅꯤ, ꯁꯥꯔ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯁꯥꯔ, ꯍꯧꯖꯤꯛꯁꯦ, ꯔꯦꯗꯤꯑꯣꯗꯨ ꯈꯤꯇꯪ ꯃꯨꯊꯠꯂꯨ꯫ ꯁꯥꯔ, ꯍꯧꯖꯤꯛꯁꯦ ꯑꯩꯈꯣꯏꯒꯤ, ꯀꯔꯤ ꯍꯥꯏꯅꯤ ꯍꯥꯏꯗ, ꯃꯅꯤꯄꯨꯔ ꯄꯣꯂꯨꯁꯟꯒꯤꯀꯣ, ꯁꯥꯔ꯫ ꯃꯁꯤꯒꯤ ꯃꯇꯥꯡꯁꯤꯗ, ꯁꯥꯔ, ꯈꯤꯇ ꯐꯣꯡꯗꯣꯛꯆꯅꯤꯡꯕ ꯍꯥꯏꯇꯥꯔꯦ꯫ ꯍꯥꯏꯕꯤꯌꯨ꯫ ꯑꯩꯈꯣꯏꯒꯤ ꯈꯨꯜꯂꯛ ꯂꯩꯔꯛꯁꯤꯗꯗꯤ, ꯁꯥꯔ, ꯑꯩꯈꯣꯏꯒꯤ ꯀꯔꯤ ꯍꯥꯏꯅꯤ ꯍꯥꯏꯗ, ꯂꯝꯕꯤꯅ ꯃꯔꯣꯜ ꯑꯃ ꯐꯠꯇꯕꯅꯦ, ꯒꯥꯔꯤꯒꯤ ꯃꯩꯈꯨꯅ ꯃꯔꯣꯜ ꯑꯃ ꯀꯟꯕꯅꯦ꯫ ꯁꯥꯔ, ꯒꯥꯔꯤꯁꯤ ꯆꯍꯤ 30ꯒꯤ ꯃꯊꯛꯇ ꯍꯦꯜꯂꯕ ꯒꯥꯔꯤꯁꯤꯡꯁꯦ, ꯁꯥꯔ, ꯑꯁꯨꯛꯀꯤ ꯃꯇꯤꯛ ꯊꯧꯋꯦꯕ ꯈꯨꯜꯂꯛ ꯂꯩꯔꯛꯇꯗꯤ, ꯁꯥꯔ꯫ ꯑꯗꯣ, ꯁꯥꯔ, ꯑꯩꯈꯣꯏꯅ ꯍꯥꯏꯅ ꯍꯧꯖꯤꯛ ꯃꯅꯤꯄꯨꯔꯒꯤ ꯚꯦꯀꯦꯠꯅ ꯇꯧꯕꯤꯔꯤꯁꯦ, ꯁꯥꯔ, ꯁꯣꯔꯣꯛ ꯍꯥꯏꯋꯦꯗ, ꯁꯥꯔ, ꯊꯠꯂꯒ ꯂꯨꯄꯥ 100, 200 ꯂꯧꯗꯧ ꯁꯔꯨꯛꯄꯨꯗꯤ, ꯁꯥꯔ, ꯈꯨꯜꯂꯛ ꯂꯩꯔꯛꯁꯤꯗ ꯆꯪꯉ ꯆꯪꯉꯒ, ꯁꯥꯔ, ꯈꯤꯇꯪ ꯀꯟꯇ꯭ꯔꯣꯜ ꯇꯧꯕꯤꯔꯒꯗꯤ, ꯁꯥꯔ, ꯂꯝꯕꯤ ꯐꯠꯇꯕꯒꯤꯁꯨ ꯈꯤꯇꯪ ꯐꯒꯗ꯭ꯔꯥ, ꯃꯩꯈꯨꯒꯤ ꯑꯋꯥꯕꯁꯨ ꯄꯕ꯭ꯂꯤꯛꯁꯤꯗ ꯈꯤꯇꯪ ꯐꯒꯗ꯭ꯔꯅ, ꯁꯥꯔ, ꯁꯨꯝ ꯈꯟꯖꯕ ꯍꯥꯏꯇꯥꯔꯦ, ꯁꯥꯔ꯫ ꯑꯗꯨꯒ ꯁꯥꯔ, ꯀꯩꯅꯣꯝꯇꯒ ꯐꯣꯡꯗꯣꯛꯆꯍꯧꯒꯦ ꯁꯥꯔ꯫ ꯑꯩꯈꯣꯏꯒꯤ ꯁꯥꯔ, ꯍꯥꯏꯕꯤꯌꯨ꯫ ꯉꯁꯤ ꯃꯅꯤꯄꯨꯔꯗ ꯁꯥꯔ, ꯊꯥꯕꯜ ꯆꯣꯡꯕꯁꯦ ꯁꯥꯔ ꯀꯣ꯫ ꯍꯥꯏꯕꯤꯌꯨ꯫ ꯊꯥꯕꯜ ꯁꯥꯔ, ꯌꯥꯔꯤꯈꯩꯗꯤ ꯑꯩꯈꯣꯏꯒꯤ ꯊꯥꯕꯜ ꯆꯣꯡꯕ ꯆꯣꯡꯕ ꯍꯥꯏꯔꯒ ꯃꯃꯥ ꯃꯄꯥ ꯑꯣꯏꯔꯤꯕ, ꯑꯩꯈꯣꯏ ꯒꯥꯔꯖꯤꯌꯥꯟ ꯑꯣꯏꯔꯤꯕ ꯀꯥꯡꯕꯨꯁꯤꯡꯅ ꯑꯩꯒꯤ ꯏꯆꯥꯁꯤꯡꯗꯨ ꯊꯣꯛꯑꯒ ꯊꯥꯕꯜ ꯆꯣꯡꯕꯗꯨꯒꯤ ꯑꯦꯔꯦꯟꯖꯃꯦꯟ ꯇꯧꯍꯟꯕꯤꯗꯕ ꯃꯇꯝꯗꯗꯤ ꯁꯥꯔ, ꯀꯅꯥꯁꯨ ꯊꯥꯕꯜ ꯆꯣꯡꯉꯣꯏꯕ ꯁꯥꯔ ꯀꯣ꯫ ꯑꯗꯣ ꯉꯁꯥꯏꯒꯤ ꯁꯦꯜ ꯈꯥꯏꯕ, ꯑꯩꯒꯤ ꯏꯆꯥꯗꯨ ꯊꯣꯛꯈ꯭ꯔꯒ ꯂꯩꯀꯥꯏꯗ ꯁꯦꯟ ꯈꯥꯏꯕ ꯌꯥꯎꯔꯨꯔꯒ ꯊꯥꯕꯜ ꯆꯣꯡꯕ ꯊꯤꯡꯅꯤ, ꯊꯥꯕꯜ ꯆꯣꯡꯕ ꯊꯤꯡꯅꯤ ꯍꯥꯏꯕꯗꯨꯗꯤ ꯁꯥꯔ, ꯑꯗꯨꯗꯤ ꯈꯤꯇꯪ ꯋꯥꯕ ꯊꯣꯛꯀꯗ꯭ꯔꯥꯅ ꯁꯥꯔ, ꯁꯤꯝꯇꯒ ꯍꯥꯏꯖꯅꯤꯡꯕ ꯁꯥꯔ꯫ ꯑꯩꯒꯤ ꯏꯆꯥꯁꯤꯡꯗꯣ ꯁꯥꯔ ꯀꯟꯇ꯭ꯔꯣꯜ ꯇꯧꯕꯤꯔꯒ ꯂꯣꯏꯔꯦꯕ ꯁꯥꯔ, ꯅꯠꯇ꯭ꯔꯥ? ꯃꯥꯅꯤ, ꯃꯥꯅꯤ꯫ ꯍꯣꯏ ꯁꯥꯔ, ꯁꯤꯝꯇꯪ ꯍꯥꯏꯖꯔꯒ ꯁꯥꯔ ꯊꯝꯖꯒꯦ꯫ ꯊꯥꯒꯠꯆꯔꯤ ꯑꯣꯖꯥ, ꯌꯥꯝ ꯅꯨꯡꯉꯥꯏꯖꯩ꯫ ꯊꯧꯔꯝ ꯁꯔꯨꯛ ꯌꯥꯕꯤꯔꯛꯄ, ꯂꯩꯔꯛ ꯈꯨꯜꯂꯛꯇ ꯒꯥꯔꯤ ꯊꯧꯔꯤꯕ ꯈꯣꯠꯂꯤꯕꯁꯤꯡ ꯍꯥꯏꯇꯥꯔꯦ, ꯇ꯭ꯔꯥꯐꯤꯛꯅ ꯁꯤꯒꯨꯝꯕꯁꯤꯁꯨ ꯑꯗꯨꯝ ꯌꯦꯡꯁꯤꯟꯕꯗ ꯂꯩꯔꯛ ꯈꯨꯜꯂꯛꯇ ꯇꯧꯔꯤ ꯃꯌꯥꯝꯁꯤꯁꯨ ꯍꯥꯏꯗꯤ ꯑꯦꯛꯁꯤꯗꯦꯟꯁꯦ ꯂꯩꯔꯛ ꯈꯨꯜꯂꯛꯇꯁꯨ ꯑꯗꯨꯝ ꯊꯣꯛꯑꯦ ꯍꯥꯏꯕ ꯋꯥꯐꯝ꯫ ꯊꯥꯕꯜꯒꯤ ꯃꯇꯥꯡꯗꯤ ꯊꯥꯕꯜ ꯆꯣꯡꯅꯤ ꯍꯥꯏꯕ ꯀꯅꯥꯒꯨꯝꯕ ꯑꯝꯇ ꯂꯩꯇ꯭ꯔꯦ꯫ ꯑꯗꯨꯅ ꯃꯁꯤꯗ ꯑꯩꯈꯣꯏ ꯈꯟꯅꯔꯨꯕꯒꯤ ꯃꯊꯧ ꯂꯩꯇ꯭ꯔꯦ꯫ ꯆꯣꯡꯅꯤ ꯍꯥꯏꯗꯅ ꯂꯩꯔꯒꯗꯤ ꯑꯩꯈꯣꯏ ꯃꯌꯥꯝ ꯆꯪꯗꯅ ꯍꯥꯏꯅꯕ ꯌꯥꯕ꯫ ꯍꯧꯖꯤꯛꯄꯨ ꯀꯅꯥꯒꯤ ꯂꯩꯀꯥꯏꯗ ꯊꯥꯕꯜ ꯆꯣꯡꯅꯦꯅ ꯍꯥꯏꯅꯔꯤꯒꯦ? ꯀꯅꯥꯁꯨ ꯍꯥꯏꯅꯗ꯭ꯔꯦꯕ꯫ ꯑꯗꯨꯅ ꯂꯣꯏꯅꯃꯛ ꯆꯣꯡꯉꯔꯣꯏ ꯉꯥꯛꯇꯅꯦꯕ꯫ ꯕꯦꯟ ꯄꯥꯔꯇꯤ ꯑꯃꯠꯇꯅ, ꯀꯔꯝꯕ ꯕꯦꯟ ꯄꯥꯔꯇꯤꯅ, ꯀꯔꯝꯕ ꯁꯥꯎꯟ ꯀꯥꯡꯕꯨꯅ ꯊꯥꯕꯜ ꯆꯣꯡꯅꯤ ꯑꯩꯈꯣꯏꯗꯤꯅ ꯍꯥꯏꯕꯕꯨ ꯀꯅꯥ ꯌꯥꯎꯔꯤꯒꯦ? ꯀꯅꯥꯁꯨ ꯌꯥꯎꯗ꯭ꯔꯤ ꯍꯥꯏꯔꯤꯕ꯫ ꯊꯥꯒꯠꯆꯔꯤ ꯁꯅꯥꯌꯥꯏ ꯅꯣꯡꯃꯥꯏꯊꯦꯝ, ꯁꯅꯥꯌꯥꯏ ꯅꯣꯡꯃꯥꯏꯊꯦꯝ ꯀꯃꯦꯟ ꯄꯥꯊꯣꯛꯄꯤꯌꯣꯅ ꯍꯥꯏꯔꯤ꯫ ꯁꯅꯥꯌꯥꯏ ꯅꯣꯡꯃꯥꯏꯊꯦꯝ ꯉꯥꯛꯄꯤꯒꯅꯤ꯫ ꯁꯤ ꯊꯧꯔꯝꯁꯤꯗꯤ ꯀꯃꯦꯟ ꯄꯥꯕꯒꯤ ꯅꯠꯇꯦ꯫ ꯑꯗꯨꯅ ꯀꯃꯦꯟ ꯃꯌꯥꯝꯁꯦ ꯑꯩ ꯄꯥꯂꯦꯗꯤ ꯊꯕꯛ ꯊꯧꯔꯝ ꯑꯝꯇ ꯇꯧꯔꯣꯏ ꯍꯥꯏꯇꯥꯔꯦ꯫ ꯑꯗꯨꯕꯨ ꯃꯔꯛꯇ ꯀꯣꯜ ꯐꯪꯍꯧꯗꯕꯁꯤꯡꯅ ꯑꯗꯣꯝꯅ ꯍꯥꯏꯕꯤꯅꯤꯡꯕ ꯂꯩꯔꯒꯁꯨ ꯃꯔꯛꯇ ꯏꯕꯤꯔꯛꯎ, ꯑꯗꯨꯒ ꯄꯥꯕ ꯌꯥꯕꯗꯤ ꯑꯗꯨꯝ ꯄꯥꯖꯒꯦ꯫ ꯑꯗꯨꯒ ꯃꯌꯥꯝꯅ ꯏꯔꯤꯁꯤꯡꯁꯦ ꯑꯩ ꯄꯥꯗꯕꯗꯤ ꯅꯠꯇꯦ, ꯑꯩ ꯑꯗꯨꯝ ꯆꯥꯎꯔꯥꯛꯄ ꯃꯥꯡꯗ ꯊꯝꯃꯒ ꯑꯩꯅ ꯃꯤꯠ ꯌꯦꯡꯖꯔꯤꯁꯦ ꯀꯃꯦꯟ ꯁꯦꯛꯁꯟꯗꯅꯤ, ꯑꯗꯨꯝ ꯌꯦꯡꯖꯔꯤꯅꯤ꯫ ꯑꯗꯨꯒ ꯌꯥꯝ ꯃꯔꯨ ꯑꯣꯏꯕ ꯃꯌꯥꯝꯅ ꯈꯪꯍꯟꯕ ꯌꯥꯕ ꯌꯥꯎꯔꯒꯗꯤ ꯀꯣꯄꯤ ꯄꯦꯁ, ꯀꯣꯄꯤ ꯄꯦꯁ ꯑꯅꯤꯔꯛ ꯑꯍꯨꯝꯂꯛ ꯆꯞ ꯃꯥꯟꯅꯕꯁꯨ ꯇꯧꯕꯤꯔꯣ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯅꯣꯡꯄꯣꯛ ꯁꯦꯛꯃꯥꯏ ꯆꯤꯡꯈꯣꯡ ꯕꯖꯥꯔ ꯋꯥꯍꯪ ꯔꯦꯗꯤꯑꯣ ꯃꯅꯥꯛꯇꯒꯤ ꯃꯇꯨꯝ ꯃꯍꯦꯟꯗ꯭ꯔꯅꯤ, ꯁꯥꯔ꯫ ꯊꯥꯒꯠꯆꯔꯤ ꯑꯣꯖꯥ ꯃꯇꯨꯝ ꯃꯍꯦꯟꯗ꯭ꯔ꯫ ꯇꯔꯥꯝꯅ ꯑꯣꯛꯆꯔꯤ꯫ ꯁꯥꯔ, ꯉꯁꯤꯗꯤ ꯁꯥꯔꯒꯤ ꯄꯨꯛꯅꯤꯡꯒꯤ ꯋꯥꯔꯣꯜꯒꯤ ꯄ꯭ꯂꯦꯠꯐꯣꯝꯁꯤꯗ ꯑꯩꯈꯣꯏꯒꯤ ꯈꯨꯟꯅꯥꯏꯁꯤꯗ ꯂꯩꯕꯤꯔꯤꯕ ꯏꯔꯩꯆꯥ ꯈ꯭ꯋꯥꯏ ꯈꯨꯗꯤꯡꯃꯛꯀꯤ ꯃꯐꯝꯗ ꯊꯣꯏꯗꯣꯛ ꯍꯦꯟꯗꯣꯛꯅ ꯀꯥꯟꯅꯕ ꯑꯃ ꯑꯣꯏꯒꯗ꯭ꯔꯥ ꯍꯥꯏꯕ ꯁꯖꯦꯁꯟ ꯃꯆꯥ ꯑꯃꯈꯛꯇꯪ ꯑꯩ ꯐꯣꯡꯗꯣꯛꯆꯅꯤꯡꯗꯅ ꯑꯩ ꯇꯧꯖꯔꯛꯄꯅꯤ, ꯁꯥꯔ꯫ ꯁꯥꯔ, ꯑꯩꯈꯣꯏꯒꯤ ꯃꯤꯑꯣꯏꯕꯒꯤ ꯍꯛꯆꯥꯡꯗ ꯅꯥꯕ ꯑꯅꯥꯕ ꯄꯥꯏꯜ ꯍꯥꯏꯕ ꯑꯅꯥꯕ ꯃꯈꯜꯁꯦ, ꯁꯥꯔ, ꯃꯁꯤꯒꯤ ꯑꯅꯥꯕꯁꯤ, ꯁꯥꯔ, ꯊꯣꯏꯗꯣꯛ ꯍꯦꯟꯗꯣꯛꯅ ꯑꯩꯈꯣꯏꯒꯤ ꯅꯥꯗꯕ ꯃꯤꯅꯗꯤ ꯈꯪꯉꯔꯣꯏ, ꯑꯗꯣ ꯑꯅꯥꯕ ꯃꯤꯅꯗꯤ ꯃꯁꯤ ꯑꯩꯈꯣꯏ ꯃꯅꯨꯡ ꯆꯪꯕꯗ ꯀꯩꯗꯧꯕꯗ ꯌꯥꯝꯅ ꯁꯥꯊꯤꯅ ꯅꯨꯡꯉꯥꯏꯇꯕ ꯅꯥꯕ, ꯁꯤꯒꯤ ꯑꯣꯏꯕ ꯄꯣꯠꯁꯤ ꯁꯦꯟ ꯏꯆꯪ ꯆꯪꯗꯅ ꯐꯕ ꯌꯥꯕꯒꯤ ꯃꯑꯣꯡꯗ ꯍꯧꯖꯤꯛ ꯍꯧꯖꯤꯛꯃꯛ ꯑꯩ ꯏꯁꯥꯃꯛꯁꯨ ꯄꯥꯏꯜꯁꯤ ꯂꯩꯖꯕꯅꯤ꯫ ꯑꯗꯨꯕꯨ ꯑꯩ ꯃꯃꯤꯡ ꯃꯊꯥꯗꯤ ꯄꯟꯖꯔꯔꯣꯏ, ꯑꯇꯣꯞꯄꯗꯒꯤ ꯍꯤꯗꯥꯛ ꯂꯥꯡꯊꯛ ꯂꯧꯔꯒ ꯑꯩ ꯁꯤꯖꯤꯟꯅꯖꯩ꯫ ꯑꯗꯨ ꯁꯤꯖꯤꯟꯅꯖꯔꯤꯕ ꯍꯤꯗꯥꯛꯁꯤꯅ ꯃꯁꯤꯅ ꯐꯕꯗꯤ ꯑꯣꯏꯗꯦꯕ꯫ ꯑꯗꯣ ꯄꯩꯁꯥꯁꯨ ꯌꯥꯝꯕ ꯌꯥꯝꯗꯕ ꯈꯔ ꯂꯨꯄꯥ 2000, 3, 4, 5ꯃꯨꯛꯀꯤ ꯆꯥꯡ ꯋꯥꯔꯤꯅꯤ ꯑꯩꯈꯣꯏ ꯆꯪꯉꯤ꯫ ꯅꯠꯇꯕꯗ ꯁꯦꯟꯃꯤꯠꯂꯣꯟꯒꯤ ꯐꯤꯕꯝꯗ ꯁꯤ ꯌꯧꯅ ꯁꯣꯛꯆꯜꯂꯕ ꯇꯥꯏꯃꯤꯡꯁꯤꯗꯗꯤ ꯑꯩꯈꯣꯏꯒꯤ ꯃꯩꯇꯩꯒꯤ ꯑꯣꯏꯕ ꯏꯄꯥ ꯏꯄꯨꯅ ꯊꯝꯕꯤꯔꯝꯕ ꯑꯩꯈꯣꯏꯒꯤ ꯍꯤꯗꯥꯛ, ꯑꯩꯈꯣꯏꯒꯤ ꯑꯣꯛ ꯍꯤꯗꯥꯛ ꯍꯥꯏꯔ ꯈꯪꯅꯕ ꯍꯤꯗꯥꯛ ꯃꯈꯜꯁꯦ, ꯁꯥꯔ, ꯃꯁꯤ ꯑꯩꯈꯣꯏꯒꯤ ꯂꯣꯖꯤꯔꯤꯌꯥꯗꯗꯤ ꯂꯣꯏꯅ ꯐꯪꯕꯅꯤ꯫ ꯑꯗꯣ ꯆꯍꯤ 40ꯒꯤ ꯃꯈꯥꯗ ꯂꯩꯕ ꯅꯍꯥꯁꯤꯡꯅꯗꯤ ꯈꯪꯉꯔꯣꯏꯗ꯭ꯔꯥ, ꯑꯗꯨꯕꯨ 40ꯒꯤ ꯃꯊꯛꯇ ꯂꯩꯕ ꯑꯍꯟꯁꯤꯡꯅ ꯁꯤ ꯂꯣꯏꯅ ꯈꯪꯒꯅꯤ꯫ ꯑꯗꯣ ꯑꯣꯛ ꯍꯤꯗꯥꯛꯁꯤ ꯄꯩꯁꯥ ꯏꯆꯪ ꯆꯪꯗꯅ ꯁꯤꯒꯤ ꯄꯣꯠꯁꯤ ꯐꯖꯅ ꯃꯨꯟꯅ ꯐꯨꯠꯄꯤꯔꯒ ꯑꯅꯤꯔꯛ ꯑꯍꯨꯝꯂꯛꯇꯪ ꯑꯩꯈꯣꯏꯒꯤ ꯀꯩꯅꯣꯁꯤ, ꯑꯦꯅꯁꯁꯤꯗ ꯐꯖꯅ ꯊꯣꯝꯕꯤꯔꯒ ꯌꯩꯕꯤꯔꯒ ꯑꯩꯈꯣꯏ ꯐꯖꯅ ꯑꯩꯈꯣꯏ ꯇꯤꯡꯕꯁꯤꯗ ꯁꯤꯒꯤ ꯄꯣꯠꯁꯤ ꯌꯥꯝ ꯊꯨꯅ ꯀ꯭ꯌꯣꯔ ꯑꯣꯏꯕ ꯍꯥꯏꯇꯥꯔꯦ, ꯁꯥꯔ꯫ ꯑꯗꯨꯒ ꯂꯣꯏꯅꯅ ꯑꯩꯈꯣꯏꯒꯤ ꯑꯦꯟꯇꯤꯕꯥꯌꯣꯇꯤꯛꯀꯨꯝꯕ, ꯄꯦꯟꯀꯤꯂꯔꯗꯤ ꯅꯠꯇꯕ ꯑꯦꯟꯇꯤꯕꯥꯌꯣꯇꯤꯛꯀꯨꯝꯕ ꯈꯔ ꯆꯥꯕꯤꯔꯒ ꯅꯨꯃꯤꯠ ꯅꯤꯅꯤ ꯍꯨꯝꯅꯤꯗ ꯌꯥꯝ ꯊꯨꯅ ꯀ꯭ꯌꯣꯔ ꯑꯣꯏꯕ, ꯄꯨꯔꯥ ꯀ꯭ꯌꯣꯔ ꯑꯣꯏꯕꯒꯤ ꯐꯤꯕꯝꯗ ꯑꯩ ꯁꯨꯝ ꯊꯦꯡꯅꯖꯕ, ꯁꯥꯔ꯫ ꯄꯩꯁꯥꯁꯤ ꯏꯆꯪ ꯆꯪꯗꯅ ꯍꯥꯏꯇꯥꯔꯦ ꯁꯤꯒꯤ ꯄꯣꯠꯁꯦ꯫ ꯑꯗꯨꯅ ꯁꯤꯒꯤ ꯄꯣꯠꯁꯤ, ꯁꯤꯒꯤ ꯂꯥꯏꯌꯦꯡꯁꯤ ꯑꯃꯨꯛꯇꯪ ꯊꯥꯖꯕꯤꯗ꯭ꯔꯒꯁꯨ ꯌꯦꯡꯕꯤꯌꯨ꯫ ꯄꯥꯏꯜꯒꯤ ꯑꯅꯥꯕ ꯆꯩꯊꯦꯡ ꯐꯪꯕꯤꯔꯤꯕ ꯏꯆꯤꯟ ꯏꯅꯥꯎ ꯈ꯭ꯋꯥꯏ ꯈꯤꯕꯤꯛꯅ ꯍꯥꯏꯔꯤꯕ ꯑꯩꯈꯣꯏꯒꯤ ꯂꯥꯏꯌꯦꯡ ꯄꯊꯥꯞꯁꯤ ꯆꯠꯊꯕꯤꯕ ꯃꯇꯝꯗ ꯌꯨꯝꯗ ꯁꯨꯝ ꯆꯠꯊꯖꯒꯗꯕꯅꯤ꯫ ꯑꯗꯨꯕꯨ ꯍꯧꯖꯤꯛꯀꯤ ꯑꯣꯛ ꯍꯤꯗꯥꯛ ꯍꯥꯏꯔꯤꯕ ꯍꯤꯗꯥꯛꯁꯤ ꯃꯐꯝ ꯈꯨꯗꯤꯡꯃꯛꯇ ꯑꯌꯥꯝꯕ ꯂꯣꯏꯅ ꯐꯪꯕꯅꯤ꯫ ꯁꯤꯒꯤ ꯄꯣꯠꯁꯤ ꯇꯧꯔꯒꯗꯤ ꯁꯦꯟꯁꯨ ꯆꯪꯉꯔꯣꯏ, ꯑꯗꯨꯒ ꯏꯁꯥꯗ ꯂꯩꯔꯝꯕ ꯑꯅꯥꯕ ꯅꯨꯡꯉꯥꯏꯇꯕ ꯈꯨꯗꯤꯡꯃꯛ, ꯈꯨꯒꯣꯛꯄ ꯃꯌꯥꯝꯁꯤꯡꯁꯤ ꯂꯣꯏꯅ ꯐꯅꯤ ꯍꯥꯏꯕꯒꯤ ꯑꯩ ꯁꯤꯒꯨꯝꯕ ꯏꯁꯥ ꯊꯦꯡꯅꯖꯗꯅ ꯍꯛꯆꯥꯡꯗ ꯑꯩ ꯐꯖꯔꯦ꯫ ꯁꯤꯒꯤ ꯀꯩꯅꯣꯁꯤꯃ ꯑꯩ ꯁꯥꯔꯒꯤ ꯉꯁꯤꯒꯤ ꯄ꯭ꯂꯦꯠꯐꯣꯝꯁꯤꯗ ꯑꯩ ꯄꯨꯈꯠꯆꯕꯅꯤ, ꯁꯥꯔ꯫ ꯑꯩ ꯋꯥꯐꯝꯁꯦ ꯍꯥꯏꯖꯔꯒꯦ, ꯁꯥꯔ, ꯑꯩ ꯇꯦꯟꯖꯖꯒꯦ, ꯁꯥꯔ꯫ ꯊꯥꯒꯠꯆꯔꯤ, ꯑꯣꯖꯥ ꯃꯍꯦꯟꯗ꯭ꯔ꯫ Thank you. ꯍꯜꯂꯣ꯫ ꯁꯥꯔ, ꯑꯩ ꯀꯩꯅꯣꯝꯇ ꯍꯥꯏꯖꯒꯦꯅ ꯇꯧꯔꯛꯄꯅꯦ꯫ ꯃꯤꯡ ꯍꯥꯟꯅ ꯈꯪꯖꯒꯦ, ꯂꯩꯐꯝꯒ꯫ ꯄꯥꯈꯠꯄꯅꯤ ꯁꯥꯔ꯫ ꯄꯥꯈꯠꯄꯗꯣ ꯈꯤꯇꯪ ꯐꯅꯅꯕ ꯃꯤꯡꯒ ꯂꯩꯐꯝꯒ ꯍꯥꯟꯅ ꯑꯝꯇꯪ ꯈꯪꯖꯍꯧꯒꯦ꯫ ꯑꯣ, ꯀꯣꯁꯤꯋꯥꯏꯗꯒꯤꯅꯦ, ꯈꯨꯟꯖꯥꯡꯒꯤ ꯄꯥꯃꯣꯟꯅꯦ꯫ ꯑꯣ, ꯑꯣ꯫ ꯌꯥꯝ ꯅꯨꯡꯉꯥꯏꯖꯔꯦ꯫ ꯕꯤꯅꯣꯗꯤꯅꯤꯒꯤ ꯃꯅꯥꯎꯅꯨꯄꯤ꯫ ꯑꯣ, ꯁꯔꯨꯛ ꯌꯥꯕꯤꯔꯛꯄ ꯌꯥꯝ ꯅꯨꯡꯉꯥꯏꯖꯔꯦ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯑꯌꯨꯛꯀꯤ ꯄꯨꯡ 8:30ꯒꯤꯗ ꯅꯣꯠ ꯂꯥꯛꯄ꯫ ꯑꯗꯨꯗꯣ ꯈꯣꯡꯖꯣꯡꯕ ꯃꯔꯛꯇ ꯑꯃꯨꯛ ꯌꯥꯎꯔꯛꯄ ꯌꯥꯔꯣꯏꯗ꯭ꯔꯣ? ꯀꯔꯤ ꯌꯥꯎꯔꯛꯄ? ꯈꯣꯡꯖꯣꯝ ꯄ꯭ꯔꯕ ꯍꯥꯏꯔꯣ? ꯈꯣꯡꯖꯣꯡꯕꯔꯥ? ꯈꯣꯡꯖꯣꯝ ꯄ꯭ꯔꯕ꯫ ꯑꯥꯎ꯫ ꯑꯥꯎ, ꯑꯩ ꯁꯨꯃꯥꯏꯅ ꯁꯔꯨꯛꯁꯤ ꯌꯥꯝ ꯌꯥꯖꯅꯤꯡꯕꯅꯦ ꯑꯗꯣ꯫ ꯌꯥꯎꯒꯗꯧꯅꯤ, ꯈꯣꯡꯖꯣꯝ ꯄ꯭ꯔꯕ ꯔꯦꯀꯣꯔꯠ ꯇꯧꯕ ꯈꯣꯠꯄꯒꯤ ꯃꯇꯝ ꯂꯥꯛꯑꯗꯣꯏꯅꯤ꯫ ꯑꯗꯨꯅ ꯔꯦꯀꯣꯔꯠ ꯇꯧꯅꯅꯕ ꯍꯣꯠꯅꯖꯔꯤ꯫ ꯑꯗꯨ ꯈꯣꯡꯖꯣꯝ ꯄ꯭ꯔꯕ ꯁꯛꯄꯤꯕꯁꯤꯡ ꯂꯥꯛꯄꯤꯌꯨ ꯍꯥꯏꯗꯅ ꯀꯧꯕ ꯍꯧꯔꯛꯑꯗꯧꯅꯤ꯫ ꯑꯩꯈꯣꯏꯒꯤ ꯀꯩꯅꯣꯗꯒꯤꯁꯨ ꯍꯥꯏꯇꯥꯔꯦ, ꯑꯩꯈꯣꯏ ꯒꯣꯕꯤꯟꯅ ꯍꯥꯏꯔꯛꯇꯅ ꯑꯩꯈꯣꯏ ꯊꯣꯏꯕꯤꯍꯣꯏ ꯀꯥꯡꯕꯨꯅ ꯑꯃꯁꯨ ꯑꯗꯩꯗ ꯄꯨꯔꯛꯀꯅꯤ ꯍꯥꯏꯕꯒꯤ ꯑꯃꯁꯨ ꯂꯩꯔꯕꯅꯤ꯫ ꯑꯗꯨꯅ ꯍꯣꯠꯅꯖꯒꯦ꯫ ꯑꯗꯨꯅ ꯂꯝꯗꯨꯗ ꯂꯩꯕꯤꯕꯁꯤꯡ ꯑꯩꯈꯣꯏꯗ ꯑꯗꯨꯝ ꯄꯥꯎ ꯄꯤꯕꯤꯔꯛꯇꯅ ꯁꯔꯨꯛ ꯌꯥꯕꯤꯅꯕ ꯑꯗꯨꯝ ꯑꯩꯈꯣꯏ ꯂꯧꯕꯨꯛꯇ ꯑꯗꯨꯝ ꯇꯥꯖꯔꯤꯑꯕ ꯑꯩꯈꯣꯏꯁꯦ ꯀꯟꯅ꯫ ꯔꯦꯗꯤꯑꯣ ꯑꯃ ꯂꯩꯖꯔ ꯑꯗꯨꯝ ꯇꯥꯕ ꯍꯥꯏꯇꯥꯔꯦ꯫ ꯑꯩꯅ ꯒꯣꯕꯤꯟꯗꯁꯨ ꯍꯥꯏꯒꯦꯅ ꯈꯟꯕꯗꯩꯗ ꯑꯩꯗꯤ ꯋꯥ ꯉꯥꯡꯕꯁꯤꯗ ꯈꯔ ꯂꯩ ꯊꯥꯕꯅꯤꯅ ꯁꯦꯡꯗꯕꯅꯤꯅ ꯑꯣꯟꯅ ꯇꯩꯅ ꯉꯥꯡꯈꯤꯗ꯭ꯔꯥ ꯍꯥꯏꯅ ꯄꯥꯈꯠꯆꯕ ꯍꯥꯏꯇꯥꯔꯦ ꯏꯁꯥ ꯏꯊꯟꯗ꯫ ꯂꯩ ꯊꯥꯏꯅ ꯄ꯭ꯂꯥꯁꯇꯔ ꯅꯞꯁꯜꯂ ꯂꯩ ꯌꯥꯄꯣꯟꯇꯦꯗ꯫ ꯄꯣꯛꯄꯗꯒꯤ ꯃꯤꯒꯤ ꯂꯩ ꯊꯥꯖꯔꯛꯄꯗꯨꯗꯤ ꯊꯥꯖꯔꯛꯄꯅꯤ ꯑꯗꯨꯝ꯫ ꯑꯗꯣ ꯑꯗꯨꯝ ꯉꯥꯡꯉꯤꯗ ꯃꯌꯦꯛ ꯁꯦꯡꯅ ꯉꯥꯡꯉ ꯂꯣꯏꯔꯦ, ꯀꯩꯗꯧꯋꯦ ꯍꯥꯏꯅꯣ? ꯃꯌꯥꯝꯅꯁꯨ, ꯑꯧ, ꯃꯌꯥꯝꯅꯁꯨ ꯍꯦꯛꯇ ꯍꯥꯏꯌꯦꯕ, "ꯅꯪ ꯋꯥ ꯉꯥꯡꯕꯗ ꯁꯣꯏꯕꯗꯨꯗ ꯑꯃꯨꯛ ꯁꯥꯗꯨꯗ ꯁꯣꯏꯖꯜꯂꯨꯗ꯭ꯔꯦꯅ" ꯍꯥꯏꯕ ꯍꯥꯏꯇꯥꯔꯦ꯫ ꯀꯔꯤꯝ ꯁꯣꯏꯗꯦ, ꯀꯔꯤꯝ ꯁꯣꯏꯗꯦ꯫ ꯌꯥꯝꯅ ꯃꯌꯦꯛ ꯁꯦꯡꯅꯕ ꯍꯥꯏꯕꯤꯔꯤꯁꯤꯅꯤ꯫ ꯀꯔꯤ ꯇꯧꯔꯅꯦꯒꯦ? ꯁꯤ ꯍꯣꯏ, ꯁꯥꯔ, ꯑꯗꯨꯗꯣ ꯀꯩꯅꯣ ꯇꯧꯔꯒ ꯑꯩ ꯉꯔꯥꯡ ꯏꯁꯩ ꯐꯪꯖꯩꯌꯦ, ꯌꯥꯝ ꯍꯔꯥꯎꯖꯕ ꯍꯥꯏꯇꯥꯔꯦ꯫ ꯊꯥꯒꯠꯃꯟꯈꯤꯗꯅ ꯍꯥꯏꯗꯕ ꯋꯥꯗꯗꯤ ꯍꯥꯏꯍꯧꯗꯕ ꯏꯁꯩ ꯑꯣꯟꯅ ꯇꯩꯅ ꯍꯥꯏꯖꯟꯈ꯭ꯔꯦ ꯑꯩꯅ꯫ ꯏꯁꯩ ꯑꯣꯟꯅ ꯇꯩꯅ ꯍꯥꯏꯖꯟꯈ꯭ꯔꯤꯕ? ꯀꯗꯥꯏ? ꯍꯣꯏ, ꯍꯣꯏ, ꯁꯔꯨꯛ ꯌꯥꯕꯤꯌꯨ꯫ ꯌꯥꯝ ꯅꯨꯡꯉꯥꯏꯖꯩ꯫ ꯑꯣꯖꯥ, thank you. ꯌꯥꯝ ꯅꯨꯡꯉꯥꯏꯖꯔꯦ꯫ ꯀ꯭ꯋꯥꯁꯤꯐꯥꯏ, ꯈꯣꯏꯖꯨꯃꯥꯟ, ꯅꯥꯆꯧ, ꯑꯗꯨꯒ ꯕꯤꯁꯦꯟꯄꯨꯔ ꯗꯤꯁꯇ꯭ꯔꯤꯛꯀꯤ ꯃꯐꯝ ꯑꯇꯩ ꯑꯇꯩ ꯍꯥꯏꯇꯥꯔꯦ, ꯃꯌꯥꯝ ꯇꯥꯕꯒꯤ ꯍꯦꯟꯒꯠꯂꯛꯄꯒꯤ ꯅꯨꯡꯉꯥꯏꯕ ꯌꯥꯝ ꯂꯩꯖꯩ꯫ ꯁꯔꯨꯛ ꯌꯥꯕꯤꯔꯛꯄꯗ ꯇꯧꯕꯨꯜ ꯂꯣꯝꯗꯒꯤ, ꯑꯇꯩ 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 ꯍꯥꯏꯕ ꯇꯥꯔꯦꯀꯣ, ꯏꯃꯥ ꯏꯕꯦꯜꯁꯤꯡ ꯃꯌꯥꯝ ꯑꯃ ꯍꯦꯟꯒꯠꯆꯔꯛꯄꯒꯤ ꯅꯨꯡꯉꯥꯏꯕꯁꯤꯗꯤ ꯀꯔꯤ ꯍꯪꯉꯨꯅꯤ? ꯑꯗꯨꯅ ꯍꯣꯠꯅꯖꯒꯦ ꯑꯗꯨꯝ ꯄꯨꯟꯁꯤꯁꯤꯅꯀꯣ, ꯑꯗꯨꯝ ꯂꯩꯔꯤꯕ ꯃꯈꯩ꯫ ꯑꯗꯨꯒ ꯁꯔꯨꯛ ꯌꯥꯃꯤꯟꯅꯁꯤ ꯃꯌꯥꯝ ꯄꯨꯝꯅꯃꯛꯁꯨ ꯊꯥꯒꯠꯆꯔꯤ꯫ Thank you. Hello. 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 ꯃꯤꯡꯒ ꯂꯩꯐꯝꯒ ꯇꯥꯛꯄꯤꯌꯨ꯫ ꯑꯣ, ꯑꯩ ꯀꯛꯆꯤꯡꯗꯒꯤ ꯏꯕꯣꯝꯆꯥ ꯀꯧꯒꯦ꯫ ꯑꯣ, ꯇꯥꯛꯄꯤꯌꯨ ꯑꯣꯖꯥ, ꯀꯔꯤ ꯋꯥꯐꯝ ꯍꯥꯏꯕꯤꯅꯤꯡꯕ? ꯄꯨꯛꯅꯤꯡ ꯋꯥꯕꯒꯨꯝ ꯇꯧꯕ ꯑꯗꯨꯒꯤ꯫ ꯍꯣꯏ, ꯍꯣꯏ, ꯍꯣꯏ꯫ ꯁꯥꯔꯗ ꯀꯩꯅꯣꯝꯇ ꯍꯥꯏꯖꯅꯤꯡꯕ꯫ ꯍꯥꯏꯕꯤꯌꯨ, ꯍꯥꯏꯕꯤꯌꯨ꯫ ꯑꯩꯈꯣꯏ ꯀꯩꯅꯣꯒꯤ ꯃꯩꯒꯤ ꯀꯩꯅꯣ ꯅꯍꯥꯟ ꯃꯃꯥꯡꯗ ꯄ꯭ꯔꯤꯄꯦꯒꯤ ꯃꯤꯇꯔꯁꯤ ꯌꯥꯗꯗꯅ ꯑꯩꯈꯣꯏꯅ ꯀꯝꯄ꯭ꯂꯦꯟ ꯇꯧꯖꯔꯨꯔꯦꯕ꯫ ꯇꯧꯔꯨ ꯃꯇꯝꯗꯨꯗ ꯃꯩ ꯃꯤꯇꯔꯗꯨ ꯁꯦꯝꯕ ꯂꯥꯛꯑꯝꯃꯦ꯫ ꯁꯦꯝꯕ ꯂꯥꯛꯑꯝꯕꯗꯒꯤ ꯀꯨꯏꯅ ꯆꯍꯤꯃꯨꯛ ꯐꯝꯈꯤ ꯇꯧꯀꯥꯟꯗ ꯃꯣꯏꯅ ꯑꯃꯨꯛ ꯍꯜꯂꯒ ꯑꯗꯒꯤ ꯃꯤꯇꯔ ꯁꯦꯝꯃꯦ ꯀꯩꯅꯣ ꯇꯧꯔꯦꯅ ꯄꯥꯟꯁꯤꯟꯕꯤꯔꯒ ꯑꯃꯨꯛ ꯁꯦꯟꯁꯨ ꯂꯨꯄꯥ 2,000-3,000 ꯂꯧꯊꯣꯛꯈ꯭ꯔꯦ꯫ ꯑꯗꯩ ꯃꯤꯇꯔꯁꯨ ꯀꯩꯅꯣ ꯁꯦꯝꯃ ꯄꯥꯟꯁꯤꯜꯂꯝꯃꯒ, ꯄꯥꯜꯂꯝꯃꯒ ꯑꯃꯨꯛ ꯌꯥꯗ꯭ꯔꯦ꯫ ꯌꯥꯗꯕꯗꯒꯤ ꯑꯃꯨꯛ ꯃꯣꯏ ꯂꯥꯛꯑꯒ ꯃꯩꯗꯨ ꯀꯩꯅꯣ ꯇꯧꯔꯦ꯫ ꯇꯧꯗꯨꯅ ꯍꯧꯖꯤꯛꯁꯨ ꯃꯤꯇꯔ ꯑꯍꯟꯕ ꯑꯃ ꯄꯥꯜꯂꯅꯤ ꯍꯥꯏꯔꯒ ꯍꯧꯖꯤꯛꯐꯥꯎ ꯄꯥꯜꯂꯗꯕ꯫ ꯑꯗꯨꯅ ꯃꯃꯥꯡꯗꯁꯨ ꯁꯥꯔꯅ ꯀꯩꯅꯣꯒꯤ ꯑꯩꯈꯣꯏꯒꯤ ꯚꯣꯠꯀꯤ ꯃꯇꯝꯗ ꯀꯅꯥꯗ ꯚꯣꯠ ꯄꯤꯒꯅꯤ ꯍꯥꯏꯗ ꯍꯥꯏꯕꯒꯤꯗꯨꯗ ꯑꯩ ꯑꯃꯨꯛꯁꯨ ꯁꯥꯔꯗ ꯑꯃꯨꯛ ꯋꯥꯔꯤꯗꯨ ꯁꯥꯖꯈ꯭ꯔꯝꯃꯦꯕ꯫ ꯍꯣꯏ꯫ ꯉꯁꯤꯅ ꯑꯅꯤꯔꯛ ꯁꯨꯕꯅꯦꯕ꯫ ꯑꯣꯖꯥ, ꯍꯧꯖꯤꯛꯇꯤ ꯀꯔꯤꯗ ꯇꯥꯕꯤꯒꯦ? ꯐꯣꯟꯗ ꯇꯥꯕꯤꯕ꯭ꯔꯣ, ꯔꯦꯗꯤꯑꯣꯗ ꯇꯥꯕꯤꯕ꯭ꯔꯣ? ꯔꯦꯗꯤꯑꯣꯗ ꯇꯥꯕꯅꯦ꯫ ꯉꯁꯥꯏꯋꯥꯏꯗꯩ ꯔꯦꯗꯤꯑꯣ ꯇꯥꯔꯝꯕꯗꯒꯤ ꯑꯩ ꯑꯅꯤꯔꯛ ꯑꯃꯨꯛ ꯅꯝꯃꯝꯕꯅꯦ, ꯂꯥꯛꯇꯗ ꯍꯧꯖꯤꯛꯇ ꯁꯥꯔꯅ ꯄꯥꯏꯔꯛꯄꯗꯣ꯫ ꯑꯣ꯫ ꯑꯗꯨꯗꯒꯤ ꯑꯩ ꯀꯩꯅꯣ ꯇꯧꯖꯔꯛꯄꯅꯤ꯫ ꯉꯁꯥꯏꯋꯥꯏꯗꯩ ꯐꯣꯟ, ꯔꯦꯗꯤꯑꯣ ꯇꯥꯔ ꯂꯩꯖꯩꯕ꯫ ꯔꯦꯗꯤꯑꯣꯕꯨ ꯃꯌꯦꯛ ꯈꯔ ꯈꯔ ꯁꯦꯡꯉꯕ꯭ꯔꯣ ꯀꯛꯆꯤꯡꯗ? ꯀꯃꯥꯏꯅ ꯇꯧꯕꯤꯒꯦ, ꯑꯣꯖꯥ? ꯁꯦꯡꯉꯤ꯫ ꯑꯗꯨ ꯑꯩꯈꯣꯏ ꯀꯛꯆꯤꯡꯒꯤꯁꯦ ꯑꯁꯤ ꯍꯦꯛ ꯇꯧꯔꯗꯤ ꯄꯨꯂꯞ ꯁꯥꯔꯣꯏꯁꯨ ꯀꯩꯁꯨ, ꯂꯣꯛꯇꯥꯛꯁꯨ ꯀꯩꯁꯨ ꯄꯨꯂꯞ ꯍꯥꯠꯂꯦ꯫ ꯄꯨꯂꯞ ꯇꯣꯛꯑꯦ꯫ ꯑꯗꯨꯅ ꯑꯩ ꯀꯛꯆꯤꯡꯒꯤꯁꯤ ꯇꯧꯕ ꯑꯩ ꯊꯣꯛ ꯃꯨꯊꯠꯂꯦ, ꯔꯦꯗꯤꯑꯣꯁꯦ ꯑꯩ ꯇꯥꯅꯤꯡꯉꯛꯇꯕ꯫ ꯑꯗꯨ ꯍꯥꯏꯕ ꯌꯥꯗꯦ꯫ ꯀꯛꯆꯤꯡ ꯑꯣꯏꯖꯔꯁꯨꯀꯣ, ꯑꯩꯈꯣꯏꯗꯤ ꯅꯛꯅꯕꯅꯤꯅꯀꯣ, ꯑꯩꯈꯣꯏ ꯏꯅꯥꯛꯇꯅꯦꯕ ꯇꯧꯔꯤꯁꯦ꯫ ꯍꯣꯏ, ꯍꯣꯏ꯫ ꯑꯗꯨꯅ ꯇꯥꯐꯝꯁꯨ ꯈꯪꯗꯕ, ꯃꯥꯅ ꯍꯦꯛꯇ ꯌꯦꯠꯁꯤꯜꯂꯛꯇꯦ꯫ ꯍꯦꯛꯇ ꯑꯃ ꯇꯥꯅꯤꯡꯕ, ꯏꯁꯩ ꯑꯣꯏꯔꯣ ꯀꯔꯤ ꯑꯣꯏꯔꯣ ꯇꯥꯅꯤꯡꯕꯗꯨ ꯃꯥ ꯁꯠ ꯂꯥꯛꯄꯗꯩꯗꯤ, ꯃꯩ ꯂꯥꯛꯇ꯭ꯔꯗꯤ ꯐꯩ꯫ ꯑꯩꯈꯣꯏ ꯁꯤꯗ ꯃꯩ ꯍꯦꯛ ꯂꯥꯛꯇꯕꯗ ꯇꯣꯛꯑꯦꯕ꯫ ꯑꯗꯨꯅ ꯁꯥꯔꯒ ꯁꯨꯃꯥꯏꯅ ꯋꯥꯔꯤ ꯁꯥꯟꯅꯕꯁꯤ ꯃꯌꯥꯝ ꯄꯨꯝꯅꯃꯛꯁꯨ ꯍꯧꯖꯤꯛꯁꯨ ꯍꯥꯏꯕꯤꯈ꯭ꯔꯤꯕꯗꯨ ꯀꯨꯏꯅ ꯁꯥꯟꯅꯕꯗ ꯑꯗꯨ ꯇꯧꯕ, ꯑꯩꯁꯨ ꯑꯗꯨ ꯄꯥꯝꯖꯗꯦ꯫ ꯍꯣꯏ, ꯍꯣꯏ꯫ ꯏꯁꯩ ꯑꯃ ꯈꯟꯕꯗ ꯃꯤ 50, 60 ꯍꯥꯞꯆꯤꯟꯕꯒꯤ ꯐꯤꯕꯝꯁꯤꯗ꯫ ꯍꯣꯏ, ꯍꯣꯏ꯫ ꯃꯇꯝ ꯍꯥꯏꯗꯤ ꯆꯠꯂꯤꯕꯅꯤꯅ ꯉꯥꯏꯕ ꯌꯥꯗꯕꯅꯤꯅꯀꯣ꯫ ꯃꯥꯅꯤ, ꯃꯥꯅꯤ꯫ ꯑꯃꯒꯤ ꯑꯃ ꯂꯧꯅꯔꯒ ꯑꯩ ꯄꯥꯝꯖꯔꯤ ꯃꯈꯩꯗꯣ ꯈꯤꯇꯪ ꯋꯥꯍꯩ ꯈꯔꯗꯨ ꯍꯥꯏꯔꯒ, ꯅꯠꯇꯦ, ꯃꯤꯒꯤ ꯄꯨꯛꯅꯤꯡ ꯋꯥꯔꯣꯜ ꯍꯥꯏꯁꯤꯁꯨ ꯂꯣꯏꯅꯕ ꯃꯌꯥꯝꯁꯨ ꯍꯥꯏꯅꯤꯡꯉꯝꯒꯅꯤ꯫ ꯑꯩꯁꯨ ꯍꯧꯖꯤꯛ ꯅꯝꯅ ꯇꯧꯔꯛꯏꯁꯤ ꯀꯩꯅꯣ ꯍꯥꯏꯇꯥꯔꯗꯤ, ꯐꯪꯉꯕ ꯑꯣꯏꯗꯤ ꯑꯩꯁꯨ ꯄꯨꯛꯅꯤꯡ ꯋꯥꯔꯣꯜꯁꯦ ꯑꯃꯨꯛꯇꯪꯒ ꯍꯥꯏꯖꯒꯦ ꯔꯦꯗꯤꯑꯣꯒꯤ ꯊꯣꯡꯗ꯫ ꯃꯈꯣꯏꯅꯁꯨ ꯇꯥꯕꯤꯔꯗꯤ, ꯄꯋꯥꯔꯒꯤ ꯀꯩꯅꯣ ꯃꯈꯩꯅꯁꯨ ꯇꯥꯕꯤꯔꯗꯤ, ꯀꯩꯅꯣ ꯆꯠꯂꯤ ꯍꯥꯏꯗ ꯍꯥꯏꯔꯤꯁꯤ ꯃꯈꯩꯁꯤ ꯍꯦꯛ ꯆꯪ ꯇꯥꯔꯗꯤ ꯋꯥꯔꯤ ꯋꯥꯇꯥꯏꯗꯨ ꯁꯥꯗꯤ ꯁꯥꯟꯅꯅꯤ ꯍꯥꯏꯕꯨ ꯅꯨꯡꯉꯥꯏꯇꯦꯕ꯫ ꯃꯣꯏ ꯇꯧꯕꯤꯅꯤ ꯇꯧꯕꯤꯅꯤ ꯍꯥꯏꯔꯒ ꯇꯧꯕꯤꯗꯕꯁꯤ꯫ ꯑꯗꯨꯒꯤ ꯁꯥꯔꯗꯁꯨ ꯑꯩꯅ ꯈꯤꯇꯪ ꯅꯤꯡꯁꯤꯡꯕ꯫ ꯊꯥꯒꯠꯆꯔꯤ꯫ ꯍꯥꯏꯕꯤꯌꯨ꯫ ꯑꯗꯨꯅ ꯁꯥꯔ ꯍꯣꯏꯅꯁꯨ ꯈꯤꯇꯪ ꯁꯤꯒꯨꯝꯕꯁꯤꯗ ꯈꯤꯇꯪ, ꯍꯥꯏꯗꯤ ꯀꯩꯅꯣ ꯇꯧꯔꯒ ꯈꯤꯇꯪ ꯉꯥꯡꯍꯟꯅꯤꯡꯕ ꯍꯥꯏꯇꯥꯔꯦ꯫ ꯍꯥꯏꯗꯤ ꯃꯁꯥ ꯃꯁꯥꯒꯤ ꯃꯊꯧꯗꯨ ꯃꯁꯥ ꯃꯁꯥꯅ ꯈꯤꯇꯪ ꯇꯧꯍꯟꯅꯤꯡꯕ꯫ ꯍꯣꯏ꯫ ꯑꯗꯨꯒꯤ ꯁꯥꯔꯗ ꯑꯩꯅ ꯈꯤꯇꯪ ꯄꯨꯛꯅꯤꯡ ꯋꯥꯔꯣꯜ ꯈꯤꯇꯪ ꯍꯪꯒꯗꯕ꯫ ꯅꯍꯥꯟ ꯃꯃꯥꯡꯗ ꯑꯩꯈꯣꯏ ꯂꯝꯕꯤ ꯊꯣꯡꯒꯤꯁꯨ ꯈꯤꯇꯪ ꯑꯩ ꯍꯥꯏꯅꯤꯡꯉꯝꯕ, ꯑꯗꯨꯕꯨ ꯍꯧꯖꯤꯛꯇꯤ ꯈꯤꯇꯪ ꯁꯣꯔꯣꯛ ꯑꯆꯧꯁꯨ ꯈꯤꯇꯪ ꯐꯣꯠꯆꯤꯟ ꯃꯦꯟꯁꯤꯟ ꯈꯔ ꯇꯧꯔꯦ꯫ ꯑꯩꯈꯣꯏ ꯂꯩꯔꯛ ꯈꯨꯜꯂꯛꯁꯤꯁꯨ ꯈꯤꯇꯪ MLAꯒꯤ ꯊ꯭ꯔꯨꯗ ꯍꯥꯏꯗꯧꯔꯥ ꯀꯩꯅꯣ, ꯐꯣꯠꯄ ꯀꯩꯕꯣꯏ ꯇꯧꯔ ꯊꯥꯔꯦ꯫ ꯑꯗꯨꯒꯤꯗꯤ ꯈꯤꯇꯪ ꯅꯨꯡꯉꯥꯏꯔꯦ꯫ ꯑꯗꯨꯅ ꯈꯪꯗꯦ, ꯁꯥꯔ ꯍꯣꯏꯅ ꯀꯩꯅꯣ ꯇꯧꯕ ꯈꯨꯗꯤꯡꯃꯛꯇ, TVꯗ ꯀꯩꯅꯣ ꯇꯧꯕꯗꯁꯨ ꯑꯗꯨꯝ ꯑꯩꯈꯣꯏ ꯌꯦꯡꯖꯩ, ꯇꯥꯖꯩ꯫ ꯑꯗꯨꯒ ꯉꯔꯥꯡ ꯅꯨꯡꯗꯥꯡꯃꯛꯇꯗ ꯑꯩꯈꯣꯏꯒꯤ ꯀꯩꯅꯣ, ꯔꯦꯗꯤꯑꯣ ꯑꯩꯈꯣꯏꯒꯤ ꯏꯝꯐꯥꯜꯒꯤ ꯍꯥꯏꯇꯥꯔꯦꯀꯣ꯫ ꯍꯣꯏ, ꯍꯣꯏ꯫ ꯑꯁꯤꯗ ꯁꯥꯔꯒ ꯀꯩꯅꯣ ꯎꯅꯔꯒ ꯁꯥꯔꯅ ꯏꯁꯩꯒꯤ, ꯂꯤꯂꯥꯒꯤ ꯃꯔꯝꯗ ꯉꯥꯡꯕꯗꯣ ꯑꯩꯗꯤ ꯌꯥꯝ ꯄꯨꯡ 9 ꯈꯔ ꯍꯦꯜꯂꯛꯄꯗ ꯑꯣꯏꯔ ꯃꯥꯜꯂꯦ꯫ ꯂꯣꯏꯕ ꯑꯩ ꯅꯨꯡꯉꯥꯏꯅ ꯇꯥꯏꯌꯦ ꯑꯩ꯫ ꯍꯣꯏ, ꯍꯣꯏ, ꯍꯣꯏ꯫ ꯌꯥꯝ ꯅꯨꯡꯉꯥꯏꯖꯩ꯫ ꯌꯥꯝ ꯅꯨꯡꯉꯥꯏ꯫ ꯁꯥꯔ ꯍꯣꯏꯒꯨꯝꯕ ꯈꯔ ꯂꯩꯕꯁꯤꯅ ꯁꯦꯡꯅ ꯍꯥꯏꯇꯥꯔꯦ ꯑꯩꯈꯣꯏꯁꯨ ꯃꯤꯠ ꯃꯥꯏ ꯄꯥꯡꯕ ꯍꯥꯏꯕꯒꯤ ꯆꯥꯡꯗꯨꯗ, ꯍꯥꯏꯗꯤ ꯋꯥꯈꯜ ꯂꯧꯁꯤꯡꯗꯣ ꯁꯥꯔ ꯍꯣꯏꯅ ꯄꯨꯊꯣꯛꯄꯤꯕꯗꯣ꯫ ꯍꯣꯏ, ꯍꯣꯏ꯫ ꯅꯨꯡꯉꯥꯏꯕ ꯇꯥꯕꯗ ꯌꯥꯝ ꯅꯨꯡꯉꯥꯏꯖꯩ ꯁꯥꯔ꯫ Thank you, ꯑꯣꯖꯥ, ꯌꯥꯝ ꯅꯨꯡꯉꯥꯏꯔꯦ꯫ ꯁꯔꯨꯛ ꯌꯥꯕꯤꯔꯛꯄ ꯀꯛꯆꯤꯡꯗꯒꯤꯀꯣ꯫ ꯌꯥꯝ ꯅꯨꯡꯉꯥꯏꯖꯩ꯫ ꯑꯗ ꯈꯪꯖꯔꯨꯕ, ꯍꯩꯖꯔꯨꯕ ꯀꯩꯁꯨ ꯅꯠꯆꯗꯦꯗ꯫ ꯁꯨꯝ ꯇꯧꯖꯔꯤꯕ ꯊꯕꯛꯁꯤꯒꯤ ꯍꯥꯏꯇꯥꯔꯦ, ꯑꯩꯅ ꯑꯗꯨꯝ ꯍꯣꯠꯅꯖꯕꯗꯨꯒꯤ ꯃꯐꯝ ꯑꯃ ꯂꯥꯛꯈꯤꯕ, ꯑꯗꯨꯒ ꯁꯤꯐꯧ ꯂꯥꯛꯈꯤꯕꯒꯤ ꯋꯥꯔꯤꯗꯤ ꯂꯣꯏ ꯂꯩꯗꯅ꯫ ꯇꯥꯕꯤꯔꯤꯕꯒꯤꯁꯨ ꯂꯩꯅꯤ, ꯑꯣꯖꯥꯒꯤꯁꯨ ꯂꯩꯅꯤ, ꯃꯤꯄꯨꯝ ꯈꯨꯗꯤꯡꯃꯛꯀꯤ ꯑꯋꯥꯕ ꯑꯃꯗꯤ ꯅꯨꯡꯉꯥꯏꯕ ꯋꯥꯔꯤ ꯂꯣꯏ ꯂꯩꯅꯤ꯫ ꯀꯅꯥꯒꯨꯝꯕꯗꯤ ꯑꯋꯥꯕ ꯍꯥꯏꯕꯗꯨ ꯌꯥꯎꯗꯅ ꯅꯨꯡꯉꯥꯏꯕ ꯉꯥꯛꯇꯅ ꯂꯥꯛꯄꯁꯨ ꯑꯗꯨꯝ ꯌꯥꯎꯅꯤ꯫ ꯑꯗꯨꯕꯨ ꯐꯅ ꯌꯥꯝꯅ ꯅꯨꯡꯉꯥꯏꯔꯦ ꯍꯥꯏꯗꯣ ꯅꯨꯡꯉꯥꯏꯕ ꯃꯤꯒꯤꯁꯨ ꯃꯥꯒꯤꯁꯨ ꯑꯋꯥꯕ ꯑꯃꯗꯤ ꯁꯣꯏꯗꯅ ꯂꯥꯛꯀꯅꯤ, ꯁꯣꯏꯗꯅ ꯂꯩꯔꯝꯒꯅꯤ꯫ ꯑꯗꯨꯅ ꯃꯤꯄꯨꯝ ꯈꯨꯗꯤꯡꯃꯛꯁꯦ ꯈꯜꯂꯨꯔꯗꯤ ꯑꯗꯨꯅꯤ, ꯃꯥꯒꯤ ꯋꯥꯔꯤ ꯑꯃ ꯏꯔꯛꯄꯗ, ꯃꯤ ꯑꯃꯒꯤ ꯋꯥꯔꯤ ꯏꯔꯛꯄ ꯃꯇꯝꯗ ꯃꯤꯗꯨ ꯅꯩꯅꯔꯨꯕꯗ ꯃꯤꯗꯨꯒꯤ ꯋꯥꯔꯤ ꯅꯨꯡꯁꯤꯗꯦ, ꯃꯥꯏ ꯋꯥꯔꯤꯗꯣ ꯇꯥꯅꯤꯡꯗꯦ ꯍꯥꯏꯕꯗꯤ ꯀꯅꯥꯁꯨ ꯌꯥꯎꯔꯣꯏ꯫ ꯃꯤ ꯑꯃ ꯑꯣꯏꯅ ꯇꯥꯏꯕꯪꯁꯤꯗ ꯃꯃꯥ ꯃꯄꯥꯒꯤ ꯃꯇꯝꯕꯥꯛꯇ ꯄꯣꯛꯂꯛꯈ꯭ꯔꯕ ꯃꯤ ꯑꯃ ꯍꯥꯏꯕꯁꯦ ꯃꯥꯒꯤꯁꯨ ꯋꯥꯔꯤ ꯑꯃ ꯑꯗꯨꯝ ꯂꯩꯐꯝ ꯊꯣꯛꯏ꯫ ꯑꯗꯨꯅ ꯇꯥꯏꯕꯪꯁꯤꯗ ꯑꯩꯈꯣꯏꯅ ꯍꯣꯠꯅꯖꯔꯨꯕ ꯊꯕꯛ ꯊꯧꯔꯝꯗ ꯑꯣꯜ ꯏꯟꯗꯤꯌꯥ ꯔꯦꯗꯤꯑꯣꯅ ꯑꯗꯨꯃꯥꯏꯅ ꯑꯃ ꯄꯤꯔꯀꯥꯟꯗ ꯑꯩꯁꯨ ꯎꯅꯕꯤꯕꯒꯤ ꯇꯥꯟꯖꯥ ꯑꯃꯈꯛ ꯍꯥꯏꯇꯥꯔꯦ ꯄꯤꯔꯛꯄꯅꯤ꯫ ꯑꯗꯨꯁꯨ 26 ꯃꯤꯅꯤꯠ ꯈꯛꯇꯪ ꯍꯥꯏꯇꯥꯔꯦ, 26 ꯃꯤꯅꯤꯠꯇꯨꯗ ꯑꯩꯒꯤ ꯍꯧꯔꯛꯈꯤꯕ ꯑꯗꯨꯒ ꯁꯤꯐꯥꯎꯒꯤ ꯁ꯭ꯇꯦꯖꯇ ꯂꯥꯛꯈꯤꯕꯒꯤ ꯋꯥꯔꯤꯗꯣ ꯑꯩꯅ ꯒꯔꯛ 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 ꯂꯤꯕꯗ ꯆꯤꯊꯕꯁꯨ ꯑꯗꯨꯝ ꯃꯌꯥꯝ ꯌꯥꯎꯋꯦ꯫ ꯑꯦꯅꯤꯋꯦ, ꯊꯥꯒꯠꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯣꯖꯥ, ꯑꯣꯖꯥ ꯁꯣꯔꯣꯛꯈꯥꯏꯕꯝ, ꯑꯣꯖꯥꯒꯤ ꯑꯣꯜ ꯏꯟꯗꯤꯌꯥ ꯔꯦꯗꯤꯑꯣ ꯄ꯭ꯔꯣꯒ꯭ꯔꯥꯝꯗꯨ ꯇꯥꯖꯔꯦ, ꯌꯥꯝꯅ ꯏꯟꯇꯔꯦꯁ ꯂꯩ꯫ ꯑꯣꯖꯥ, ꯄꯨꯛꯅꯤꯡꯒꯤ ꯋꯥꯐꯝ ꯑꯃꯈꯛꯇꯪ ꯄꯨꯈꯠꯆꯒꯦ ꯇꯧꯕꯅꯤ꯫ ꯍꯥꯏꯕꯤꯌꯨ꯫ ꯂꯤꯞ ꯏꯌꯥꯔ ꯂꯩꯕ ꯇꯥꯡ 29ꯗ ꯄꯣꯛꯄ ꯑꯉꯥꯡꯅ ꯃꯌꯥꯝꯒꯤꯗꯤ ꯆꯍꯤ ꯈꯨꯗꯤꯡꯒꯤ ꯕꯥꯔꯗꯦ ꯇꯧꯅꯩꯀꯣ꯫ ꯃꯥꯒꯤꯗꯤ ꯂꯤꯞ ꯏꯌꯥꯔꯁꯤ ꯂꯥꯛꯇ꯭ꯔꯗꯤ ꯇꯧ ꯌꯥꯔꯣꯏꯗꯣꯏꯅꯦꯕ꯫ ꯑꯗꯨꯅ ꯅꯤꯡꯉꯥꯏ ꯇꯧꯕꯗ ꯃꯄꯥꯅ ꯃꯇꯧ ꯀꯔꯝ ꯇꯧꯅ ꯊꯦꯝꯒꯦ ꯍꯥꯏꯕꯗꯤ ꯃꯗꯨꯗ ꯃꯥꯒꯤꯁꯨ ꯌꯥꯝ ꯇꯦꯟꯁꯟ ꯂꯩꯕ꯫ ꯑꯗꯨꯅ ꯊꯝꯖꯅꯤꯡꯕ ꯋꯥꯐꯝꯁꯦ ꯑꯩꯈꯣꯏ ꯀꯩꯅꯣꯁꯤ ꯆꯍꯤ ꯈꯨꯗꯤꯡꯒꯤ ꯑꯩꯈꯣꯏꯅ ꯕꯥꯔꯗꯦ ꯇꯧꯕ ꯇꯥꯔꯒꯗꯤ ꯇꯁꯦꯡꯅꯃꯛꯀꯤ ꯑꯩꯈꯣꯏꯅ ꯂꯩꯔꯤꯕ ꯀꯦꯂꯦꯟꯗꯔꯒꯤ ꯃꯇꯨꯡ ꯏꯟꯅ ꯗꯦꯠꯇ ꯇꯧꯕ ꯇꯥꯔꯒꯅ ꯕꯥꯔꯊ ꯗꯦꯠꯅꯦꯕꯀꯣ꯫ ꯃꯥꯅꯦ꯫ ꯑꯗꯨꯒ ꯄꯣꯛꯄ ꯅꯨꯃꯤꯠꯇ ꯑꯣꯏꯔꯒꯅ ꯕꯥꯔꯗꯦꯅꯦꯕ꯫ ꯑꯗꯨꯅ ꯍꯥꯏꯔꯤꯕ ꯕꯥꯔꯗꯦꯒꯤ ꯊꯧꯔꯝꯁꯤ ꯌꯥꯝꯅ ꯃꯁꯛ ꯊꯣꯛꯄ ꯑꯣꯏꯅꯅꯕꯒꯤꯗꯃꯛꯇ ꯚꯣꯠꯀꯤ ꯇꯥꯏꯞꯇ, ꯚꯣꯠꯁꯨ ꯆꯍꯤ 5 5 ꯂꯩꯔ ꯇꯧꯏꯀꯣ ꯑꯣꯖꯥ꯫ ꯍꯣꯏ꯫ ꯑꯗꯨꯅ ꯆꯍꯤ 5ꯔ 6ꯔ ꯂꯩꯔꯒ ꯇꯥꯡꯁꯨ ꯆꯞ ꯆꯥꯅꯕ, ꯑꯗꯒꯤ ꯅꯨꯃꯤꯠꯁꯨ ꯆꯞ ꯆꯥꯅꯕ ꯑꯃ ꯂꯩꯕꯅꯦꯕ ꯑꯣꯖꯥ꯫ ꯍꯣꯏ꯫ ꯑꯗꯨꯝ ꯔꯣꯇꯦꯁꯟ ꯂꯩꯕꯅꯦꯕꯀꯣ꯫ ꯑꯗꯨꯅ ꯃꯁꯤꯗ ꯇꯧꯔꯒꯗꯤ ꯌꯥꯝ ꯐꯒꯅꯤ, ꯑꯗꯨ ꯅꯠꯇ꯭ꯔꯒꯗꯤ ꯉꯁꯥꯏꯒꯤ ꯏꯌꯥꯔ ꯂꯩꯕ ꯇꯥꯡ 29ꯗ ꯄꯣꯛꯄ ꯑꯉꯥꯡꯗꯣ, ꯑꯗꯨꯒꯤꯗꯤ ꯑꯩꯈꯣꯏꯒꯤ ꯄꯥꯛꯅ ꯂꯤꯞ ꯏꯌꯥꯔ ꯂꯩꯇ꯭ꯔꯤꯐꯥꯎꯗꯤ ꯃꯥꯏꯗꯤ ꯕꯥꯔꯗꯦ ꯂꯥꯛꯑꯔꯣꯏꯗꯣꯏꯅꯦꯕ ꯃꯌꯥꯝ ꯇꯧꯅꯔꯤꯕ ꯃꯌꯥꯝꯁꯤꯗꯗꯤ꯫ ꯑꯗꯨꯅ ꯉꯁꯥꯏꯒꯤ ꯕꯥꯔꯗꯦꯁꯤ ꯌꯥꯝ ꯇꯣꯏꯅ ꯀꯨꯡꯅ ꯇꯧꯕꯁꯨ ꯕꯥꯔꯗꯦ ꯇꯧꯔꯦꯅ ꯑꯩꯈꯣꯏꯒꯤ ꯁꯤꯡꯖꯨꯗꯤ ꯆꯥꯟꯅꯗꯦꯕ꯫ ꯕꯥꯔꯗꯦ ꯇꯧꯔꯦ ꯍꯥꯏꯔꯗꯤ ꯕꯣꯏꯂꯔꯁꯤꯗꯤ ꯁꯣꯏꯗ꯭ꯔꯦ, ꯑꯗꯩ ꯑꯊꯨꯝꯕꯁꯤꯃ ꯁꯣꯏꯗ꯭ꯔꯦ꯫ ꯑꯗꯨꯅ ꯂꯥꯏꯅꯥ ꯇꯤꯟꯅꯥ ꯍꯥꯏꯕꯗꯤ ꯑꯩꯈꯣꯏꯒꯤ ꯕꯣꯗꯤ ꯑꯦꯛꯁꯔꯁꯥꯏꯁ ꯑꯗꯒꯤ ꯀꯩꯅꯣ ꯐꯤꯖꯤꯀꯦꯜ ꯃꯨꯞꯃꯦꯟ, ꯍꯧꯖꯤꯛꯇꯤ ꯃꯦꯆꯤꯟ ꯉꯥꯛꯇ ꯂꯣꯏꯅ ꯁꯤꯜꯂꯛꯈ꯭ꯔꯕꯅꯤꯅ, ꯑꯗꯨꯅ ꯍꯥꯏꯔꯤꯕꯁꯤ ꯑꯁꯦꯡꯕ ꯕꯥꯔꯗꯦ ꯍꯥꯏꯔꯁꯨ, ꯕꯥꯔꯊ ꯗꯦꯠꯄꯨ ꯍꯥꯏꯔꯁꯨ ꯆꯞ ꯆꯥꯕ ꯑꯩꯈꯣꯏꯒꯤ ꯑꯁꯤꯒꯨꯝꯕ ꯄꯨꯡꯐꯝꯁꯦ ꯆꯍꯤ 5 ꯂꯩꯔꯒ ꯇꯔꯨꯛ ꯁꯨꯕꯗ ꯂꯥꯛꯀꯟꯕꯅꯤ꯫ ꯑꯗꯨꯅ ꯃꯁꯨꯃꯥꯏꯅ ꯇꯧꯅꯕ ꯇꯥꯔꯒꯗꯤ ꯉꯁꯥꯏꯒꯤ ꯂꯤꯞ ꯏꯌꯥꯔ ꯂꯩꯕ ꯇꯥꯡ 29ꯗ ꯄꯣꯛꯄ ꯑꯉꯥꯡꯗꯨꯁꯨ ꯈꯤꯇꯪ ꯃꯕꯨꯛꯅꯤꯡꯁꯦ ꯋꯥꯔꯧꯕ ꯐꯅꯦꯕ꯫ ꯑꯗꯣ ꯃꯌꯥꯝꯒꯤꯗꯤ ꯁꯤꯗ ꯂꯥꯡꯉꯅꯤ, ꯃꯥꯏꯗꯤ ꯇꯥꯡ 29ꯗꯗꯤ ꯄꯥꯛ ꯂꯥꯛꯄꯣꯟꯇꯦꯗꯣ꯫ ꯍꯣꯏ꯫ ꯑꯗꯨꯅ ꯁꯤꯒꯤ ꯋꯥꯐꯝꯁꯦ ꯄꯨꯈꯠꯆꯒꯦ꯫ ꯑꯅꯤꯁꯨꯕꯗꯅ ꯑꯩꯈꯣꯏꯒꯤ ꯂꯩꯔꯛꯀ ꯇꯥꯏꯅꯕ, ꯑꯣꯖꯥꯒꯤꯁꯨ ꯆꯪꯐꯝꯗꯨ ꯂꯩꯔꯛ ꯂꯩꯀꯣ꯫ ꯂꯩꯔꯛꯀ ꯇꯥꯏꯅꯕꯗ ꯁꯥꯔꯤꯕ ꯇꯣꯏꯂꯦꯠꯁꯦ, ꯂꯦꯇ꯭ꯔꯤꯟ ꯍꯥꯏꯇꯥꯔꯦꯀꯣ꯫ ꯃꯁꯤ ꯑꯩꯈꯣꯏꯒꯤ ꯃꯆꯨꯝ ꯇꯣꯞ ꯇꯣꯞ ꯇꯥꯅꯕ ꯑꯗꯨꯅ ꯑꯃ ꯑꯣꯏꯈ꯭ꯔꯦ꯫ ꯑꯗꯨ ꯅꯠꯇꯕ ꯄꯨꯔꯥ ꯃꯄꯪ ꯂꯧꯊꯣꯛꯅꯕ ꯑꯩꯈꯣꯏꯒꯤ ꯁ꯭ꯇꯣꯞ ꯀꯣꯛ ꯑꯃ ꯄꯥꯟꯅꯕꯗꯣ, ꯃꯗꯨ ꯌꯥꯔꯒꯗꯤ ꯃꯈꯥꯗ ꯄꯥꯟꯕꯤꯒꯅꯨ꯫ ꯃꯈꯥꯗ ꯄꯥꯜꯂꯤꯗꯨ ꯀꯩꯅꯣ ꯍꯥꯏꯕ ꯂꯥꯡꯑꯣꯡꯗ ꯊꯥꯗꯣꯛꯀꯦ ꯍꯥꯏꯕꯅꯦꯕ꯫ ꯑꯗꯨꯅ ꯃꯇꯣꯟꯗ ꯄꯥꯜꯂꯗꯤ ꯊꯥꯗꯣꯛꯄ ꯌꯥꯔꯣꯏꯗꯅ꯫ ꯃꯥꯅꯤ꯫ ꯑꯁꯦꯡꯕꯗꯤ ꯃꯗꯨ ꯄꯥꯜꯂꯤꯗꯨ ꯀꯔꯤꯒꯤꯅꯣ ꯍꯥꯏꯕ ꯇꯥꯔꯒꯗꯤ ꯃ꯭ꯌꯨꯅꯤꯁꯤꯄꯥꯂꯤꯇꯤꯒꯤ ꯒꯥꯔꯤ ꯀꯧꯔꯨꯔꯒ ꯃꯗꯨꯗ ꯑꯩꯈꯣꯏꯒꯤ ꯆꯤꯡꯊꯣꯛꯅꯕꯒꯤꯗꯃꯛꯇꯅꯦ ꯄꯥꯜꯂꯤꯗꯣ꯫ ꯑꯗꯨꯕꯨ ꯍꯧꯖꯤꯛꯇꯤ ꯃꯗꯨꯒꯤ ꯋꯥꯈꯜꯁꯦ ꯀꯌꯥ ꯌꯧꯅꯗꯕꯤꯗ ꯑꯩꯈꯣꯏꯒꯤ ꯏꯉꯥ ꯏꯉꯦꯟ ꯍꯥꯏꯐꯦꯠꯄꯨ ꯅꯠꯇ꯭ꯔꯒꯁꯨ ꯃꯔꯛꯁꯤꯗꯩꯗ ꯑꯆꯦꯠ ꯑꯀꯣꯝ ꯌꯦꯡꯉꯒ ꯐꯠ ꯂꯥꯎ ꯊꯥꯗꯣꯛꯑꯒꯗꯤ ꯃꯗꯨ ꯃꯅꯝꯗꯨ ꯃꯥꯅ ꯁ꯭ꯇꯣꯞ ꯀꯣꯛꯇꯤ ꯄꯥꯟ ꯌꯥꯗꯦꯗ ꯃꯅꯝꯗꯤ꯫ ꯃꯥꯒꯤ, ꯑꯗꯨꯅ ꯑꯩꯅ ꯍꯥꯏꯖꯅꯤꯡꯉꯤꯗꯤ ꯑꯗꯣꯝꯅ ꯀꯔꯤꯒꯨꯝꯕ ꯍꯩꯁꯤꯡꯅ ꯊꯥꯗꯣꯛꯑꯝꯃꯦꯅ ꯈꯜꯂꯣꯕ, ꯀꯅꯥꯒꯨꯝꯕ ꯃꯅꯝ ꯃꯍꯥꯗꯨ ꯅꯨꯡꯉꯥꯏꯇꯕ ꯂꯩꯀꯥꯏꯗꯨꯗ ꯂꯩꯃꯤꯟꯅꯔꯤꯕ ꯑꯃꯅ ꯀꯦꯖꯤ 5ꯒꯤ ꯅꯨꯡꯙꯪꯅ ꯁ꯭ꯇꯣꯞ ꯀꯣꯛꯇꯨ ꯊꯨꯒꯥꯏꯔꯝꯃꯗꯤ ꯑꯣꯖꯥ ꯄꯨꯔꯥ ꯃꯀꯣꯛꯇ ꯍꯟꯗ꯭ꯔꯥ? ꯑꯗꯨꯅ ꯃꯁꯤ ꯑꯩꯈꯣꯏꯒꯤ ꯇꯥꯕꯤꯔꯤꯕ ꯃꯌꯥꯝꯅ ꯑꯩꯈꯣꯏꯒꯤ ꯂꯩꯔꯛꯀ ꯇꯥꯏꯅꯕꯗ ꯁꯥꯕꯤꯔꯤꯕ ꯇꯣꯏꯂꯦꯠꯁꯤꯡꯁꯤ ꯉꯁꯥꯏꯒꯤ ꯃꯄꯪ ꯂꯧꯊꯣꯛꯅꯅꯕ ꯁꯤ ꯃꯇꯣꯟꯗ ꯁꯥꯕꯤꯌꯣꯕ, ꯈ꯭ꯋꯥꯏ ꯃꯀꯣꯛꯇ ꯍꯥꯞꯄꯤꯌꯣꯕ꯫ ꯑꯗꯨꯝ ꯄꯥꯏꯞ ꯊꯤꯡꯖꯤꯟꯅꯔꯤꯀꯣ, ꯃꯣꯏꯒꯤ ꯄꯥꯏꯞꯇꯨ ꯁꯥꯡꯉꯤꯀꯣ ꯑꯣꯖꯥ꯫ ꯍꯣꯏ꯫ ꯑꯗꯨꯅ ꯁꯥꯡꯉꯤ꯫ ꯑꯗꯨꯅ ꯃꯈꯥꯗ ꯄꯥꯟ ꯇꯥꯔꯒꯗꯤ ꯃꯗꯨ ꯂꯤꯛ ꯑꯣꯏꯔꯦꯅ ꯈꯜꯂꯒꯁꯨ ꯃꯌꯥꯝꯒꯤ ꯂꯥꯡꯈꯣꯡ ꯃꯗꯨꯗ ꯑꯣꯔꯣ ꯑꯣꯔꯣ ꯇꯥꯔꯛꯀꯗꯣꯏꯅꯦꯕ꯫ ꯂꯥꯡꯈꯣꯡꯒꯤꯗꯨꯗꯤ ꯇꯁꯦꯡꯅꯃꯛꯀꯤ ꯍꯧꯖꯤꯛꯁꯤ ꯑꯣꯖꯥ ꯂꯩꯀꯥꯏꯗꯁꯨ ꯄꯨꯈ꯭ꯔꯤ ꯃꯆꯥ ꯃꯆꯥꯗꯤ ꯑꯗꯨꯝ ꯂꯩꯔꯝꯗꯧ ꯃꯥꯜꯂꯦ꯫ ꯑꯗꯨꯅ ꯄꯨꯈ꯭ꯔꯤꯒꯤ ꯏꯁꯤꯡꯅ ꯃꯥꯏ ꯃꯤꯠ ꯇꯥꯕ ꯇꯉꯥꯏ ꯐꯗꯅ ꯑꯣꯖꯥꯒꯤꯗꯤ ꯇꯨꯔꯦꯟꯗꯨ ꯆꯦꯟꯗꯦꯗꯅꯀꯣ꯫ ꯇꯨꯔꯦꯟꯗꯤ ꯃꯆꯥ ꯑꯃꯗꯤ ꯂꯩ ꯃꯥꯜꯂꯦ, ꯑꯗꯨꯕꯨ ꯌꯥꯝ ꯀꯟꯅꯗꯤ ꯈꯔ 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 ꯃꯆꯨꯝ ꯆꯦꯜꯂꯤ꯫ ꯑꯗ ꯅꯨꯡꯁꯤꯕꯤꯔꯒ ꯑꯩꯈꯣꯏꯒꯤ ꯇꯨꯔꯦꯟ ꯁꯨꯃꯥꯏꯅꯗꯤ ꯇꯧꯗꯕ ꯃꯥꯜꯂꯦꯕꯀꯣ꯫ ꯇꯧꯗꯦ, ꯇꯧꯗꯦ꯫ ꯑꯗꯨꯅ ꯄꯨꯈ꯭ꯔꯤꯒꯤꯗꯨꯗ ꯃꯆꯨꯝꯗꯨ ꯆꯪꯉꯒꯗꯤ ꯂꯦꯇ꯭ꯔꯤꯟꯒꯤ ꯃꯆꯨꯝꯗꯨꯕꯨ ꯑꯩꯅ ꯈꯌꯥꯠꯇ ꯑꯗꯩ ꯃꯥꯏꯗ ꯇꯥꯕ ꯍꯥꯏꯕꯗꯤ ꯇꯥꯅꯤꯡꯉꯔꯣꯏꯕ꯫ ꯑꯗꯨꯅ ꯍꯥꯏꯔꯤꯕ ꯑꯩꯈꯣꯏꯒꯤ ꯆꯠꯅꯕꯤꯁꯤ ꯃꯁꯤ ꯑꯁꯦꯡꯕꯒꯤꯗꯤ ꯒꯥꯏꯗꯂꯥꯏꯟ ꯑꯃ ꯑꯩꯈꯣꯏꯒꯤ ꯄꯣꯂꯨꯁꯟ ꯀꯟꯇ꯭ꯔꯣꯜ ꯕꯣꯔꯗ, ꯁꯤꯁꯨ ꯄꯣꯂꯨꯁꯟ ꯆꯤꯡꯉꯛꯀꯗꯣꯏꯅꯦꯕ ꯅꯠꯇ꯭ꯔꯥ ꯑꯣꯖꯥ? ꯑꯗꯨꯅ ꯃꯁꯤꯅ ꯑꯩꯈꯣꯏ ꯒꯥꯏꯗꯂꯥꯏꯟ ꯑꯃ ꯄꯤꯔꯒ ꯃꯗꯨꯃꯥꯏꯅ ꯇꯧ ꯇꯥꯔꯒꯗꯤ ꯁꯤꯒꯨꯝꯕꯒꯤ ꯄ꯭ꯔꯣꯕ꯭ꯂꯦꯝꯁꯤ ꯊꯣꯛꯑꯣꯏꯗꯧꯕꯅꯤ꯫ ꯑꯗꯨꯅ ꯃꯣꯏꯅ ꯑꯣꯔꯗꯔ ꯊꯣꯛꯀꯦꯔꯥ ꯊꯣꯛꯑꯣꯏꯔꯥ, ꯑꯩꯈꯣꯏꯒꯤ ꯁꯥꯈꯤꯕꯅ ꯁꯥꯔꯦ, ꯑꯅꯧꯕ ꯁꯥꯒꯗꯕ ꯂꯩꯕꯁꯤꯡꯒꯤ ꯃꯊꯛꯇ ꯄꯥꯟꯕꯤꯌꯨ꯫ ꯑꯗꯨꯅ ꯑꯩꯈꯣꯏꯒꯤ ꯈ꯭ꯋꯥꯏꯒꯤ ꯃꯗꯨꯗ ꯑꯃꯅ ꯑꯃꯗ ꯗꯤꯁꯇꯔꯕꯦꯟꯁ ꯇꯧꯔꯣꯏ ꯍꯥꯏꯕ ꯋꯥꯐꯝꯁꯤꯃ ꯐꯣꯡꯗꯣꯛꯆꯒꯦ ꯍꯥꯏꯗꯅ ꯑꯅꯤꯁꯦ ꯐꯣꯡꯗꯣꯛꯆꯒꯦꯅ ꯇꯧꯖꯔꯛꯄꯅꯦ ꯑꯣꯖꯥ꯫ Thank you ꯑꯣꯖꯥ, ꯌꯥꯝ ꯐꯖꯕ ꯋꯥꯐꯝꯅꯤ, ꯆꯨꯝꯈ꯭ꯔꯕ ꯋꯥꯐꯝ ꯍꯥꯏꯇꯥꯔꯦ꯫ ꯈꯟꯕꯨ ꯈꯜꯂꯨꯗꯦ ꯉꯁꯥꯏ ꯇꯥꯡ 29ꯗ ꯄꯣꯛꯄ ꯕꯔꯊꯗꯦꯒꯤ ꯃꯇꯥꯡꯗꯣ꯫ ꯃꯥꯗꯤ ꯆꯍꯤ ꯈꯨꯗꯤꯡꯒꯤ ꯄꯥꯡꯊꯣꯛꯀꯦ ꯑꯗꯨ ꯌꯥꯔꯣꯏꯅꯦ꯫ ꯑꯩ ꯕꯔꯊꯗꯦꯁꯤ ꯑꯁ ꯉꯥꯏꯒꯩ ꯉꯥꯏꯔ ꯃꯊꯪꯒꯤ ꯇꯥꯡꯗꯣ ꯑꯣꯏꯔꯛꯑꯗꯣꯏꯅꯦꯕ꯫ ꯑꯗꯨꯕꯨ ꯂꯤꯞ ꯏꯌꯥꯔ ꯂꯥꯛꯄ ꯃꯇꯝꯗ ꯄꯥꯡꯊꯣꯛꯄꯅ ꯃꯥꯒꯤꯗꯤ ꯑꯣꯏꯔꯦ꯫ ꯑꯗꯣ ꯍꯥꯏꯔꯤꯁꯤ ꯐꯦꯕ꯭ꯔꯨꯋꯥꯔꯤꯒꯤ ꯇꯥꯡ 29ꯗ ꯄꯣꯛꯇꯕ ꯃꯤꯗꯤ ꯀꯩꯁꯨ ꯂꯩꯔꯝꯃꯣꯏ, ꯄꯔꯤ ꯂꯩꯔꯝꯗꯣꯔꯤꯕꯅꯤ ꯍꯣꯁꯄꯤꯇꯥꯜꯗ꯫ ꯑꯩꯈꯣꯏ ꯁꯤꯗ ꯌꯦꯡꯕꯗ ꯃꯥꯂꯦꯝꯒꯤ ꯑꯣꯏꯅ ꯑꯦꯕ꯭ꯔꯤ ꯁꯦꯀꯦꯟ 4 ꯈꯨꯗꯤꯡꯃꯛꯀꯤ ꯃꯤ ꯑꯃꯃꯝ ꯄꯣꯛꯏ ꯍꯥꯏꯅꯦꯕ꯫ 1, 2, 3, 4, 5ꯁꯦ ꯃꯤ ꯑꯃ ꯄꯣꯛꯈ꯭ꯔꯕꯅꯦ꯫ ꯑꯗꯨꯅ 29 ꯐꯦꯕ꯭ꯔꯨꯋꯥꯔꯤ ꯂꯤꯞ ꯏꯌꯥꯔ ꯂꯩꯕ ꯀꯥꯟꯗꯨꯗ ꯄꯣꯛꯄ ꯄꯔꯤ ꯂꯩꯔꯝꯒꯅꯤ ꯍꯥꯏꯇꯥꯔꯦ꯫ ꯊꯥꯒꯠꯆꯔꯤ ꯑꯣꯖꯥ, ꯍꯧꯖꯤꯛ ꯌꯥꯝ ꯐꯖꯕ ꯋꯥꯐꯝꯅꯤ ꯇꯣꯏꯂꯦꯠꯀꯤ ꯃꯇꯥꯡꯗ ꯍꯥꯏꯕꯤꯔꯤꯗꯨ꯫ ꯑꯗꯨꯅ ꯃꯤ ꯎꯗ꯭ꯔ ꯂꯣꯏꯔꯦ, ꯈꯪꯗ꯭ꯔ ꯂꯣꯏꯔꯦꯅ ꯊꯥꯗꯣꯛꯅꯕ ꯉꯥꯛꯇꯅꯤ ꯍꯧꯖꯤꯛꯀꯥꯟꯗꯤ ꯇꯧꯔꯤꯁꯦ꯫ Thank you so much ꯑꯣꯖꯥ ꯍꯧꯖꯤꯛ꯫ ꯍꯟꯅ ꯍꯟꯅ ꯊꯥꯒꯠꯆꯔꯤ꯫ ꯑꯗꯨꯒ ꯊꯧꯔꯝ ꯈꯔ ꯂꯩꯖꯔꯤ꯫ ꯑꯗꯨ ꯃꯩꯁꯦ ꯂꯥꯛꯇꯦ ꯃꯌꯥꯝ, ꯃꯩꯁꯦ ꯑꯗꯨꯛꯀꯤ ꯃꯇꯤꯛ ꯅꯨꯡꯉꯥꯏꯇꯦ꯫ ꯃꯩ ꯂꯥꯛꯇꯕꯅꯤ ꯑꯦꯅꯤ ꯇꯥꯏꯝ ꯀꯔꯤ ꯇꯧꯅꯤꯅ ꯊꯕꯛ ꯇꯧꯕꯗ ꯇꯧꯐꯝ ꯈꯪꯗꯦ꯫ ꯁꯟꯗꯣꯛꯆꯔꯤꯁꯤꯗꯤ ꯃꯩꯗꯤ ꯂꯦꯞꯄ ꯌꯥꯕ ꯅꯠꯇꯦꯗꯣ꯫ ꯑꯁꯣꯝꯗꯁꯨ ꯋꯥꯍꯣꯡ ꯔꯦꯗꯤꯑꯣꯗꯁꯨ ꯁ꯭ꯇꯦꯁꯟ ꯑꯃꯅꯤ, ꯁꯣꯝꯗꯁꯨ ꯁ꯭ꯇꯦꯁꯟ ꯑꯃꯅꯤ ꯇꯧꯖꯔꯤꯁꯦ꯫ ꯑꯗꯨꯅ ꯁ꯭ꯇꯦꯁꯟꯁꯤꯡ ꯑꯁꯤꯒꯤ ꯄꯨꯂꯞ ꯍꯥꯏꯇꯥꯔꯦ, ꯑꯃꯨꯛꯇ ꯃꯩꯁꯦ ꯀꯣꯟꯅꯗꯕꯅꯦ, ꯕꯦꯛꯑꯞꯁꯦ ꯃꯆꯦꯠ ꯃꯆꯦꯠ ꯊꯝꯃꯒ ꯌꯥꯝ ꯅꯨꯡꯁꯤꯖꯥꯠꯅꯤꯗ ꯑꯩꯈꯣꯏꯅ ꯇꯧꯖꯔꯤꯁꯦ꯫ ꯑꯗꯩ ꯁꯤꯗꯩꯗ ꯃꯌꯥꯝ ꯑꯄꯦꯟ ꯄꯦꯟꯗꯁꯨ ꯃꯌꯥꯝ ꯂꯩꯔꯤꯅꯤꯀꯣ꯫ ꯑꯗꯨꯅ ꯑꯩꯈꯣꯏ ꯃꯌꯥꯝ ꯄꯦꯟꯊꯣꯛꯃꯤꯟꯅꯁꯤ, ꯈꯥꯡꯃꯤꯟꯅꯁꯤ꯫ ꯍꯜꯂꯣ꯫ Hello, good afternoon, sir. ꯃꯤꯡ ꯑꯃꯗꯤ ꯂꯩꯐꯝ ꯍꯥꯏꯕꯤꯌꯨ꯫ ꯁꯥꯔ, ꯐꯣꯟ ꯇꯧꯖꯔꯛꯏꯕ ꯑꯩ ꯈꯦꯛꯃꯟꯗꯒꯤ ꯊꯣꯏꯕꯤ꯫ ꯇꯥꯛꯄꯤꯌꯨ꯫ ꯁꯥꯔ, ꯀꯩꯅꯣ, ꯍꯛꯁꯦꯜꯒꯤ ꯃꯇꯥꯡꯗ ꯑꯩꯈꯣꯏ ꯌꯨꯔꯣꯂꯣꯖꯤꯒꯤ ꯗꯣꯛꯇꯔ ꯑꯝꯇꯪ ꯎꯅꯕꯤꯕꯒꯤ ꯀꯩꯅꯣ ꯂꯩꯇꯕ꯭ꯔꯥ? ꯅ꯭ꯌꯨꯔꯣꯔꯣ, ꯌꯨꯔꯣꯔꯣ? ꯌꯨꯔꯣꯂꯣꯖꯤꯒꯤ꯫ ꯅꯨꯡꯒꯤ? ꯑꯥꯎ, ꯁꯥꯔ꯫ ꯎꯅꯖꯒꯦ꯫ ꯑꯩ ꯄꯥꯎ ꯐꯥꯎꯅꯖꯔꯕꯅꯤ꯫ ꯏꯅꯥꯎ ꯁꯥꯟꯇꯖꯤꯠꯁꯨ ꯑꯗꯨꯝ ꯄꯥꯎ ꯐꯥꯎꯅꯖꯔꯦ꯫ ꯑꯩꯈꯣꯏꯅ ꯍꯥꯏꯔꯨꯕ ꯃꯇꯝꯗ ꯂꯥꯛꯆꯒꯦ ꯏꯌꯥꯝꯕꯅ ꯑꯗꯨꯝ ꯂꯩꯔꯕꯅꯤ꯫ ꯑꯩ ꯌꯥꯝ ꯌꯥꯡꯅ ꯑꯗꯨꯝ ꯄꯨꯔꯛꯅꯕ ꯍꯣꯠꯅꯖꯒꯦ꯫ ꯇꯥꯛꯄꯤꯌꯨ, ꯑꯇꯩ ꯀꯔꯤ ꯀꯔꯤ ꯍꯥꯏꯕꯤꯅꯤꯡꯕ ꯍꯥꯏꯕꯤꯌꯨ꯫ ꯑꯗꯨꯒ ꯁꯥꯔ, ꯌꯥꯝ ꯅꯨꯡꯉꯥꯏꯖꯗꯕ ꯑꯃꯅ ꯉꯔꯥꯡ ꯅꯍꯥꯟꯒ ꯑꯩꯈꯣꯏ ꯁꯣꯁꯤꯌꯦꯜ ꯃꯦꯗꯤꯌꯥꯗ ꯚꯥꯏꯔꯦꯜ ꯑꯣꯏꯈꯤꯕ ꯁꯥꯔ ꯏꯕꯣꯇꯣꯝꯕꯤꯒꯤ ꯃꯇꯥꯡꯁꯦ꯫ ꯁꯤꯃ ꯌꯥꯝ ꯅꯨꯡꯉꯥꯏꯖꯗꯕ꯫ ꯃꯥꯅ ꯃꯃꯥꯡꯗ ꯇꯧꯔꯝꯕ ꯑꯐꯕ ꯃꯌꯥꯝꯗꯨꯗꯤ ꯉꯥꯏꯍꯥꯛꯀꯤ ꯃꯥꯒꯤ ꯈꯣꯡꯊꯥꯡ ꯑꯃ ꯁꯣꯏꯈꯤꯕꯗꯨꯅ ꯂꯥꯟꯅ ꯎꯍꯟꯕꯤꯕꯗꯣ꯫ ꯃꯗꯨ ꯌꯥꯝ ꯅꯨꯡꯉꯥꯏꯖꯗꯦꯅ ꯍꯥꯏꯖꯒꯦ ꯇꯧꯕꯅꯤ, ꯁꯥꯔ꯫ ꯍꯣꯏ꯫ ꯃꯥꯅ ꯂꯥꯜꯂꯝꯃꯁꯨ ꯑꯥꯏꯟ ꯂꯩꯔꯤ꯫ ꯑꯥꯏꯟꯒꯤ ꯃꯇꯨꯡ ꯏꯟꯅ ꯃꯥꯅ ꯐꯪꯐꯝ ꯊꯣꯛꯄꯗꯨ ꯑꯗꯨꯝ ꯐꯪꯕ ꯌꯥꯏ ꯍꯥꯏꯇꯥꯔꯦ꯫ ꯑꯗꯨꯅ ꯑꯩꯈꯣꯏꯅ ꯍꯧꯖꯤꯛꯀꯥꯟꯁꯤꯅ ꯃꯌꯥꯝꯅ ꯑꯩꯈꯣꯏꯒꯤ ꯀꯔꯤ ꯍꯥꯏꯇꯥꯔꯦ, ꯃꯣꯕ ꯖꯁꯇꯤꯁ ꯍꯥꯏꯇꯥꯔꯦꯀꯣ, ꯃꯌꯥꯝꯅ ꯍꯦꯛꯇ ꯈꯨꯗꯛꯇ ꯑꯣꯏꯅ ꯆꯩꯔꯥꯛ ꯄꯤꯔꯛꯄꯗꯣ, ꯑꯗꯨꯃꯥꯏꯅ ꯇꯧꯗꯅ ꯍꯥꯏꯇꯥꯔꯦꯅꯦꯀꯣ꯫ ꯍꯣꯏ, ꯃꯗꯨ ꯅꯨꯡꯉꯥꯏꯇꯦꯅ ꯇꯥꯛꯄꯤꯕꯅꯦ꯫ ꯍꯥꯏꯕꯤꯌꯨ, ꯃꯈꯥ ꯀꯔꯤ ꯀꯔꯤ ꯑꯇꯩ ꯍꯥꯏꯕꯤꯅꯤꯡꯕ? ꯑꯗꯨ ꯁꯥꯔꯒꯤ ꯄ꯭ꯔꯣꯒ꯭ꯔꯥꯝꯁꯤꯡꯁꯦ ꯑꯣꯟꯊꯣꯛꯅ ꯅꯨꯡꯉꯥꯏꯖꯈ꯭ꯔꯦ꯫ ꯑꯩꯈꯣꯏ ꯏꯁꯥꯒ ꯅꯨꯡꯉꯥꯏꯇꯗꯅ ꯑꯍꯤꯡꯒ ꯇꯨꯝꯗꯗꯅ ꯂꯩꯔꯛꯄ ꯃꯇꯝꯁꯤꯗ, ꯌꯥꯝ ꯀꯟꯅ ꯅꯨꯡꯒꯤ ꯑꯅꯥꯕꯁꯤꯒꯤ ꯈꯥꯡꯉꯛꯄ ꯃꯇꯝꯁꯤꯗ ꯁꯥꯔꯒꯤ ꯑꯩꯈꯣꯏꯒꯤ ꯀ꯭ꯔꯥꯏꯝ ꯔꯤꯄꯣꯔꯠ ꯑꯗꯒꯤ ꯏꯟꯁꯄꯦꯛꯇꯔ ꯇꯌꯥꯏꯁꯦ ꯇꯥꯖꯔꯒ, ꯉꯥꯏꯍꯥꯛꯀꯤ ꯅꯨꯡꯉꯥꯏꯇꯕꯗꯨꯏꯗꯤ ꯄꯣꯊꯥꯖꯩ ꯍꯥꯏꯇꯥꯔꯦ ꯁꯥꯔ꯫ ꯏꯁꯥꯗꯤ ꯌꯥꯝ ꯀꯟꯅ ꯅꯨꯡꯉꯥꯏꯖꯗ꯭ꯔꯤꯅꯦꯕ ꯅꯨꯡ ꯍꯧꯔꯛꯄ ꯍꯥꯏꯁꯦ꯫ ꯅꯨꯡꯁꯤ ꯀꯌꯥꯃꯨꯛ ꯆꯥꯎꯅ ꯂꯩꯕꯤꯒꯦ? ꯁꯥꯔ, ꯑꯃꯗꯤ ꯇꯥꯈ꯭ꯔꯒ ꯑꯁꯧꯕ ꯑꯃ ꯑꯣꯏꯔꯛꯄ꯫ ꯑꯁꯧꯕ, ꯍꯣꯏ꯫ ꯌꯥꯝ ꯀꯟꯅ, ꯌꯥꯝ ꯀꯟꯅ ꯆꯥꯎꯕ ꯅꯠꯇ꯭ꯔꯒꯁꯨ ꯂꯦꯡꯕ ꯊꯤꯟꯕ ꯍꯧꯕ꯫ ꯑꯗꯨꯏꯗꯨꯅ ꯂꯦꯡꯕ ꯊꯤꯟꯕ ꯍꯧꯕꯗꯗꯤ ꯀꯔꯤ ꯍꯣꯡꯒꯅꯤ? ꯍꯨꯃꯥꯡ ꯑꯅꯞꯄꯤ ꯀꯥꯡꯉꯒ ꯈꯨꯔꯨ ꯀꯨꯜꯂꯒ ꯃꯤꯅ ꯉꯥꯡꯕ ꯇꯥꯅꯤꯡꯗꯕ, ꯊꯔꯣ ꯊꯔꯣ ꯑꯣꯟꯕ, ꯆꯦꯞꯄꯤ ꯌꯥꯗꯕꯤ, ꯐꯝꯃꯤ ꯌꯥꯗꯕꯤ, ꯇꯨꯝꯃꯤ ꯌꯥꯗꯕꯤ, ꯑꯗꯩ ꯃꯤꯅ ꯍꯪꯉꯛꯑꯁꯨ ꯅꯪꯕꯨ, ꯀꯔꯤ ꯍꯥꯏꯇꯥꯔꯦ, ꯏꯅꯥꯛꯇ ꯂꯩꯔꯤꯕ ꯃꯤꯗꯨꯅꯗꯤ ꯅꯨꯡꯁꯤꯗꯅ, "ꯀꯔꯤ ꯇꯧꯔꯧꯒꯦ, ꯀꯔꯤ ꯇꯧꯔꯒꯦ?" "ꯍꯪꯉꯛꯀꯅꯨꯍꯦ" ꯀꯥꯏꯅ ꯍꯥꯏꯅꯤꯡꯕꯤ ꯆꯥꯡ ꯂꯩꯗꯥꯏꯅꯦꯀꯣ꯫ ꯍꯣꯏ, ꯃꯥꯅꯤ ꯁꯥꯔ꯫ ꯑꯗꯨꯕꯨ ꯑꯗꯨꯏ ꯃꯇꯥꯡꯗꯨꯗ ꯅꯍꯥꯟ ꯏꯟꯁꯄꯦꯛꯇꯔ ꯇꯌꯥꯏ ꯑꯩꯈꯣꯏꯒꯤ ꯀꯩꯅꯣꯗꯣ, ꯃꯔꯤꯁꯨꯕ ꯐꯥꯎ ꯁꯟꯗꯣꯛꯈꯤꯕ, ꯃꯥꯄꯟ ꯊꯧ ꯐꯥꯕꯒꯤꯗꯣ꯫ ꯑꯁ, ꯑꯗꯨꯒꯤ ꯅꯨꯃꯤꯠꯇꯨꯗꯗꯤ ꯑꯩꯁꯦ ꯌꯥꯝ ꯋꯥꯅ ꯈꯥꯡꯉꯝꯃꯦ꯫ ꯑꯗꯨ ꯏꯟꯁꯄꯦꯛꯇꯔ ꯇꯌꯥꯏꯗꯣ ꯇꯥꯔꯨꯕꯗꯩꯗꯤ ꯑꯋꯥꯕ ꯉꯥꯛꯇ ꯀꯥꯎꯊꯣꯛꯈ꯭ꯔꯦ ꯍꯥꯏꯇꯥꯔꯦ, ꯑꯅꯥꯕ ꯀꯥꯎꯈ꯭ꯔꯦ, ꯑꯅꯥꯕꯗꯣ ꯋꯥꯈꯟꯗꯣ ꯗꯥꯏꯚꯔꯠ ꯇꯧꯕꯗꯣ꯫ ꯑꯗꯣ ꯑꯩꯅ ꯍꯥꯏꯖꯅꯤꯡꯕꯗꯤ, ꯏꯆꯟ, ꯍꯧꯖꯤꯛꯀꯤ ꯀꯩꯅꯣꯁꯦ, ꯅꯨꯡꯁꯦ ꯀꯌꯥꯃꯨꯛ ꯆꯥꯎꯔꯤꯅꯣꯕ? MM? ꯑꯃꯅ MM 7 MM ꯆꯥꯎꯔꯦ, ꯑꯗꯨꯒ ꯀꯦꯟꯈꯤꯕꯁꯤꯅ 5 ꯆꯥꯎꯕꯁꯤꯅꯦꯕ ꯀꯦꯟꯈ꯭ꯔꯤꯁꯤꯅ꯫ ꯑꯗꯨ ꯀꯤꯗꯅꯤꯗ ꯂꯩꯔꯕ꯭ꯔꯣ, ꯏꯁꯤꯡ ꯃꯔꯤꯗ ꯂꯩꯔꯕ꯭ꯔꯣ? ꯀꯤꯗꯅꯤꯗ ꯑꯣꯏꯅ ꯂꯩꯕ꯫ ꯀꯤꯗꯅꯤꯗ ꯂꯩꯕ꯫ ꯈꯔ ꯇꯨꯝꯅꯕꯒꯤ ꯍꯤꯗꯥꯛꯁꯤꯡ ꯍꯥꯏꯇꯥꯔꯦꯀꯣ꯫ ꯀꯤꯗꯅꯤꯗ ꯍꯨꯠꯄ ꯍꯥꯏꯕꯁꯦ, ꯑꯩꯁꯨ ꯀꯤꯗꯅꯤꯗ ꯑꯗꯨꯝ 11 mm ꯑꯃ ꯂꯩꯔꯤꯕ ꯑꯩꯁꯨ ꯍꯧꯖꯤꯛ ꯍꯧꯖꯤꯛꯁꯦ꯫ ꯑꯗꯣ ꯑꯩꯒꯤ 11ꯁꯤ ꯑꯩ ꯍꯤꯗꯥꯛ ꯑꯃ ꯊꯛꯄꯗꯒꯤ 8 mmꯗꯤ ꯂꯩꯈ꯭ꯔꯕꯅꯦ꯫ ꯑꯗꯣ ꯊꯥ 6 ꯂꯩꯔꯒ ꯂꯥꯛꯑꯣ ꯍꯥꯏꯕꯅꯦ꯫ ꯑꯗꯣ ꯊꯥ 6ꯁꯤ ꯐꯥꯗꯤ ꯐꯥꯔꯦ, ꯍꯦꯟꯇꯣꯛꯑꯕꯅꯦ꯫ ꯑꯩꯁꯨ ꯍꯟꯗꯛꯀꯤ ꯌꯥꯎꯁꯪ ꯂꯣꯏꯔꯒ ꯇꯦꯁ ꯇꯧꯗꯣꯏꯅꯦꯕ꯫ ꯑꯗꯣ ꯑꯩꯅ ꯍꯥꯏꯅꯤꯡꯕꯗꯤ, ꯑꯩꯁꯤ ꯅꯨꯡꯁꯤ ꯑꯍꯥꯟꯕꯗꯁꯨ ꯑꯣꯄꯔꯦꯁꯟ ꯇꯧꯈ꯭ꯔꯦ, ꯅꯨꯡꯒꯤ ꯑꯅꯤꯔꯛ ꯁꯨꯔꯦꯕ ꯑꯣꯄꯔꯦꯁꯟ ꯇꯧꯔꯤꯁꯦꯀꯣ꯫ ꯑꯗꯩ ꯑꯃꯨꯛꯁꯨ ꯑꯣꯄꯔꯦꯁꯟꯅꯦꯅ ꯃꯅꯨꯡ ꯆꯪꯉꯨꯔꯒ ꯖꯣꯀꯔ ꯇꯥꯔ ꯊꯣꯛꯂꯛꯑꯕꯅꯤ꯫ ꯃꯤꯅꯤꯠ 2 ꯆꯪꯉꯨꯔꯒ ꯃꯤꯅꯤꯠ 3-4 ꯅꯨꯡꯗꯨ ꯂꯩꯔꯝꯗ꯭ꯔꯦꯅ꯫ ꯑꯗꯨ ꯄꯨꯔꯥ ꯖꯣꯀꯔ ꯇꯥꯔ ꯊꯣꯔꯛꯈ꯭ꯔꯕꯅꯦ ꯑꯩꯁꯦ꯫ ꯑꯗꯨꯅ ꯏꯁꯥꯗꯤ ꯄꯪꯊꯅꯕ ꯍꯤꯗꯥꯛꯇꯤ ꯀꯥꯞꯁꯜꯂꯨꯔꯕ, ꯅꯨꯡꯗꯤ ꯂꯧꯊꯣꯔꯛꯇ꯭ꯔꯕ꯫ ꯑꯗꯨꯒ ꯃꯣꯏꯒꯤ ꯏꯟꯊꯣꯔꯛꯐꯝꯗꯣ, ꯑꯣꯕꯖꯥꯔꯕꯦꯁꯟ ꯇꯧꯐꯝꯗꯣ, ꯑꯗꯩꯗꯨꯗꯅꯦ ꯄꯨꯡ, ꯑꯩ ꯉꯁꯥꯏ ꯍꯤꯗꯥꯛ ꯀꯥꯞꯁꯟꯈꯤꯕꯗꯣ ꯐꯔꯛꯄ ꯉꯥꯏꯕ, ꯈꯣꯡ ꯈꯨꯠꯇꯨ ꯂꯣꯏ ꯁꯤꯊ ꯂꯩꯔꯕꯅꯤꯅ ꯉꯛ ꯈꯛꯇꯪ ꯋꯥꯈꯜ ꯇꯥꯔ ꯂꯩꯕ꯫ ꯑꯗꯨꯅ ꯐꯣꯟꯁꯨ ꯄꯥꯏꯕ ꯌꯥꯗꯕ, ꯏꯅꯥꯛꯇꯁꯨ ꯀꯅꯥꯝ ꯂꯩꯇꯕ, ꯑꯗꯨꯅ ꯎꯔꯨ ꯂꯩꯔꯒ ꯁꯨꯝ ꯂꯩꯕꯗ ꯑꯉꯥꯡ ꯑꯅꯥꯕ ꯅꯨꯡ ꯂꯧꯊꯣꯛꯄ ꯑꯉꯥꯡ ꯑꯃ ꯂꯩꯔꯝꯗꯅ, ꯑꯗꯨꯅ ꯖꯣꯀꯔ ꯇꯧꯗꯅ ꯑꯩ ꯄꯨꯡ 5 ꯈꯥꯡꯉꯒ ꯂꯥꯛꯈꯤ꯫ ꯑꯩꯅ ꯍꯥꯏꯖꯅꯤꯡꯕ ꯋꯥꯐꯝꯗꯤ ꯇꯣꯉꯥꯟ ꯇꯣꯉꯥꯟꯕ ꯑꯗꯨꯝ ꯍꯣꯃꯤꯌꯣꯒꯤꯁꯨꯀꯣ, ꯅꯨꯡ ꯇꯨꯝꯅꯕ ꯍꯤꯗꯥꯛ ꯑꯗꯨꯝ ꯌꯥꯝ ꯂꯩꯕꯅꯦꯕ꯫ ꯑꯗꯨꯝꯁꯨ ꯑꯗꯨꯝ ꯁꯤꯖꯤꯟꯅꯕ, ꯈꯔ ꯇꯨꯝꯅꯕꯒꯤ ꯍꯥꯏꯇꯥꯔꯦ꯫ ꯄꯤꯛꯁꯜꯂꯝꯃꯒꯗꯤ, ꯀꯔꯤꯒꯨꯝꯕ ꯀꯤꯗꯅꯤꯗ ꯅꯨꯡ ꯂꯩꯕ ꯍꯥꯏꯁꯦ ꯀꯤꯗꯅꯤꯗꯨ ꯍꯨꯠꯂꯒ ꯂꯧꯊꯣꯛ ꯇꯥꯔꯒꯗꯤ, ꯗꯣꯛꯇꯔꯅ ꯍꯥꯏꯕꯩ ꯋꯥꯅꯤꯀꯣ, ꯎꯆꯤ ꯍꯥꯠꯅꯕ ꯌꯨꯝ ꯃꯩ ꯊꯥꯕꯒ ꯆꯞ ꯃꯥꯟꯅꯩ ꯍꯥꯏꯕ꯫ ꯎꯆꯤ ꯑꯃ ꯍꯥꯠꯅꯅꯕ ꯍꯣꯠꯅꯕꯗ ꯌꯨꯝ ꯃꯩꯗꯨ ꯊꯥꯔꯒꯗꯤ ꯃꯥꯡꯖꯗꯣꯔꯤꯁꯤ ꯀꯔꯤꯅꯣ ꯍꯥꯏ ꯀꯥꯟꯗ, ꯀꯤꯗꯅꯤꯁꯦ ꯍꯨꯠꯇꯠꯄ ꯍꯥꯏꯁꯦ ꯀꯤꯗꯅꯤꯗ ꯁꯤꯡꯂꯤ ꯃꯆꯥ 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 ꯑꯃ ꯊꯥꯗꯠꯇꯣꯔꯤꯅꯦꯕ꯫ ꯑꯗ ꯑꯩ ꯀꯥꯞꯄꯨꯔꯦꯀꯣ, ꯅꯨꯡ ꯃꯉꯥꯔꯛ ꯑꯩ ꯀꯥꯞꯄꯨꯔꯦ, ꯔꯦꯅ ꯊꯣꯝꯃꯨꯔꯦ, ꯏꯄꯨꯝ ꯅꯥꯏꯄꯨꯝ ꯁꯥꯗꯅ, ꯑꯗꯒꯤꯗꯤ ꯉꯁꯥꯏꯒꯤ ꯄꯥꯏꯞ ꯀꯥꯏꯗꯣ ꯀꯩꯅꯣ ꯍꯥꯞꯄꯒꯀꯣ, ꯑꯁ, ꯑꯗꯨꯒ ꯄꯨꯔꯥ ꯕꯦꯔꯥꯅꯦꯕ, ꯌꯥꯝꯅ ꯈꯨꯗꯣꯡꯆꯥꯗꯕ ꯌꯥꯝ ꯂꯩꯌꯦꯕ꯫ ꯑꯗꯨꯅ ꯉꯁꯥꯏꯒꯤ ꯂꯦꯡꯕ ꯊꯤꯟꯕꯒꯤ ꯃꯇꯥꯡꯗꯨꯁꯨ ꯍꯥꯏꯇꯥꯔꯦ, ꯂꯦꯡꯕ ꯊꯤꯟꯕ ꯍꯧꯔꯀꯥꯟꯗꯗꯤ ꯍꯤꯗꯥꯛ ꯀꯥꯞꯄꯤꯕ꯭ꯔꯣ, ꯒꯨꯂꯤ ꯆꯥꯕꯤꯕ꯭ꯔꯣ? ꯁꯥꯔ, ꯒꯨꯂꯤ ꯑꯣꯏꯅ ꯆꯥꯔꯦ꯫ ꯍꯤꯗꯥꯛ ꯑꯃꯨꯔꯛ ꯑꯅꯤꯔꯛꯇꯤ ꯀꯥꯞꯈ꯭ꯔꯦ, ꯑꯗꯨꯒ ꯑꯩꯁꯦ ꯀꯤꯗꯅ ꯍꯤꯗꯥꯛꯁꯦ ꯀꯟꯅ ꯀꯥꯞꯇ꯭ꯔꯦꯕ꯫ ꯑꯗꯨꯁꯨ ꯈꯪꯕꯤꯌꯨ, ꯍꯥꯏꯕꯗꯤ ꯃꯔꯝꯗꯤ ꯍꯤꯗꯥꯛ ꯀꯥꯞꯄ ꯍꯥꯏꯕꯁꯤ ꯗꯣꯛꯇꯔꯅ ꯍꯥꯏꯕꯒꯤ ꯃꯇꯨꯡ ꯏꯟꯅ ꯗꯥꯏꯀ꯭ꯂꯣꯅꯦꯛ ꯀꯥꯞꯄꯁꯦ ꯃꯤ ꯑꯃꯅ ꯅꯣꯡꯃꯗ ꯑꯃꯨꯛꯇ ꯍꯦꯟꯅ ꯀꯥꯞ ꯌꯥꯗꯦꯕ꯫ ꯂꯦꯡꯕꯗꯤ ꯉꯁꯤꯒꯤ ꯑꯍꯨꯝꯂꯛ ꯍꯧꯖꯤꯜꯂꯦꯅ ꯈꯜꯂꯗꯤ ꯑꯍꯨꯝꯂꯛꯇꯣ ꯑꯩ ꯗꯥꯏꯀ꯭ꯂꯣꯅꯦꯛ ꯑꯍꯨꯝ ꯀꯥꯞꯄ ꯌꯥꯗꯦꯕ꯫ ꯑꯗꯨ ꯑꯣꯏꯔꯒꯗꯤ ꯒꯨꯂꯤ ꯑꯣꯏꯔꯒꯗꯤ ꯇꯦꯕ꯭ꯂꯦꯠ ꯑꯍꯣꯡꯕꯗ ꯁ꯭ꯄꯥꯁꯃꯣꯗ꯭ꯔꯦꯠ ꯑꯅ ꯑꯃ ꯂꯩꯕꯅꯤ꯫ ꯁ꯭ꯄꯥꯁꯃꯣꯗ꯭ꯔꯦꯠꯁꯤ ꯑꯅꯤꯔꯛ ꯆꯥꯕ ꯌꯥꯏꯑꯕ, ꯃꯥꯁꯦ ꯑꯍꯨꯝꯂꯛ ꯆꯥꯕꯗꯤ ꯌꯥꯗꯦꯕ꯫ ꯃꯔꯝꯗꯤ ꯃꯥ ꯆꯥꯔꯒꯗꯤ ꯏꯁꯤꯡꯁꯨ ꯌꯥꯝ ꯊꯛꯀꯗꯧꯅꯦꯕ꯫ ꯑꯗꯨꯅ ꯃꯁꯤꯁꯨ ꯌꯦꯡꯕꯤꯒꯗꯧꯕ꯫ ꯑꯗꯨꯅ ꯑꯩꯗꯤ ꯀꯩꯗꯧꯒꯦꯕꯨ, ꯃꯃꯥꯡꯒꯤ ꯑꯩꯈꯣꯏꯒꯤ ꯂꯥꯟ ꯂꯥꯛꯇ꯭ꯔꯤꯉꯩꯒꯤ ꯌꯥꯎꯁꯪꯗꯣ, ꯌꯥꯎꯁꯪꯗꯤ ꯌꯥꯎꯁꯪ ꯂꯤꯂꯥ ꯍꯥꯏꯅꯤꯀꯣ, ꯂꯤꯂꯥ ꯄꯥꯔꯇꯤꯗꯤ ꯂꯣꯏꯔꯦ, ꯌꯥꯎꯁꯪ ꯍꯥꯏꯁꯤꯅꯦꯕ꯫ ꯅꯣꯡꯃꯗ ꯂꯤꯂꯥ ꯃꯔꯤ ꯆꯠꯇꯣꯏꯅꯤ꯫ ꯂꯤꯂꯥ ꯃꯔꯤ ꯆꯠꯄꯁꯦ ꯑꯩ ꯁꯤꯗ ꯌꯨꯝ ꯇꯨꯝꯗꯗꯅ ꯑꯩ ꯍꯧꯕ ꯃꯔꯛꯇ ꯌꯨꯝ ꯑꯃ ꯂꯩ ꯑꯩꯈꯣꯏꯒꯤ, ꯃꯣꯏ ꯏꯃꯨꯡꯗꯨꯗ ꯂꯩꯗꯣꯏꯅꯦꯕ ꯑꯩꯈꯣꯏꯁꯦ꯫ ꯃꯔꯝꯗꯤ ꯀꯩꯅꯣ ꯍꯥꯏꯀꯥꯟꯗ ꯁꯤꯗꯒꯤ ꯑꯞ ꯗꯥꯎꯟ ꯆꯠꯂꯤꯉꯩꯗ ꯌꯥꯎꯁꯪ ꯄꯩꯁꯥ ꯊꯠꯂꯤꯉꯩꯗꯨꯗ ꯅꯪꯗꯦꯕ꯫ ꯄꯨꯡ 9ꯗ ꯕꯁꯇ ꯇꯣꯡꯕ꯫ ꯕꯁꯇ ꯇꯣꯡꯉꯒ ꯂꯤꯂꯥꯁꯦ ꯄꯨꯡ 12 ꯑꯗꯨꯋꯥꯏꯗ ꯂꯤꯂꯥ ꯑꯃ ꯁꯥꯟꯅꯗꯣꯏꯕ꯫ ꯑꯗꯩ ꯄꯨꯡ 4 ꯑꯗꯨꯋꯥꯏꯗ ꯑꯃ ꯁꯥꯟꯅꯗꯣꯏꯕ꯫ ꯍꯣꯔꯦꯟ ꯄꯨꯡ 7, 8ꯗ ꯑꯃ ꯁꯥꯟꯅꯗꯣꯏꯕ꯫ 9, 10ꯗ ꯑꯃ ꯁꯥꯟꯅꯗꯣꯏꯕ꯫ ꯀꯔꯤꯒꯨꯝꯕ ꯀꯥꯟꯗꯗꯤ ꯄꯨꯡ 1ꯗ ꯁꯥꯟꯅꯕꯤꯌꯨ ꯍꯥꯏꯕ ꯌꯥꯎꯏ, ꯃꯉꯥ ꯁꯥꯟꯅꯕ ꯌꯥꯎꯈ꯭ꯔꯦꯕ꯫ ꯑꯗꯨꯅ ꯁꯤ ꯅꯪꯉꯛꯇ꯭ꯔꯀꯥꯟꯗꯗꯤ ꯀꯩꯗꯧꯒꯦꯕ? ꯌꯥꯝ ꯋꯥꯏ꯫ ꯑꯗꯨꯃꯥꯏꯅ ꯂꯤꯂꯥ ꯃꯔꯤ ꯆꯠꯂꯤꯉꯩꯁꯦ ꯉꯁꯥꯏ ꯅꯨꯡꯒꯤꯁꯦ ꯑꯩꯉꯣꯟꯗ ꯍꯧꯗꯣꯏꯅꯦꯕ꯫ ꯑꯗꯨꯅ ꯌꯥꯝ ꯅꯨꯡꯁꯤꯖꯥꯅꯤꯗ, ꯏꯔꯣꯏꯁꯦꯝꯕꯗ ꯑꯩꯁꯦ ꯂꯤꯂꯥꯁꯦ ꯍꯧꯗꯣꯔꯕ ꯉꯥꯏꯍꯥꯛꯇꯪ ꯉꯥꯏꯔꯕ, ꯂꯤꯂꯥꯁꯨ ꯊꯣꯛꯇꯣꯏꯕ꯫ ꯑꯗꯨꯅ ꯏꯁꯩ ꯁꯛꯐꯝꯒꯤ ꯐꯝꯐꯝꯗꯣ ꯑꯗꯨ ꯐꯝꯃꯒ, ꯑꯩꯈꯣꯏꯗꯤ ꯅꯨꯄꯤ ꯃꯥꯏꯀꯩꯗ ꯐꯝꯃꯤꯗꯅ, ꯃꯌꯥꯝ ꯈꯤꯇ ꯆꯪꯁꯤꯜꯂꯣ ꯍꯥꯏꯔ ꯐꯛꯇꯨꯗ ꯀꯣꯟꯁꯤꯜꯂꯒ ꯑꯩꯅ ꯉꯁꯥꯏꯒꯤ ꯑꯁ ꯅꯨꯡ ꯍꯧꯔꯛꯄꯩ ꯈꯥꯡꯕꯁꯤꯗꯤ ꯂꯣꯏꯔꯦ꯫ ꯑꯗꯨꯅ ꯍꯥꯏꯔꯛꯄ ꯃꯇꯝꯗ ꯑꯩ ꯂꯣꯏ ꯈꯪꯖꯩ꯫ ꯑꯗꯨꯅ ꯃꯁꯤ ꯅꯨꯡ ꯂꯩꯕꯒꯤ ꯁꯧꯒꯠꯄꯒꯤ ꯈꯣꯠꯄꯁꯤꯗꯤ ꯑꯦꯕ꯭ꯔꯤꯊꯤꯡ ꯃꯤ ꯈꯨꯗꯤꯡꯃꯛꯇ ꯂꯣꯏ ꯊꯣꯛꯄ ꯉꯥꯛꯇꯅꯤ꯫ ꯑꯗꯨꯅ ꯆꯦꯛꯁꯤꯟꯕꯤꯌꯨ, ꯏꯁꯤꯡ ꯌꯥꯝ ꯊꯛꯄꯤꯌꯨ, ꯑꯗꯨꯒ ꯑꯇꯩ ꯑꯇꯩ ꯅꯨꯡ ꯇꯨꯝꯅꯅꯕ ꯍꯤꯗꯥꯛ ꯃꯍꯤꯁꯨ ꯊꯛꯄꯤꯔꯝꯒꯅꯤ꯫ ꯑꯗꯨꯝ ꯃꯈꯟ ꯃꯈꯟꯗꯨ ꯇꯥꯟꯅꯕꯤꯔ ꯊꯛꯄꯤꯌꯨ ꯍꯥꯏꯇꯥꯔꯦ꯫ ꯏꯆꯟ, ꯀꯔꯤ ꯂꯩꯕꯤꯔꯤ? ꯁꯤꯅ ꯂꯣꯏꯕꯤꯔꯕ꯭ꯔꯥ? ꯁꯥꯔ, ꯍꯦꯟꯅ ꯃꯇꯨꯡꯗ ꯃꯥꯏ ꯄꯥꯛꯄ ꯑꯣꯏꯕꯤꯌꯨ, ꯍꯦꯟꯅ ꯍꯦꯟꯅ ꯃꯥꯏ ꯄꯥꯛꯄ ꯊꯧꯔꯝ ꯍꯣꯠꯅꯅꯕ ꯃꯌꯥꯝ ꯍꯣꯠꯀꯠꯄꯤꯔꯛꯑꯣ ꯍꯥꯏꯖꯔꯒ ꯊꯝꯖꯔꯒꯦ, ꯁꯥꯔ꯫ ꯊꯥꯒꯠꯆꯔꯤ, ꯊꯧꯔꯝ ꯁꯔꯨꯛ ꯌꯥꯕꯤꯔꯛꯄꯀꯣ꯫ ꯑꯗꯨꯅ ꯍꯧꯖꯤꯛꯀꯥꯟꯒꯤ ꯍꯤꯗꯥꯛ ꯌꯥꯝ ꯂꯩꯔꯦ, ꯅꯨꯡ ꯇꯨꯝꯅꯕꯁꯨ ꯍꯥꯏꯇꯥꯔꯦ, ꯑꯗꯨꯝ ꯉꯥꯡꯉꯤꯕ ꯑꯩꯁꯨ ꯑꯗꯨꯝ ꯂꯩꯔꯤꯅꯤꯀꯣ꯫ ꯃꯌꯥꯝꯁꯨ ꯑꯗꯨꯝ ꯆꯦꯛꯁꯤꯟꯕꯤꯌꯨ꯫ ꯑꯗꯨꯅ ꯅꯨꯡ ꯂꯩꯇꯕ ꯃꯤꯗꯤ ꯄꯥꯛ ꯂꯩꯔꯝꯃꯣꯏꯗ ꯍꯧꯖꯤꯛ ꯃꯇꯝꯗꯗꯤꯀꯣ꯫ ꯑꯗꯨꯅ ꯊꯥꯒꯠꯆꯔꯤ ꯍꯟꯅ ꯍꯟꯅ꯫ ꯑꯗꯨꯒ, ꯍꯜꯂꯣ꯫ ꯍꯜꯂꯣ꯫ ꯍꯜꯂꯣ, ꯇꯥꯔꯕꯣ? ꯇꯥꯖꯔꯦ꯫ ꯃꯤꯡꯒ ꯂꯩꯐꯝꯒ ꯍꯥꯏꯕꯤꯌꯨ꯫ ꯑꯩ ꯎꯌꯥꯟꯗꯩꯅꯦ, ꯎꯌꯥꯟ ꯃꯈꯥ ꯀꯥꯗꯒꯤ ꯁꯤꯅꯥꯝꯒꯤ ꯕꯥꯅꯨ꯫ ꯇꯔꯥꯝꯅ ꯑꯣꯛꯆꯔꯤ, ꯇꯥꯛꯄꯤꯌꯨ꯫ ꯑꯧ, ꯑꯗꯣ ꯋꯥ ꯑꯝꯇ ꯍꯥꯏꯖꯒꯦꯕꯀꯣ꯫ ꯍꯥꯏꯕꯤꯌꯨ꯫ ꯉꯔꯥꯡ ꯔꯦꯗꯤꯑꯣ ꯏꯁꯇꯦꯁꯟ ꯏꯝꯐꯥꯜꯒꯤꯗꯨꯗꯅꯦ, ꯍꯧꯔꯛꯄꯗꯒꯤꯅ ꯂꯣꯏꯕ ꯐꯥꯎꯒꯤ, ꯑꯗꯩ ꯏꯃꯥꯒꯤ ꯀꯤꯗꯅꯤ ꯅꯥꯝꯃ ꯕꯦꯔꯥ ꯇꯧꯔꯛꯄꯒꯤ ꯂꯥꯈ 15ꯔꯣꯝꯒꯤ ꯋꯥꯈꯜ ꯆꯦꯟꯈꯤꯕꯗꯣ, ꯑꯗꯨ ꯇꯥꯕꯗ ꯏꯆꯦꯗꯤ ꯌꯥꯝ ꯀꯞꯄꯦ꯫ ꯑꯧ, ꯑꯩꯒꯤ ꯁꯤꯗ ꯑꯩꯒꯤ ꯍꯦꯔꯤꯗꯤꯇꯤꯗꯁꯨ ꯌꯥꯎꯕ ꯀꯤꯗꯅꯤ ꯑꯅꯤ ꯐꯦꯜ ꯑꯣꯏꯔꯦ ꯍꯥꯏꯗꯅ, ꯑꯉꯥꯡ ꯑꯃ, ꯃꯆꯥꯁꯨ ꯑꯅꯤ ꯁꯨꯔꯕ ꯑꯉꯥꯡ ꯅꯤꯄꯥ ꯑꯃ ꯌꯥꯎꯕ, ꯑꯗꯣ ꯑꯣꯟꯊꯣꯛꯅ ꯋꯥꯅ ꯅꯥꯇꯩ ꯆꯥꯗꯅ ꯍꯧꯖꯤꯛꯁꯦ ꯌꯨꯝꯗ ꯄꯨꯊꯔꯒ ꯂꯩꯕ꯫ ꯍꯥꯏꯔꯤꯕ ꯅꯨꯄꯥꯒꯤ ꯋꯥꯔꯤꯗꯣ ꯇꯥꯕꯗꯅꯦ ꯑꯩ ꯌꯥꯝ ꯀꯞꯄꯦ, ꯊꯋꯥꯏꯁꯨ ꯅꯨꯡꯉꯥꯏꯇꯦ꯫ ꯑꯗꯒꯤ ꯅꯍꯥꯛꯁꯦ ꯅꯨꯡꯉꯥꯏ ꯌꯥꯏꯐꯅ ꯍꯧꯔꯛꯄ ꯅꯠꯇꯦ ꯍꯥꯏꯕꯗꯨꯗꯅꯦ ꯁꯥꯔ, ꯏꯆꯦꯅ ꯌꯥꯝꯅꯁꯨ ꯅꯨꯡꯁꯤꯕ, ꯑꯗꯨꯒ ꯁ꯭ꯄꯤꯠꯇ ꯇꯌꯥꯏ ꯁꯥꯔ ꯔꯤꯄꯣꯔꯠ ꯑꯔꯣꯏꯕꯒꯤ ꯄꯨꯡ 1ꯒ ꯃꯤꯅꯤꯠ ꯀꯩꯅꯣꯗ ꯂꯣꯏꯗꯅ꯫ ꯍꯣꯏ, ꯍꯣꯏ꯫ ꯑꯣ, ꯑꯗꯨꯃꯛꯁꯦ ꯑꯗꯨꯝ ꯇꯥꯏ ꯅꯨꯡꯇꯤꯒꯤ ꯍꯦꯛ ꯑꯍꯥꯟꯕꯒꯤ ꯋꯥꯅ, ꯗꯥꯏꯃꯟ ꯑꯍꯥꯟꯕꯒꯤꯗ ꯌꯥꯎꯕꯗꯨꯒꯤꯗꯨꯅ ꯍꯧꯖꯤꯛꯐꯥꯎꯁꯦ ꯇꯥꯕ ꯂꯦꯞꯇꯦ꯫ ꯑꯗꯨꯝ ꯂꯣꯏꯕ ꯍꯧꯕꯗꯤ ꯂꯣꯏꯕ ꯄꯨꯡ 24ꯗꯤ ꯏꯆꯦꯗꯤ ꯇꯥꯏ ꯍꯥꯏꯕ꯫ ꯑꯗꯣ ꯅꯥ ꯌꯦꯛꯀꯅꯨꯀꯣ꯫ ꯍꯣꯏ, ꯍꯣꯏ, ꯍꯣꯏ꯫ ꯊꯥꯒꯠꯆꯔꯤ, ꯊꯥꯒꯠꯆꯔꯤ ꯃꯌꯥꯝꯁꯨ꯫ ꯑꯧ, ꯏꯆꯦꯅ ꯀꯜꯂꯀꯥꯟꯗꯅꯦ ꯏꯄꯥꯏ ꯃꯅꯥꯛꯇ ꯑꯃꯨꯛ ꯂꯥꯛꯈꯤꯅꯤ꯫ ꯑꯩꯗꯤ ꯈꯣꯡꯖꯣꯝꯒꯤ ꯀꯩꯅꯣ ꯈꯦꯖꯤꯡꯒꯤ ꯑꯗꯨ ꯌꯥꯝ ꯌꯦꯡꯅꯤꯡꯉꯤ꯫ ꯍꯣꯏ, ꯍꯣꯏ꯫ ꯌꯥꯝꯅꯁꯨ ꯐꯖꯩ ꯍꯥꯏ꯫ ꯑꯗꯣ ꯑꯩ ꯑꯃꯨꯛꯇꯪ ꯂꯥꯛꯈꯤꯒꯗꯣꯏꯅꯤ ꯏꯄꯥꯒꯤ ꯃꯅꯥꯛꯇ꯫ ꯂꯥꯛꯄꯤꯌꯨ, ꯑꯗꯨꯒ, ꯂꯥꯛꯄꯤꯌꯨ꯫ ꯋꯥ ꯑꯝꯇꯒ ꯍꯥꯏꯖꯒꯦ꯫ ꯍꯣꯏ, ꯍꯣꯏ꯫ ꯏꯁꯩ ꯁꯛꯅꯁꯦ ꯍꯥꯏꯕꯗꯣ, ꯑꯩꯁꯨ ꯁꯛꯄ, ꯑꯩꯗꯤ ꯏꯁꯩ ꯌꯥꯝ ꯉꯪꯒꯜꯂꯤ꯫ ꯉꯪꯁꯨ ꯉꯪꯒꯜꯂꯤ, ꯑꯗꯨ ꯐꯥꯁꯨ ꯑꯗꯨꯝ ꯑꯌꯥꯝꯕꯅ ꯐꯥꯒꯜꯂꯦ꯫ ꯇꯥꯈꯤꯕ ꯑꯃꯨꯛ ꯑꯗꯨꯝ ꯍꯦꯛꯇ ꯐꯥꯒꯜꯂꯦꯕ꯫ ꯁꯛꯅꯤꯡꯉꯦ, ꯑꯗꯣ ꯅꯝꯕꯔ ꯊꯤꯕꯗꯤ ꯍꯩꯇꯕꯅꯤꯅ ꯑꯗꯨꯝ ꯅꯆꯤꯟꯕꯥꯛꯁꯦ ꯂꯩꯔꯦ꯫ ꯑꯉꯥꯡ ꯑꯃꯇꯪ ꯃꯦꯁꯦꯖ ꯊꯥꯍꯟꯕꯤꯔꯛꯑꯣ, ꯑꯗꯨꯝ ꯑꯩꯅ ꯑꯗꯨꯝ ꯅꯝꯕꯔꯁꯤꯗ ꯊꯥꯖꯔꯛꯑꯁꯨ ꯌꯥꯏ꯫ ꯏꯁꯩ ꯁꯛꯅꯕꯒꯤ ꯅꯝꯕꯔꯗꯨ ꯄꯤꯔꯛꯑꯣ ꯍꯥꯏꯗꯅꯀꯣ꯫ ꯑꯗꯣ ꯃꯦꯁꯦꯖ ꯑꯃ ꯊꯥꯍꯟꯕꯤꯔꯛꯑꯣ, ꯑꯩꯈꯣꯏ ꯑꯗꯨꯝ ꯊꯥꯖꯔꯛꯀꯦ꯫ ꯁꯛꯄꯤꯌꯨ ꯅꯣꯡꯃꯗꯤ ꯑꯗꯨꯝ ꯁꯣꯏꯗꯅꯃꯛꯀꯤ ꯍꯥꯏꯇꯥꯔꯦꯀꯣ꯫ ꯌꯥꯝ ꯅꯨꯡꯉꯥꯏꯖꯔꯦ꯫ ꯑꯗ ꯊꯥꯔꯛꯎꯀꯣ ꯏꯄꯥꯅ, ꯑꯗꯨꯒ ꯍꯣꯏ, ꯍꯣꯏ, ꯍꯣꯏ꯫ ꯑꯉꯥꯡ ꯑꯝꯗ ꯁꯦꯞ ꯇꯧꯍꯟꯒꯦ ꯍꯥꯏꯕ꯫ ꯐꯣꯟꯁꯤꯕꯨꯗꯤ ꯑꯩꯒꯤꯅꯦꯕ, ꯏꯆꯦꯒꯤꯅꯦꯕ꯫ ꯍꯣꯏ, ꯍꯣꯏ, ꯍꯣꯏ꯫ ꯌꯥꯝ ꯅꯨꯡꯉꯥꯏꯖꯩ꯫ ꯊꯥꯒꯠꯆꯔꯤ ꯊꯧꯔꯝ ꯁꯔꯨꯛ ꯌꯥꯕꯤꯔꯛꯄ ꯋꯥꯡꯕꯜꯗꯒꯤ꯫ ꯑꯗꯨꯒ ꯑꯩꯈꯣꯏꯅ ꯁꯟꯗꯣꯛꯆꯔꯤꯕ ꯊꯧꯔꯝꯁꯦ ꯊꯋꯥꯏ ꯌꯥꯎꯅ ꯑꯗꯨꯝ ꯇꯥꯕꯤꯔꯝꯕ ꯍꯥꯏꯇꯥꯔꯦ꯫ ꯅꯨꯡꯉꯥꯏꯖꯩ꯫ ꯉꯔꯥꯡ ꯑꯣꯜ ꯏꯟꯗꯤꯌꯥ ꯔꯦꯗꯤꯑꯣꯒꯤ ꯎꯅꯈꯤꯕꯒꯤ ꯍꯥꯏꯇꯥꯔꯦ꯫ ꯃꯇꯦꯛꯇꯨꯗꯤ ꯋꯥꯔꯤꯗꯨꯗꯤ ꯍꯧꯔꯛꯈꯤꯕꯒꯤ ꯋꯥꯔꯤꯗꯨꯗꯤ ꯈꯔ ꯆꯨꯝꯈ꯭ꯔꯦ꯫ ꯑꯗꯨꯝ ꯖꯔ ꯖꯔ ꯂꯥꯛꯈ꯭ꯔꯒ ꯆꯤꯊꯍꯧꯕꯗꯤ ꯀꯔꯤꯅꯣ ꯍꯥꯏꯅ ꯁ꯭ꯇ꯭ꯔꯒꯜ ꯍꯥꯏꯇꯥꯔꯦ꯫ ꯉꯁꯥꯏꯒꯤ ꯍꯣꯇꯦꯜꯒ ꯐꯝꯃꯛꯄ, ꯉꯁꯥꯏꯒꯤ ꯃꯌꯥꯡ ꯇꯥꯟꯊꯣꯛꯈꯤ, ꯑꯗꯒꯤ ꯑꯩ ꯐꯝꯍꯧꯏꯒ ꯍꯥꯏꯕꯗꯣ, ꯑꯗꯨꯋꯥꯏ ꯃꯇꯥꯡꯒꯥꯏꯗꯣ ꯑꯌꯨꯛꯇ ꯇꯟ ꯇꯛꯅꯕ ꯍꯣꯠꯅꯕꯗ ꯄꯨꯡ 2ꯗ ꯍꯧꯒꯠꯂꯒ ꯇꯟ ꯇꯛꯅꯕ ꯍꯣꯠꯅꯔꯛꯄ, ꯍꯧꯖꯤꯛꯅ ꯑꯃꯨꯛ ꯄ꯭ꯔꯣꯒ꯭ꯔꯥꯝ ꯂꯣꯏꯔꯒ ꯄꯨꯡ 2:30, 3ꯗ ꯇꯨꯝꯅꯕ ꯍꯣꯠꯅꯔꯛꯄ꯫ ꯈꯦꯠꯅꯔꯤꯁꯦ ꯅꯍꯥꯟꯋꯥꯏꯒꯤ ꯍꯧꯒꯠꯄ ꯃꯇꯝꯗꯨꯅ ꯍꯧꯖꯤꯛꯅ ꯇꯨꯝꯅꯕ ꯍꯣꯠꯅꯔꯛꯄ꯫ ꯑꯗꯥꯏ ꯃꯇꯦꯛ ꯋꯥꯔꯤꯒꯥꯏꯁꯦ ꯑꯗꯨꯝ ꯌꯥꯎꯕꯅꯤ꯫ ꯑꯗꯣ ꯑꯦꯅꯤꯋꯦ, ꯊꯕꯛ ꯊꯧꯔꯝꯗꯨ ꯑꯩ ꯉꯥꯛꯇꯒꯤ ꯂꯤ ꯌꯥꯄꯣꯟꯇꯦ, ꯑꯗꯨꯅ ꯃꯌꯥꯝ ꯌꯥꯝꯕꯅꯤꯅꯀꯣ꯫ ꯋꯥꯔꯤꯗꯣ ꯂꯣꯏꯅ ꯊꯨꯡꯅꯕ ꯍꯣꯠꯅꯕꯗ ꯆꯤꯊꯖꯍꯧꯕꯁꯨ ꯃꯌꯥꯝ ꯌꯥꯎꯏ꯫ ꯑꯗꯒꯤ ꯑꯣꯖꯥ ꯒꯨꯔꯨ ꯃꯌꯥꯝ ꯑꯃ, ꯄꯟꯒꯗꯕꯁꯨ ꯄꯜꯍꯧꯗꯕꯁꯨ ꯑꯗꯨꯝ ꯌꯥꯎꯏ, ꯃꯌꯥꯝ ꯑꯃ ꯍꯥꯏꯇꯥꯏ꯫ ꯑꯗꯨꯅ ꯑꯩꯒꯤ ꯄꯨꯟꯁꯤꯒꯤ ꯑꯔꯣꯏꯕ ꯏꯟꯇꯔꯚ꯭ꯌꯨ ꯅꯠꯇꯦ꯫ ꯄꯨꯡꯈꯥꯏ ꯑꯃꯒꯤ ꯃꯇꯝꯗꯨꯗ ꯑꯩꯒꯤ ꯋꯥꯔꯤ ꯂꯤꯌꯣꯅ ꯍꯥꯏꯔꯛꯄꯗꯨꯗꯤ ꯖꯔ ꯖꯔ ꯂꯤꯕꯗ ꯀꯩꯁꯨ ꯉꯝꯗꯦꯕ꯫ ꯑꯗꯨꯕꯨ ꯑꯦꯅꯤꯋꯦ, ꯌꯥꯝ ꯅꯨꯡꯉꯥꯏꯖꯩ, ꯊꯥꯒꯠꯆꯔꯤ꯫ ꯃꯤꯅꯤꯠ 12ꯒꯨꯝꯕ ꯂꯩꯖꯔꯤ ꯊꯧꯔꯝꯁꯤꯗ ꯁꯔꯨꯛ ꯌꯥꯕꯤꯌꯨ꯫ ꯑꯩꯈꯣꯏꯒꯤ ꯑꯣꯖꯥ ꯁꯅꯥꯇꯣꯝꯕꯅ ꯚꯤꯗꯤꯑꯣ ꯑꯃꯈꯛ ꯊꯥꯔꯛꯄꯅꯤ꯫ ꯑꯣꯖꯥ ꯁꯅꯥꯇꯣꯝꯕꯒꯤ ꯚꯤꯗꯤꯑꯣꯁꯤ ꯃꯥꯒꯤꯁꯦ ꯃꯦꯁꯦꯖ ꯑꯃ ꯄꯤꯅꯤꯡꯕ ꯍꯥꯏꯕ ꯇꯥꯔꯦ꯫ ꯑꯩꯈꯣꯏꯒꯤ ꯑꯣꯖꯥ ꯑꯃꯁꯨ ꯀꯣꯜ ꯇꯧꯕꯤꯔꯦ꯫ ꯑꯣꯖꯥ, ꯍꯣꯜ ꯇꯧꯔꯒ ꯑꯝꯇꯪ ꯂꯩꯕꯤꯁꯦ, ꯑꯩ ꯃꯤꯅꯤꯠ ꯑꯃꯈꯛꯇꯪ ꯀꯔꯤꯒꯨꯝꯕ ꯑꯝꯇꯪ ꯎꯠꯆꯒꯦ꯫ ꯑꯩꯈꯣꯏ ꯑꯣꯖꯥ ꯁꯅꯥꯇꯣꯝꯕꯅ ꯊꯥꯕꯤꯔꯛꯄꯗ ꯍꯥꯏꯇꯥꯔꯦ, ꯁꯅꯥ ꯃꯩꯇ꯭ꯔꯝ ꯑꯣꯐ ꯁꯦꯒꯥꯔ ꯔꯣꯗ, ꯇꯈꯦꯜꯂꯝꯕꯝ ꯂꯩꯀꯥꯏ, near City School Lane, Imphal, Lane number 7, Imphal ꯍꯥꯏꯁꯤꯅ ꯍꯥꯏꯇꯥꯔꯦ, ꯑꯩꯈꯣꯏꯒꯤ ꯀꯔꯤ ꯍꯥꯏꯅꯤ, ꯁ꯭ꯇꯨꯗꯦꯟꯠꯁꯤꯡꯅ ꯑꯩꯈꯣꯏꯒꯤ ꯁꯥꯟꯇꯤ ꯂꯩꯅ ꯂꯩꯅꯤꯡꯕ ꯑꯗꯨꯒ ꯂꯩꯖꯕ ꯁ꯭ꯀꯨꯜ ꯀꯥꯕꯗ ꯍꯥꯏꯕ ꯇꯥꯔꯦ꯫ ꯑꯗꯨꯅ ꯑꯗꯨꯒꯤ ꯃꯇꯦꯛ ꯑꯃꯈꯛꯇꯪ ꯑꯩ ꯊꯥꯖꯒꯦ, ꯑꯗꯨꯒ ꯑꯩ ꯃꯊꯪꯗ ꯑꯩ ꯀꯣꯂꯔꯁꯤ ꯂꯧꯈꯠꯆꯒꯦ꯫ ꯀꯣꯂꯔꯁꯤ ꯍꯣꯜ ꯇꯧꯔꯒ ꯂꯩꯕꯤꯁꯤ꯫ ꯀꯜꯂꯦ, ꯍꯤꯡꯒꯗꯕ ꯀꯜꯂꯦ, ꯑꯉꯥꯡꯈꯣꯏꯗꯤ ꯀꯜꯂꯦ, ꯍꯤꯡꯒꯗꯕ ꯀꯤꯔꯦ, ꯀꯣꯝ ꯊꯣꯛꯀꯤ ꯃꯔꯛꯁꯤꯗ ꯐꯕ ꯀꯅꯥ ꯀꯥꯎꯏ? ꯑꯩꯈꯣꯏ ꯄꯥꯝꯃꯤ ꯏꯪꯅ ꯍꯤꯡꯕ, ꯂꯥꯏꯔꯤꯛ ꯀꯟꯅ ꯄꯥꯕ꯫ ꯑꯩꯈꯣꯏ ꯄꯥꯝꯃꯤ ꯏꯪꯅ ꯍꯤꯡꯕ, ꯂꯥꯏꯔꯤꯛ ꯀꯟꯅ ꯄꯥꯕ꯫ ꯀꯤꯖꯩ, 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 ꯀꯤꯖꯩ꯫ ꯅꯪꯅ ꯇꯝꯕꯤꯔꯝꯃꯨ ꯁꯥꯟꯇꯤꯒꯤ ꯄꯥꯎꯖꯦꯜ꯫ ꯅꯪꯅ ꯇꯝꯕꯤꯔꯝꯃꯨ ꯁꯥꯟꯇꯤꯒꯤ ꯄꯥꯎꯖꯦꯜ꯫ ꯑꯉꯥꯡꯈꯣꯏꯗꯤ ꯀꯜꯂꯦ, ꯍꯤꯡꯒꯗꯕ ꯀꯤꯔꯦ꯫ ꯀꯣꯝ ꯊꯣꯛꯀꯤ ꯃꯔꯛꯁꯤꯗ ꯐꯕ ꯄꯔꯥ ꯀꯥꯎꯔꯦ꯫ ꯊꯥꯒꯠꯆꯔꯤ꯫ ꯑꯗꯨꯒ ꯑꯩꯈꯣꯏꯒꯤ ꯊꯥꯕꯤꯔꯛꯄꯁꯤꯗ ꯑꯩꯈꯣꯏꯒꯤ ꯕꯦꯛꯒ꯭ꯔꯥꯎꯟꯗ ꯑꯩꯈꯣꯏꯒꯤ ꯁꯛꯂꯤꯕꯁꯤ ꯂꯥꯏꯁ꯭ꯔꯝ ꯕꯤꯖꯦꯟꯇꯤꯅ ꯁꯛꯄꯅꯤ ꯍꯥꯏꯗꯅꯁꯨ ꯑꯣꯖꯥ ꯁꯅꯥꯅ ꯇꯥꯛꯄꯤꯔꯛꯄꯅꯤ꯫ ꯍꯜꯂꯣ꯫ Afternoon, sir. ꯇꯔꯥꯝ ꯂꯧꯆꯔꯤ, ꯑꯣꯖꯥ ꯔꯥꯝ꯫ ꯁꯥꯔ, ꯑꯩꯗꯤ ꯀꯨꯏꯁꯨ ꯀꯨꯏꯔꯦ, ꯇꯥꯗꯤ ꯁꯨꯝ ꯇꯥꯖꯩ ꯁꯥꯔ, ꯑꯗꯨꯒ ꯑꯩ ꯑꯇꯩ ꯑꯇꯩꯒ ꯑꯝꯇ ꯍꯥꯏꯖꯔꯣꯏ ꯁꯥꯔ, ꯑꯩꯗꯤꯅꯦ, ꯑꯩꯈꯣꯏꯒꯤ ꯂꯩꯇꯥꯔꯁꯤ ꯄꯨꯛꯅꯤꯡ ꯋꯥꯈꯜꯗꯅꯦ, ꯁꯥꯔꯒꯤ ꯄꯨꯟꯁꯤ ꯋꯥꯔꯤ, ꯁꯥꯔꯒꯤ ꯕꯥꯏꯑꯣꯗꯥꯇꯥ ꯍꯥꯏꯒꯗ꯭ꯔꯥ ꯈꯪꯗꯦ, ꯉꯔꯥꯡꯒꯤ ꯑꯀꯥꯁꯕꯥꯅꯤ ꯏꯝꯐꯥꯜꯗ ꯁꯟꯗꯣꯔꯛꯄꯗꯣ ꯇꯥꯕꯗ ꯄꯨꯛꯅꯤꯡꯁꯨ ꯌꯥꯝ ꯅꯨꯡꯁꯤ, ꯀꯞꯁꯨ ꯀꯞꯅꯤꯡꯉꯤ, ꯅꯨꯡꯉꯥꯏꯁꯨ ꯌꯥꯝ ꯅꯨꯡꯉꯥꯏꯖꯩ꯫ ꯄꯨꯟꯁꯤꯒꯤ ꯂꯥꯟꯐꯝ ꯍꯥꯏꯕꯗꯣ ꯑꯁꯨꯃꯥꯏꯅ ꯃꯥꯌꯣꯛꯅꯒꯗꯕ, ꯑꯁꯨꯃꯥꯏꯅ ꯂꯥꯟꯊꯦꯡꯅꯒꯗꯕ ꯑꯣꯏꯔꯦꯅ ꯈꯜꯂꯨꯕꯗ ꯄꯨꯛꯅꯤꯡ ꯂꯧꯁꯤꯡ ꯑꯃꯁꯨ ꯑꯣꯏꯖꯩ꯫ ꯑꯗꯨ ꯈꯛꯇꯪ ꯍꯥꯏꯖꯒꯦ, ꯑꯗꯨ ꯈꯛꯇꯪꯒꯤ ꯁꯥꯔꯗ ꯄꯥꯎꯈꯨꯝꯖꯒꯦ꯫ ꯊꯣꯏꯗꯣꯛꯄ ꯑꯇꯩꯗꯤ ꯍꯥꯏꯖꯅꯕꯒꯤ ꯀꯩꯅꯣ ꯂꯩꯖꯗꯦ꯫ ꯁꯥꯔꯅ ꯇꯧꯕ ꯈꯨꯗꯤꯡꯃꯛ ꯏꯄꯛꯇ ꯄꯛꯆꯩ, ꯏꯅꯨꯡ ꯅꯨꯡꯉꯥꯏꯖꯩ ꯍꯥꯏꯕꯁꯤꯅ, ꯏꯄꯦꯟꯗ ꯄꯦꯟꯖꯩ ꯍꯥꯏꯕꯁꯤꯅ ꯂꯣꯏꯖꯔꯒꯦ꯫ ꯊꯥꯒꯠꯆꯔꯤ ꯑꯣꯖꯥ ꯔꯥꯝ, ꯊꯧꯔꯝ ꯇꯥꯕꯤꯔꯝꯕꯒꯤꯗꯃꯛꯁꯨ ꯍꯥꯏꯇꯥꯔꯦ꯫ ꯑꯩꯗꯤ ꯑꯩꯈꯣꯏꯒꯤ ꯊꯧꯔꯝꯒꯥꯏꯁꯦ ꯇꯥꯕꯤꯗ꯭ꯔꯕ꯭ꯔꯥ ꯈꯜꯂꯨꯔꯕꯅꯤ, ꯑꯗꯣ ꯑꯣꯖꯥ ꯇꯥꯕꯤꯅ ꯍꯥꯏꯔꯦ꯫ ꯇꯥꯖꯔꯤ, ꯇꯥꯖꯔꯤ꯫ ꯌꯦꯡꯉꯦ ꯑꯩ ꯑꯗꯨꯝ꯫ ꯍꯣꯏ, ꯍꯣꯏ꯫ ꯄꯨꯡ ꯋꯥꯔꯣꯜ ꯑꯣꯏꯔꯣ, ꯑꯗꯩꯒꯤꯗꯤ ꯂꯣꯏꯅꯃꯛ ꯑꯊꯦꯡꯕꯒꯤ ꯀꯩꯅꯣꯒꯤ ꯌꯦꯟ ꯀꯩꯀꯩꯒꯤ ꯑꯗꯨꯝ ꯌꯥꯎꯖꯔꯤ ꯈꯔ ꯈꯔ, ꯑꯗꯒꯤꯗꯤ ꯁꯨꯝ ꯑꯩ ꯅꯨꯡꯗ ꯌꯥꯝ ꯊꯣꯛꯆꯗ꯭ꯔꯒꯁꯨ ꯍꯣꯏ, ꯍꯣꯏ꯫ ꯑꯩ ꯑꯗꯨꯝ ꯌꯥꯎꯖꯔꯤ꯫ ꯌꯥꯝ ꯅꯨꯡꯉꯥꯏꯖꯩ ꯑꯣꯖꯥ꯫ ꯍꯣꯠꯅꯖꯒꯦ ꯑꯗꯨꯝ꯫ ꯊꯝꯖꯔꯒꯦ, ꯊꯝꯖꯔꯒꯦ꯫ ꯌꯥꯝ ꯅꯨꯡꯉꯥꯏꯖꯔꯦ ꯑꯣꯖꯥ ꯔꯥꯝ꯫ Thank you so much. Inspector ꯇꯌꯥꯏꯒꯤꯁꯨ 1400ꯁꯨꯕꯒꯤꯗꯃꯛ ꯔꯦꯗꯤꯑꯣ ꯃꯉꯥ, ꯃꯦꯗꯥꯝ ꯁꯔꯣꯕꯂꯥꯅ ꯔꯦꯗꯤꯑꯣ ꯃꯉꯥ ꯄꯤꯕꯤꯒꯅꯤ ꯍꯥꯏꯗꯨꯅ ꯂꯥꯎꯊꯣꯛꯄ ꯂꯩꯈ꯭ꯔꯦ꯫ 1350 ꯁꯨꯈꯤꯕꯒꯤ ꯑꯗꯨꯒꯤꯁꯨ ꯔꯦꯗꯤꯑꯣ ꯑꯅꯤ ꯂꯩꯖꯔꯤ꯫ ꯑꯩ ꯂꯥꯎꯔꯅꯤ, ꯂꯥꯎꯔꯅꯤ ꯍꯥꯏꯔ ꯁꯨꯡꯂꯥꯎ ꯂꯥꯎꯗ꯭ꯔꯦ꯫ ꯂꯥꯎꯗ꯭ꯔꯤꯁꯦ ꯀꯩꯒꯤꯅꯣ ꯍꯥꯏꯗ ꯑꯩꯈꯣꯏ ꯃꯤ 90 ꯍꯥꯏꯇꯥꯔꯦ, ꯃꯤ 90, ꯃꯤ 90 ꯂꯥꯛꯏ꯫ ꯃꯤ 90ꯒꯤ ꯃꯃꯤꯡ ꯃꯊꯥꯗꯨ ꯏꯔꯒ ꯀꯧꯇꯥꯗ ꯊꯥꯗꯔꯒ ꯑꯣꯂꯦꯟꯒ ꯑꯩꯒ ꯉꯥꯏꯍꯥꯛꯇꯪ ꯁ꯭ꯇꯨꯗꯤꯑꯣꯒꯤ ꯁꯣꯝ ꯁꯥꯏꯠꯁꯤꯗ ꯂꯦꯞꯄꯒ ꯂꯥꯏꯚ ꯄ꯭ꯔꯣꯒ꯭ꯔꯥꯝ ꯑꯃ ꯇꯧꯖꯒꯦꯅ ꯈꯟꯕꯅꯤ꯫ ꯁꯣꯏꯗꯅ ꯇꯧꯖꯔꯒ ꯑꯗꯨꯒꯤ ꯔꯦꯗꯤꯑꯣ ꯑꯅꯤꯃꯛꯁꯨ ꯄꯤꯊꯣꯛꯅꯕ ꯍꯣꯠꯅꯖꯔꯤ꯫ ꯃꯔꯝꯗꯤ ꯀꯩꯅꯣ ꯍꯥꯏꯀꯥꯟꯗ ꯔꯦꯗꯤꯑꯣꯗꯨ ꯂꯥꯎꯊꯣꯛꯎꯔꯒ ꯔꯦꯗꯤꯑꯣꯗꯨ ꯄꯤꯅꯤꯡꯉꯥꯏ ꯂꯩꯇ꯭ꯔꯗꯤ ꯌꯥꯗꯕ꯫ ꯑꯗꯣ ꯔꯦꯗꯤꯑꯣꯒꯤ ꯄ꯭ꯔꯥꯏꯁꯁꯨ ꯋꯥꯡꯕ, ꯃꯔꯨꯑꯣꯏꯅ ꯆꯥꯔꯖ ꯌꯥꯎꯕꯁꯨ ꯄꯥꯝꯕ, ꯄꯤꯅꯕ ꯍꯣꯠꯅꯖꯔꯤ꯫ ꯇꯥꯕꯤꯌꯨ ꯊꯧꯔꯝꯁꯤꯡ ꯃꯔꯛ ꯃꯔꯛꯇ ꯑꯗꯨꯝ ꯑꯩꯈꯣꯏ ꯍꯣꯠꯅꯖꯔꯛꯀꯅꯤ꯫ ꯁ꯭ꯄꯣꯟꯁꯔ ꯄ꯭ꯔꯣꯒ꯭ꯔꯥꯝꯗ ꯃꯊꯪ ꯃꯊꯪ ꯗꯣꯛꯇꯔꯁꯤꯡ, ꯑꯥꯔꯇꯤꯁꯁꯤꯡ ꯎꯅꯕꯒꯤ ꯊꯧꯔꯝ ꯌꯥꯝ ꯌꯥꯡꯅ ꯇꯧꯖꯔꯛꯑꯒꯅꯤ꯫ ꯃꯔꯛꯇ ꯐꯦꯁ ꯇꯨ ꯐꯦꯁꯀꯤ ꯊꯧꯔꯝ ꯈꯔ ꯇꯣꯏꯁꯤꯜꯂꯛꯅꯕ ꯑꯗꯨꯝ ꯑꯩꯈꯣꯏ ꯍꯣꯠꯅꯖꯔꯤ꯫ ꯑꯗꯨꯅ ꯄꯨꯝꯅꯃꯛꯁꯤꯡ ꯑꯁꯤ ꯗꯥꯏꯃꯟ ꯗꯣꯅꯔꯁꯀꯤ ꯃꯥꯏꯀꯩꯗꯒꯤꯁꯨ ꯁ꯭ꯄꯣꯟꯁꯔꯗ ꯑꯩꯈꯣꯏ ꯄ꯭ꯔꯣꯒ꯭ꯔꯥꯝ ꯑꯃ ꯍꯥꯞꯆꯔꯀꯥꯟꯗ ꯗꯥꯏꯃꯟ ꯆꯥꯎꯈꯠꯅꯅꯕ, ꯋꯥꯍꯣꯡ ꯆꯥꯎꯈꯠꯅꯅꯕ ꯍꯣꯠꯅꯔꯛꯀꯗꯧꯔꯤꯕꯅꯤ꯫ ꯅꯣꯠ ꯑꯣꯟꯂꯤ ꯑꯩꯈꯣꯏ ꯑꯅꯥꯕꯗ ꯈꯛ ꯃꯇꯦꯡ ꯄꯥꯡꯕ ꯈꯛꯀꯤ ꯋꯥ ꯅꯠꯇꯅ, ꯈꯨꯟ ꯉꯥꯛꯄꯁꯤꯡ, ꯑꯦꯕ꯭ꯔꯤꯊꯤꯡ ꯑꯩꯈꯣꯏꯅ ꯍꯟꯗꯛꯀꯤꯗꯤ ꯇꯧꯗꯨꯅ ꯂꯩꯔꯤ꯫ ꯍꯦꯟꯅ ꯆꯪꯁꯤꯜꯂꯀꯥꯟꯗ ꯑꯩꯈꯣꯏ ꯆꯥꯎꯈꯠꯃꯤꯟꯅꯅꯕ ꯍꯣꯠꯅꯃꯤꯟꯅꯁꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ, ꯁꯥꯔ, ꯑꯩ ꯀ꯭ꯋꯥꯁꯤꯐꯥꯏꯗꯒꯤ ꯏꯂꯤꯖꯥꯕꯦꯠ ꯀꯧꯋꯦ, ꯁꯥꯔ꯫ ꯀ꯭ꯋꯥꯁꯤꯐꯥꯏꯗꯒꯤ ꯏꯂꯤꯖꯥꯕꯦꯠ꯫ ꯑꯥꯎ꯫ ꯊꯧꯔꯝꯁꯤ ꯁꯔꯨꯛ ꯌꯥꯕꯤꯔꯛꯄ ꯍꯥꯏꯕꯤꯌꯨ, ꯀꯔꯤ ꯋꯥꯐꯝ ꯍꯥꯏꯕꯤꯅꯤꯡꯕ? ꯁꯥꯔ, ꯁꯥꯔꯒꯤ ꯉꯁꯥꯏ ꯏꯟꯁꯄꯦꯛꯇꯔ ꯇꯌꯥꯏꯒꯤ ꯄꯥꯟꯗꯝ ꯍꯥꯏꯕ ꯑꯍꯥꯟꯕ ꯁꯔꯨꯛꯇꯣ, ꯁꯥꯔ꯫ ꯍꯣꯏ꯫ ꯑꯗꯨ ꯁꯥꯔ ꯌꯥꯝ ꯅꯨꯡꯉꯥꯏꯖꯩ, ꯁꯥꯔꯅ ꯃꯈꯜ ꯃꯈꯜꯒꯤ ꯀꯩꯅꯣ ꯈꯣꯟꯖꯦꯜ ꯁꯥꯔꯒ ꯇꯧꯕꯗꯨꯁꯨ ꯌꯥꯝ ꯇꯥꯕꯗ ꯌꯥꯝ ꯅꯨꯡꯉꯥꯏꯖꯩ ꯁꯥꯔ꯫ Thank you. ꯌꯥꯝ ꯅꯨꯡꯉꯥꯏꯖꯩ ꯇꯥꯛꯄꯤꯔꯛꯄ꯫ ꯁꯥꯔ, ꯑꯗꯨꯒ ꯑꯃꯅ ꯉꯁꯥꯏ ꯄꯨꯡ 9:30ꯒꯤ ꯐꯤꯂꯝ ꯏꯁꯩ ꯈꯟꯕꯤꯕꯗꯣ ꯁꯥꯔ꯫ ꯑꯗꯩꯗꯨꯗ ꯅꯨꯄꯥꯗꯣ ꯃꯃꯤꯡꯗꯣ ꯍꯥꯏꯐꯦꯠꯇꯤ ꯇꯥꯍꯧꯗ꯭ꯔꯦ ꯁꯥꯔ, ꯑꯗꯣ ꯃꯤꯁ ꯅꯤꯔꯃꯂꯥꯗ ꯃꯤꯁꯀꯤ ꯁꯛꯁꯤ ꯌꯦꯡꯕꯒꯤ ꯄꯦꯟꯕ ꯅꯥꯏꯗꯔꯦ ꯀꯥꯏꯅ ꯇꯧꯕꯗꯣ ꯁꯥꯔ, ꯈꯤꯇꯪ ꯅꯨꯡꯉꯥꯏꯖꯗꯕ ꯍꯥꯏꯇꯥꯔꯦ ꯁꯥꯔ꯫ ꯂꯥꯏꯚ ꯐꯣꯟ ꯏꯟ ꯄ꯭ꯔꯣꯒ꯭ꯔꯥꯝꯗ ꯑꯗꯨꯃꯥꯏꯅ ꯐꯣꯟꯗ ꯍꯥꯏꯔꯛꯈꯤꯕ꯫ ꯑꯧ, ꯍꯥꯏꯍꯟꯅꯤꯡꯗꯕ ꯍꯥꯏꯇꯥꯔꯦ ꯁꯥꯔ꯫ ꯍꯣꯏ, ꯊꯧꯔꯝ ꯇꯧꯕꯤꯔꯤꯕꯁꯤꯡꯅ ꯊꯧꯔꯝ ꯐꯖꯅꯕ ꯍꯣꯠꯅꯕꯤꯕ ꯇꯥꯕꯅꯤꯀꯣ꯫ ꯑꯗꯨꯅ ꯌꯥꯝ ꯇꯥꯕꯗ ꯇꯥꯕꯤꯔꯤꯕ ꯃꯌꯥꯝꯅꯁꯨ ꯅꯨꯡꯉꯥꯏꯇꯕ ꯋꯥꯍꯩ ꯋꯥꯇꯥ ꯍꯥꯏꯕ ꯇꯥꯔꯦ꯫ ꯑꯗꯨꯅ ꯍꯦꯛ ꯁꯝꯇꯥꯏꯝꯁ ꯌꯥꯎꯔꯛꯄꯗ ꯑꯗꯨꯒꯨꯝꯕꯗꯣ ꯅꯨꯡꯉꯥꯏꯇꯦ ꯍꯥꯏꯕ ꯋꯥꯐꯝꯁꯤꯃꯅꯤ꯫ ꯄꯨꯛꯅꯤꯡ ꯂꯧꯁꯤꯡ ꯑꯣꯏꯖꯔꯦ꯫ ꯍꯥꯏꯕꯤꯌꯨ, ꯃꯈꯥ ꯑꯇꯩ ꯀꯔꯤ ꯀꯔꯤ ꯂꯩꯕꯤꯔꯤ? ꯁꯥꯔ, ꯑꯗꯣ ꯁꯥꯔꯒꯤ ꯀꯩꯅꯣ ꯏꯟꯁꯇꯤꯒ ꯇꯌꯥꯔ ꯂꯣꯏꯔꯀꯥꯟꯗ ꯁꯥꯔ ꯈꯨꯡꯒꯪꯒꯤ ꯂꯩꯔꯥꯡ ꯑꯅ ꯁꯥꯔꯅ ꯑꯃ ꯁꯛꯄ ꯏꯁꯩꯗꯣ ꯁꯥꯔ, ꯑꯗꯨ ꯌꯥꯝ ꯐꯖꯩ ꯁꯥꯔ, ꯇꯥꯕꯗ ꯌꯥꯝ ꯅꯨꯡꯉꯥꯏꯖꯩ ꯁꯥꯔ꯫ ꯌꯥꯝ ꯅꯨꯡꯉꯥꯏꯖꯩ ꯇꯥꯛꯄꯤꯔꯛꯄꯗꯣꯀꯣ꯫ ꯈꯨꯡꯒꯪꯗ ꯁꯥꯠꯆꯕꯤ ꯈꯨꯡꯒꯪꯒꯤ ꯂꯩꯔꯥꯡ, ꯁꯨꯡꯀꯦ ꯀꯦꯗꯅ ꯐꯖꯕꯤ ꯍꯥꯏꯕ꯫ ꯍꯣꯏ ꯁꯥꯔ, ꯑꯗꯨ ꯍꯥꯏꯔꯒ Thank you, Elizabeth. Thank you, thank you. ꯌꯥꯝ ꯅꯨꯡꯉꯥꯏꯖꯩ꯫ ꯑꯣꯖꯥ ꯅꯤꯡꯊꯦꯝ ꯈꯨꯃꯟ, ꯊꯕꯛ ꯌꯥꯝ ꯆꯤꯟꯈ꯭ꯔꯕ ꯈꯪꯗꯦ ꯑꯩꯈꯣꯏ ꯑꯣꯖꯥ ꯅꯤꯡꯊꯦꯝꯁꯦ꯫ ꯍꯟꯗꯛ ꯃꯔꯛꯁꯦ ꯗꯥꯏꯃꯟꯗꯒꯤ ꯏꯔꯥꯞ ꯂꯥꯞꯄꯗꯧꯅ ꯇꯧꯏ꯫ ꯀꯌꯥꯝ ꯊꯕꯛ ꯆꯤꯟꯈ꯭ꯔꯕꯖꯥꯠꯅꯣ? ꯁ꯭ꯀꯨꯜꯒꯤ ꯄ꯭ꯔꯣꯒ꯭ꯔꯥꯝꯁꯤꯡ ꯄꯥꯏꯈꯠꯄꯅ ꯑꯗꯨꯛꯀꯤ ꯃꯇꯤꯛ ꯆꯤꯟꯈ꯭ꯔꯕ ꯈꯪꯗꯦ꯫ ꯉꯁꯤ ꯂꯥꯏꯚꯇꯒ ꯎꯖꯔꯛꯄꯁꯦ ꯄꯨꯛꯅꯤꯡ ꯅꯨꯡꯁꯤ ꯍꯥꯏꯇꯥꯔꯦꯅꯦ꯫ ꯐꯦꯃꯤꯂꯤꯒꯤ ꯏꯃꯨꯡ ꯃꯅꯨꯡꯒꯤ ꯄꯨꯜꯂꯝꯕ ꯃꯌꯥꯝ, ꯋꯥꯃꯤꯟꯅꯔꯛꯄ ꯃꯌꯥꯝ ꯍꯥꯏꯇꯥꯔꯦ꯫ ꯍꯧꯗꯣꯔꯛꯄꯗ ꯑꯩꯈꯣꯏ ꯃꯌꯥꯝ ꯋꯥꯃꯤꯟꯅꯩꯗꯅꯀꯣ꯫ ꯋꯥꯃꯤꯟꯅꯕ ꯃꯌꯥꯝ, ꯊꯋꯥꯏ ꯌꯥꯎꯔꯝꯕ ꯃꯌꯥꯝ, ꯃꯃꯤꯡ ꯐꯥꯎꯕ ꯇꯥꯈꯤꯗꯕ, ꯃꯁꯛ ꯐꯥꯎꯕ ꯎꯈꯤꯗꯕ, ꯃꯗꯩ ꯍꯦꯟꯗꯣꯛꯈꯤꯗꯅꯀꯣ, ꯌꯥꯝ ꯂꯥꯞꯅꯈꯤꯕꯁꯨ ꯑꯗꯨꯝ ꯌꯥꯎꯋꯦꯕ, ꯇꯥꯝꯅꯈꯤꯕ꯫ ꯑꯗꯣ ꯄꯨꯟꯁꯤꯁꯦ ꯑꯗꯨꯝ ꯇꯝ ꯉꯝꯄꯣꯟꯇꯦ꯫ ꯑꯁ, ꯊꯋꯥꯏ ꯇꯦꯟ ꯇꯦꯟ ꯌꯥꯎꯔꯝꯕ ꯃꯤ ꯌꯥꯎꯏ ꯀꯩꯅꯣ꯫ ꯑꯗꯣ ꯃꯁꯥꯒꯤ ꯑꯆꯤꯟꯕ ꯂꯩꯈꯤꯕꯗꯒꯤꯀꯣ, ꯀꯔꯤꯒꯨꯝꯕ ꯑꯩꯈꯣꯏꯒ ꯅꯨꯡꯉꯥꯏꯅꯕ, ꯅꯨꯡꯉꯥꯏꯅꯗꯕ, ꯑꯗꯨꯝꯕ ꯀꯔꯤꯝꯕ ꯂꯩꯕ ꯅꯠꯇꯕ, ꯃꯁꯥꯒꯤ ꯊꯕꯛ ꯑꯃ ꯆꯤꯟꯈꯤꯕꯗꯒꯤ ꯑꯣꯟꯊꯣꯛꯈꯤꯕ, ꯔꯦꯗꯤꯑꯣ ꯇꯥꯕꯗꯤ ꯂꯥꯏꯔꯗꯅ ꯁꯣꯁꯤꯌꯦꯜ ꯃꯦꯗꯤꯌꯥꯗꯒꯤ ꯐꯥꯎꯕ ꯂꯥꯞꯅ ꯂꯩꯈꯤꯕ ꯃꯤ ꯑꯗꯨꯝ ꯌꯥꯎꯏ꯫ ꯑꯗꯨꯅ ꯇꯝꯕ ꯉꯝꯗꯦ, ꯑꯩꯈꯣꯏꯁꯨ ꯉꯥꯏꯔꯦꯀꯣ꯫ ꯆꯠꯂꯤꯕ ꯈꯣꯡꯆꯠꯁꯤꯗ ꯌꯥꯎꯕꯤꯔꯤꯕ, ꯁꯤꯗ ꯂꯩꯔꯤ ꯃꯌꯥꯝꯁꯤꯁꯨ ꯑꯗꯨꯒꯨꯝꯕ ꯌꯥꯎꯕꯤꯔꯤꯕ ꯃꯌꯥꯝꯁꯤꯒꯤ ꯃꯔꯛꯇꯒꯤ ꯑꯇꯩꯁꯨ ꯅꯣꯡꯃ ꯌꯥꯎꯈꯤꯕꯁꯨ ꯀꯅꯥꯅ ꯈꯪꯕꯀꯣ꯫ ꯑꯗꯨꯅ ꯂꯩꯃꯤꯟꯅꯔꯤꯉꯩꯗ ꯑꯩꯈꯣꯏ ꯃꯌꯥꯝ ꯅꯨꯡꯁꯤꯅꯕ, ꯑꯗꯨꯒ ꯐꯖꯅꯕꯒꯤꯗꯃꯛ ꯍꯣꯠꯅꯃꯤꯟꯅꯕ ꯍꯥꯏꯕ ꯇꯥꯔꯦ꯫ ꯇꯥꯕ ꯃꯌꯥꯝꯅꯁꯨ ꯅꯨꯡꯉꯥꯏꯅꯕ, ꯑꯗꯨꯒ ꯄꯨꯟꯁꯤꯗ ꯀꯥꯎꯔꯣꯏꯗꯧꯕ, ꯅꯤꯡꯁꯤꯡꯗꯨꯅ ꯂꯩꯍꯧꯒꯗꯕ, ꯑꯗꯨꯒ ꯀꯨꯏꯅ ꯑꯗꯨꯝ ꯄꯨꯟꯃꯤꯟꯅꯕꯗꯣ, "ꯑꯁ, ꯃꯥ ꯅꯍꯥꯟꯋꯥꯏ ꯄꯨꯜꯂꯝꯕꯅꯤ, ꯃꯥ ꯑꯗꯨ ꯊꯦꯡꯅꯈꯤꯕꯅꯤ, ꯊꯦꯡꯅꯈꯤꯗ꯭ꯔꯦ, ꯑꯗꯨꯝ ꯂꯥꯞꯈ꯭ꯔꯦ" ꯍꯥꯏꯅꯕꯗꯨ ꯅꯠꯇꯕ ꯍꯥꯏꯇꯥꯔꯦ꯫ ꯁꯦꯛꯁꯄꯤꯌꯔꯅ, "ꯏꯌꯥꯝꯕ, ꯑꯩ ꯑꯃ ꯃꯗꯨ ꯁꯨꯡꯇꯧ ꯍꯦꯛ ꯇꯧꯔꯣꯏꯅ"꯫ ꯑꯁ, ꯃꯤ ꯌꯥꯝ ꯌꯥꯎꯈ꯭ꯔꯖꯥꯠꯅꯤ꯫ ꯑꯁ, ꯌꯥꯝ ꯊꯤꯅ ꯅꯨꯡꯁꯤꯕꯤꯗꯅꯀꯣ, ꯌꯥꯝꯅ ꯀꯩꯅꯣ ꯇꯧꯕꯤꯔꯝꯃꯒ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯏꯆꯦꯒꯤ ꯐꯣꯟꯗꯣ ꯌꯥꯗ꯭ꯔ ꯃꯥꯜꯂꯦ꯫ ꯐꯣꯟꯗꯣ ꯇꯥꯗ꯭ꯔꯕ꯭ꯔꯥ, ꯅꯦꯠꯋꯥꯛ ꯌꯥꯗ꯭ꯔꯕ꯭ꯔꯥ, ꯀꯩꯅꯣꯝꯗꯤ ꯇꯧꯔꯦ꯫ ꯑꯩ ꯄꯥꯏꯗꯤ ꯄꯥꯏꯈꯠꯆꯔꯦꯀꯣ꯫ ꯁꯪꯒꯣꯝ ꯃꯟꯗꯤꯔ ꯏꯆꯦ ꯃꯔꯛ ꯆꯥꯎ꯫ ꯇꯥꯛꯄꯤꯌꯨꯁꯦ, ꯀꯔꯤ ꯍꯥꯏꯕꯤꯅꯤꯡꯉꯤ? ꯐꯣꯟ ꯇꯧꯗꯕ ꯀꯨꯏꯔꯦ, ꯏꯄꯥ꯫ ꯑꯧ, ꯅꯦꯠꯋꯥꯛꯇꯣ ꯐꯖꯅ ꯅꯨꯡꯉꯥꯏꯇꯕ ꯃꯥꯜꯂꯦ꯫ ꯍꯜꯂꯣ꯫ ꯇꯥꯖꯔꯤꯌꯦ, ꯇꯥꯖꯔꯤ꯫ ꯋꯥꯔꯧꯕꯤꯕ ꯌꯥꯗ꯭ꯔꯦ, ꯏꯆꯦꯒꯤꯁꯦ ꯑꯃꯨꯛ ꯍꯟꯅ ꯀꯣꯜ ꯇꯧꯕꯤꯔꯣ꯫ ꯇꯥꯟꯅꯗ꯭ꯔꯦ, ꯎꯄꯥꯏ ꯂꯩꯇ꯭ꯔꯦ꯫ ꯍꯟꯅ ꯍꯟꯅ ꯊꯥꯒꯠꯆꯔꯤ꯫ ꯊꯧꯔꯝꯗ ꯌꯥꯎꯕꯤꯔꯤꯕꯁꯤꯡ, ꯃꯤꯅꯤꯠ ꯌꯥꯝꯅꯕꯨꯗꯤ ꯂꯩꯇ꯭ꯔꯦ, ꯃꯤꯅꯤꯠ 4ꯒꯨꯝꯕ ꯂꯩꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯀꯣꯜꯅꯔ, ꯑꯩꯅꯔ, ꯃꯤꯅꯔ, ꯀꯔꯤꯅꯅꯣ ꯈꯪꯗ꯭ꯔꯦ ꯑꯗꯨ ꯇꯥꯔꯦ꯫ Thank you so much, ꯊꯥꯒꯠꯆꯔꯤ꯫ ꯅꯦꯄ꯭ꯔꯝꯗꯒꯤ ꯀꯃꯜꯅ ꯀꯣꯜ ꯇꯧꯕꯤꯔꯛꯄ꯫ ꯍꯜꯂꯣ꯫ ꯍꯜꯂꯣ, ꯇꯥꯕꯤꯔꯕ꯭ꯔꯣ? ꯑꯣ, ꯇꯥꯖꯔꯤ, ꯁꯥꯔ꯫ ꯍꯥꯏꯕꯤꯌꯨ꯫ ꯍꯜꯂꯣ, ꯁꯥꯔ, ꯑꯩ ꯆꯔꯥꯡꯄꯥꯠ ꯃꯅꯤꯡ ꯂꯩꯀꯥꯏꯗꯒꯤ ꯕꯁꯟꯇ ꯅꯦꯄ꯭ꯔꯝ꯫ ꯑꯣꯖꯥ ꯕꯁꯟꯇ, ꯇꯥꯛꯄꯤꯌꯨ꯫ ꯑꯣꯖꯥ, ꯑꯩꯅ ꯊꯥꯡꯒꯠꯆꯅꯤꯡꯉꯤꯁꯦ ꯑꯩꯈꯣꯏꯒꯤ ꯀꯩꯅꯣꯅꯤ, ꯌꯥꯎꯁꯪꯒꯤ ꯊꯥꯕꯜꯒꯤ ꯃꯇꯥꯡꯁꯤꯗ ꯋꯥꯍꯩ ꯑꯃꯅꯤ ꯈꯛꯇꯪ ꯍꯥꯏꯖꯒꯦ ꯇꯧꯅꯤ, ꯁꯥꯔ꯫ ꯑꯣꯖꯥ ꯕꯁꯟ, ꯊꯥꯕꯜ ꯆꯣꯡꯅꯤꯒ ꯍꯥꯏꯕ ꯌꯥꯎꯅꯔꯤꯕ꯭ꯔꯣ ꯍꯧꯖꯤꯛꯄꯣ? ꯍꯥ, ꯑꯣꯖꯥ? ꯊꯥꯕꯜ ꯆꯣꯡꯅꯤ ꯀꯥꯏꯅ ꯍꯥꯏꯕ ꯌꯥꯎꯅꯔꯤꯕ꯭ꯔꯕ? ꯌꯥꯎꯗꯦ, ꯌꯥꯎꯗ꯭ꯔꯒꯁꯨ ꯍꯥꯟꯅ ꯍꯥꯏꯕꯤꯌꯨ, ꯍꯥꯏꯕꯤꯌꯨ꯫ ꯃꯔꯛ ꯑꯃ ꯆꯣꯡꯕ ꯌꯥꯅꯤꯒ ꯌꯥꯔꯣꯏꯒ ꯇꯧꯕꯒꯤ ꯃꯇꯥꯡꯁꯤꯗ ꯑꯩꯅ ꯍꯥꯏꯖꯅꯤꯡꯕꯗꯤ, ꯂꯩꯕꯥꯛꯀꯤ ꯏꯔꯥꯡꯁꯤ ꯅꯦꯝꯖꯩ ꯍꯥꯏꯕꯒꯤ ꯈꯛꯇꯒꯤꯅꯤ꯫ ꯑꯩꯈꯣꯏꯒꯤ ꯔꯤꯂꯤꯐ ꯀꯦꯝꯞꯇ ꯂꯩꯔꯤꯕ ꯏꯆꯜ ꯏꯆꯥ ꯃꯌꯥꯝꯁꯤꯗꯤ ꯃꯌꯨꯝꯗ ꯑꯝꯇ ꯍꯟꯖꯤꯟꯕ ꯅꯠꯇꯦ꯫ ꯃꯁꯤ ꯃꯌꯥꯝꯁꯤꯒꯤ ꯈꯟꯕꯤꯔꯒ ꯍꯟꯗꯛ ꯆꯍꯤꯁꯤꯗꯪꯗꯤ ꯃꯌꯥꯝ ꯆꯪ ꯂꯦꯞꯄꯤꯌꯨ꯫ ꯏꯆꯜ ꯏꯆꯥꯁꯤꯡꯁꯨ ꯋꯥꯈꯜ ꯃꯨꯟꯅ ꯈꯟꯊꯃꯤꯟꯅꯔꯒ ꯁꯤꯝꯇꯪꯗꯤ ꯑꯩ ꯍꯥꯏꯖꯅꯤꯡꯕ, ꯁꯥꯔ꯫ ꯑꯣꯖꯥ ꯕꯁꯟ, ꯊꯥꯕꯜ ꯆꯣꯡꯅꯤ ꯍꯥꯏꯕꯁꯤ ꯀꯅꯥꯝꯇ ꯌꯥꯎꯗꯕꯅꯤꯅ ꯃꯗꯨ ꯂꯣꯏꯅ ꯒ꯭ꯌꯥꯟ ꯇꯥꯅꯔꯝꯃꯅꯦꯅ ꯈꯜꯂꯦ꯫ ꯑꯅꯤꯔꯛ ꯁꯨꯕꯗ KCP PWGꯅ ꯊꯤꯡꯉꯦ꯫ ꯑꯍꯨꯝꯁꯨꯕꯗ ꯊꯧꯕꯥꯜ ꯗꯤꯁꯇ꯭ꯔꯤꯛꯀꯤ ꯂꯩꯔꯤꯕ ꯑꯄꯨꯟꯕ ꯅꯨꯄꯤꯁꯤꯡ ꯃꯩꯔꯥ ꯄꯥꯏꯕꯤ ꯒ꯭ꯔꯨꯞꯅ ꯂꯣꯏ ꯊꯤꯡꯉꯦ꯫ ꯑꯍꯨꯝꯁꯨꯕꯗ ꯍꯧꯖꯤꯛ ꯂꯩꯔꯤꯕꯁꯤ ꯕꯦꯟ ꯄꯥꯔꯇꯤ ꯄꯨꯝꯅꯃꯛꯅ ꯕꯦꯟ ꯑꯩꯈꯣꯏ ꯊꯤꯟꯕ ꯉꯝꯃꯔꯣꯏ ꯍꯥꯏꯈ꯭ꯔꯦ꯫ ꯑꯗꯒꯤꯗꯤ ꯑꯩꯈꯣꯏꯒꯤ ꯁꯥꯎꯟ ꯀꯥꯡꯕꯨꯅ ꯑꯩꯈꯣꯏ ꯍꯥꯏꯈ꯭ꯔꯦ꯫ ꯖꯦꯅꯦꯔꯦꯇꯔ ꯀꯥꯡꯕꯨꯅ ꯃꯩ ꯊꯥꯟꯕ ꯉꯝꯃꯔꯣꯏ ꯍꯥꯏꯒꯠꯂꯦ꯫ ꯍꯧꯖꯤꯛ ꯂꯩꯍꯧꯗꯣꯏꯁꯤ ꯀꯅꯥꯅꯣ? ꯍꯥꯞꯂꯦꯟ ꯊꯥꯜꯂ ꯆꯣꯡꯗꯧ ꯉꯥꯏꯔꯦ꯫ ꯀꯩꯁꯨ ꯆꯣꯡꯉꯛꯇꯧ ꯃꯥꯟꯗ꯭ꯔꯦꯗ, ꯑꯣꯖꯥ ꯕꯁꯟ꯫ ꯂꯣꯏꯅ ꯍꯣꯏ, ꯍꯣꯏ꯫ ꯏꯔꯥꯡꯁꯤ ꯋꯥꯈꯜ ꯇꯥꯅꯔꯝꯗꯧ ꯃꯥꯜꯂꯦ ꯍꯥꯏꯖꯔꯤꯕ꯫ ꯑꯧ, ꯁꯨꯝ ꯑꯣꯖꯥ, ꯌꯥꯝ ꯅꯨꯡꯉꯥꯏꯖꯩ, ꯑꯣꯖꯥ ꯕꯁꯟ꯫ ꯑꯗꯣ ꯁꯤꯅ ꯂꯣꯏꯔꯕ꯭ꯔꯣ? ꯑꯇꯣꯞꯄ ꯋꯥꯐꯝꯗ ꯍꯥꯏꯅꯤꯡꯗ꯭ꯔꯕ꯭ꯔꯣ ꯑꯇꯩꯗꯤ, ꯑꯣꯖꯥ? ꯑꯇꯣꯞꯄ ꯋꯥꯐꯝ ꯍꯥꯏꯕꯁꯦ ꯑꯣꯖꯥꯅ ꯁꯟꯗꯣꯛꯏꯕ ꯀ꯭ꯔꯥꯏꯝ ꯔꯤꯄꯣꯔꯠ ꯑꯗꯒꯤ ꯏꯟꯁꯄꯦꯛꯇꯔ ꯍꯥꯏꯁꯦ ꯌꯥꯝꯅ ꯑꯗꯨꯛꯀꯤ ꯃꯇꯤꯛ ꯇꯥꯕꯗ ꯊꯃꯣꯏꯁꯦ ꯑꯋꯥꯕ ꯀꯌꯥ ꯀꯣꯛꯆꯩ꯫ ꯍꯥꯏꯕꯗꯤ ꯃꯊꯥ ꯀꯌꯥ ꯁꯥꯔꯨꯔꯒꯁꯨ ꯑꯩꯈꯣꯏꯅ ꯉꯥꯏꯍꯥꯛ ꯄꯣꯊꯥꯕꯗ ꯑꯣꯖꯥꯒꯤ ꯏꯟꯁꯄꯦꯛꯇꯔ ꯍꯥꯏꯁꯤꯗꯒꯤ ꯑꯩꯈꯣꯏꯅ ꯂꯧꯈꯠꯄ ꯌꯥꯕ ꯃꯌꯥꯝ ꯂꯧꯈꯠꯆꯅꯤꯡꯉꯤ, ꯑꯣꯖꯥ꯫ ꯁꯤ ꯍꯥꯏꯔ ꯂꯣꯏꯖꯔꯒꯦ꯫ ꯌꯥꯝ ꯅꯨꯡꯉꯥꯏꯖꯩ, ꯑꯣꯖꯥ ꯕꯁꯟ, ꯌꯥꯝ ꯅꯨꯡꯉꯥꯏ꯫ Thank you so much, ꯊꯧꯔꯝ ꯇꯥꯕꯤꯕꯀꯣ꯫ ꯑꯩꯈꯣꯏ ꯃꯌꯥꯝ ꯄꯨꯟꯁꯤꯟꯅꯔꯒ ꯑꯩꯈꯣꯏ ꯆꯪꯁꯤꯟꯃꯤꯟꯅꯁꯤ꯫ ꯊꯥꯒꯠꯆꯔꯤ꯫ Thank you so much. ꯃꯇꯝꯒꯤ ꯃꯇꯨꯡ ꯏꯟꯅ ꯍꯦꯟꯅ ꯆꯥꯎꯈꯠꯅꯅꯕꯒꯤꯗ ꯍꯣꯠꯅꯃꯤꯟꯅꯁꯤ꯫ ꯃꯇꯝ ꯈꯔ ꯍꯥꯏꯕ ꯇꯥꯔꯦ, ꯆꯍꯤ ꯑꯃ ꯃꯈꯥꯏꯔꯣꯝ ꯃꯌꯥꯝꯗꯒꯤ ꯔꯦꯗꯤꯑꯣꯗꯒꯤ ꯂꯥꯞꯊꯣꯛꯈꯤ꯫ ꯔꯦꯗꯤꯑꯣꯗꯒꯤ ꯂꯥꯞꯊꯣꯛꯈꯤꯕꯗꯨꯅ ꯃꯔꯝ ꯑꯣꯏꯔꯒ ꯏꯁꯥꯗ ꯇꯧꯖꯒꯦ ꯈꯟꯕ ꯊꯕꯛ ꯊꯧꯔꯝ ꯀꯌꯥ ꯇꯧꯕ ꯉꯝꯈꯤꯗꯦ꯫ ꯑꯗꯨꯕꯨ ꯃꯇꯝꯅ ꯄꯨꯔꯛꯄ ꯑꯣꯏꯁꯅꯨ, ꯁꯣꯏꯗꯅꯃꯛꯀꯤ ꯍꯦꯟꯅ ꯐꯕ ꯊꯕꯛ ꯊꯧꯔꯝ ꯀꯌꯥ ꯑꯃꯔꯣꯝ ꯇꯧꯖꯗꯨꯅ ꯃꯌꯥꯝꯒꯤ ꯊꯧꯒꯜ ꯇꯧꯕ ꯉꯝꯕ ꯑꯣꯏꯖꯒꯦ꯫ ꯃꯤꯅꯤꯠꯁꯦ ꯑꯗꯨꯝ ꯂꯣꯏꯁꯤꯜꯂꯛꯑꯦ, ꯃꯇꯦꯡ ꯄꯥꯡꯕꯤꯔꯛꯄ ꯑꯃꯅꯤꯗꯪ ꯂꯧꯈꯠꯆꯔꯒ ꯂꯣꯏꯁꯤꯟꯕ ꯌꯥꯕꯒꯤ ꯄꯨꯡꯐꯝ ꯌꯧꯒꯗꯧꯔꯦ꯫ ꯂꯥꯁ ꯀꯣꯜ ꯑꯣꯏꯖꯔꯦ ꯉꯁꯤꯒꯤ ꯑꯔꯣꯏꯕ ꯀꯣꯂꯔ꯫ ꯍꯜꯂꯣ꯫ ꯍꯜꯂꯣ, ꯑꯣꯖꯥ꯫ ꯀꯞꯇꯒꯤ ꯇꯣꯝꯕꯤ꯫ ꯍꯥꯏꯕꯤꯌꯨ, ꯀꯔꯤ ꯍꯥꯏꯕꯤꯅꯤꯡꯉꯤ? ꯁꯥꯔꯒꯤ, ꯑꯩꯈꯣꯏꯗꯤ ꯋꯥ ꯍꯥꯏꯕꯁꯨ ꯍꯩꯇꯦ, ꯁꯥꯔꯒꯤ ꯊꯧꯔꯝ ꯈꯨꯗꯤꯡꯃꯛꯇ ꯌꯥꯝ ꯅꯨꯡꯉꯥꯏꯅ ꯇꯥꯔꯦ꯫ ꯑꯗꯨ ꯀꯨꯏꯔꯦ ꯐꯣꯟ ꯇꯧꯗꯕꯁꯨ, ꯑꯩꯈꯣꯏꯅ ꯋꯥ ꯉꯥꯡꯕꯁꯦ ꯍꯩꯇꯕꯅꯤꯅ꯫ ꯑꯗꯨꯒ ꯀꯔꯤꯒꯨꯝꯕ ꯅꯍꯥꯟꯒꯤ ꯀꯩꯅꯣꯒꯤ ꯃꯆꯤꯟ ꯃꯅꯥꯎ ꯀꯥꯏꯅꯕꯒꯤ, ꯀꯔꯤ, ꯀꯩꯅꯣꯗ, ꯃꯆꯤꯟ ꯃꯅꯥꯎ ꯀꯥꯏꯅꯕꯒꯤ ꯅꯣꯡꯃꯩ ꯃꯔꯨ ꯑꯃꯅ ꯃꯌꯥꯝ ꯄꯨꯝꯅꯃꯛ ꯂꯣꯏꯅꯃꯛ ꯅꯨꯡꯁꯤꯅꯈꯤꯕꯗꯣ ꯁꯥꯔ꯫ ꯑꯗꯨ ꯇꯥꯕꯤꯔꯤꯕ ꯈꯨꯗꯤꯡꯃꯛꯅ ꯃꯆꯤꯟ ꯃꯅꯥꯎ ꯅꯨꯡꯁꯤꯅꯗꯕ, ꯑꯇꯣꯟꯕꯕꯨ ꯍꯟꯊꯅ ꯈꯟꯕ ꯈꯨꯗꯤꯡꯃꯛꯁꯤꯅ ꯅꯨꯡꯁꯤꯅꯕ ꯇꯥꯔꯒꯗꯤ, ꯏꯆꯤꯜ ꯏꯅꯥꯎ ꯅꯨꯡꯁꯤꯅꯗꯕ ꯍꯥꯏꯕꯁꯦ, ꯏꯆꯤꯜ ꯏꯅꯥꯎ ꯍꯥꯏꯕꯗꯤ ꯏꯆꯤꯜ ꯏꯅꯥꯎꯅꯤ, ꯏꯃꯥ ꯑꯃꯠꯇꯒꯤ ꯃꯆꯥꯅꯤ꯫ ꯑꯗꯨꯒ ꯀꯔꯤꯒꯨꯝꯕ ꯇꯥꯕꯤꯕ ꯅꯨꯡꯁꯤꯅꯗꯕ ꯂꯩꯔꯒꯗꯤ, ꯏꯆꯤꯜ ꯏꯅꯥꯎ ꯑꯁꯦ ꯑꯃꯠꯇꯅꯤ ꯍꯥꯏꯅ ꯃꯌꯥꯝꯕꯗꯨꯅ ꯈꯜꯂꯤꯕ ꯑꯗꯨꯃꯥꯏꯅ ꯃꯅꯥꯎ ꯑꯣꯏꯕꯁꯤꯡꯅ ꯂꯣꯏꯅ ꯈꯟꯕꯤꯔꯛꯄ ꯍꯥꯏꯅ, ꯁꯥꯔ, ꯑꯩꯅ ꯈꯟꯖꯔꯤ꯫ ꯋꯥꯈꯜꯁꯦ ꯑꯩꯈꯣꯏꯗꯤ ꯍꯩꯁꯨ ꯍꯩꯖꯗꯦ, ꯑꯗꯨꯒ ꯌꯥꯝ ꯅꯨꯡꯁꯤꯈ꯭ꯔꯦ꯫ ꯍꯣꯏ, ꯍꯣꯏ, ꯍꯣꯏ꯫ ꯑꯗ ꯃꯧ ꯃꯁꯦꯟꯃꯛꯇ ꯍꯥꯏꯔꯣ, ꯑꯇꯣꯟꯕꯅꯤ, ꯃꯥꯅ ꯑꯇꯣꯟꯕꯅꯤ, ꯑꯩꯅ ꯍꯦꯟꯕꯅꯤ ꯍꯥꯏꯗꯅ ꯈꯔ ꯇꯣꯟꯕ ꯃꯃꯥ ꯃꯄꯥ ꯂꯩꯖꯗꯕ ꯃꯤꯁꯦ ꯌꯥꯝꯅ ꯍꯟꯊꯅ ꯈꯟꯕ ꯌꯥꯝ ꯌꯥꯎꯋꯦ ꯍꯥꯏꯕ, ꯁꯥꯔ꯫ ꯑꯗꯣ ꯀꯞꯄꯒꯗꯤ ꯈꯪꯖꯩ꯫ ꯑꯗꯣ ꯆꯥꯡ ꯑꯣꯏꯅ ꯍꯥꯏꯅ ꯃꯌꯨꯝ ꯌꯨꯝ ꯄꯥꯜꯂꯨꯔꯕꯅꯤꯅ, ꯏꯆꯥ ꯏꯁꯨ ꯂꯩꯔꯛꯑꯕꯅꯤꯅ, ꯏꯆꯥꯒꯤꯗꯃꯛꯇ ꯈꯥꯡꯕꯁꯨ ꯀꯌꯥꯅꯤ꯫ ꯑꯗꯨꯅ ꯀꯅꯥꯒꯨꯝꯕ ꯅꯨꯡꯁꯤꯅꯗꯕ ꯂꯩꯔꯝꯕ ꯇꯥꯔꯒꯁꯨ, ꯁꯥꯔꯒꯤ ꯊꯧꯔꯝꯗꯣ ꯇꯥꯕꯤꯔꯒ ꯑꯃꯨꯛꯇ ꯄꯨꯛꯆꯦꯜ ꯈꯣꯏꯖꯦꯜ ꯆꯤꯟꯅꯅ ꯃꯆꯤꯟ ꯃꯅꯥꯎꯁꯦ ꯑꯃꯨꯛꯇ ꯁꯤ ꯑꯣꯏꯔꯦꯀꯣꯅ ꯈꯣꯝꯖꯤꯜꯂꯛꯄ ꯑꯣꯏꯁꯅꯣꯅ ꯁꯥꯔꯒꯤ ꯃꯐꯝꯗ ꯑꯩꯅ ꯊꯝꯖꯔꯤ꯫ ꯑꯗꯨꯒ ꯁꯥꯔꯒꯤ ꯊꯧꯔꯝꯁꯨ ꯌꯥꯝ ꯅꯨꯡꯉꯥꯏꯅ ꯇꯥꯖꯔꯤ, ꯌꯥꯝ ꯅꯨꯡꯉꯥꯏ꯫ ꯋꯥꯈꯜꯁꯦ ꯅꯨꯡꯉꯥꯏꯔꯛꯇ꯭ꯔꯀꯥꯟ ꯃꯌꯥꯝꯅꯁꯨ ꯑꯗꯨꯝ ꯍꯥꯏꯕꯤꯔꯤ, ꯋꯥꯈꯜꯁꯦ ꯅꯨꯡꯉꯥꯏꯔꯛꯇ꯭ꯔꯀꯥꯟꯗ ꯁꯥꯔꯒꯤ ꯊꯧꯔꯝꯁꯦ ꯇꯥꯔꯒ ꯏꯃꯥꯅ ꯍꯨꯝ ꯁꯨꯝꯕꯒ ꯆꯞ ꯃꯥꯟꯅꯈ꯭ꯔꯦ꯫ ꯊꯥꯒꯠꯆꯔꯤ, ꯌꯥꯝ ꯅꯨꯡꯉꯥꯏꯖꯩ꯫ ꯄꯨꯟꯁꯤꯗ ꯑꯗꯨꯝ ꯂꯣꯏ ꯊꯣꯛꯏꯀꯣ, ꯃꯤꯄꯨꯝ ꯈꯨꯗꯤꯡꯃꯛꯇ ꯑꯗꯨꯝ ꯁꯤꯒꯨꯝꯕ ꯊꯧꯗꯣꯛ ꯋꯥꯊꯣꯛꯁꯦ ꯑꯗꯨꯝ ꯊꯣꯛꯏ ꯍꯥꯏꯕ ꯇꯥꯏ꯫ ꯑꯗꯨꯅ ꯑꯩꯈꯣꯏꯁꯨ ꯑꯩꯈꯣꯏꯒꯤ ꯄꯨꯟꯁꯤꯗ ꯑꯗꯨꯝ ꯊꯣꯛꯏ, ꯌꯥꯎꯋꯦ ꯁꯨꯃꯥꯏꯅ ꯊꯣꯛꯄꯁꯦ꯫ ꯆꯍꯤ 10ꯒ ꯅꯤꯊꯣꯏ ꯍꯨꯝꯗꯣꯏ ꯍꯥꯏꯇꯥꯔꯦ, ꯑꯩꯈꯣꯏ ꯏꯆꯤꯟ ꯏꯅꯥꯎ, ꯑꯩꯈꯣꯏꯒꯤ ꯀꯧꯅꯗꯕ ꯍꯥꯏꯇꯥꯔꯦ꯫ ꯍꯥꯏ ꯑꯗꯨꯝ ꯁꯥꯒꯩꯅꯤꯀꯣ, ꯑꯩꯒꯤ ꯁꯥꯒꯩꯗ ꯑꯗꯨꯝ ꯀꯧꯅꯗꯕ, ꯆꯪꯁꯨ ꯆꯪꯅꯗꯕ꯫ ꯀꯧꯅꯗ꯭ꯔꯦ ꯑꯗꯨꯝ, ꯂꯝꯕꯤ ꯊꯦꯡꯕꯗ ꯀꯧꯅꯗ꯭ꯔꯦ, ꯑꯗꯒꯤ ꯊꯕꯛ ꯊꯧꯔꯝ ꯑꯗꯨꯝ ꯆꯠꯅꯗꯕ ꯍꯥꯏꯇꯥꯔꯦ꯫ ꯆꯍꯤ 12, 13꯫ ꯑꯗ ꯏꯃꯥ ꯍꯥꯏꯗꯤ ꯑꯩ ꯏꯃꯥ ꯄꯣꯛꯄꯗꯣ ꯍꯌꯦꯡ ꯍꯪꯆꯤꯠꯀꯨꯝꯕ ꯁꯤꯔꯅꯤ ꯍꯥꯏꯕ ꯀꯥꯟꯗꯨꯗ ꯍꯥꯏꯇꯥꯔꯦ꯫ ꯑꯗ ꯁꯨꯝ ꯀꯩꯔꯣꯜ ꯂꯩꯀꯥꯏꯅꯁꯨ, "ꯑꯦ, ꯐꯖꯗꯦ, ꯁꯨꯃꯥꯏ ꯁꯨꯃꯥꯏꯅ ꯇꯧꯏ, ꯅꯣꯏ ꯅꯨꯡꯁꯤꯅꯗꯕꯗꯣ ꯈꯠꯅ ꯆꯩꯅꯕ ꯂꯩꯕꯁꯨ ꯅꯠꯇꯦ, ꯅꯣꯏ ꯁꯨꯝ ꯅꯨꯡꯁꯤꯅꯗꯕꯗꯣ ꯐꯠꯇꯦ, ꯆꯪꯅꯕꯅ ꯐꯩ" ꯀꯥꯏꯅ ꯁꯨꯝ ꯑꯍꯜ ꯂꯃꯟꯁꯤꯡ ꯍꯥꯏꯇꯥꯔꯦ, ꯁꯥꯒꯩꯅ ꯍꯥꯏꯕ ꯍꯥꯏꯇꯥꯔꯦ꯫ ꯑꯗꯩꯗ ꯑꯩꯈꯣꯏꯒꯤ ꯏꯆꯤꯟ ꯏꯅꯥꯎ ꯑꯩꯈꯣꯏꯒ ꯌꯥꯅꯗꯕꯗꯨ ꯃꯣꯏꯒꯤ ꯃꯆꯥ ꯃꯁꯨ ꯆꯪꯉꯛꯄ ꯍꯥꯏꯇꯥꯔꯦ꯫ ꯆꯪꯉꯛꯄꯗ ꯑꯩꯈꯣꯏ ꯃꯥꯅ ꯍꯥꯏ, ꯐꯃꯨꯡꯗꯒꯤ ꯑꯩ ꯀꯥꯎꯗ꯭ꯔꯦ, ꯏꯃꯥꯅ, "ꯑꯦ, ꯅꯣꯏ ꯂꯥꯛꯏꯔꯥ?" ꯍꯥꯏ ꯑꯩꯈꯣꯏ ꯃꯥꯅ ꯐꯃꯨꯡꯗꯒꯤ꯫ ꯑꯩꯈꯣꯏ ꯃꯥꯗꯣ ꯉꯁꯥꯏꯒꯤ ꯉꯥꯎꯁꯤ ꯁꯤꯕꯅ ꯁꯤꯗꯦꯕ, ꯀꯤꯗꯅꯤ ꯐꯦꯜ ꯑꯣꯏꯕꯁꯦ ꯋꯥꯈꯜ ꯇꯥꯔ ꯑꯗꯨꯝ ꯁꯤꯌꯦꯕꯀꯣ꯫ ꯑꯗꯩꯗ, "ꯑꯦ, ꯅꯣꯏ ꯆꯪꯉꯛꯏꯔꯥ, ꯅꯣꯏ ꯂꯥꯛꯏꯔꯥ?"ꯅ ꯍꯥꯏ꯫ ꯑꯗ ꯃꯣꯏꯁꯨ ꯍꯥꯏ, "ꯑꯥꯎ, ꯏꯟꯗꯣꯝꯆꯥ"ꯅ ꯍꯥꯏ꯫ "ꯅꯣꯏ ꯂꯥꯛꯎꯅꯦ, ꯅꯣꯏ ꯆꯪꯉꯧꯅꯦ, ꯅꯣꯏ ꯆꯪꯉꯒ ꯃꯤꯅ ꯅꯄꯥꯡꯒꯜ ꯀꯟꯕ ꯍꯦꯟꯗꯧꯅꯤꯅꯦ꯫ ꯅꯆꯤꯟ ꯅꯅꯥꯎ ꯅꯣꯏ ꯃꯌꯥꯝ ꯄꯨꯟꯁꯤꯟꯅꯔ ꯂꯩꯗꯧꯅꯤꯅꯦ, ꯏꯕꯨꯡꯉꯣ, ꯆꯪꯉꯧꯅꯦ꯫ ꯑꯁ, ꯅꯨꯡꯉꯥꯏꯔꯦ, ꯑꯩ ꯁꯤꯔꯁꯨ ꯑꯩ ꯈꯨꯌꯥ ꯇꯨꯝꯁꯤꯠꯄ ꯑꯗꯨ ꯑꯣꯏꯔꯅꯤ꯫ ꯅꯣꯏ ꯅꯨꯡꯁꯤꯅꯅ ꯂꯩꯌꯨꯅꯦ" ꯍꯥꯏ꯫ ꯃꯣꯏꯁꯨ ꯀꯞꯄꯦ, ꯑꯩꯁꯨ ꯀꯞꯄꯦ꯫ ꯑꯗꯣ ꯑꯩꯈꯣꯏ ꯃꯥꯗ ꯑꯗꯨ ꯍꯥꯏꯔꯝꯃꯒ ꯅꯨꯃꯤꯠ 3ꯅꯤ ꯂꯩꯔ ꯁꯤꯈꯤꯕꯀꯣ꯫ ꯌꯥꯝ ꯅꯨꯡꯉꯥꯏꯕꯗꯤ ꯏꯃꯥꯕꯨꯗꯤ ꯁꯤꯈ꯭ꯔꯦꯀꯣ, ꯑꯗꯨꯒ ꯑꯗꯨꯗꯒꯤ ꯑꯗꯨꯝ ꯏꯆꯤꯟ ꯏꯅꯥꯎ ꯑꯗꯨꯝ ꯆꯪꯅꯩ ꯍꯥꯏꯇꯥꯔꯦ꯫ ꯍꯧꯖꯤꯛꯁꯨ ꯑꯗꯨꯝ ꯀꯧꯅꯩ, ꯑꯗꯨꯝ ꯉꯥꯡꯅꯩ꯫ ꯊꯕꯛ ꯊꯧꯔꯝ ꯑꯃ ꯊꯣꯛꯄꯗ ꯑꯩꯈꯣꯏ ꯌꯥꯎꯗꯕ ꯂꯩꯇꯦ, ꯑꯗꯨꯒ ꯑꯩꯈꯣꯏ ꯅꯨꯡꯁꯤꯅꯅ ꯂꯩ ꯍꯥꯏꯇꯥꯔꯦ꯫ ꯑꯗꯨꯅ ꯀꯨꯏꯅ ꯅꯨꯡꯁꯤꯅꯔꯨꯗꯕ ꯃꯆꯤꯟ ꯃꯅꯥꯎꯁꯨ ꯑꯗꯨꯃꯥꯏꯅ ꯇꯧꯔꯒ ꯊꯧꯗꯣꯛ ꯑꯃꯗꯒꯤ ꯅꯨꯡꯁꯤꯅꯕꯗꯒꯤ ꯑꯗꯨꯝ ꯅꯨꯡꯁꯤꯅꯔꯒ ꯂꯩꯃꯤꯟꯅꯕꯁꯨ ꯃꯌꯥꯝ ꯌꯥꯎꯋꯦꯕ꯫ ꯑꯗꯨꯝ ꯊꯣꯛꯑꯦꯁꯦ, ꯃꯌꯥꯝꯁꯨ ꯑꯗꯨꯝ ꯊꯣꯛꯄ ꯌꯥꯎꯔꯝꯒꯅꯤ꯫ ꯑꯗꯨꯅ ꯅꯨꯡꯁꯤꯅꯗꯕꯁꯦ ꯀꯩꯁꯨ ꯀꯥꯟꯅꯗꯦ꯫ ꯑꯗꯨ ꯏꯆꯤꯟ ꯏꯅꯥꯎ ꯅꯨꯡꯁꯤꯅꯗ꯭ꯔꯒ ꯃꯤꯅ ꯍꯦꯟꯅ ꯀꯩꯅꯣ ꯇꯧꯅꯅꯕꯅꯦ ꯍꯥꯏꯇꯥꯔꯦ꯫ ꯑꯗꯣ ꯈꯨꯀꯟ ꯄꯥꯡꯒꯟꯕ ꯃꯤ ꯐꯨꯅꯅꯕꯒꯤꯗꯃꯛꯇ ꯅꯠꯇꯕ, ꯇꯥꯁꯟꯕ ꯈꯣꯝꯖꯤꯟꯕ ꯍꯥꯏꯕꯗꯣ ꯍꯥꯏꯇꯥꯔꯦ꯫ Thank you so much, ꯊꯥꯒꯠꯆꯔꯤ ꯍꯟꯅ ꯍꯟꯅ꯫ ꯑꯗꯨꯒ ꯃꯌꯥꯝ ꯄꯨꯝꯅꯃꯛ ꯑꯩꯈꯣꯏꯒꯤ ꯏꯃꯥ ꯅꯟꯗꯤꯅꯤ ꯍꯥꯏꯇꯥꯔꯦ, ꯅꯟꯗꯤꯅꯤꯁꯤ ꯌꯥꯝꯈ꯭ꯔꯦ꯫ ꯀꯛꯆꯤꯡꯗꯁꯨ ꯅꯟꯗꯤꯅꯤ, ꯑꯗꯒꯤꯗꯤ ꯋꯥꯡꯈꯩꯔꯣꯝꯗꯒꯤꯁꯨ ꯅꯟꯗꯤꯅꯤ, ꯑꯗꯨ ꯅꯠꯇꯕ ꯑꯃꯨꯛꯁꯨ ꯋꯥꯡꯈꯩꯔꯣꯝꯗ ꯑꯃꯨꯛꯁꯨ ꯅꯟꯗꯤꯅꯤ, ꯅꯟꯗꯤꯅꯤ ꯃꯌꯥꯝꯁꯦ ꯌꯥꯝꯃꯤ꯫ ꯑꯗꯣ ꯏꯃꯥ ꯅꯟꯗꯤꯅꯤ ꯑꯩꯈꯣꯏꯒꯤ ꯀꯣꯡꯕ ꯎꯆꯦꯛꯀꯣꯟꯗꯒꯤ ꯍꯥꯏꯇꯥꯔꯦꯀꯣ, ꯁ꯭ꯇꯦꯖ ꯁꯥꯕꯤꯔꯝꯕꯗꯣ ꯍꯥꯏꯕ ꯇꯥꯔꯦ꯫ ꯑꯩꯈꯣꯏꯒꯤ ꯗꯥꯏꯃꯟꯒꯤ ꯑꯩꯈꯣꯏꯅ ꯐꯪꯁꯟ ꯇꯧꯖꯔꯤꯕ, ꯑꯗꯨꯒ ꯗꯥꯏꯃꯟ ꯗꯣꯅꯔꯁ ꯇꯧꯖꯔꯤꯕꯁꯦ, ꯁꯤꯗ ꯅꯪꯅ ꯐꯪꯁꯟꯒꯤ ꯁ꯭ꯇꯦꯖꯇꯨ ꯅꯪꯅ ꯃꯤꯉꯣꯟꯗꯒꯤ ꯋꯥꯏꯕꯗꯣ ꯅꯨꯡꯉꯥꯏꯇꯦ, ꯁ꯭ꯇꯦꯖꯇꯨ ꯏꯃꯥ ꯁꯥꯕꯤꯔꯒꯦ ꯍꯥꯏꯗꯅ ꯂꯨꯄꯥ 50,000 ꯆꯪꯗꯅ ꯁꯥꯕꯤꯔꯝꯕꯅꯦ꯫ ꯑꯗꯣ ꯏꯃꯥꯁꯤ ꯃꯁꯥ ꯉꯝꯗꯗꯅ ꯅꯥꯏ ꯍꯥꯏꯌꯦ꯫ ꯑꯗꯨꯅ ꯊꯧꯔꯝ ꯇꯥꯕꯤꯔꯝꯃꯒꯗꯤ ꯏꯃꯥ, ꯄꯥꯡꯒꯜ ꯑꯝꯇ ꯀꯟꯈꯠꯄꯤꯌꯨ꯫ ꯃꯊꯪꯒꯤ ꯂꯥꯛꯀꯗꯧꯔꯤꯕ ꯖꯨꯟꯒꯤ ꯐꯪꯁꯟꯁꯤꯗꯗꯤ ꯏꯃꯥ ꯌꯥꯎꯕ ꯉꯝꯕ ꯑꯣꯏꯕꯤꯌꯨ꯫ ꯏꯃꯥꯗꯣ ꯈꯤꯇꯪ ꯍꯛꯆꯥꯡ ꯅꯨꯡꯉꯥꯏꯇꯗꯅ ꯁꯣꯜꯂꯒ ꯅꯥꯏ ꯍꯥꯏꯕ ꯄꯥꯎ ꯇꯥꯖꯩ꯫ ꯂꯥꯛꯑꯒ ꯆꯠꯂꯒ ꯍꯪꯕꯕꯨꯗꯤ ꯉꯝꯗꯦ꯫ ꯑꯗꯨꯅ ꯑꯃꯨꯛꯇꯪ ꯅꯥꯕ ꯐꯔꯦ ꯀꯥꯏꯅ ꯑꯩꯈꯣꯏ ꯄꯥꯎ ꯄꯤꯕꯤꯔꯛꯑꯗꯤ ꯌꯥꯝ ꯅꯨꯡꯉꯥꯏꯅꯤ꯫ ꯑꯩ ꯏꯆꯦꯗꯒꯤ, ꯏꯆꯦ ꯄꯨꯏꯅꯗꯒꯤ ꯄꯥꯎꯕꯨꯗꯤ ꯂꯧꯖꯕꯅꯤ꯫ ꯑꯗꯣ ꯊꯪꯅꯅ ꯂꯩꯕ ꯅꯠꯇꯕꯅꯤꯅ ꯏꯃꯥ ꯅꯥꯔꯦ ꯍꯥꯏꯕꯗꯤ ꯈꯪꯗꯦ꯫ ꯑꯗꯨꯅ ꯑꯩ ꯄꯥꯎꯁꯤ ꯇꯥꯖꯔꯛꯄꯅꯤ꯫ ꯑꯗꯨꯅ ꯃꯌꯥꯝꯅꯁꯨ, ꯑꯩꯈꯣꯏꯒꯤ ꯂꯩꯕꯤꯔꯤꯕ ꯃꯦꯝꯕꯔꯁꯤꯡꯅꯁꯨ, ꯑꯩꯈꯣꯏꯒꯤ ꯁ꯭ꯇꯦꯖ ꯁꯥꯕꯤꯔꯤꯕ, ꯊꯧꯔꯝ ꯄꯥꯡꯊꯣꯛꯄꯒꯤꯗꯃꯛꯇ ꯄꯨꯊꯣꯛꯄꯤꯔꯤꯕ ꯏꯃꯥ ꯅꯟꯗꯤꯅꯤꯒꯤ ꯃꯥꯒꯤ ꯍꯛꯆꯥꯡ ꯐꯅꯅꯕꯒꯤꯗꯃꯛꯇ ꯑꯩꯈꯣꯏ ꯃꯌꯥꯝ ꯆꯪꯗꯅ ꯕꯣꯔ ꯄꯤꯃꯤꯟꯅꯁꯤ ꯍꯥꯏꯕ ꯋꯥꯐꯝꯁꯦ ꯍꯥꯏꯖꯔꯤ꯫ Thank you so much. ꯉꯁꯤꯒꯤ ꯊꯧꯔꯝ ꯂꯣꯏꯁꯤꯟꯖꯒꯦ꯫ ꯑꯗꯨꯒ ꯉꯔꯥꯡ ꯕꯔꯊꯗꯦꯒꯤꯁꯨ ꯃꯇꯦꯡ ꯄꯥꯡꯕꯤꯔꯛꯈꯤꯕꯗ ꯑꯩꯈꯣꯏꯒꯤ ꯁꯒꯣꯜꯁꯦꯝ ꯏꯕꯦꯌꯥꯏ ꯂꯩꯃ, ꯑꯩꯈꯣꯏꯒꯤ ꯃꯁꯨ ꯅꯨꯄꯥꯒꯤꯗꯃꯛꯇ ꯂꯨꯄꯥ 500 ꯄꯤꯕꯤꯔꯛꯈꯤꯕꯗꯨ ꯍꯟꯅ ꯊꯥꯒꯠꯆꯔꯤ꯫ Thank you so much ꯃꯗꯨꯒꯤꯗꯃꯛ꯫ ꯑꯗꯨꯒ ꯊꯥꯒꯠꯆꯔꯤ꯫ ꯊꯧꯔꯝ ꯑꯁꯤꯗ ꯑꯇꯩ ꯑꯇꯩ ꯃꯇꯦꯡ ꯄꯥꯡꯕꯤꯈꯤꯕ ꯂꯩꯔꯒꯁꯨ ꯑꯩꯈꯣꯏꯗ ꯇꯦꯒ ꯇꯧꯕꯤꯔꯛꯎ, ꯆꯤꯊꯖꯕ ꯌꯥꯎꯔꯒꯁꯨ꯫ ꯉꯁꯤꯒꯤꯗꯃꯛꯇꯗꯤ ꯃꯇꯥꯡ ꯑꯁꯤꯗ ꯄꯨꯛꯅꯤꯡꯒꯤ ꯋꯥꯔꯣꯜ ꯊꯧꯔꯝ ꯂꯣꯏꯁꯤꯟꯖꯕꯒꯤ ꯑꯌꯥꯕꯗꯨ ꯂꯧꯖꯔꯤ꯫ ꯑꯐꯕ ꯌꯥꯏꯐꯕ ꯄꯨꯝꯅꯃꯛ ꯑꯣꯏꯃꯤꯟꯅꯔꯁꯤ ꯃꯌꯥꯝ ꯄꯨꯝꯅꯃꯛ꯫ ꯁꯤꯒꯤ ꯊꯧꯔꯝ ꯑꯁꯤꯗꯁꯨ ꯃꯄꯨꯡ ꯐꯥꯍꯟꯕꯤꯕꯒꯤꯗꯃꯛ ꯍꯟꯅ ꯍꯟꯅ ꯊꯥꯒꯠꯆꯔꯤ꯫ ꯆꯦꯛꯁꯤꯟꯅ ꯂꯩꯃꯤꯟꯅꯔꯁꯤ ꯄꯨꯝꯅꯃꯛꯄꯨ ꯈꯨꯔꯨꯝꯖꯔꯤ꯫ ꯂꯣꯏꯅꯅ ꯇꯦꯛ ꯀꯦꯌꯔ꯫ ꯋꯥꯛꯆꯤꯡꯒꯤ ꯎꯂꯦꯟ ꯈꯥꯡꯂꯤꯕꯤ ꯑꯩꯒꯤ ꯈꯨꯡꯒꯪꯒꯤ ꯂꯩꯔꯥꯡ ꯅꯨꯡꯁꯤ ꯊꯣꯏꯔꯕꯤ꯫ ꯋꯥꯛꯆꯤꯡꯒꯤ ꯎꯂꯦꯟ ꯂꯩꯔꯥꯡ ꯅꯨꯡꯁꯤ ꯊꯣꯏꯔꯕꯤ꯫ ꯌꯦꯡꯂꯨꯔꯦ ꯎꯔꯨꯔꯦ ꯃꯐꯝ ꯈꯨꯗꯤꯡꯗ ꯂꯩꯇꯦ ꯅꯪꯒꯨꯝꯕꯤ ꯆꯝꯖꯔꯕꯤ ꯅꯤꯡꯊꯤꯕꯤ꯫ ꯂꯩꯇꯦ ꯅꯪꯒꯨꯝꯕꯤ ꯆꯝꯖꯔꯕꯤ ꯅꯤꯡꯊꯤꯕꯤ꯫ ꯑꯏꯪ ꯑꯁꯥ ꯈꯪꯗꯕꯤ, ꯑꯋꯥ ꯑꯅꯥ ꯊꯤꯗꯕꯤ, ꯃꯣꯃꯣꯟ ꯅꯣꯛꯆꯔꯒ ꯄꯦꯟꯖꯕꯤꯅꯤ꯫ ꯑꯏꯪ ꯑꯁꯥ ꯈꯪꯗꯕꯤ, ꯑꯋꯥ ꯑꯅꯥ ꯊꯤꯗꯕꯤ, ꯃꯣꯃꯣꯟ ꯅꯣꯛꯆꯔꯒ ꯄꯦꯟꯖꯕꯤꯅꯤ꯫ ꯀꯂꯛ ꯃꯤꯍꯧ ꯂꯩꯖꯗꯕꯤ, ꯍꯨꯃꯥꯡ ꯃꯜꯅ ꯍꯤꯡꯖꯕꯤ, ꯁꯨꯡꯀꯦ ꯀꯦꯗꯅ ꯅꯤꯡꯊꯤꯖꯕꯤ, ꯊꯥꯖꯅ ꯏꯀꯥꯏꯖꯕꯤ꯫ ꯌꯦꯡꯂꯨꯔꯦ ꯎꯔꯨꯔꯦ ꯃꯐꯝ ꯈꯨꯗꯤꯡꯗ ꯂꯩꯇꯦ ꯅꯪꯒꯨꯝꯕꯤ ꯆꯝꯖꯔꯕꯤ ꯅꯤꯡꯊꯤꯕꯤ꯫ ꯂꯩꯇꯦ ꯅꯪꯒꯨꯝꯕꯤ ꯆꯝꯖꯔꯕꯤ ꯅꯤꯡꯊꯤꯕꯤ꯫ ꯑꯩꯒꯤꯗꯤ ꯊꯋꯥꯏꯒꯤ ꯊꯋꯥꯏ ꯑꯣꯏꯔꯤꯕꯤ ꯅꯪꯇꯅꯤ, ꯑꯩꯒꯤꯗꯤ ꯄꯨꯟꯁꯤꯒꯤ ꯑꯣꯏꯖꯒꯦ꯫ ꯅꯪꯒꯗꯤ ꯄꯨꯟꯁꯤꯒꯤ ꯑꯣꯏꯖꯒꯦ꯫ ꯃꯄꯣꯛ ꯃꯄꯣꯛ ꯈꯨꯗꯤꯡꯒꯤ ꯑꯩꯇꯒꯤ ꯂꯦꯞꯄꯤꯌꯨ, ꯆꯝꯖꯔꯕꯤ ꯑꯩꯒꯤ ꯈꯨꯡꯒꯪꯒꯤ ꯆꯅꯨ꯫ ꯌꯦꯡꯂꯨꯔꯦ, ꯎꯔꯨꯔꯦ, ꯃꯐꯝ ꯈꯨꯗꯤꯡꯗ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯋꯥꯛꯆꯤꯡꯒꯤ ꯎꯂꯦꯟ ꯈꯥꯡꯂꯤꯕꯤ, ꯑꯩꯒꯤ ꯈꯨꯡꯒꯪꯒꯤ ꯂꯩꯔꯥꯡ ꯅꯨꯡꯁꯤ ꯊꯣꯏꯔꯕꯤ꯫ ꯌꯦꯡꯂꯨꯔꯦ, ꯎꯔꯨꯔꯦ, ꯃꯐꯝ ꯈꯨꯗꯤꯡꯗ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯂꯩꯇꯦ ꯅꯪꯒꯨꯝꯕꯤ, ꯆꯝꯖꯔꯕꯤ ꯅꯤꯡꯊꯤꯕꯤ꯫ ꯃꯄꯥꯝ ꯆꯥꯛꯀꯧꯕ ꯌꯩꯊꯣꯛꯆꯔꯤ꯫ ꯀꯨꯃꯥꯔꯤ ꯃꯣꯏꯔꯥꯡꯊꯦꯝ ꯆꯟꯆꯟ ꯗꯦꯕꯤ ꯑꯃꯗꯤ ꯊꯧꯕꯥꯜ ꯑꯊꯣꯛꯄꯝ ꯃꯈꯥ ꯂꯩꯀꯥꯏꯗ ꯂꯩꯕ ꯑꯊꯣꯛꯄꯝ ꯅꯟꯗꯣ ꯁꯤꯡꯍꯒꯤ ꯃꯆꯥꯅꯨꯄꯥ ꯁ꯭ꯔꯤꯃꯥꯟ ꯑꯊꯣꯛꯄꯝ ꯕꯤꯀꯥꯁ ꯁꯤꯡꯍꯒ ꯂꯥꯛꯂꯤꯕ ꯅꯣꯡꯃꯥꯏꯖꯤꯡ ꯅꯨꯃꯤꯠꯇ ꯃꯉꯥꯅꯤ ꯆꯥꯛꯀꯧꯒꯅꯤ ꯍꯥꯏꯅ ꯇꯧꯔꯝꯕ ꯑꯗꯨ ꯅꯨꯄꯥ ꯃꯌꯨꯝꯒꯤ ꯑꯍꯜ ꯑꯃ ꯂꯩꯇꯕ, ꯍꯥꯏꯕꯗꯤ ꯌꯨꯝ ꯃꯥꯡꯕꯅ ꯃꯔꯝ ꯑꯣꯏꯔꯒ ꯃꯄꯥꯝ ꯆꯥꯛꯀꯧꯕꯒꯤ ꯊꯧꯔꯝ ꯑꯁꯤ ꯃꯇꯝ ꯈꯔꯒꯤ ꯑꯣꯏꯅ ꯌꯩꯊꯣꯛꯆꯔꯤ꯫ ꯈꯪꯍꯟꯖꯔꯤꯕ ꯃꯣꯏꯔꯥꯡꯊꯦꯝ ꯏꯟꯗ꯭ꯔꯖꯤꯠ, ꯑꯄꯣꯛꯄ ꯃꯣꯏꯔꯥꯡꯊꯦꯝ ꯑꯣꯡꯕꯤ ꯂꯟꯙꯣꯅꯤ ꯗꯦꯕꯤ, ꯑꯄꯣꯛꯄꯤ ꯅꯣꯡꯄꯣꯛ ꯁꯦꯛꯃꯥꯏ ꯁꯤꯈꯣꯡ ꯕꯖꯥꯔ꯫ ꯑꯍꯥꯡꯕ ꯐꯝ ꯑꯅꯤꯈꯛ ꯀꯧꯖꯔꯤ꯫ ꯏꯕꯦꯝꯍꯜ ꯕꯤꯁꯥꯜ ꯑꯦꯀꯥꯗꯃꯤ ꯍꯥꯌꯔ ꯁꯦꯀꯦꯟꯗꯔꯤ ꯁ꯭ꯀꯨꯜ, ꯁꯥꯄꯝ ꯈꯣꯡꯖꯣꯝꯒꯤ ꯑꯣꯏꯅ ꯑꯍꯥꯡꯕ ꯐꯝ ꯑꯅꯤ ꯀꯧꯖꯔꯤ꯫ ꯑꯍꯥꯟꯕꯗ ꯃꯄꯥꯝ ꯆꯥꯛꯀꯧꯕ ꯌꯩꯊꯣꯛꯆꯔꯤ꯫ ꯀꯨꯃꯥꯔꯤ ꯃꯣꯏꯔꯥꯡꯊꯦꯝ ꯆꯟꯆꯟ ꯗꯦꯕꯤ ꯑꯃꯗꯤ ꯊꯧꯕꯥꯜ ꯑꯊꯣꯛꯄꯝ ꯃꯈꯥ ꯂꯩꯀꯥꯏꯗ ꯂꯩꯕ ꯑꯊꯣꯛꯄꯝ ꯅꯟꯗꯣ ꯁꯤꯡꯍꯒꯤ ꯃꯆꯥꯅꯨꯄꯥ ꯁ꯭ꯔꯤꯃꯥꯟ ꯑꯊꯣꯛꯄꯝ ꯕꯤꯀꯥꯁ ꯁꯤꯡꯍꯒ ꯂꯥꯛꯂꯤꯕ ꯅꯣꯡꯃꯥꯏꯖꯤꯡ ꯅꯨꯃꯤꯠꯇ ꯃꯉꯥꯅꯤ ꯆꯥꯛꯀꯧꯒꯅꯤ ꯍꯥꯏꯅ ꯇꯧꯔꯝꯕ ꯑꯗꯨ ꯅꯨꯄꯥ ꯃꯌꯨꯝꯒꯤ ꯑꯍꯜ ꯑꯃ ꯂꯩꯇꯕ, ꯍꯥꯏꯕꯗꯤ ꯌꯨꯝ ꯃꯥꯡꯕꯅ ꯃꯔꯝ ꯑꯣꯏꯔꯒ ꯃꯄꯥꯝ ꯆꯥꯛꯀꯧꯕꯒꯤ ꯊꯧꯔꯝ ꯑꯁꯤ ꯃꯇꯝ ꯈꯔꯒꯤ ꯑꯣꯏꯅ ꯌꯩꯊꯣꯛꯆꯔꯦ꯫ ꯈꯪꯍꯟꯖꯔꯤꯕ ꯃꯣꯏꯔꯥꯡꯊꯦꯝ ꯏꯟꯗ꯭ꯔꯖꯤꯠ, ꯑꯄꯣꯛꯄ ꯃꯣꯏꯔꯥꯡꯊꯦꯝ ꯑꯣꯡꯕꯤ ꯂꯟꯙꯣꯅꯤ ꯗꯦꯕꯤ, ꯑꯄꯣꯛꯄꯤ ꯅꯣꯡꯄꯣꯛ ꯁꯦꯛꯃꯥꯏ ꯁꯤꯈꯣꯡ ꯕꯖꯥꯔ꯫ ꯑꯍꯥꯡꯕ ꯐꯝ ꯑꯅꯤꯈꯛ ꯀꯧꯖꯔꯤ꯫ ꯏꯕꯦꯝꯍꯜ ꯕꯤꯁꯥꯜ ꯑꯦꯀꯥꯗꯃꯤ ꯍꯥꯌꯔ ꯁꯦꯀꯦꯟꯗꯔꯤ ꯁ꯭ꯀꯨꯜ, ꯁꯥꯄꯝ ꯈꯣꯡꯖꯣꯝꯒꯤ ꯑꯣꯏꯅ ꯑꯍꯥꯡꯕ ꯐꯝ ꯑꯅꯤ ꯀꯧꯖꯔꯤ꯫ ꯑꯍꯥꯟꯕꯗ English lecturer, qualification MA English ꯂꯣꯏꯅꯅ B.Ed, ꯊꯥꯒꯤ ꯇꯣꯂꯣꯞ ꯅꯦꯒꯣꯁꯤꯌꯦꯕꯜ꯫ ꯑꯅꯤꯁꯨꯕꯗ Chemistry lecturer, qualification MSc Chemistry ꯂꯣꯏꯅꯅ B.Ed, ꯆꯍꯤ 2ꯒꯤ ꯇꯥꯛꯄꯤ ꯇꯝꯕꯤꯕꯒꯤ ꯑꯦꯛꯁꯄꯤꯔꯤꯌꯦꯟꯁ ꯂꯩꯔꯕ ꯂꯣꯏꯅꯅ ꯊꯥꯒꯤ ꯇꯣꯂꯣꯞ ꯅꯦꯒꯣꯁꯤꯌꯦꯕꯜ꯫ ꯑꯀꯨꯞꯄ ꯃꯔꯣꯜꯒꯤꯗꯃꯛ 8414040150, ꯑꯃꯨꯛ ꯍꯟꯅ 8414040150 ꯍꯥꯏꯔꯤꯕ ꯅꯝꯕꯔꯁꯤꯗ ꯀꯣꯜ ꯇꯧꯕꯤꯌꯨ, ꯂꯣꯏꯅꯅ ꯁ꯭ꯀꯨꯜ ꯑꯋꯥꯔꯗ ꯂꯥꯛꯄꯤꯗꯨꯅ ꯑꯀꯨꯞꯄ ꯃꯔꯣꯜ ꯈꯪꯕꯤꯔꯕ ꯌꯥꯒꯅꯤ꯫ ꯈꯪꯍꯟꯖꯔꯤꯕ ꯄ꯭ꯔꯤꯟꯁꯤꯄꯥꯜ, ꯏꯕꯦꯝꯍꯜ ꯕꯤꯁꯥꯜ ꯑꯦꯀꯥꯗꯃꯤ ꯍꯥꯌꯔ ꯁꯦꯀꯦꯟꯗꯔꯤ ꯁ꯭ꯀꯨꯜ, ꯁꯥꯄꯝ ꯈꯣꯡꯖꯣꯝ꯫ Under 12 Manipuri Folk Dance Competition 2024-25 ꯂꯥꯛꯂꯤꯕ ꯃꯥꯔꯆꯀꯤ ꯇꯥꯡ 25, ꯏꯪ 2025ꯗ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯗ ꯄꯥꯡꯊꯣꯛꯆꯒꯗꯧꯔꯤ꯫ ꯁꯤꯟꯖ ꯂꯥꯡꯖꯔꯤꯕ ꯀꯤꯗꯁ ꯀꯜꯆꯔꯦꯜ ꯑꯦꯀꯥꯗꯃꯤ, ꯀꯛꯆꯤꯡ, ꯃꯅꯤꯄꯨꯔ꯫ Under 12 Manipuri Folk Dance Competition ꯑꯁꯤꯒꯤ ꯆꯠꯅ ꯀꯥꯡꯂꯣꯟ ꯈꯔ ꯍꯥꯏꯖꯔꯕꯗ, ꯃꯁꯥꯒꯤ ꯆꯍꯤ 12 ꯐꯥꯎꯕꯒꯤ ꯃꯅꯨꯡꯗ ꯂꯩꯕꯁꯤꯡꯅ ꯒ꯭ꯔꯨꯞ ꯗꯥꯟꯁ ꯑꯁꯤꯗ ꯁꯔꯨꯛ ꯌꯥꯕ ꯌꯥꯒꯅꯤ꯫ ꯒ꯭ꯔꯨꯞ ꯗꯥꯟꯁ ꯑꯁꯤꯒꯤ ꯗ꯭ꯌꯨꯔꯦꯁꯟꯅ ꯃꯤꯅꯤꯠ 8ꯗꯒꯤꯅ ꯃꯤꯅꯤꯠ 10 ꯐꯥꯎꯕꯗ ꯄꯤꯖꯔꯤ꯫ ꯔꯦꯖꯤꯁꯇ꯭ꯔꯦꯁꯟ ꯐꯤ ꯁꯨꯞꯅꯇꯒꯤ ꯂꯨꯄꯥ 500꯫ ꯂꯥꯁ ꯗꯦꯠ ꯑꯣꯐ ꯔꯦꯖꯤꯁꯇ꯭ꯔꯦꯁꯟ ꯂꯥꯛꯂꯤꯕ ꯃꯥꯔꯆꯀꯤ ꯇꯥꯡ 5, ꯏꯪ 2025꯫ ꯑꯣꯟꯂꯥꯏꯟ ꯔꯦꯖꯤꯁꯇ꯭ꯔꯦꯁꯟꯒꯤꯗꯃꯛ ꯈꯨꯗꯣꯡꯆꯥꯕꯁꯨ ꯄꯤꯖꯔꯤ, 7085669220, ꯑꯃꯨꯛ ꯍꯟꯅ 7085669220꯫ ꯐꯣꯔꯝ ꯐꯪꯕꯤꯒꯗꯕ ꯃꯐꯝꯁꯤꯡ: ꯂꯥꯏꯕ꯭ꯔꯦꯔꯤ ꯊꯤꯌꯦꯇꯔ, ꯀꯛꯆꯤꯡ; ꯏꯃꯦꯖ TV, ꯀꯛꯆꯤꯡ; ꯗꯥꯏꯃꯟ TV, ꯈꯣꯡꯖꯣꯝ꯫ ꯀꯝꯄꯤꯇꯤꯁꯟ ꯑꯁꯤꯒꯤꯗꯃꯛ ꯀꯦꯁ ꯄ꯭ꯔꯥꯏꯖ ꯑꯍꯥꯟꯕꯗ ꯂꯨꯄꯥ 10,000, ꯑꯅꯤꯁꯨꯕꯗ ꯂꯨꯄꯥ 8,000, ꯑꯍꯨꯝꯁꯨꯕꯗ ꯂꯨꯄꯥ 6,000꯫ ꯑꯀꯨꯞꯄ ꯃꯔꯣꯜꯒꯤꯗꯃꯛ 7085669220 ꯂꯣꯏꯅꯅ 8787885529꯫ ꯁꯤꯔꯤ ꯍꯔꯤ ꯁꯔꯅꯝ꯫ ꯁ꯭ꯔꯤꯃꯇꯤ ꯊꯣꯛꯆꯣꯝ ꯑꯣꯡꯕꯤ ꯒꯝꯚꯤꯅꯤ ꯗꯦꯕꯤꯅ ꯃꯍꯥꯛꯀꯤ ꯅꯨꯡꯁꯤꯖꯔꯕ ꯏꯃꯨꯡ ꯃꯅꯨꯡ, ꯁꯥꯒꯩ ꯅꯥꯇꯩ ꯑꯃꯗꯤ ꯃꯔꯨꯞ ꯃꯄꯥꯡ ꯈ꯭ꯋꯥꯏ ꯄꯨꯝꯅꯃꯛꯄꯨ ꯊꯥꯗꯣꯛꯄꯤꯔꯝꯂꯒ ꯍꯧꯈꯤꯕ ꯇꯥꯡ 1 ꯊꯥ 3 ꯏꯪ 2025 ꯂꯝꯇꯥꯒꯤ ꯅꯤꯅꯤ ꯄꯥꯟꯕ ꯊꯥꯡꯖ ꯅꯨꯃꯤꯠꯇ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯆꯠꯂꯤꯕ ꯃꯥꯔꯆꯀꯤ ꯇꯥꯡ 5 ꯊꯥ 3 ꯏꯪ 2025 ꯂꯝꯇꯥꯒꯤ ꯇꯔꯨꯛꯅꯤ ꯄꯥꯟꯕ ꯌꯨꯝꯁꯀꯩꯁ ꯅꯨꯃꯤꯠꯇ ꯑꯁꯊꯤ ꯁꯟꯖꯩ ꯂꯧꯈꯠꯆꯔꯕ ꯃꯇꯨꯡ, ꯂꯥꯛꯂꯤꯕ ꯃꯥꯔꯆꯀꯤ ꯇꯥꯡ 13 ꯏꯪ 2025 ꯂꯝꯇꯥꯒꯤ 14ꯅꯤ ꯄꯥꯟꯕ ꯁꯒꯣꯜꯁꯦꯟ ꯅꯨꯃꯤꯠꯇ ꯁ꯭ꯔꯥꯙ ꯗꯤꯟ ꯊꯣꯛꯂꯦ꯫ ꯅꯨꯃꯤꯠ ꯑꯁꯤꯗ ꯂꯩꯈꯤꯗ꯭ꯔꯕꯒꯤ ꯑꯥꯇꯃꯥ ꯁꯥꯟꯇꯤꯒꯤꯗꯃꯛ ꯉꯝꯖꯕ ꯍꯩ ꯂꯩ ꯈꯔꯗꯪ ꯁ꯭ꯔꯤ ꯍꯔꯤꯒꯤ ꯆꯔꯟꯗ ꯍꯔꯤ ꯁꯪꯀ꯭ꯔꯤꯇꯟꯒ ꯂꯣꯏꯅꯅ ꯀꯠꯆꯒꯗꯧꯔꯤ꯫ ꯎꯄꯂꯈ꯭ꯌ ꯑꯁꯤꯗ ꯕ꯭ꯔꯥꯍꯃꯟ ꯕꯩꯁꯅꯕ ꯑꯍꯜ ꯂꯃꯟ, ꯏꯃꯥ ꯏꯕꯦꯜ, ꯃꯔꯨꯞ ꯃꯄꯥꯡ ꯈ꯭ꯋꯥꯏ ꯄꯨꯝꯅꯃꯛꯅ ꯃꯇꯝ ꯆꯥꯅ ꯂꯦꯡꯕꯤꯔꯛꯇꯨꯅ ꯍꯔꯤꯅꯥꯝ ꯁ꯭ꯔꯕꯟ ꯇꯧꯕꯤꯔꯅꯕ ꯗꯥꯏꯃꯟ ꯇꯤꯚꯤ ꯋꯥꯍꯣꯡ ꯔꯦꯗꯤꯑꯣꯒꯤ ꯊꯣꯡꯗ ꯄꯥꯎꯖꯦꯟꯖꯔꯤ꯫ ꯄꯥꯎꯖꯦꯟꯖꯔꯤꯕ ꯊꯣꯛꯆꯣꯝ ꯅꯕ ꯁꯤꯡ ꯃꯆꯥꯅꯨꯄꯥ, ꯊꯣꯛꯆꯣꯝ ꯀꯥꯟꯇ ꯁꯤꯡ ꯃꯆꯥꯅꯨꯄꯥ, ꯊꯣꯛꯆꯣꯝ ꯑꯣꯡꯕꯤ ꯗꯦꯕꯂꯥ ꯗꯦꯕꯤ ꯃꯃꯧ ꯅꯨꯄꯤ, ꯊꯣꯛꯆꯣꯝ ꯑꯣꯡꯕꯤ ꯅꯨꯡꯁꯤ ꯗꯦꯕꯤ ꯃꯃꯧ ꯅꯨꯄꯤ, ꯅꯤꯡꯊꯧꯖꯝ ꯑꯣꯡꯕꯤ ꯅꯟꯗꯤꯇꯥ ꯗꯦꯕꯤ ꯃꯆꯥꯅꯨꯄꯤ, ꯉꯥꯉꯣꯝ ꯑꯣꯡꯕꯤ ꯃꯦꯂꯣꯗꯤ ꯗꯦꯕꯤ ꯃꯆꯥꯅꯨꯄꯤ, ꯊꯣꯛꯆꯣꯝ ꯕ꯭ꯌꯨꯇꯤ ꯗꯦꯕꯤ ꯃꯁꯨ ꯅꯨꯄꯤ, ꯊꯣꯛꯆꯣꯝ ꯁꯣꯃꯥ ꯑꯦꯂꯥꯏꯁ ꯊꯣꯏꯕꯤ ꯗꯦꯕꯤ ꯃꯁꯨ ꯅꯨꯄꯤ, ꯊꯣꯛꯆꯣꯝ ꯖꯣꯒꯤꯇꯥ ꯗꯦꯕꯤ ꯃꯁꯨ ꯅꯨꯄꯤ, ꯈꯥꯉꯕꯣꯛ ꯃꯌꯥꯏ ꯂꯩꯀꯥꯏ꯫ ꯂꯦꯡꯁꯤꯟꯕꯤꯔꯧ, ꯂꯦꯡꯁꯤꯟꯕꯤꯔꯧ꯫ Advanced Computer Learning Center, an authorized computer training institute under National Institute of Electronics and Information Technology, NIELIT, Thoubal ꯃꯌꯥꯏ ꯂꯩꯔꯛ꯫ ꯅꯦꯂꯤꯠ ꯑꯃꯗꯤ Ministry of Education, Government of Indiaꯅ ꯖꯣꯏꯟꯠꯂꯤ ꯁꯔꯇꯤꯐꯥꯏ ꯇꯧꯔꯕ ꯀꯝꯄ꯭ꯌꯨꯇꯔ ꯁꯦꯟꯇꯔ ꯑꯃꯅꯤ꯫ ꯃꯇꯤꯛ ꯆꯥꯔꯕ ꯅꯦꯂꯤꯠꯀꯤ ꯑꯣꯖꯥꯁꯤꯡꯅ ꯇꯥꯛꯄꯤ ꯇꯝꯕꯤꯕꯗ ꯅꯠꯇꯅ, ꯅꯦꯂꯤꯠꯅ ꯏꯁꯨ ꯇꯧꯔꯤꯕ ꯂꯥꯏꯔꯤꯛꯁꯤꯡ ꯐ꯭ꯔꯤꯗ ꯄꯤꯗꯨꯅ ꯇꯥꯛꯄꯤ ꯇꯝꯕꯤꯔꯤꯕ ꯑꯦꯗꯚꯥꯟꯁ ꯀꯝꯄ꯭ꯌꯨꯇꯔ ꯂꯔꯅꯤꯡ ꯁꯦꯟꯇꯔ, ꯊꯧꯕꯥꯜ ꯃꯌꯥꯏ ꯂꯩꯔꯛ꯫ ꯃꯐꯝ ꯑꯁꯤꯗ ꯇꯣꯉꯥꯟ ꯇꯣꯉꯥꯟꯕ ꯀꯝꯄ꯭ꯌꯨꯇꯔꯒꯤ ꯀꯣꯔꯁꯁꯤꯡ ꯇꯝꯅꯅꯕꯒꯤ ꯈꯨꯗꯣꯡꯆꯥꯕ ꯄꯤꯖꯔꯤ꯫ CA, BA, MD, TP, PGDCA, DCA, BCC, CCC, Tally with GST, AI, Python꯫ ꯃꯁꯤ ꯈꯛꯇ ꯅꯠꯇꯅ ꯇꯣꯉꯥꯟ ꯇꯣꯉꯥꯟꯕ ꯈꯨꯗꯣꯡꯆꯥꯕꯁꯨ ꯄꯤꯖꯔꯤ꯫ Free supply of books, 100% scholarship under NSP, genuine certificate, affiliated under NIELIT, separate practical and theory classes, one student, one computer, regular module exam, free license software, free Wi-Fi ꯑꯁꯤꯅꯆꯤꯡꯕ ꯈꯨꯗꯣꯡꯆꯥꯕ ꯀꯌꯥꯃꯔꯨꯝ ꯄꯤꯖꯔꯤꯕ ꯃꯐꯝꯅꯤ꯫ ꯂꯥꯁ ꯗꯦꯠ ꯑꯣꯐ ꯔꯦꯖꯤꯁꯇ꯭ꯔꯦꯁꯟ ꯂꯥꯛꯂꯤꯕ ꯃꯥꯔꯆꯀꯤ ꯇꯥꯡ 2, ꯏꯪ 2025꯫ ꯑꯀꯨꯞꯄ ꯃꯔꯣꯜꯒꯤꯗꯃꯛ ꯀꯣꯜ ꯇꯧꯕꯤꯌꯨ 7005246774, ꯂꯣꯏꯅꯅ 8837401047, ꯂꯣꯏꯅꯅ ꯋꯥꯠꯁꯑꯦꯞ ꯅꯝꯕꯔ 9615602424꯫ ꯉꯁꯤ ꯉꯁꯤꯃꯛ ꯇꯥꯟꯅꯕꯤꯌꯨ, ꯎꯅꯕꯤꯌꯨ꯫ Advanced Computer Learning Centre and Authorized Computer Training Centre, Thoubal ꯃꯌꯥꯏ ꯂꯩꯔꯛ꯫ ꯍꯥꯡꯗꯣꯛꯆꯔꯤ, ꯍꯥꯡꯗꯣꯛꯆꯔꯤ, ꯑꯥꯌꯨꯁ ꯍꯤꯂꯤꯡ ꯄꯣꯏꯟꯠ, ꯑꯥꯔꯃꯅꯤ ꯕꯤꯜꯗꯤꯡ, ꯄꯥꯈꯪꯂꯥꯛꯄꯝ ꯄꯔꯦꯡ, ꯀꯛꯆꯤꯡ ꯈꯨꯟꯌꯥꯏ ꯂꯩꯀꯥꯏ꯫ ꯃꯐꯝ ꯑꯁꯤꯗ ꯑꯥꯌꯨꯁꯀꯤ ꯂꯥꯌꯦꯡꯕꯒꯤ ꯈꯨꯗꯣꯡꯆꯥꯕ ꯐꯪꯕꯤꯔꯒꯅꯤ꯫ ꯂꯣꯏꯅꯅ ꯃꯈꯜ ꯈꯨꯗꯤꯡꯃꯛꯀꯤ ꯊꯦꯔꯥꯄꯤ ꯇꯧꯕꯒꯤ ꯈꯨꯗꯣꯡꯆꯥꯕꯁꯨ ꯐꯪꯕꯤꯒꯅꯤ꯫ ꯊꯦꯔꯥꯄꯤ ꯃꯈꯜꯁꯤꯡ ꯑꯗꯨꯗꯤ homeopathic consultation, yoga and naturopathy consultation, Ayush medicine, acupuncture, massage therapy, yoga therapy, steam bath, ultrasound therapy, interferential therapy, infrared therapy, vibro massage, peg therapy, weight loss therapy ꯑꯁꯤꯅꯆꯤꯡꯕ ꯃꯈꯜ ꯀꯌꯥꯒꯤ ꯊꯦꯔꯥꯄꯤꯁꯤꯡ ꯐꯪꯕꯤꯒꯅꯤ꯫ ꯂꯣꯏꯅꯅ ꯂꯤꯚꯔꯒꯤ ꯑꯅꯥꯕ ꯑꯃꯗꯤ ꯀꯤꯗꯅꯤꯗ ꯅꯨꯡ ꯂꯩꯕ ꯑꯃꯗꯤ ꯇꯣꯟꯁꯤꯂꯥꯏꯇꯤꯁ, ꯁ꯭ꯀꯤꯟꯒꯤ ꯄ꯭ꯔꯣꯕ꯭ꯂꯦꯝ, ꯂꯣꯏꯅꯅ ꯅꯨꯄꯤꯒꯤ ꯑꯅꯥꯕꯁꯤꯡ ꯑꯃꯗꯤ ꯑꯦꯟꯖꯥꯏꯇꯤ, ꯁ꯭ꯇ꯭ꯔꯦꯁ, ꯇꯨꯝꯕ ꯌꯥꯗꯕ ꯑꯁꯤꯅꯆꯤꯡꯕ ꯑꯁꯤꯒꯤ ꯂꯥꯌꯦꯡꯒꯤ ꯈꯨꯗꯣꯡꯆꯥꯕ ꯄꯤꯖꯔꯤ꯫ ꯃꯁꯤ ꯈꯛꯇ ꯅꯠꯇꯅ ꯑꯦꯂꯔꯖꯤꯛ ꯑꯣꯏꯕ, ꯒꯥꯎꯠ ꯂꯩꯕ, ꯍꯥꯔꯠ ꯑꯃꯗꯤ ꯃꯁꯤꯒ ꯃꯔꯤ ꯂꯩꯅꯕ ꯂꯥꯏꯅꯥꯁꯤꯡ, ꯗꯥꯏꯕꯦꯇꯤꯁ ꯑꯃꯗꯤ ꯍꯛꯆꯥꯡꯒꯤ ꯋꯦꯠ ꯍꯦꯟꯒꯠꯄ, ꯇꯣꯉꯥꯟ ꯇꯣꯉꯥꯟꯕ ꯂꯥꯏꯅꯥ ꯀꯌꯥꯒꯤ ꯃꯔꯝꯗꯁꯨ ꯇꯥꯟꯅꯕꯤꯕ ꯌꯥꯒꯅꯤ꯫ ꯅꯤꯡꯊꯧꯀꯥꯕ ꯅꯨꯃꯤꯠꯇꯒꯤꯅ ꯊꯥꯡꯖ ꯅꯨꯃꯤꯠꯀꯤ ꯑꯌꯨꯛ ꯄꯨꯡ 9ꯗꯒꯤꯅ ꯄꯨꯡ 2 ꯐꯥꯎꯕ, ꯂꯣꯏꯅꯅ ꯅꯣꯡꯃꯥꯏꯖꯤꯡ ꯅꯨꯃꯤꯠ ꯑꯌꯨꯛ ꯄꯨꯡ 8ꯗꯒꯤꯅ ꯅꯨꯡꯊꯤꯜ ꯄꯨꯡ 4 ꯐꯥꯎꯕꯒꯤ ꯗꯣꯛꯇꯔ ꯎꯅꯕꯤꯕꯒꯤ ꯈꯨꯗꯣꯡꯆꯥꯕ ꯐꯪꯕꯤꯒꯅꯤ꯫ ꯑꯀꯨꯞꯄ ꯃꯔꯣꯜꯒꯤꯗꯃꯛ 8413935890, ꯂꯣꯏꯅꯅ 6009968145꯫ Ayush Healing Point, Cure with Care, ꯑꯥꯔꯃꯥꯅꯤ building, Pakhanglakpam ꯄꯔꯦꯡ, ꯀꯛꯆꯤꯡ ꯈꯨꯟꯌꯥꯏ ꯂꯩꯀꯥꯏ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ New Era Higher Secondary School, Thoubal ꯋꯥꯡꯃ ꯇꯥꯕꯅ High School Leaving Certificate Examination 2025ꯇ ꯁꯔꯨꯛ ꯌꯥꯔꯤꯕ ꯃꯍꯩꯔꯣꯏꯁꯤꯡꯗ ꯌꯥꯏꯐ ꯄꯥꯎꯖꯦꯜ ꯄꯤꯖꯔꯤ꯫ ꯂꯣꯏꯅꯅ ꯍꯧꯈꯤꯕ ꯆꯍꯤ ꯀꯌꯥꯗꯒꯤ ꯁ꯭ꯀꯨꯜ ꯑꯁꯤꯅ ꯂꯦꯞꯇꯅ ꯀ꯭ꯂꯥꯁ 11 ꯁꯥꯏꯟꯁꯀꯤ ꯁ꯭ꯄꯦꯁꯤꯑꯦꯜ ꯐ꯭ꯔꯤ ꯐꯥꯎꯟꯗꯦꯁꯟ ꯀꯣꯔꯁ ꯇꯧꯕꯒꯨꯝꯅ ꯍꯟꯗꯛ ꯆꯍꯤꯒꯤ ꯂꯥꯛꯂꯤꯕ ꯃꯥꯔꯆꯀꯤ ꯇꯥꯡ 20, ꯏꯪ 2025ꯗꯒꯤ ꯍꯧꯖꯔꯒꯅꯤ꯫ Last date of form issue ꯂꯥꯛꯂꯤꯕ ꯃꯥꯔꯆꯀꯤ ꯇꯥꯡ 7, ꯏꯪ 2025꯫ Last date of form submission ꯂꯥꯛꯂꯤꯕ ꯃꯥꯔꯆꯀꯤ ꯇꯥꯡ 19, ꯏꯪ 2025꯫ ꯅꯤꯡꯊꯤꯅ ꯇ꯭ꯔꯦꯟ ꯇꯧꯔꯕ ꯑꯣꯖꯥꯁꯤꯡꯅ ꯁꯕꯖꯦꯛ ꯁꯨꯅ, ꯍꯥꯏꯕꯗꯤ physics, chemistry, biology, mathematics, English ꯑꯃꯗꯤ ꯀꯝꯄ꯭ꯌꯨꯇꯔ ꯁꯥꯏꯟꯁꯅꯆꯤꯡꯕ ꯑꯌꯨꯛꯇ ꯁꯕꯖꯦꯛ ꯑꯍꯨꯝ, ꯅꯨꯡꯊꯤꯜꯗ ꯁꯕꯖꯦꯛ ꯑꯍꯨꯝ, ꯑꯌꯨꯛ ꯄꯨꯡ 5ꯗꯒꯤ ꯍꯧꯖꯔꯒꯅꯤ꯫ ꯑꯔꯥꯞꯄ ꯃꯐꯝꯗꯒꯤ ꯀꯣꯔꯁ ꯑꯁꯤꯕꯨ ꯌꯥꯎꯕꯤꯅꯤꯡꯕ ꯃꯍꯩꯔꯣꯏꯁꯤꯡꯒꯤꯗꯃꯛ ꯐ꯭ꯔꯤ ꯕꯣꯔꯗꯤꯡꯒꯤ ꯈꯨꯗꯣꯡꯆꯥꯕꯁꯨ ꯄꯤꯖꯔꯤ꯫ ꯁ꯭ꯀꯨꯜ ꯑꯁꯤꯅ ꯍꯧꯕꯗꯒꯤ ꯂꯦꯞꯄ ꯂꯩꯇꯅ ꯀꯣꯁꯦꯝꯅ ꯂꯧꯕ ꯍꯥꯌꯔ ꯁꯦꯀꯦꯟꯗꯔꯤ ꯑꯦꯛꯖꯥꯃꯤꯅꯦꯁꯟꯁꯤꯡꯗ 4, 5, 12, 13, 14, 15, 17 ꯂꯣꯏꯅꯅ 18 ꯑꯃꯗꯤ 20 ꯔꯦꯡꯛ ꯄꯨꯊꯣꯛꯄ ꯉꯝꯖꯈ꯭ꯔꯦ꯫ ꯐ꯭ꯔꯤ ꯀꯣꯆꯤꯡ ꯀ꯭ꯂꯥꯁ ꯑꯁꯤꯕꯨ ꯏꯟꯇꯔꯦꯁ ꯂꯩꯕꯤꯕ ꯃꯍꯩꯔꯣꯏꯁꯤꯡꯅ ꯄꯤꯖꯔꯤꯕ ꯃꯣꯕꯥꯏꯜ ꯅꯝꯕꯔ 8837040537 ꯂꯣꯏꯅꯅ 7085247055 ꯑꯃꯗꯤ 9612915991 ꯍꯥꯏꯔꯤꯕ ꯅꯝꯕꯔꯁꯤꯡ ꯑꯁꯤꯗꯒꯤ ꯅꯠꯇ꯭ꯔꯒ ꯁ꯭ꯀꯨꯜꯗ ꯂꯦꯡꯕꯤꯔꯛꯇꯨꯅ ꯈꯪꯕꯤꯕ ꯌꯥꯒꯅꯤ꯫ ꯄꯥꯎꯖꯦꯟꯖꯔꯤꯕ ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜ, ꯊꯧꯕꯥꯜ ꯋꯥꯡꯃ ꯊꯥꯕ꯫ ꯏꯁꯇꯔꯟ ꯂꯤꯂꯤ ꯗ꯭ꯔꯤꯡꯀꯤꯡ ꯋꯥꯇꯔꯒꯤ ꯑꯅꯧꯕ ꯑꯦꯖꯦꯟꯠ ꯃꯉꯥꯒꯤ ꯃꯐꯝ ꯃꯤꯌꯥꯝꯗ ꯄꯤꯖꯔꯤ꯫ ꯏꯁꯇꯔꯟ ꯂꯤꯂꯤ ꯗ꯭ꯔꯤꯡꯀꯤꯡ ꯋꯥꯇꯔ ꯄꯥꯝꯕꯤꯕꯁꯤꯡꯅ ꯄꯨꯡꯗꯣꯡꯕꯝꯒꯤ ꯑꯣꯏꯅ 8131915180 ꯂꯩꯇꯦꯡ ꯏꯟꯇꯔꯄ꯭ꯔꯥꯏꯖꯦꯁ ꯄꯨꯡꯗꯣꯡꯕꯝꯗꯒꯤ ꯐꯪꯕꯤꯒꯅꯤ꯫ ꯑꯅꯤꯁꯨꯕ ꯑꯦꯖꯦꯟꯠꯅ ꯋꯥꯇꯔ ꯋꯥꯔꯜ, ꯀꯥꯟꯆꯤꯄꯨꯔ, ꯏꯝꯐꯥꯜ ꯋꯦꯁ, ꯃꯣꯕꯥꯏꯜ ꯅꯝꯕꯔ 7005256034꯫ ꯑꯍꯨꯝꯁꯨꯕꯗ ꯈꯣꯡꯍꯥꯝꯄꯥꯠ ꯃꯌꯥꯏ ꯂꯩꯀꯥꯏ, near primary health centre, Imphal west, mobile number 8258932950꯫ ꯁꯒꯣꯜꯕꯟꯒꯤ ꯑꯣꯏꯅ ꯕꯦꯂꯣꯅꯥꯁ ꯕꯦꯡꯛ, ꯁꯒꯣꯜꯕꯟ ꯇꯦꯔꯥ, ꯄꯨꯈ꯭ꯔꯝꯕꯝ ꯂꯩꯔꯛ, ꯃꯣꯕꯥꯏꯜ ꯅꯝꯕꯔ 7005096275꯫ ꯃꯉꯥꯁꯨꯕꯗ ꯈꯣꯡꯃꯟ ꯃꯪꯖꯤꯜ, ꯖꯣꯟ 1, ꯏꯝꯐꯥꯜ ꯏꯁ, ꯃꯣꯕꯥꯏꯜ ꯅꯝꯕꯔ 7085658732꯫ ꯄꯟꯖꯔꯤꯕ ꯑꯦꯖꯦꯟꯠ ꯃꯉꯥ ꯑꯁꯤ ꯂꯤꯂꯤ ꯗ꯭ꯔꯤꯡꯀꯤꯡ ꯋꯥꯇꯔꯒꯤ ꯑꯣꯏꯅ ꯏꯅꯧ ꯅꯧꯅ ꯍꯥꯡꯗꯣꯛꯆꯕ ꯑꯦꯖꯦꯟꯠꯁꯤꯡꯅꯤ꯫ ꯃꯐꯝꯁꯤꯡ ꯑꯁꯤꯗꯒꯤ ꯑꯗꯣꯝ ꯑꯗꯣꯝꯅ ꯏꯁꯇꯔꯟ ꯂꯤꯂꯤ ꯗ꯭ꯔꯤꯡꯀꯤꯡ ꯋꯥꯇꯔꯒꯤꯗꯃꯛ ꯄꯥꯎ ꯐꯥꯎꯕꯤꯌꯨ꯫ Media Computer and Electronics, recognized by ACVT, Government of Manipur, Uripok ꯇꯧꯔꯥꯡꯕꯝ ꯂꯩꯀꯥꯏ, near flyover bridge. Media Computer and Electronicsꯇ ꯃꯍꯧꯁꯥꯒꯨꯝꯅ ꯀꯝꯄ꯭ꯌꯨꯇꯔꯒꯤ ꯀ꯭ꯂꯥꯁꯦꯁꯁꯤꯡ ꯍꯧꯖꯔꯒꯅꯤ꯫ ꯀꯣꯔꯁꯁꯤꯡꯗꯤ Office Automation CCC 2 months, Spoken English 2 months, Tally with Accounting 2 months, Certificate Course on Computer Application CCCA 6 months, DTP Desktop Publishing 4 months, Multimedia and Videography 2 to 4 months, DCA Diploma in Computer Application, COPA Computer Operator and Programming Assistant 1 year. ꯁꯥꯇ꯭ꯔ ꯑꯃꯒꯤ ꯁꯤꯁꯇꯦꯝ ꯑꯃꯒꯤ ꯈꯨꯗꯣꯡꯆꯥꯕ ꯄꯤꯖꯔꯤ꯫ ꯁꯔꯇꯤꯐꯥꯏꯗ ꯑꯣꯏꯔꯕ ꯂꯣꯏꯔꯕ ꯃꯍꯩꯔꯣꯏ 20,000ꯒꯤ ꯃꯊꯛꯇ ꯄꯨꯊꯣꯛꯈ꯭ꯔꯕ ꯃꯐꯝ ꯑꯃꯗꯤ ꯑꯌꯥꯝꯕꯅ ꯒꯚꯔꯟꯃꯦꯟꯠ ꯑꯃꯗꯤ ꯄ꯭ꯔꯥꯏꯚꯦꯠ ꯁꯦꯛꯇꯔꯁꯤꯡꯗ ꯊꯕꯛ ꯄꯤꯈ꯭ꯔꯕ ꯏꯟꯁꯇꯤꯇ꯭ꯌꯨꯠ ꯑꯃꯅꯤ꯫ ꯈ꯭ꯋꯥꯏꯗꯒꯤ ꯂꯤꯔꯕ ꯒꯚꯔꯟꯃꯦꯟꯠ ꯔꯤꯀꯣꯛꯅꯥꯏꯖ ꯑꯣꯏꯔꯕ ꯏꯟꯁꯇꯤꯇ꯭ꯌꯨꯠ ꯑꯃꯅꯤ꯫ ꯍꯥꯏꯔꯤꯕ ꯑꯁꯤꯒꯤ ꯑꯦꯗꯃꯤꯁꯟ ꯍꯥꯡꯗꯣꯛꯆꯔꯤ꯫ ꯉꯁꯤ ꯉꯁꯤꯃꯛ ꯔꯦꯖꯤꯁꯇ꯭ꯔꯦꯁꯟ ꯇꯧꯕꯤꯌꯨ꯫ ꯃꯐꯝ ꯑꯁꯤꯗ ꯑꯦꯁꯦꯝꯕꯜ ꯗꯦꯁꯛꯇꯣꯞ, ꯂꯦꯞꯇꯣꯞ, ꯂꯣꯏꯅꯅ ꯂꯦꯞꯇꯣꯞ ꯌꯥꯗ꯭ꯔꯕꯁꯤꯡꯒꯤ ꯄꯥꯔꯠꯅꯆꯤꯡꯕꯁꯨ ꯐꯪꯕꯤꯒꯅꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ 9612510085, ꯂꯣꯏꯅꯅ 8132092415꯫ Media Computers and Electronics, recognized by SCVT, Government of Manipur, Uripok Flyover Bridge, Food Point, Imphal. ꯗꯥ, ꯋꯥꯗ꯭ꯔꯤꯕꯣ? ꯍꯩ ꯃꯍꯤ ꯊꯛꯁꯤ ꯂꯥꯛꯑꯣ꯫ ꯍꯣꯏ, ꯍꯣꯏ, ꯑꯩꯈꯣꯏꯅꯗꯤ ꯏꯪꯈꯣꯜ ꯄꯣꯠꯁꯦ ꯐꯠꯇꯦ ꯐꯠꯇꯦꯗꯤ ꯍꯥꯏꯔꯤꯕ꯫ ꯌꯦꯡꯉꯨꯅꯦ, ꯂꯩꯔꯝꯃꯤ ꯄ꯭ꯂꯥꯁꯇꯤꯛ ꯃꯌꯥꯝꯁꯦ, ꯁꯤꯅꯗꯤ ꯀꯥꯏ ꯐꯔꯅꯤ? ꯑꯁ, ꯍꯧꯖꯤꯛꯇꯤꯅꯦ, ꯏꯪꯈꯣꯜꯇ ꯅꯠꯇꯦ, ꯆꯤꯡ, ꯄꯥꯠ, ꯇꯨꯔꯦꯜ, ꯄ꯭ꯂꯥꯁꯇꯤꯛꯀꯤ ꯄ꯭ꯂꯥꯁꯇꯤꯛ ꯉꯥꯛꯇꯅꯦ꯫ ꯇꯨꯔꯦꯜꯗꯒ ꯇꯥꯎꯊꯔꯛꯏꯕ ꯄ꯭ꯂꯥꯁꯇꯤꯛꯀꯤ ꯕꯣꯇꯜ ꯃꯌꯥꯝꯗꯣ, ꯑꯗꯨ ꯎꯕꯗ ꯑꯩꯗꯤ ꯀꯤꯕꯨ ꯀꯤ꯫ ꯃꯃꯥ, ꯏꯁꯤꯡꯗ ꯕꯣꯇꯜ ꯃꯌꯥꯝ ꯇꯥꯏꯗꯣ ꯉꯥ ꯁꯤꯔꯣꯏꯗ꯭ꯔꯣ? ꯁꯤꯗꯣꯏꯅꯦ, ꯏꯆꯥ ꯊꯣꯏꯕꯤ꯫ ꯌꯦꯡꯉꯨꯅꯦ, ꯑꯩꯈꯣꯏꯅ ꯇꯨꯔꯦꯜꯗ ꯊꯥꯗꯔꯤꯕ ꯕꯣꯇꯜ, ꯄ꯭ꯂꯥꯁꯇꯤꯛ ꯃꯌꯥꯝꯗꯣ ꯁꯨꯝ ꯁꯨꯝ ꯇꯥꯎꯊꯈ꯭ꯔꯀꯥꯟꯗꯅꯦ, ꯃꯐꯝ ꯑꯃꯗ ꯄꯨꯂꯞ ꯄꯨꯜꯂꯨꯗꯣꯏꯅꯤ꯫ ꯑꯗꯨꯗꯒꯤꯗꯤ ꯉꯥꯁꯤꯡꯗꯨꯒꯤ ꯂꯩꯐꯝ ꯑꯃꯠꯇ ꯂꯩꯔꯔꯣꯏ꯫ ꯉꯥꯁꯤꯡꯗꯨꯅꯅꯦ, ꯄ꯭ꯂꯥꯁꯇꯤꯛꯇꯣ ꯃꯆꯦꯠ ꯃꯆꯦꯠ ꯆꯥꯔꯅꯤ꯫ ꯑꯗꯨꯗꯒꯤꯗꯤ ꯑꯩꯈꯣꯏꯅ ꯉꯥꯗꯣ ꯑꯃꯨꯛ ꯆꯥꯔꯅꯤ꯫ ꯑꯗꯨ ꯑꯣꯏꯔꯗꯤ ꯄ꯭ꯂꯥꯁꯇꯤꯛꯇꯣ ꯑꯩꯈꯣꯏꯅ ꯆꯥꯕꯒ ꯆꯞ ꯃꯥꯟꯅꯗ꯭ꯔꯥ? ꯆꯨꯝꯃꯦ, ꯃꯃꯥ꯫ ꯆꯥꯊꯣꯏꯕꯤ, ꯁꯦ꯫ ꯁꯤꯒꯤ ꯅꯪꯅ ꯆꯥꯕꯒꯤ ꯆꯤꯞꯁꯀꯤ ꯃꯀꯨꯁꯦ ꯀꯗꯥꯏꯗ ꯊꯝꯅꯤ ꯈꯪꯕ꯭ꯔꯥ? ꯁꯤꯒꯤ ꯅꯪꯅ ꯆꯥꯕꯒꯤ ꯆꯤꯞꯁꯀꯤ ꯃꯀꯨ, ꯃꯃꯥꯅ ꯆꯥꯕꯩꯕꯨ ꯑꯣꯏꯔꯣ ꯆꯤꯞꯁꯀꯤ ꯃꯀꯨ, ꯄꯄꯥꯅ ꯊꯛꯄꯒꯤ ꯏꯁꯤꯡ ꯕꯣꯇꯜ, ꯁꯤꯒꯨꯝꯕ ꯃꯌꯥꯝꯁꯦ ꯃꯐꯝ ꯆꯥꯅ ꯊꯝꯍꯧꯗ꯭ꯔꯗꯤꯅꯦ, ꯑꯩꯈꯣꯏꯁꯦ ꯁꯤꯒꯨꯝꯕ